A very good evening. ꯏꯄꯣꯝ ꯃꯤꯗꯤꯌꯥꯅ ꯃꯌꯥꯝꯒꯤꯗꯃꯛꯇ ꯁꯤꯔꯤꯁ ꯅꯥꯏꯅ ꯄꯨꯊꯣꯛꯆꯔꯤꯕ ꯏꯄꯣꯝ ꯇꯣꯛꯁ ꯌꯦꯡꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯂꯣꯏꯅꯅ ꯉꯁꯤꯁꯨ ꯃꯌꯥꯝꯒꯤꯗꯃꯛꯇ ꯌꯥꯝꯅ ꯁ꯭ꯄꯦꯁꯦꯜ ꯑꯣꯏꯕ ꯑꯃꯗꯤ ꯌꯥꯝ ꯅꯨꯡꯁꯤꯔꯕ ꯏꯅꯥꯎ ꯑꯃ ꯃꯌꯥꯝꯒꯤꯗꯃꯛꯇ ꯄꯨꯗꯨꯅ ꯂꯥꯛꯂꯤ꯫ ꯑꯗꯨꯒ ꯉꯁꯤꯒꯤ ꯁ꯭ꯄꯦꯁꯦꯜ ꯒꯦꯁ ꯑꯁꯤ ꯃꯌꯥꯝꯗ ꯑꯩꯈꯣꯏ ꯑꯍꯥꯟꯕꯃꯛꯇꯗ ꯑꯣꯛꯃꯤꯟꯅꯁꯤ꯫ ꯑꯗꯨꯒ ꯑꯩꯈꯣꯏꯒꯤ ꯁ꯭ꯄꯦꯁꯦꯜ ꯒꯦꯁꯁꯤꯅ ꯈꯥꯉꯦꯝꯕꯝ ꯆꯦꯇꯟ ꯁꯤꯡ, ꯁ꯭ꯄꯣꯛꯁꯄꯔꯁꯟ, ꯑꯩꯈꯣꯏꯒꯤ ꯅꯦꯁꯅꯦꯜ ꯄꯤꯄꯜꯁ ꯄꯥꯔꯇꯤꯁꯀꯤ, ꯑꯩꯈꯣꯏꯒꯤ NPP Manipur, ꯑꯩꯈꯣꯏꯒꯤ ꯀꯩꯅꯣꯁꯤꯒꯤ ꯑꯣꯏꯅ, ꯔꯤꯖꯟꯁꯤꯒꯤ ꯑꯣꯏꯅ ꯄꯥꯏꯔꯤꯕ ꯑꯗꯨꯒꯨꯝꯂꯕ ꯌꯥꯝꯅ ꯏꯆꯪ ꯊꯧꯔꯤꯕ, ꯌꯥꯝꯅ ꯅꯧꯔꯤꯕ ꯅꯍꯥ ꯑꯃꯅꯤ꯫ ꯑꯍꯥꯟꯕꯃꯛꯇꯗ ꯑꯩꯈꯣꯏꯒꯤ ꯆꯦꯇꯟꯕꯨ ꯇꯔꯥꯝꯅ ꯑꯣꯛꯆꯔꯤ꯫ ꯊꯥꯒꯠꯆꯔꯤ, ꯇꯥꯃꯣ꯫ Welcome to the show. ꯑꯗꯨꯒ ꯉꯁꯤꯒꯤ ꯆꯦꯇꯟꯅ ꯃꯇꯝ ꯀꯥꯏꯊꯣꯔꯛꯄꯁꯦ ꯑꯗꯨꯛꯀꯤ ꯃꯇꯤꯛ ꯑꯩꯈꯣꯏꯅꯁꯨ ꯅꯨꯡꯉꯥꯏꯖꯩ꯫ ꯍꯥꯏꯕꯗꯤ ꯑꯩꯈꯣꯏ ꯏꯄꯣꯝ ꯇꯣꯛꯁꯤ ꯑꯩꯈꯣꯏꯅ ꯑꯦꯕ꯭ꯔꯤ ꯐ꯭ꯔꯥꯏꯗꯦꯒꯤ 7:45ꯇ ꯃꯌꯥꯝꯗ ꯑꯩꯈꯣꯏꯅ ꯊꯝꯖꯕꯅꯤ꯫ ꯑꯗꯨꯒ ꯑꯩꯈꯣꯏꯁꯦ ꯗꯤꯐ꯭ꯔꯦꯟ ꯄꯔꯁꯅꯥꯂꯤꯇꯤꯁ ꯃꯌꯥꯝ ꯄꯨꯈꯠꯂꯒ ꯃꯌꯥꯝꯗ ꯑꯩꯈꯣꯏꯒꯤ ꯃꯤꯠ ꯅꯥꯀꯣꯡ ꯑꯣꯏꯅꯕ ꯑꯃꯗꯤ ꯑꯋꯦꯔꯅꯦꯁ ꯑꯃꯗꯤ ꯑꯦꯖꯨꯀꯦꯁꯟ ꯄꯤꯅꯕꯒꯤ ꯄꯥꯟꯗꯝꯗ ꯑꯩꯈꯣꯏꯅ ꯏꯄꯣꯝ ꯇꯣꯛꯁꯦ ꯊꯝꯖꯕꯅꯤ꯫ ꯑꯗꯣ ꯉꯁꯤꯗꯤ ꯑꯩꯈꯣꯏ ꯆꯦꯇꯟꯗꯒꯤ ꯍꯧꯔꯒ ꯃꯅꯤꯄꯨꯔꯁꯦ ꯑꯩꯈꯣꯏ ꯏꯂꯦꯛꯁꯟꯁꯤꯁꯨ 2027 ꯑꯣꯏꯔꯝꯒꯅꯤ ꯅꯠꯇ꯭ꯔꯥ? ꯍꯣꯏ꯫ 2027ꯗꯗꯤ ꯏꯂꯦꯛꯁꯟꯁꯦ ꯂꯩꯗꯧꯔꯕꯅꯤ꯫ ꯑꯗꯨꯒ ꯃꯌꯥꯝꯁꯦ ꯍꯟꯗꯛꯀꯤ ꯏꯂꯦꯛꯁꯟꯁꯦ ꯌꯥꯝꯅꯁꯨ ꯃꯔꯨ ꯑꯣꯏꯕ, ꯌꯥꯝꯅꯁꯨ ꯂꯨꯕ ꯑꯃꯗꯤ ꯑꯣꯏꯗꯣꯏꯅꯤ ꯍꯥꯏꯅ ꯃꯌꯥꯝꯁꯦ ꯍꯥꯏꯅꯔꯤꯀꯣ꯫ ꯑꯩꯈꯣꯏ ꯄꯕ꯭ꯂꯤꯛꯁꯤꯡꯁꯦ ꯒ꯭ꯌꯥꯟ ꯇꯥꯔꯛꯄ, ꯑꯗꯨꯒ ꯋꯥꯕꯁꯦ ꯁꯨꯝ ꯊꯦꯡꯅꯔꯛꯄꯗꯒꯤ ꯁꯤꯡꯕꯁꯨ ꯍꯦꯟꯒꯠꯂꯛꯄ ꯍꯥꯏꯕ ꯇꯥꯔꯦ꯫ ꯑꯗꯨꯅ ꯑꯩꯈꯣꯏꯒꯤ ꯀꯩꯅꯣꯁꯤꯡꯁꯤ, ꯁꯤꯇꯤꯖꯦꯟꯁ ꯃꯌꯥꯝꯁꯦ ꯑꯩꯈꯣꯏꯅ ꯍꯦꯟꯅꯁꯨ ꯑꯂꯔꯠ ꯑꯣꯏꯅꯕ ꯑꯩꯈꯣꯏꯅ ꯉꯁꯤꯁꯦ NPPꯒꯤ ꯑꯣꯏꯅꯁꯨ ꯆꯦꯇꯟ ꯀꯧꯖꯔꯤꯁꯦ ꯃꯌꯥꯝꯗ ꯑꯩꯈꯣꯏꯒꯤ ꯄꯣꯂꯤꯇꯤꯀꯦꯜ ꯄꯥꯔꯇꯤꯁꯀꯤ ꯅꯠꯇꯕꯤꯗ ꯑꯩꯈꯣꯏ as a citizen, good citizen, right citizen ꯑꯃ ꯑꯣꯏꯅꯕꯒꯤꯗꯃꯛꯇ ꯑꯩꯈꯣꯏ ꯀꯃꯥꯏꯅ ꯑꯩꯈꯣꯏꯁꯦ ꯀꯔꯤ ꯄ꯭ꯔꯤꯄꯦꯌꯔ ꯇꯧꯕ ꯌꯥꯏ, ꯀꯔꯤ ꯈꯪꯕ ꯌꯥꯏ, ꯀꯔꯤ ꯑꯍꯦꯟꯕ ꯍꯦꯟꯅ ꯑꯩꯈꯣꯏ ꯅꯣꯂꯦꯖ ꯊꯝꯕ ꯌꯥꯏ ꯍꯥꯏꯕꯒꯤ ꯄꯥꯟꯗꯝꯗꯨꯗ ꯑꯩꯈꯣꯏꯅ ꯉꯁꯤꯁꯦ ꯆꯦꯇꯟꯁꯨ ꯑꯩꯈꯣꯏꯅ ꯈꯨꯗꯣꯡꯆꯥꯕꯁꯤ ꯂꯧꯖꯔꯛꯄꯅꯤ꯫ ꯑꯗꯨꯒ ꯆꯦꯇꯟꯁꯦ ꯑꯩꯈꯣꯏꯒꯤ ꯁ꯭ꯄꯣꯛꯁꯄꯔꯁꯟ NPP, ꯑꯩꯈꯣꯏꯒꯤ ꯅꯦꯁꯅꯦꯜ ꯄꯤꯄꯜꯁ ꯄꯥꯔꯇꯤꯒꯤ ꯄꯥꯏꯕꯤꯕꯁꯦ ꯀꯌꯥꯃꯨꯛ ꯀꯨꯏꯔꯦ, ꯑꯗꯨꯒ ꯁꯤ ꯀꯔꯤ ꯃꯣꯇꯣꯗ ꯑꯗꯨ ꯁꯨꯃꯥꯏꯅ NPPꯁꯦ ꯆꯪꯉꯛꯈꯤꯕꯅꯣ ꯍꯥꯏꯕꯗꯣ ꯑꯍꯥꯟꯕꯗ ꯍꯥꯟꯅ ꯊꯝꯕꯤꯌꯨ꯫ ꯍꯣꯏ, ꯊꯥꯒꯠꯆꯔꯤ ꯇꯥꯃꯣ꯫ NPPꯁꯦ ꯑꯩꯅ ꯆꯪꯖꯔꯛꯈꯤꯕꯁꯦ ꯆꯍꯤ 2ꯃꯨꯛ ꯑꯗꯨꯃꯥꯏꯅ ꯁꯨꯖꯟꯖꯔꯦ꯫ ꯍꯣꯏ, ꯍꯣꯏ꯫ ꯑꯗꯣ ꯁ꯭ꯄꯣꯛꯁꯄꯔꯁꯟꯗꯤ ꯑꯩ ꯀꯨꯏꯗ꯭ꯔꯤ ꯊꯣꯛꯄ꯫ ꯍꯣꯏ, ꯍꯣꯏ꯫ ꯍꯥꯏꯗꯤ ꯑꯗꯨꯝ ꯑꯩꯗꯣ ꯂꯤꯒꯦꯜ ꯐꯤꯜꯗꯁꯨ ꯂꯩꯖꯕ꯫ ꯍꯣꯏ, ꯍꯣꯏ꯫ ꯑꯗꯒꯤ ꯑꯩꯗꯤ ꯁꯣꯁꯤꯌꯦꯜ ꯁꯥꯏꯟꯁꯦꯁꯀꯤ ꯑꯩ ꯑꯦꯖꯨꯀꯦꯁꯟ ꯕꯦꯛꯒ꯭ꯔꯥꯎꯟ ꯂꯩꯌꯦꯕꯀꯣ꯫ ꯑꯗꯨꯒꯤ ꯑꯗꯨꯝ ꯍꯥꯏꯗꯤ ꯁꯣꯁꯥꯏꯇꯤꯗ ꯆꯠꯅꯔꯤꯕ, ꯑꯗꯩ ꯏꯀꯣꯅꯣꯃꯤꯛꯁ, ꯑꯩꯈꯣꯏ ꯍꯤꯁꯇ꯭ꯔꯤ, ꯁꯤꯒꯨꯝꯕ ꯕꯦꯛꯒ꯭ꯔꯥꯎꯟ ꯂꯣꯏ ꯈꯪꯕ ꯃꯤꯁꯤꯅꯁꯨ ꯁꯣꯁꯥꯏꯇꯤꯗ ꯁ꯭ꯄꯣꯛꯁ ꯄꯔꯁꯟ ꯑꯣꯏꯕꯁꯦ ꯃꯣꯏꯅꯁꯨ ꯍꯦꯟꯅ ꯂꯤꯒꯦꯜ ꯇꯔꯝ ꯆꯥꯟꯅꯖꯕ꯫ ꯍꯣꯏ, ꯃꯥꯅꯦ꯫ ꯑꯗꯨꯒꯤ ꯀꯣꯟꯅ ꯑꯩꯈꯣꯏꯒꯤ ꯅꯦꯁꯅꯦꯜ ꯄꯥꯔꯇꯤꯗ, ꯑꯩꯈꯣꯏꯒꯤ ꯄꯥꯔꯇꯤꯒꯤ ꯂꯩꯔꯤꯕ ꯁꯤꯅꯤꯌꯔ ꯂꯤꯗꯔ ꯃꯌꯥꯝꯁꯤꯅ ꯑꯗꯨ ꯌꯦꯡꯕꯤꯔꯒ ꯑꯩꯁꯦ ꯁ꯭ꯄꯣꯛꯁ ꯄꯔꯁꯟ ꯑꯣꯔꯗꯔ ꯊꯣꯛꯂꯛꯄꯅꯦ꯫ ꯑꯗꯨꯝ ꯍꯣꯏ, ꯍꯟꯗꯛ ꯊꯥ ꯖꯨꯟꯗ ꯊꯣꯛꯄꯅꯦ, ꯀꯨꯏꯗ꯭ꯔꯤ꯫ ꯑꯗꯨꯒꯤ ꯃꯃꯥꯡꯗ ꯑꯩꯁꯦ ꯑꯗꯨꯝ ꯃꯦꯝꯕꯔ ꯑꯣꯏꯅ ꯑꯗꯨꯝ ꯂꯩꯌꯦ꯫ ꯍꯥꯏꯗꯤ ꯄꯥꯔꯇꯤꯁꯤꯕꯨ ꯃꯇꯦꯡ ꯄꯥꯡꯖꯗꯅ, ꯍꯥꯏꯗꯤ ꯑꯩꯅ ꯔꯤꯖꯅꯦꯜ ꯄꯥꯔꯇꯤ ꯁꯨꯝ ꯅꯨꯡꯁꯤꯔꯨꯕꯒꯤꯀꯣ꯫ ꯍꯣꯏ, ꯍꯣꯏ꯫ ꯑꯗꯨꯃ ꯂꯩꯔꯦ꯫ ꯑꯗꯒꯤ ꯑꯩ ꯂꯤꯒꯦꯜ ꯁꯦꯜꯁꯨ ꯑꯁꯨꯝ ꯂꯣꯌꯔꯁꯨ ꯑꯣꯏꯕꯅꯤꯅ, ꯍꯣꯏ, ꯍꯣꯏ꯫ ꯂꯤꯒꯦꯜ ꯁꯦꯜꯁꯨ ꯑꯗꯨꯝ ꯅꯪ ꯄꯥꯏꯌꯣ, ꯑꯗꯨꯝ ꯍꯥꯏꯗꯤ ꯑꯩꯈꯣꯏꯒꯤ ꯃꯇꯥꯡ ꯂꯥꯛꯄꯗ ꯅꯪ ꯑꯗꯨꯝ ꯃꯇꯦꯡ ꯄꯥꯡꯉꯣ ꯈꯣꯠꯂꯣ ꯍꯥꯏꯅ ꯑꯗꯨꯝ ꯍꯥꯏꯗꯤ ꯄꯥꯈꯣꯟ ꯆꯠꯄ ꯑꯣꯏꯅ ꯑꯗꯨꯝ ꯑꯉꯥꯡ ꯑꯃ ꯑꯣꯏꯅ ꯑꯗꯨꯝ ꯂꯩꯖꯕꯅꯦꯕ ꯄꯥꯔꯇꯤꯗ꯫ ꯃꯥꯅꯦ, ꯃꯥꯅꯦ꯫ ꯑꯗꯩ ꯁ꯭ꯄꯣꯛꯁ ꯄꯔꯁꯟꯁꯤꯗꯤ ꯀꯨꯏꯗ꯭ꯔꯤ ꯍꯥꯏꯇꯥꯔꯦ꯫ ꯍꯣꯏ, ꯍꯣꯏ꯫ ꯄꯤꯔꯛꯄ꯫ ꯃꯥꯅꯦ, ꯍꯥꯏꯕꯗꯤ ꯃꯣꯏꯅꯁꯨ, ꯑꯍꯟꯁꯤꯡꯅꯁꯨ ꯌꯦꯡꯕꯤꯔꯒ ꯅꯉꯣꯟꯗ ꯆꯥꯟꯅꯒꯅꯤ, ꯈꯤꯇꯪ ꯏꯆꯪ ꯊꯧꯒꯅꯤ ꯍꯥꯏꯕꯗꯨ ꯎꯕꯤꯔꯝꯒꯅꯤꯀꯣ, ꯏꯁꯥꯒꯤ ꯄꯣꯇꯦꯟꯁꯤꯌꯦꯜꯗꯨꯒꯤ ꯃꯇꯨꯡ ꯏꯟꯅ꯫ ꯑꯗꯨꯃꯥꯏꯅ ꯍꯦꯛꯇꯁꯨ ꯁ꯭ꯄꯣꯛꯁ ꯄꯔꯁꯟ ꯑꯣꯏꯕ ꯃꯇꯝꯁꯤꯗꯁꯨ ꯆꯦꯛꯁꯤꯟꯗꯕꯁꯨ ꯌꯥꯗꯦ, ꯃꯌꯥꯝꯗ, ꯄꯕ꯭ꯂꯤꯛꯇ ꯀꯃꯥꯏꯅ ꯑꯩꯈꯣꯏꯅ ꯍꯥꯏꯂꯥꯏꯠ ꯇꯧꯒꯅꯤ ꯍꯥꯏꯕ ꯀꯌꯥ ꯑꯃ ꯌꯥꯎꯔꯤꯀꯣ꯫ ꯑꯗꯣ ꯌꯥꯝꯅ ꯐꯩ, ꯌꯥꯝ ꯅꯍꯥ ꯑꯣꯏꯅ ꯁꯨꯃꯥꯏꯅ ꯆꯣꯡꯊꯣꯔꯛꯑꯒ, ꯑꯗꯒꯤ ꯑꯃꯨꯛ ꯄꯥꯔꯇꯤꯒꯤ ꯒ꯭ꯔꯨꯞꯅ ꯑꯃꯨꯛ ꯑꯦꯄ꯭ꯔꯨꯞ ꯇꯧꯕꯤꯔꯒ ꯁ꯭ꯄꯣꯛꯁ ꯄꯔꯁꯟ ꯍꯥꯞꯄ ꯍꯥꯏꯁꯦ ꯑꯗꯨꯛꯀꯤ ꯃꯇꯤꯛ ꯌꯥꯝꯅ, ꯍꯥꯏꯗꯤ ꯀꯩꯅꯣꯒꯤ ꯆꯦꯇꯟꯒꯤ ꯖꯔꯅꯤꯗ ꯑꯆꯤꯞꯃꯦꯟ ꯂꯥꯛꯄꯅꯤ ꯍꯥꯏꯅ ꯑꯩꯈꯣꯏꯅ ꯂꯧꯖꯅꯤꯡꯉꯤꯀꯣ꯫ ꯑꯗꯨꯒ NPPꯁꯤ, ꯀꯩꯅꯣꯅ, ꯆꯦꯇꯟꯅ NPP ꯈꯜꯂꯨꯔꯤꯁꯤ ꯀꯔꯤꯒꯤꯅꯣ? ꯑꯗꯨꯒ NPPꯁꯤ ꯅꯪꯒꯤ ꯄꯥꯝꯖꯕ ꯀꯔꯤ ꯌꯥꯎꯕꯖꯥꯠꯅꯣ? ꯑꯗꯨꯗ ꯁ꯭ꯀꯣꯞ ꯑꯃꯗꯤ ꯃꯥꯒꯤ ꯄ꯭ꯔꯣꯁꯄꯦꯛꯁꯤ ꯀꯔꯤ ꯀꯔꯤ ꯂꯩꯕꯒꯤꯅꯣ? ꯅꯦꯁꯅꯦꯜ ꯄꯤꯄꯜꯁ ꯄꯥꯔꯇꯤꯁꯦ ꯑꯩꯈꯣꯏꯅ ꯑꯗꯨꯝ ꯁꯣꯔꯠ ꯑꯣꯏꯅ NPP NPP ꯍꯥꯏꯔꯒ ꯍꯦꯟꯅ ꯈꯪꯉꯤ, ꯍꯣꯏ꯫ NPPꯁꯦ ꯍꯥꯏꯗꯤ ꯃꯥꯁꯦ ꯑꯩꯈꯣꯏ ꯅꯣꯔꯠ ꯏꯁꯀꯤ ꯁꯤꯗ ꯐꯣꯀꯁ ꯇꯧꯔꯒ ꯂꯩꯖꯕ ꯄꯥꯔꯇꯤ ꯑꯃꯅꯦꯕ꯫ ꯍꯣꯏ, ꯍꯣꯏ꯫ ꯍꯥꯏꯗꯤ ꯑꯩꯈꯣꯏꯁꯦ ꯍꯟꯗꯛ ꯅꯦꯁꯅꯦꯜ ꯁ꯭ꯇꯦꯇꯁ ꯐꯪꯉꯦꯀꯣ꯫ ꯍꯥꯏꯗꯤ ꯃꯅꯤꯄꯨꯔꯗꯗꯤ ꯍꯧꯖꯤꯛ ꯀꯟꯅ ꯆꯃꯝꯅꯕ ꯑꯃꯁꯨ ꯃꯌꯥꯝ ꯃꯔꯛꯇ ꯂꯩꯕ꯫ ꯃꯥꯅꯦ꯫ Regional party versus national party ꯀꯥꯏꯅ ꯇꯧꯅꯔ ꯂꯩꯌꯦꯕꯀꯣ꯫ ꯃꯥꯅꯦ꯫ ꯑꯗꯣ ꯑꯩꯅ ꯁꯤꯗ ꯀ꯭ꯂꯦꯔꯤꯐꯥꯏ ꯇꯧꯖꯅꯤꯡꯕꯁꯦ, ꯍꯥꯏꯗꯤ ꯑꯦꯀꯣꯔꯗꯤꯡ ꯇꯨ ꯏꯂꯦꯛꯁꯟ ꯀꯃꯤꯁꯟ, ꯑꯗꯒꯤ ꯏꯟꯗꯤꯌꯥꯒꯤ ꯂꯩꯔꯤꯕ ꯑꯩꯈꯣꯏꯒꯤ ꯔꯤꯄ꯭ꯔꯖꯦꯟꯇꯦꯁꯟ ꯑꯣꯐ ꯄꯤꯄꯜꯁ ꯑꯦꯛ ꯑꯅ ꯂꯩꯔꯤꯁꯦ, ꯍꯣꯏ, ꯍꯣꯏ꯫ ꯁꯤꯒꯤ ꯃꯈꯥ ꯄꯣꯟꯅ ꯔꯤꯖꯅꯦꯜ ꯄꯥꯔꯇꯤ ꯍꯥꯏꯕ ꯗꯤꯐꯤꯅꯤꯁꯟ ꯂꯩꯇꯦꯕ꯫ ꯍꯥꯏꯗꯤ ꯁꯤꯒꯤ ꯂꯣꯁꯤꯗ ꯌꯥꯎꯔꯤꯁꯤ ꯀꯩꯅ ꯌꯥꯎꯒꯦ ꯍꯥꯏꯕꯗ, ꯄꯣꯂꯤꯇꯤꯀꯦꯜ ꯄꯥꯔꯇꯤ ꯑꯃ ꯑꯣꯏꯔꯒꯗꯤ, ꯔꯤꯀꯛꯅꯥꯏꯖ ꯄꯣꯂꯤꯇꯤꯀꯦꯜ ꯄꯥꯔꯇꯤ ꯑꯃ ꯑꯣꯏꯔꯒꯗꯤ, ꯃꯥꯁꯦ either state party or national party ꯍꯥꯏꯕꯒꯤ ꯀꯦꯇꯥꯒꯣꯔꯤ ꯑꯅꯤꯅꯦꯕ ꯂꯩꯔꯤꯁꯦ꯫ ꯁ꯭ꯇꯦꯠ ꯄꯥꯔꯇꯤꯒ ꯅꯦꯁꯅꯦꯜ ꯄꯥꯔꯇꯤꯒ ꯑꯅꯤꯒꯤ ꯀꯦꯇꯥꯒꯣꯔꯤꯁꯦ ꯐꯪꯕ ꯉꯝꯗꯕ ꯄꯥꯔꯇꯤꯈꯩꯁꯦ ꯍꯣꯏ, ꯍꯣꯏ꯫ ꯔꯦꯖꯤꯁꯇꯔꯗꯇꯤ ꯍꯥꯏꯅꯦꯕ ꯃꯣꯏꯁꯦ, ꯍꯣꯏ, ꯍꯣꯏ꯫ ꯑꯗꯨꯕꯨ ꯑꯟꯔꯤꯀꯛꯅꯥꯏꯖ ꯍꯥꯏꯅ ꯂꯩꯅꯦꯕ꯫ ꯑꯗꯨꯅ ꯅꯦꯁꯅꯦꯜ ꯄꯤꯄꯜꯁ ꯄꯥꯔꯇꯤꯁꯦ ꯅꯣꯔꯠ ꯏꯁꯀꯤ ꯑꯩꯈꯣꯏꯒꯤ ꯃꯅꯤꯄꯨꯔ, ꯃꯦꯘꯥꯂꯌꯥ, ꯑꯗꯒꯤ ꯅꯥꯒꯥꯂꯦꯟ, ꯑꯗꯨꯒ ꯑꯔꯨꯅꯥꯆꯜ ꯄ꯭ꯔꯗꯦꯁ, ꯁꯤꯗ ꯑꯩꯈꯣꯏꯁꯦ state party, state party, state ꯄꯥꯔꯇꯤꯅ ꯆꯍꯤ 2017ꯒꯤ ꯏꯂꯦꯛꯁꯟ, 18, 19, ꯁꯨꯃꯥꯏꯅ ꯆꯍꯤ ꯁꯤꯒꯤ ꯖꯦꯅꯔꯦꯜ ꯏꯂꯦꯛꯁꯟ ꯇꯥꯈꯤꯕ ꯃꯌꯥꯝꯁꯦ, ꯁꯤꯗ ꯑꯩꯈꯣꯏꯁꯦ ꯃꯌꯥꯝꯒꯤ ꯁꯄꯣꯔꯠꯇꯣ, ꯍꯥꯏꯗꯤ ꯃꯁꯤꯡ ꯀ꯭ꯔꯥꯏꯇꯦꯔꯤꯌꯥ ꯂꯩꯌꯦꯕ ꯏꯂꯦꯛꯁꯟ ꯀꯃꯤꯁꯟꯒꯤ, ꯏꯂꯦꯛꯇꯣꯔꯦꯠ ꯁꯤꯈꯩꯒꯤ ꯃꯉꯣꯟꯗ ꯄꯥꯔꯁꯦꯟꯇꯦꯖ ꯚꯣꯠ ꯁꯤꯈꯩ ꯐꯪꯉꯒꯗꯤ ꯃꯥꯁꯦ ꯍꯥꯏꯔꯤꯕ ꯁ꯭ꯇꯦꯠꯇꯨꯗ ꯁ꯭ꯇꯦꯠ ꯄꯥꯔꯇꯤ ꯑꯣꯏꯕ ꯌꯥꯏ ꯍꯥꯏꯕꯒꯤꯀꯣ꯫ ꯑꯗꯨꯒꯤ ꯄꯣꯠꯇꯣ ꯑꯩꯈꯣꯏ ꯇꯥꯔꯛꯄꯗꯒꯤ ꯂꯥꯁꯇ ꯁ꯭ꯇꯦꯠ ꯃꯔꯤꯁꯤꯗ ꯁ꯭ꯇꯦꯠ ꯄꯥꯔꯇꯤ ꯑꯣꯏꯔꯛꯄꯗꯒꯤ ꯏꯂꯦꯛꯁꯟ ꯀꯃꯤꯁꯟ ꯑꯣꯐ ꯏꯟꯗꯤꯌꯥꯅ ꯅꯣꯏꯗꯣ ꯅꯦꯁꯅꯦꯜ ꯄꯥꯔꯇꯤ ꯑꯣꯏꯅ ꯔꯤꯀꯛꯅꯥꯏꯖ ꯐꯪꯉꯕꯅꯤꯅ ꯑꯗꯨꯃꯥꯏꯅ ꯇꯧꯔꯛꯄꯅꯦꯕ꯫ Okay, okay. ꯑꯗ ꯆꯃꯝꯅꯕꯁꯦ ꯑꯩꯅꯁꯨ ꯀ꯭ꯂꯤꯌꯥꯔ ꯇꯧꯅꯤꯡꯕꯀꯣ꯫ ꯍꯥꯏꯗꯤ ꯚꯔꯁꯦꯁ ꯁꯨꯝ ꯆꯠꯅ ꯂꯩꯔꯦꯕ꯫ ꯍꯣꯏ, ꯍꯣꯏ꯫ ꯑꯗ ꯔꯤꯖꯅꯦꯜ ꯄꯥꯔꯇꯤ ꯍꯥꯏꯕꯒꯤ ꯗꯤꯐꯤꯅꯤꯁꯟꯁꯦ ꯂꯩꯇꯦꯕ꯫ ꯔꯤꯖꯅꯦꯜ ꯄꯥꯔꯇꯤ ꯍꯥꯏꯕꯁꯤꯗꯤ ꯍꯥꯏꯔꯤꯕ ꯃꯐꯝ ꯈꯔꯗꯨꯗ, ꯖꯒꯥ ꯈꯔꯗꯨꯗ ꯐꯣꯀꯁ ꯇꯧꯕ ꯑꯣꯏꯔꯒꯗꯤ ꯃꯣꯏꯗꯣ ꯔꯤꯖꯅꯦꯜ ꯄꯥꯔꯇꯤ ꯍꯥꯏꯕ ꯌꯥꯏꯕ꯫ ꯍꯣꯏ, ꯍꯣꯏ꯫ Whereas, according to law of the nation, state party or national party ꯍꯥꯏꯅ ꯀꯦꯇꯥꯒꯣꯔꯤ ꯂꯩꯒꯅꯦꯕ꯫ ꯍꯣꯏ, ꯍꯣꯏ꯫ ꯅꯈꯣꯏꯅ ꯔꯤꯖꯅꯦꯜ ꯍꯥꯏꯁꯤꯗꯤ ꯖꯒꯥ ꯑꯗꯨꯋꯥꯏꯗ ꯐꯣꯀꯁ ꯇꯧꯕ꯭ꯔꯥ? ꯃꯥ ꯑꯗꯨꯋꯥꯏꯒꯤ ꯃꯤꯈꯩꯗꯨꯒꯤ ꯏꯟꯇꯔꯦꯁ ꯉꯥꯡꯕ꯭ꯔꯥ? ꯃꯥꯅꯤ, ꯃꯥꯅꯤ꯫ ꯏꯟꯗꯤꯖꯤꯅꯤꯌꯁ ꯄꯤꯄꯜꯈꯩꯗꯨꯒꯤ ꯊꯕꯛ ꯇꯧꯕ꯭ꯔꯥ? ꯑꯗꯨꯗ ꯐꯣꯀꯁ ꯂꯥꯛꯀꯗꯣꯏꯅꯦꯕ꯫ ꯑꯗ ꯑꯩꯅ ꯅꯦꯁꯅꯦꯜ ꯄꯤꯄꯜꯁ ꯄꯥꯔꯇꯤ ꯌꯥꯝ ꯅꯨꯡꯁꯤꯖꯔꯨꯏꯁꯤꯅ, ꯍꯥꯏꯗꯤ NPPꯁꯦ ꯃꯅꯤꯄꯨꯔꯗꯒꯤ ꯍꯧꯔꯛꯈꯤꯕ ꯄꯥꯔꯇꯤ ꯑꯃ ꯑꯣꯏꯌꯦꯕ꯫ ꯍꯣꯏ, ꯍꯣꯏ꯫ ꯃꯥꯒꯤ ꯍꯤꯁꯇ꯭ꯔꯤ ꯇ꯭ꯔꯦꯁ ꯇꯧꯕꯗꯀꯣ꯫ ꯍꯣꯏ, ꯍꯣꯏ꯫ ꯑꯗꯒꯤ ꯑꯩꯈꯣꯏꯒꯤ ꯂꯦꯠ P.A. ꯁꯪꯃꯥ, ꯑꯩꯈꯣꯏꯒꯤ ꯁ꯭ꯄꯤꯀꯔ ꯑꯣꯐ the Lok Sabha ꯑꯣꯏꯔꯝꯃꯤꯁꯦ, ꯃꯥ ꯃꯁꯥꯃꯛꯅꯁꯨ ꯁꯤ ꯄꯥꯔꯇꯤꯁꯦ ꯅꯨꯡꯁꯤꯅ ꯑꯦꯗꯣꯞ ꯇꯧꯖꯔꯒ 2013ꯗ ꯃꯥꯅ ꯔꯤꯂꯣꯟꯆ ꯇꯧꯔꯛꯄꯅꯦꯕ꯫ ꯑꯗꯨꯗꯒꯤꯗꯤ ꯍꯥꯏꯗꯤ ꯂꯩꯔꯦ, ꯅꯣꯔꯠ ꯏꯁꯀꯤ ꯑꯣꯏꯕ ꯑꯩꯈꯣꯏ ꯍꯥꯟꯅꯗꯒꯤ ꯑꯈꯨꯕ ꯃꯤꯠꯌꯦꯡꯗ ꯌꯦꯡꯕꯤꯕꯁꯦꯀꯣ꯫ ꯍꯣꯏ, ꯍꯣꯏ꯫ ꯑꯩꯈꯣꯏꯗꯤ ꯆꯤꯡꯀꯤ ꯃꯣꯃꯣꯅꯦꯅ ꯏꯟꯊꯣꯛꯄꯤꯔ ꯂꯩꯔꯕꯅꯦ꯫ ꯃꯥꯅꯤ, ꯃꯥꯅꯤ꯫ ꯑꯗꯨꯗ ꯃꯥ ꯃꯁꯥꯃꯛꯁꯤꯅ MPꯁꯦ ꯃꯣꯔ ꯗꯦꯟ ꯁꯤꯛꯁ ꯁꯚꯦꯟ ꯇꯥꯏꯝꯁ ꯍꯦꯟꯅ ꯀꯥꯔꯕꯅꯦꯕ, ꯂꯣꯛ ꯁꯚꯥ ꯁ꯭ꯄꯤꯀꯔꯒ ꯀꯣꯟꯅ ꯑꯣꯏꯔꯛꯏꯁꯦ꯫ ꯍꯣꯏ, ꯍꯣꯏ꯫ ꯑꯗꯨꯗ NCP, nationalist Congress ꯄꯥꯔꯇꯤꯅ ꯑꯃ ꯂꯩꯔꯝꯃꯦꯀꯣ꯫ ꯑꯗꯨꯒꯤ ꯃꯥꯁꯦ ꯌꯥꯎꯔꯝꯕ ꯃꯇꯝꯁꯤꯗ ꯑꯩꯈꯣꯏ ꯄ꯭ꯔꯁꯤꯗꯦꯟ ꯏꯂꯦꯛꯁꯟꯁꯦ ꯃꯥꯁꯦ ꯊꯣꯛꯀꯦꯅ ꯊꯣꯛꯂꯛꯄꯅꯦꯕ꯫ ꯑꯗꯨꯗ ꯄ꯭ꯔꯁꯤꯗꯦꯟ ꯏꯂꯦꯛꯁꯟꯁꯤꯗ ꯑꯩꯈꯣꯏ ꯅꯣꯔꯠ ꯏꯁ ꯃꯆꯥꯅꯤ, ꯑꯗꯩ ꯇ꯭ꯔꯥꯏꯕꯦꯜꯅꯤ, ꯁꯣꯝꯒꯤ ꯁꯥꯏꯠꯀꯤ ꯃꯤꯁꯦ ꯈꯔꯁꯨ ꯎꯁꯤꯠꯀꯟꯗꯦꯗꯅꯀꯣ꯫ ꯃꯥꯅꯦ, ꯃꯥꯅꯦ꯫ ꯑꯗ ꯗꯤꯁꯀ꯭ꯔꯤꯃꯤꯅꯦꯁꯟꯁꯦ ꯑꯗꯨꯝ ꯂꯩꯗꯅ꯫ ꯑꯗꯨꯝ ꯂꯩ꯫ ꯑꯗ ꯄ꯭ꯔꯅꯕ ꯃꯨꯈꯔꯖꯤ ꯑꯣꯏꯅ ꯑꯗꯨꯃꯥꯏꯅ ꯄ꯭ꯔꯁꯤꯗꯦꯟ ꯏꯂꯦꯛꯁꯟꯗ ꯁꯣꯝꯗ ꯏꯟꯈꯠꯈꯤꯕ ꯍꯥꯏꯇꯥꯔꯦ꯫ ꯍꯣꯏ, ꯍꯣꯏ꯫ ꯑꯗ ꯃꯥ ꯃꯁꯥꯃꯛꯇꯤ ꯋꯦꯔꯦꯁ ꯑꯩꯈꯣꯏ ꯂꯦꯠ P.A. ꯁꯪꯃꯥꯒꯤ ꯀ꯭ꯋꯥꯂꯤꯐꯤꯀꯦꯁꯟ ꯑꯦꯟ then ꯃꯥꯒꯤ ꯁꯔꯚꯤꯁ, ꯁꯣꯁꯤꯌꯦꯜ ꯁꯔꯚꯤꯁ ꯃꯌꯥꯝ ꯇꯧꯔꯛꯄꯁꯤꯒꯤ ꯇ꯭ꯔꯦꯁ ꯌꯦꯡꯉꯨꯒꯗꯤ ꯃꯥꯁꯨ ꯑꯅꯣꯞꯄ ꯃꯤꯗꯤ ꯅꯠꯆꯗꯦꯕ꯫ ꯑꯗ ꯃꯉꯣꯟꯗ ꯈꯤꯇꯪ ꯗꯤꯁꯀ꯭ꯔꯤꯃꯤꯅꯦꯁꯟ ꯑꯃ ꯌꯥꯝ ꯍꯥꯏꯂꯤ ꯐꯤꯜ ꯇꯧꯈꯤꯕ ꯃꯥꯅ꯫ ꯍꯣꯏ, ꯍꯣꯏ꯫ ꯑꯗꯨꯗꯩꯗꯤ ꯃꯥꯅ ꯑꯩꯈꯣꯏ ꯁꯣꯟꯒꯤ ꯑꯣꯏꯕ, ꯑꯩꯈꯣꯏꯒꯤ ꯑꯣꯏꯕ ꯑꯃ ꯁꯦꯝꯒꯅꯤ ꯍꯥꯏꯔꯒ ꯑꯗꯨꯃꯥꯏꯅ ꯁꯦꯝꯃꯛꯈꯤꯕ ꯄꯥꯔꯇꯤ ꯑꯣꯏꯕꯅꯤꯅ꯫ ꯃꯥꯅꯦ꯫ ꯑꯩꯁꯦ ꯑꯇꯣꯞꯄ ꯄꯥꯔꯇꯤ ꯑꯝꯇ ꯍꯥꯟꯅ ꯆꯪꯖꯧꯕꯁꯨ ꯅꯠꯇꯦ, ꯑꯩ ꯅꯍꯥꯁꯨ ꯌꯥꯝ ꯑꯣꯏꯖꯔꯤꯀꯣ꯫ ꯑꯗ ꯑꯩꯅ ꯅꯦꯁꯅꯦꯜ ꯄꯤꯄꯜꯁ ꯄꯥꯔꯇꯤꯁꯤꯒꯤ ꯍꯧꯖꯤꯛ ꯍꯧꯖꯤꯛ ꯆꯠꯊꯔꯤꯕ ꯂꯥꯏꯟꯁꯤꯗ ꯂꯦꯠ P.A. ꯁꯪꯃꯥ ꯂꯩꯈꯤꯗ꯭ꯔꯕ ꯃꯇꯨꯡꯗ, ꯁꯥꯔ ꯑꯩꯈꯣꯏ ꯀꯣꯟꯔꯥꯗ K. ꯁꯪꯃꯥ, ꯀꯣꯟꯔꯥꯗ ꯁꯪꯃꯥ, ꯍꯥ꯫ ꯃꯦꯘꯥꯂꯌꯒꯤ ꯆꯤꯐ ꯃꯤꯅꯤꯁꯇꯔ ꯑꯣꯏꯔꯤꯁꯦ, ꯃꯥꯅ ꯑꯃꯨꯛ ꯁꯦꯝ ꯂꯥꯏꯟꯗ ꯑꯩꯈꯣꯏꯒꯤ ꯑꯣꯏꯕ ꯏꯟꯗꯤꯖꯤꯅꯁ ꯄꯤꯄꯜꯒꯤ ꯅꯣꯔꯠ ꯏꯁꯀꯤ ꯑꯣꯏꯕ ꯃꯌꯥꯝꯁꯦ ꯑꯩꯈꯣꯏꯒꯤ ꯑꯣꯏꯕ, ꯍꯥꯏꯗꯤ ꯑꯩꯈꯣꯏꯅ ꯄꯥꯔꯇꯤ ꯑꯃ ꯍꯨꯟꯒꯗꯕ ꯑꯃ ꯇꯧꯒꯗꯕ ꯅꯠꯇꯦ꯫ ꯃꯥꯅꯦ꯫ ꯍꯥꯏꯗꯤ ꯍꯨꯟꯅꯗꯅ ꯀꯥꯟꯅꯕ ꯂꯩꯇꯦ, ꯅꯠꯇ꯭ꯔꯥ? ꯂꯩꯇꯦ꯫ ꯑꯩꯈꯣꯏꯒꯤ ꯑꯣꯏꯕ ꯏꯟꯇꯔꯦꯁꯇꯣ ꯑꯩꯈꯣꯏ ꯂꯦꯞꯍꯧꯁꯤ, ꯑꯩꯈꯣꯏꯒꯤ ꯑꯣꯏꯕ ꯑꯥꯏꯗꯦꯟꯇꯤꯇꯤꯗꯣ ꯑꯃ ꯉꯥꯛꯑꯒ ꯔꯤꯖꯅꯦꯜꯒꯤ ꯑꯣꯏꯕ ꯑꯃ ꯁꯥꯒꯠꯂ ꯂꯩꯍꯧꯔꯒꯗꯤ ꯑꯩꯈꯣꯏꯒꯤ ꯑꯣꯏꯅꯗꯤ ꯃꯁꯤꯅ ꯗꯤꯕꯂꯞꯃꯦꯟ ꯂꯥꯛꯀꯗꯣꯏꯅꯤ꯫ ꯑꯗꯒꯤ ꯏꯟꯈꯠꯂꯛꯏꯕ ꯅꯍꯥ ꯃꯌꯥꯝ, ꯑꯗꯒꯤ ꯑꯩꯈꯣꯏꯒꯤ ꯂꯣꯀꯦꯜ ꯏꯁꯨꯁꯨ ꯃꯌꯥꯝ ꯈꯠꯅ ꯆꯩꯅꯕ ꯊꯣꯛꯏꯀꯣ꯫ ꯍꯣꯏ, ꯍꯣꯏ꯫ ꯁꯤꯒꯨꯝꯕꯁꯦ ꯐꯠ ꯐꯠ ꯂꯥꯎꯅ ꯁꯣꯂꯨꯁꯟ ꯄꯨꯒꯦ ꯍꯥꯏꯔꯒꯗꯤ, ꯍꯥꯏꯗꯤ ꯆꯠ ꯂꯥꯎꯅ ꯈꯨꯗꯛꯇ ꯇꯦꯕꯜ ꯑꯃꯗ ꯐꯝꯃꯤꯟꯅꯕ ꯗꯔꯀꯥꯔ ꯂꯩꯌꯦꯕ꯫ ꯁꯤ ꯇꯧꯁꯦ ꯍꯥꯏꯕꯗ ꯑꯩꯈꯣꯏꯁꯦ ꯗꯦꯜꯂꯤꯒꯤ ꯌꯥꯀꯥ ꯉꯥꯏꯒꯗꯕ ꯄꯥꯔꯇꯤꯗꯗꯤ ꯑꯩꯁꯨ ꯑꯃꯨꯛ ꯆꯪꯅꯤꯡꯗꯕ꯫ ꯀꯩꯒꯤꯅꯣꯗꯤ ꯑꯩꯈꯣꯏ ꯁ꯭ꯋꯥꯏꯒꯤ ꯄ꯭ꯔꯣꯕ꯭ꯂꯦꯝꯅꯤꯅ ꯑꯩꯈꯣꯏ ꯁ꯭ꯋꯥꯏꯗ ꯐꯝꯃꯤꯟꯅꯔꯒ ꯇꯦꯕꯜ ꯑꯃꯗ ꯐꯝꯃꯤꯟꯅꯕꯒꯤ ꯆꯥꯟꯁꯇꯣ ꯂꯩꯒꯗꯧꯅꯦꯕ꯫ ꯃꯥꯅꯤ, ꯃꯥꯅꯤ꯫ ꯑꯗꯨ ꯑꯩ NPP ꯌꯥꯝ ꯄꯥꯝꯖꯈꯤꯕꯁꯦ ꯁꯨꯃꯥꯏꯅ, ꯍꯥꯏꯗꯤ ꯃꯥꯒꯤ ꯗꯤꯐ꯭ꯔꯦꯟ ꯒ꯭ꯔꯣꯠ ꯔꯦꯠ, ꯃꯦꯘꯥꯂꯌꯥꯒꯤ ꯍꯧꯖꯤꯛ one of the fastest growing economyꯅꯦ ꯍꯧꯖꯤꯛ꯫ ꯍꯥꯏꯗꯤ ꯃꯅꯤꯄꯨꯔꯗꯗꯤ ꯑꯩꯈꯣꯏꯁꯤ ꯄ꯭ꯔꯖꯦꯟꯁ ꯂꯩ, ꯍꯧꯖꯤꯛꯁꯨ NPPꯁꯦ ꯑꯩꯈꯣꯏ ꯁꯦꯀꯦꯟ ꯂꯥꯔꯖꯦꯁ ꯄꯥꯔꯇꯤꯅꯦ꯫ ꯑꯩꯈꯣꯏ MLA ꯇꯔꯦꯠ ꯂꯩꯕꯅꯦꯕ꯫ ꯑꯃ ꯇꯥꯗꯨꯕꯤꯒꯤ MLA ꯁꯥꯔ ꯀꯩꯁꯤ ꯂꯩꯈꯤꯗ꯭ꯔꯦ ꯍꯟꯗꯛ꯫ ꯑꯗꯣ ꯍꯧꯖꯤꯛ MLA ꯇꯔꯨꯛꯇꯤ ꯂꯩꯌꯦꯕꯀꯣ꯫ ꯑꯗꯨꯁꯨ ꯑꯩꯈꯣꯏ ꯑꯦꯕꯁꯣꯂꯨꯠ ꯃꯦꯖꯣꯔꯤꯇꯤ ꯅꯠꯇꯕꯅꯤꯅ ꯑꯩꯈꯣꯏꯒꯤ ꯇꯧꯕ ꯉꯝꯕ ꯁꯛꯇꯤꯗꯣ ꯄꯨꯊꯣꯛꯄꯗꯤ ꯉꯝꯖꯗꯦꯀꯣ꯫ ꯄꯥꯋꯔ ꯍꯥꯏꯁꯤꯗꯗꯤ ꯑꯩꯈꯣꯏꯒꯤ ꯑꯦꯕꯁꯣꯂꯨꯠ ꯃꯦꯖꯣꯔꯤꯇꯤ ꯑꯃꯁꯨ ꯗꯔꯀꯥꯔ ꯂꯩꯕ꯫ ꯑꯗꯨ ꯂꯥꯛꯄꯅꯤꯅ꯫ ꯑꯗꯨꯕꯨ ꯋꯦꯔꯦꯁ ꯃꯦꯘꯥꯂꯌꯥꯔꯣꯝꯗꯗꯤ ꯑꯩꯈꯣꯏꯒꯤ ꯍꯧꯖꯤꯛꯁꯦ ꯑꯣꯜꯃꯣꯁ ꯑꯩꯈꯣꯏꯒꯤ ꯄꯨꯔꯥ ꯒꯣꯔꯃꯦꯟ ꯆꯠꯂꯤꯅꯦꯕ ꯍꯧꯖꯤꯛꯁꯦ, NPPꯒꯤ ꯃꯦꯖꯣꯔꯤꯇꯤ ꯂꯦꯗꯅꯦꯕ꯫ ꯑꯗꯨꯅ ꯑꯁꯣꯝꯗꯗꯤ ꯑꯩꯈꯣꯏꯒꯤ ꯐꯪꯁꯟꯁ, ꯑꯥꯏꯗꯤꯌꯣꯂꯣꯖꯤ, ꯄ꯭ꯔꯣꯒ꯭ꯔꯥꯝ ꯃꯌꯥꯝꯗꯣ ꯐꯖꯅ ꯇꯧꯋꯦꯕ ꯍꯧꯖꯤꯛꯁꯦ꯫ ꯇꯨꯔꯤꯖꯝꯗ ꯀꯌꯥꯝ ꯆꯥꯎꯈꯠꯂꯦ ꯍꯧꯖꯤꯛ ꯃꯦꯘꯥꯂꯌꯥ꯫ ꯅꯣꯔꯠ ꯏꯁ ꯍꯥꯏꯕꯗ ꯍꯧꯖꯤꯛ ꯃꯤꯅ ꯇꯛ ꯎꯕꯗ ꯍꯧꯖꯤꯛ ꯃꯦꯘꯥꯂꯌꯥꯁꯦ ꯑꯗꯨꯝ ꯆꯠꯅꯔꯕꯅꯦꯕ꯫ ꯀꯩꯒꯤꯅꯣꯗꯤ ꯑꯗꯨꯒꯤ ꯑꯦꯇ꯭ꯔꯦꯛꯁꯟꯗꯣ ꯁꯦꯝꯅꯕ ꯍꯣꯠꯅꯕꯗꯗꯤ ꯀꯣꯛ ꯃꯌꯥꯝ ꯑꯃ ꯊꯥꯗꯔꯤꯅꯤ꯫ ꯑꯗꯒꯤ ꯃꯌꯥꯝꯗꯨꯗ ꯑꯩꯈꯣꯏꯒꯤ ꯁꯦꯟꯁꯤꯇꯥꯏꯖꯦꯁꯟ ꯑꯃ ꯆꯪꯉꯤꯗꯅꯀꯣ꯫ ꯌꯨꯠ ꯃꯌꯥꯝ ꯑꯃꯗ ꯍꯧꯖꯤꯛ ꯁꯦꯝꯒꯠꯂꯛꯑꯒ, ꯍꯥꯏꯗꯤ ꯃꯤ ꯂꯥꯛꯄ ꯍꯥꯏꯁꯤꯗꯕꯨ ꯇꯨꯔꯤꯁꯇꯣ ꯀꯃꯥꯏꯅ ꯑꯦꯇ꯭ꯔꯦꯛ ꯇꯧꯁꯤꯒꯦ ꯀ ꯍꯥꯏꯕꯁꯤꯁꯨ, ꯁꯤꯁꯨ ꯄꯨꯔꯥ ꯀꯩꯅꯣ ꯑꯃꯅꯦꯕ꯫ ꯍꯥꯏꯗꯤ ꯏꯆꯝ ꯆꯝꯅ ꯍꯦꯛꯇ ꯑꯩꯈꯣꯏꯅ ꯃꯤ ꯔꯤꯁꯦꯞꯁꯟ ꯍꯩꯒꯗꯧ ꯅꯠꯇꯦꯕ꯫ ꯇꯥꯛꯄꯤꯕ, ꯇꯝꯕꯤꯕ, ꯂꯨꯆꯤꯡꯕ ꯗꯔꯀꯥꯔ ꯌꯥꯝ ꯂꯩꯌꯦꯕ꯫ ꯑꯗꯨꯅ ꯑꯗꯨꯝꯕ ꯃꯌꯥꯝꯗꯣ ꯌꯦꯡꯉꯒ ꯑꯩꯁꯦ NPPꯁꯤꯅ ꯑꯩꯈꯣꯏ ꯅꯣꯔꯠ ꯏꯁꯁꯤꯗꯁꯨ ꯂꯩꯖꯔꯕꯅꯤꯅ, ꯃꯅꯤꯄꯨꯔꯒꯤ ꯑꯣꯏꯅꯁꯨ ꯄꯨꯂꯞ ꯑꯃꯠꯇ ꯑꯣꯏꯅ ꯂꯦꯞꯄ ꯉꯝꯕꯒꯤ, ꯍꯥꯏꯗꯤ ꯃꯉꯣꯟꯗ ꯀꯦꯄꯦꯕꯤꯂꯤꯇꯤ ꯂꯩꯌꯦꯕ꯫ ꯑꯩ ꯑꯗꯨꯅ NPPꯁꯦ ꯆꯪꯖꯔꯛꯄꯅꯦ ꯑꯩꯁꯨ꯫ ꯃꯥꯅꯦ, ꯃꯥꯅꯦ꯫ ꯍꯣꯏ, NPPꯁꯤꯅ ꯑꯩꯈꯣꯏꯒꯤ ꯁ꯭ꯇꯦꯠꯀꯤ ꯄꯥꯔꯇꯤ ꯑꯣꯏꯅ ꯑꯩꯈꯣꯏ ꯔꯦꯀꯛꯅꯥꯏꯁ ꯑꯣꯏꯔꯦ ꯍꯥꯏꯕꯤꯔꯤꯀꯣ꯫ ꯑꯗ ꯁꯤꯁꯦ ꯅꯦꯁꯅꯦꯜ ꯄꯥꯔꯇꯤ ꯑꯣꯏꯔꯦ ꯍꯧꯖꯤꯛ꯫ ꯅꯦꯁꯅꯦꯜ ꯄꯥꯔꯇꯤ ꯑꯣꯏꯔꯦ ꯍꯧꯖꯤꯛꯇꯤ꯫ ꯑꯗꯨꯒ ꯁꯤꯗꯩꯁꯤꯗ ꯑꯩꯈꯣꯏ ꯁꯤꯗꯒꯤ ꯅꯣꯔꯠ ꯏꯁꯇꯒꯤ ꯐꯣꯔꯝ ꯇꯧꯈꯤꯕ ꯑꯣꯏꯕꯅꯤꯅ ꯑꯩꯈꯣꯏ ꯁꯤ ꯍꯦꯟꯅꯁꯨ ꯅꯣꯔꯠ ꯏꯁꯇꯗꯤ ꯐꯣꯀꯁ ꯇꯧꯗꯣꯏꯅꯤ ꯅꯠꯇ꯭ꯔꯥ? ꯑꯗꯨꯒ ꯁꯤꯒꯤ ꯃꯇꯥꯡꯁꯤꯗ ꯑꯩꯈꯣꯏꯒꯤ ꯍꯧꯖꯤꯛ ꯅꯦꯁꯅꯦꯜ ꯄꯥꯔꯇꯤꯕꯨꯗꯤ ꯑꯣꯏꯔꯦ, ꯑꯗꯨꯒ NPPꯁꯤꯒꯤ ꯊꯧꯗꯥꯡꯁꯤ, ꯃꯥꯒꯤ ꯑꯦꯝꯁꯤ ꯀꯔꯤ ꯑꯣꯏꯅ ꯊꯝꯕꯤ, ꯑꯗꯨꯒ ꯃꯥꯒꯤ ꯀꯩ ꯍꯥꯏꯇꯥꯔꯦ, ꯃꯥꯒꯤ ꯇꯥꯔꯒꯦꯠꯁꯦ ꯍꯟꯗꯛꯀꯤ ꯂꯥꯛꯀꯗꯕ ꯏꯂꯦꯛꯁꯟꯁꯤꯗꯤ ꯀꯔꯤ ꯀꯔꯤ ꯇꯥꯔꯒꯦꯠ ꯊꯝꯕ, ꯀꯔꯤ ꯀꯔꯤ ꯑꯦꯝꯗꯤ ꯑꯩꯈꯣꯏꯒꯤ ꯁꯣꯁꯥꯏꯇꯤꯒꯤꯗꯃꯛꯇ, ꯅꯣꯔꯠ ꯏꯁꯀꯤꯗꯃꯛꯇ ꯑꯣꯔ ꯌꯨꯠꯀꯤꯗꯃꯛꯇ ꯀꯔꯤ ꯀꯔꯤꯗꯤ ꯍꯥꯏꯗꯤ ꯃꯆꯥ ꯇꯥꯅ ꯈꯥꯏꯗꯣꯛꯄ, ꯑꯩꯈꯣꯏꯒꯤ ꯀꯩꯅꯣꯗꯤ ꯈꯥꯏꯗꯣꯛꯄ ꯀꯩꯅꯣ ꯃꯌꯥꯝꯗꯤ ꯊꯝꯕꯤꯔꯕ꯭ꯔꯥ? ꯑꯗꯨ ꯍꯣꯏ, ꯌꯨꯠꯀꯤꯗꯃꯛꯇ ꯁ꯭ꯀꯤꯝ ꯑꯦꯟ ꯄꯣꯂꯤꯁꯤꯁ ꯃꯌꯥꯝ ꯑꯃ ꯑꯩꯈꯣꯏ ꯃꯦꯘꯥꯂꯌꯥꯔꯣꯝꯗꯗꯤ ꯌꯥꯝ ꯐꯖꯅ ꯇꯧꯈ꯭ꯔꯦꯀꯣ꯫ ꯃꯅꯤꯄꯨꯔꯗꯕꯨꯗꯤ ꯋꯦꯔꯦꯁ ꯑꯩꯈꯣꯏ ꯃꯗꯨꯒꯤ, ꯍꯥꯏꯗꯤ ꯁ꯭ꯇꯦꯠꯁꯤꯗ ꯑꯩꯈꯣꯏꯅ ꯑꯦꯕꯁꯣꯂꯨꯠ ꯐꯪꯗꯕꯅꯤꯅ ꯑꯩꯈꯣꯏꯒꯤ ꯑꯣꯏꯕ ꯁ꯭ꯀꯤꯝ ꯑꯃ ꯍꯧꯗꯣꯛꯆꯒꯦ ꯍꯥꯏꯕꯗꯨꯗꯤ ꯑꯩꯈꯣꯏꯅ ꯄ꯭ꯔꯣꯄꯣꯖꯦꯜꯗꯤ ꯑꯦꯂꯥꯌꯟꯁ ꯑꯣꯏꯕꯅꯤꯅ ꯄ꯭ꯔꯣꯄꯣꯖꯦꯜꯗꯤ ꯄꯤꯕ ꯌꯥꯏꯑꯕ, ꯁꯤꯒꯤꯗ ꯁꯤ ꯇꯧꯁꯤ, ꯁꯤ ꯇꯧꯁꯦꯅ꯫ ꯋꯦꯔꯦꯁ ꯑꯗꯨꯗꯣ ꯑꯦꯗꯣꯞ ꯇꯧꯔꯒ ꯆꯠꯅꯒꯅꯤ ꯍꯥꯏꯕꯗꯤ ꯇꯧꯗꯕꯀꯣ꯫ ꯀꯩꯒꯤꯅꯣꯗꯤ ꯑꯩꯈꯣꯏ ꯅꯝꯕꯔ ꯁꯨꯗꯕꯅꯤꯅ꯫ ꯑꯗꯨꯕꯨ ꯑꯗꯨꯝ ꯁ꯭ꯇꯦꯠ ꯑꯣꯐ ꯃꯅꯤꯄꯨꯔꯗꯗꯤ ꯍꯧꯖꯤꯛꯁꯦ ꯑꯩꯈꯣꯏꯗ ꯀꯦꯕꯤꯅꯦꯠ ꯃꯤꯅꯤꯁꯇꯔ ꯑꯃꯗꯤ ꯐꯪꯉꯦ꯫ ꯑꯩꯈꯣꯏ ꯍꯟꯗꯛ ꯍꯧꯖꯤꯛ ꯑꯅꯧꯕ ꯍꯟꯗꯛ ꯔꯤꯁꯐꯜ ꯇꯧꯔꯕ ꯃꯇꯨꯡꯗ, ꯍꯣꯏ, ꯍꯣꯏ꯫ ꯄ꯭ꯔꯁꯤꯗꯦꯟꯠ ꯔꯨꯜ ꯃꯔꯛ ꯑꯃ PR ꯂꯩꯔꯨꯔꯦ꯫ ꯂꯩꯔꯨꯔ ꯃꯇꯨꯡꯗ꯫ ꯑꯗꯨ ꯃꯇꯨꯡꯗ ꯍꯧꯖꯤꯛꯁꯦ ꯑꯩꯈꯣꯏꯁꯦ ꯑꯥꯔꯠ ꯑꯦꯟ ꯀꯜꯆꯔꯒ ꯇꯨꯔꯤꯖꯝꯒꯗ ꯐꯪꯉꯦꯕ꯫ ꯑꯗꯨꯒꯤ ꯐꯤꯜꯗ ꯑꯩꯈꯣꯏ ꯍꯧꯖꯤꯛ ꯀꯟꯅ NPPꯒꯤ ꯃꯥꯏꯀꯩꯗꯒꯤ ꯍꯣꯠꯅꯔꯤ ꯍꯧꯖꯤꯛꯁꯦ ꯑꯗꯨꯝ꯫ ꯍꯣꯏ, ꯍꯣꯏ꯫ ꯍꯥꯏꯗꯤ ꯍꯧꯖꯤꯛꯁꯦ ꯑꯃꯨꯛ ꯁ꯭ꯇꯦꯠꯇꯣ ꯄꯨꯔꯥ ꯃꯦꯁꯤꯅꯔꯤ ꯂꯦꯞꯄꯨꯔꯒ ꯑꯃꯨꯛ ꯍꯧꯒꯠꯂꯛꯄꯅꯤꯅ ꯑꯩꯈꯣꯏꯁꯦ ꯑꯗꯣꯝꯒꯤ ꯐꯤꯜꯗ ꯔꯤꯁ꯭ꯇꯥꯔꯠ ꯇꯧꯕ ꯍꯥꯏꯕ ꯔꯤꯁ꯭ꯇꯥꯔꯠ ꯇꯧꯔꯛꯏꯅꯦꯕ꯫ ꯑꯩꯈꯣꯏꯗ ꯄꯤꯕ ꯄꯣꯔꯠꯐꯣꯂꯤꯑꯣꯗꯨꯁꯨ ꯑꯗꯣꯝꯗ ꯄꯤꯔꯛꯄꯅꯤꯅ ꯍꯧꯖꯤꯛ ꯑꯩꯈꯣꯏ ꯑꯗꯣꯝꯗ ꯋꯥꯔꯛ ꯇꯧꯖꯔꯤ ꯍꯥꯏꯇꯥꯔꯦ꯫ ꯃꯥꯅꯦ, ꯃꯥꯅꯦ, ꯌꯥꯝꯅ ꯆꯨꯝꯃꯤ꯫ NPPꯒꯤ ꯑꯣꯏꯅ ꯍꯧꯖꯤꯛꯁꯦ ꯀꯃꯤꯡ ꯏꯂꯦꯛꯁꯟꯁꯦ ꯁꯤꯗꯗꯤ ꯍꯥꯏꯗꯤ ꯔꯤꯖꯅꯦꯜꯒꯤ ꯋꯦꯕꯁꯦ ꯑꯗꯨꯝ ꯑꯩꯈꯣꯏꯅꯁꯨ ꯍꯥꯟꯅ ꯑꯗꯨꯝ ꯁꯣꯁꯥꯏꯇꯤꯗ ꯑꯣꯕꯖꯥꯔꯕ ꯇꯧꯔꯛꯄ ꯃꯇꯝꯗꯁꯨ ꯔꯤꯖꯅꯦꯜꯁꯦ ꯅꯣꯔꯠ ꯏꯁꯀꯤ ꯁꯣꯝꯗꯗꯤ ꯑꯗꯨꯝ ꯍꯥꯟꯅ ꯀꯜꯂꯝꯃꯒꯁꯨ ꯀꯥ ꯍꯦꯟꯅ ꯃꯌꯥꯝꯅ ꯄꯥꯝꯅꯔꯛꯄꯁꯦ ꯍꯟꯗꯛ ꯆꯍꯤ ꯈꯔꯁꯤꯗ ꯈꯪꯄꯥꯝ ꯄꯥꯝꯅꯔꯛꯑꯦꯕ꯫ ꯍꯣꯏ, ꯍꯣꯏ꯫ ꯃꯅꯤꯄꯨꯔꯒꯤ ꯑꯣꯏꯅ ꯁ꯭ꯄꯦꯁꯤꯐꯤꯛ ꯑꯣꯏꯅ ꯍꯥꯏꯖꯔꯒꯗꯤ ꯍꯟꯗꯛ ꯃꯅꯤꯄꯨꯔꯒꯤ ꯀꯝꯃꯨꯅꯦꯜ ꯏꯔꯥꯡ ꯊꯣꯛꯏꯀꯣ꯫ ꯊꯣꯛꯄ ꯃꯇꯝꯁꯤꯗ ꯑꯩꯈꯣꯏꯁꯦ ꯍꯥꯏꯗꯤ ꯋꯨꯟꯗꯦꯠ ꯑꯣꯏꯕ ꯃꯤꯈꯩ, ꯈꯨꯗꯛꯇ ꯄ꯭ꯔꯣꯕ꯭ꯂꯦꯝ ꯑꯃ ꯁꯣꯁꯥꯏꯇꯤꯗ ꯇꯛ ꯊꯣꯛꯄꯁꯦ ꯔꯤꯗ꯭ꯔꯦꯁꯁꯦ ꯌꯥꯝ ꯊꯨꯅ ꯇꯧꯍꯧꯒꯗꯧꯅꯦꯕ꯫ ꯍꯣꯏ, ꯍꯣꯏ꯫ ꯁꯤꯗ ꯑꯩꯈꯣꯏꯅ ꯍꯥꯏꯗꯤ ꯍꯣꯏ, ꯑꯩ ꯑꯇꯣꯞꯄ ꯄꯥꯔꯇꯤ ꯍꯨꯟꯖꯕꯕꯨꯗꯤ ꯅꯠꯇꯦ, ꯑꯗꯨꯕꯨ ꯅꯦꯁꯅꯦꯜ ꯄꯤꯄꯜꯁ ꯄꯥꯔꯇꯤꯒꯤ ꯑꯗꯒꯤ ꯔꯤꯖꯅꯦꯜ ꯄꯥꯔꯇꯤꯒꯤ ꯃꯌꯥꯝꯅ ꯄꯥꯝꯅꯔꯤꯁꯦ, NPP ꯈꯛꯇꯁꯨ ꯅꯠꯇꯦ, ꯔꯤꯖꯅꯦꯜ ꯄꯥꯔꯇꯤ ꯑꯇꯩ ꯃꯌꯥꯝ ꯑꯃꯁꯨ ꯂꯩꯀꯣ꯫ ꯂꯩꯔꯒꯁꯨ ꯍꯥꯏꯗꯤ ꯃꯌꯥꯝꯅ ꯔꯤꯖꯅꯦꯜꯗ ꯉꯥꯎꯅꯔꯛꯏꯁꯦ ꯀꯩꯒꯤꯅꯣ ꯍꯥꯏ ꯇꯥꯔꯗꯤ ꯑꯩꯈꯣꯏꯒꯤ ꯄ꯭ꯔꯣꯕ꯭ꯂꯦꯝ ꯁꯣꯜꯚꯤꯡ ꯀꯩꯅꯣꯁꯦ, ꯃꯥꯒꯤ ꯉꯝꯕꯒꯤ ꯀꯦꯄꯥꯁꯤꯇꯤꯁꯦ ꯔꯤꯖꯅꯦꯜꯁꯤꯅ ꯌꯥꯝ ꯊꯨꯏꯌꯦꯕ꯫ ꯀꯩꯒꯤꯅꯣ ꯍꯥꯏꯗꯤ ꯑꯩꯈꯣꯏ ꯁ꯭ꯋꯥꯏ ꯂꯩꯕꯅꯤꯅ ꯀꯔꯤꯒꯤꯅꯣ, ꯀꯃꯥꯏꯅ ꯍꯧꯔꯛꯈꯤꯕꯅꯣ, ꯍꯥꯏꯗꯤ ꯇꯛ ꯂꯥꯎꯅ ꯐꯥꯖꯤꯜꯍꯧꯕꯗꯣ ꯌꯥꯒꯗꯧꯗꯣ, ꯍꯥꯏꯗꯤ ꯋꯥꯏꯜ ꯐꯥꯌꯔ ꯑꯣꯏꯅ ꯄꯨꯔꯥ ꯍꯥꯏꯗꯤ ꯃꯩꯗꯣ ꯆꯥꯛꯂꯒ ꯆꯠꯈ꯭ꯔꯕꯅꯤꯅ ꯍꯧꯖꯤꯛꯇꯤ ꯀꯟꯇ꯭ꯔꯣꯜ ꯑꯗꯒꯤ ꯔꯤꯗ꯭ꯔꯦꯁꯦꯜ ꯃꯦꯀꯥꯅꯤꯖꯝꯁꯦ ꯑꯗꯨꯛꯀꯤ ꯃꯇꯤꯛ ꯍꯥꯏꯗꯤ ꯇꯝ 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 ꯆꯪꯉ ꯂꯩꯔꯤꯁꯦ꯫ ꯍꯣꯏ, ꯍꯣꯏ꯫ ꯋꯥꯕꯁꯦ꯫ ꯑꯗ ꯔꯤꯖꯅꯦꯜꯒꯤ ꯄꯣꯠꯇꯨꯃ ꯗꯤꯁꯤꯖꯟ ꯃꯦꯀꯤꯡꯁꯤꯃ ꯌꯥꯝ ꯐꯔꯦ꯫ ꯑꯗꯒꯤ ꯅꯦꯁꯅꯦꯜ ꯄꯤꯄꯜꯁ ꯄꯥꯔꯇꯤꯒꯤ ꯑꯣꯏꯅ ꯍꯧꯖꯤꯛꯁꯦ ꯑꯩꯅ ꯂꯣꯛ ꯁꯚꯥꯒ ꯔꯥꯖ꯭ꯌ ꯁꯚꯥꯒꯗ ꯑꯩꯈꯣꯏꯒꯤ ꯑꯣꯏꯕ ꯍꯧꯖꯤꯛ ꯇꯥꯔꯒꯦꯠ ꯂꯩꯖꯩꯕ꯫ ꯍꯣꯏ, ꯍꯣꯏ꯫ ꯀꯃꯥꯏꯅ ꯂꯩꯒꯦ ꯑꯗꯨ ꯑꯃꯨꯛ ꯑꯩ ꯍꯥꯏꯖꯒꯦꯕ꯫ ꯅꯣꯔꯠ ꯏꯁꯁꯤꯗ ꯑꯩꯈꯣꯏꯒꯤ ꯁ꯭ꯇꯦꯠ ꯄꯨꯂꯞꯅ ꯁꯦꯚꯦꯟ ꯁꯤꯁꯇꯔꯁꯤꯒ ꯁꯤꯛꯀꯤꯝꯒ ꯊꯥꯔꯒꯀꯣ, ꯍꯥꯏꯗꯤ ꯁꯤꯂꯤꯒꯨꯔꯤꯒꯤ, ꯋꯦꯁ ꯕꯦꯡꯒꯥꯜꯒꯤ ꯁꯤꯒꯤ ꯃꯌꯥꯝꯅ ꯁꯤꯂꯤꯒꯨꯔꯤ ꯀꯣꯔꯤꯗꯣꯔꯁꯨ ꯍꯥꯏꯅꯩ, ꯍꯣꯏ, ꯍꯣꯏ, ꯆꯤꯀꯟ ꯅꯦꯛꯁꯨ ꯍꯥꯏꯅꯩꯀꯣ꯫ ꯍꯥꯏꯗꯤ ꯁꯤꯒꯤ 22, ꯈ꯭ꯋꯥꯏꯗꯒꯤ ꯃꯥꯒꯤ ꯄꯤꯛꯄ ꯃꯐꯝꯁꯦ 22 ꯀꯤꯂꯣꯃꯤꯇꯔ ꯐꯥꯗꯦꯕ꯫ ꯅꯥꯀꯟꯗꯅ ꯕꯪꯒ꯭ꯂꯥꯗꯦꯁ꯫ ꯃꯣꯏꯒꯤꯁꯨ ꯀꯣꯟꯐ꯭ꯂꯤꯛ ꯀꯟꯅ ꯊꯣꯛꯏꯕ ꯖꯒꯥꯅꯤ, ꯅꯠꯇ꯭ꯔꯥ? ꯑꯗ ꯁꯤꯒꯤ ꯖꯒꯥꯁꯦ ꯍꯦꯛ ꯂꯥꯟꯁꯤꯜꯂꯛꯑꯒ ꯂꯥꯛꯄ ꯃꯇꯝꯗꯗꯤ ꯁꯤꯒꯤ ꯁ꯭ꯇꯦꯠ ꯑꯩꯈꯣꯏꯒꯤ ꯅꯤꯄꯥꯟꯁꯦ, ꯁꯤꯛꯀꯤꯝ ꯊꯥꯔꯒ, ꯁꯤꯒꯤ ꯑꯩꯈꯣꯏꯒꯤ ꯂꯣꯛ ꯁꯚꯥꯗ ꯂꯩꯔꯤꯕ ꯃꯁꯤꯡꯁꯦ ꯃꯣꯔ ꯗꯦꯟ 20 MPꯁꯅꯦꯕ꯫ ꯑꯣꯀꯦ꯫ ꯔꯥꯖ꯭ꯌ ꯁꯚꯥꯗꯁꯨ MP 15ꯃꯨꯛ ꯂꯩ꯫ ꯁꯤ ꯄꯨꯂꯞꯁꯦ ꯄꯨꯟꯁꯤꯜꯂꯒꯗꯤ ꯑꯩꯈꯣꯏꯒꯤ ꯇꯥꯔꯒꯦꯠꯁꯦ, ꯍꯥꯏꯗꯤ ꯅꯣꯔꯠ ꯏꯁ ꯈꯛꯇꯒꯤ ꯑꯣꯏꯕ ꯁꯨꯃꯥꯏꯅꯒ ꯄꯥꯔꯇꯤ ꯑꯃ ꯂꯥꯛꯑꯒ, ꯍꯥꯏꯗꯤ MP ꯃꯁꯤꯡꯗꯣ 20-30ꯁꯤꯅ ꯑꯩꯈꯣꯏꯒꯤ ꯑꯣꯏꯕ ꯊꯕꯛꯇꯤ ꯁꯤ ꯇꯧꯒꯗꯧꯅꯤ ꯍꯥꯏꯅ ꯑꯩꯈꯣꯏꯅ ꯃꯨꯛꯂꯛꯄꯗꯗꯤ, ꯍꯥꯏꯗꯤ ꯁꯦꯟꯇ꯭ꯔꯦꯜ ꯒꯣꯔꯃꯦꯟꯒꯤ ꯃꯇꯝꯗ ꯃꯥꯅꯦ꯫ ꯏꯟꯗꯕ ꯉꯝꯃꯣꯏꯕ꯫ ꯑꯩꯈꯣꯏꯒꯤ ꯋꯥꯁꯦ ꯇꯥꯔꯛꯀꯗꯣꯏꯅꯦꯕ ꯃꯣꯏꯁꯨ꯫ ꯑꯗꯨꯅ ꯑꯗꯨꯒꯨꯝꯕꯒꯤ ꯑꯩꯈꯣꯏꯁꯨ ꯄꯥꯟꯗꯝ ꯑꯃ ꯂꯩ꯫ ꯑꯗꯨꯅꯁꯨ ꯑꯩꯈꯣꯏꯁꯦ ꯍꯟꯗꯛ ꯋꯥꯟ ꯅꯣꯔꯠ ꯏꯁ, ꯋꯥꯟ ꯚꯣꯏꯁ ꯍꯥꯏꯅꯀꯣ, ꯑꯩꯈꯣꯏꯁꯦ ꯍꯟꯗꯛ ꯑꯃ ꯀꯟꯅ ꯃꯣꯇꯣ ꯑꯃ ꯊꯝꯕ꯫ ꯃꯣꯇꯣ ꯑꯃ ꯊꯝꯃꯒ ꯆꯠꯊꯖꯔꯤꯕ ꯑꯗ ꯄꯥꯔꯇꯤ ꯃꯌꯥꯝ, ꯍꯥꯏꯗꯤ ꯔꯤꯖꯅꯦꯜ ꯄꯥꯔꯇꯤ ꯑꯩꯈꯣꯏꯗ ꯁꯞꯄꯣꯔꯠ ꯇꯧꯅꯤꯡꯕ, ꯌꯥꯎꯅꯤꯡꯕꯈꯩꯁꯨ ꯑꯩꯈꯣꯏ ꯑꯗꯨꯝ ꯌꯥꯎꯍꯜꯂꯛꯄ꯫ ꯑꯗꯨꯃꯥꯏꯅ ꯑꯗꯨꯒꯤ ꯋꯥꯟ ꯚꯣꯏꯁ, ꯋꯥꯟ ꯅꯣꯔꯠ ꯏꯁꯀꯤ ꯄꯣꯠꯁꯦ ꯀꯟꯅ ꯍꯧꯖꯤꯛ ꯆꯠꯊꯔꯤ꯫ ꯁꯤꯅꯁꯨ ꯍꯦꯟꯅ ꯍꯥꯏꯗꯤ ꯀꯣꯟꯅ ꯇꯨꯡꯗꯗꯤ ꯔꯤꯖꯅꯦꯜ ꯄꯥꯔꯇꯤꯒꯤ ꯍꯧꯖꯤꯛꯀꯤ ꯂꯩꯔꯤꯕ ꯄꯣꯠꯁꯦ NPPꯁꯤꯅꯁꯨ ꯅꯣꯔꯠ ꯏꯁꯁꯦ ꯄꯨꯂꯞ ꯌꯨꯅꯤꯐꯥꯏ ꯇꯧꯕ ꯉꯝꯕꯒꯤ ꯁꯛꯇꯤꯁꯨ ꯂꯥꯛꯀꯗꯣꯏꯅꯦꯕ꯫ ꯍꯣꯏ, ꯍꯣꯏ꯫ ꯕꯤꯀꯣꯖ ꯑꯩꯅ ꯁꯨꯝ ꯔꯤꯖꯅꯦꯜ ꯄꯥꯔꯇꯤ ꯑꯇꯩꯗ ꯁꯨꯝ ꯌꯦꯡꯖꯔꯨꯕ ꯃꯇꯝꯗꯀꯣ, most of the regional party are focus in one two communities. ꯀꯥꯡꯂꯨꯞ ꯈꯔꯗ ꯐꯣꯀꯁ ꯇꯧꯋꯦꯕ꯫ ꯍꯣꯏ, ꯍꯣꯏ꯫ ꯍꯥꯏꯗꯤ ꯃꯤꯡ ꯄꯟꯗꯅ ꯍꯥꯏꯔꯒꯁꯨꯀꯣ, ꯁ꯭ꯇꯦꯠ ꯈꯔꯗ ꯂꯩ, ꯑꯗꯒꯤ ꯏꯚꯟ ꯃꯅꯤꯄꯨꯔꯒꯤꯁꯨ ꯂꯩꯀꯣ, ꯀꯥꯡꯂꯨꯞ ꯈꯔꯗꯨꯒꯤ ꯔꯤꯖꯅꯦꯜ ꯄꯥꯔꯇꯤ ꯍꯥꯏꯕ꯫ ꯑꯗꯨ ꯑꯣꯏꯔꯒꯗꯤ ꯌꯨꯅꯤꯐꯤꯀꯦꯁꯟ ꯑꯣꯐ the ꯔꯤꯖꯟꯗꯤ ꯅꯠꯇꯦꯕ꯫ ꯅꯠꯇꯦ꯫ ꯀꯝꯃꯨꯅꯤꯇꯤꯗꯨꯒꯤꯅꯦꯕ꯫ ꯑꯗꯨꯅ ꯃꯣꯏꯒꯤ ꯀꯝꯃꯨꯅꯤꯇꯤꯒꯤ ꯏꯁꯨꯗꯣ ꯑꯗꯨꯝ ꯇꯧꯒꯦ ꯍꯥꯏꯕꯅꯦꯕ꯫ ꯑꯗꯨꯅ ꯃꯌꯥꯝ ꯄꯨꯟꯁꯤꯜꯂꯒ ꯅꯦꯒꯣꯁꯤꯌꯦꯁꯟ, ꯁꯣꯂꯨꯁꯟ ꯄꯨꯔꯛꯁꯤ꯫ ꯍꯥꯏꯗꯤ ꯁ꯭ꯇꯦꯠ ꯑꯃ ꯂꯩꯕꯗꯗꯤ, ꯑꯦꯛꯖꯥꯝꯄꯜ, ꯒꯦꯖꯦꯠ ꯅꯣꯇꯤꯐꯤꯀꯦꯁꯟ ꯃꯇꯨꯡ ꯏꯟꯅ ꯃꯅꯤꯄꯨꯔꯗ ꯀꯥꯡꯂꯨꯞꯁꯦ 36ꯅꯤ ꯂꯩꯔꯤꯁꯦ꯫ ꯃꯥꯅꯦ꯫ 36 ꯀꯝꯃꯨꯅꯤꯇꯤꯁꯤꯗ ꯀꯝꯃꯨꯅꯤꯇꯤ ꯀꯝꯃꯨꯅꯤꯇꯤꯗꯨꯒꯤ ꯔꯤꯖꯅꯦꯜ ꯄꯥꯔꯇꯤ ꯁꯦꯝꯈ꯭ꯔꯗꯤ ꯂꯣꯏꯔꯦ꯫ ꯄꯨꯡꯆꯥꯏ ꯆꯥꯏꯔꯅꯤ, ꯅꯠꯇ꯭ꯔꯥ? ꯑꯗꯨꯒ ꯍꯧꯖꯤꯛ ꯀꯩꯅꯣꯅ, ꯆꯦꯇꯟꯅꯁꯨ ꯊꯝꯕꯤꯔꯤꯀꯣ, ꯍꯥꯏꯕꯗꯤ ꯔꯤꯖꯅꯦꯜ ꯄꯥꯔꯇꯤꯒꯤ ꯑꯦꯗꯚꯥꯟꯇꯦꯖꯁꯦ ꯑꯩꯈꯣꯏꯒꯤ ꯏꯟꯁꯇꯦꯟ ꯁꯣꯂꯨꯁꯟ ꯄꯨꯔꯛꯄ, ꯏꯟ ꯀꯦꯁ ꯑꯣꯐ ꯑꯩꯈꯣꯏꯒꯤ ꯑꯦꯃꯔꯖꯦꯟꯁꯤꯕꯨ ꯍꯥꯏꯔꯁꯨ, ꯀꯣꯟꯐ꯭ꯂꯤꯛꯄꯨ ꯍꯥꯏꯔꯁꯨꯀꯣ꯫ ꯑꯄꯥꯔꯠ ꯐ꯭ꯔꯣꯝ ꯗꯦꯠ, ꯑꯩꯈꯣꯏꯒꯤ ꯀꯩꯅꯣꯁꯦ, ꯔꯤꯖꯅꯦꯜ ꯄꯥꯔꯇꯤ ꯑꯣꯏꯕꯒꯤ ꯑꯦꯗꯚꯥꯟꯇꯦꯖ ꯃꯌꯥꯝꯁꯦ ꯀꯔꯤ ꯀꯔꯤꯗꯤ ꯍꯦꯟꯅ ꯃꯌꯥꯝꯗ ꯈꯪꯍꯟꯅꯤꯡꯕ ꯂꯩ? ꯔꯤꯖꯅꯦꯜ ꯄꯥꯔꯇꯤꯒꯤ ꯍꯧꯖꯤꯛꯀꯤ ꯑꯩꯅ ꯇꯥꯃꯣ ꯍꯥꯟꯅꯁꯨ ꯊꯝꯖꯈ꯭ꯔꯦꯀꯣ꯫ ꯍꯧꯖꯤꯛꯀꯤ ꯄ꯭ꯔꯣꯕ꯭ꯂꯦꯝ ꯁꯣꯜꯚꯤꯡꯁꯤꯃ ꯌꯥꯝ ꯊꯨꯔꯅꯤ꯫ ꯍꯣꯏ, ꯍꯣꯏ꯫ ꯑꯗꯨꯒ ꯍꯣꯏ, ꯀꯝꯃꯨꯅꯦꯜ ꯕꯦꯁ ꯔꯤꯖꯅꯦꯜ ꯄꯥꯔꯇꯤꯗꯤ ꯑꯣꯏꯗꯕ꯫ ꯀꯝꯃꯨꯅꯤꯇꯤ ꯑꯃꯅꯤꯅ ꯐꯣꯀꯁ ꯇꯧꯕ ꯔꯤꯖꯅꯦꯜ ꯄꯥꯔꯇꯤꯗꯨꯗꯤ ꯀꯩꯗꯧꯅꯨꯡꯗ ꯁꯔꯀꯥꯔ ꯃꯣꯏꯅ ꯑꯦꯕꯁꯣꯂꯨꯠ ꯑꯣꯏꯅ ꯁꯦꯝꯕꯁꯨ ꯉꯝꯃꯣꯏ꯫ ꯑꯗꯨꯗꯤ, ꯃꯥꯅꯦ꯫ ꯑꯣꯏꯔꯔꯣꯏꯀꯣ꯫ ꯃꯔꯝꯗꯤ ꯑꯦꯛꯖꯥꯝꯄꯜ, ꯃꯅꯤꯄꯨꯔꯒꯤ 60 ꯁꯤꯠꯁ ꯂꯩꯕꯁꯤꯗ ꯀꯝꯃꯨꯅꯤꯇꯤ ꯑꯃꯅꯤꯅ ꯁꯦꯝꯕ ꯄꯥꯔꯇꯤꯗꯨꯗꯤ ꯀꯩꯁꯨ, ꯍꯥꯏꯗꯤ ꯃꯣꯔ ꯗꯦꯟ 20 MLA ꯀꯩꯁꯨ ꯂꯥꯛꯑꯣꯏꯕ ꯃꯣꯏꯗ꯫ ꯃꯥꯅꯦ꯫ ꯍꯥꯏꯗꯤ ꯃꯥꯒꯤ ꯐꯣꯔꯃꯦꯁꯟꯗꯨꯅ ꯑꯗꯨꯝ ꯇꯥꯛꯑꯕꯅꯦꯕ꯫ ꯍꯣꯏ, ꯍꯣꯏ꯫ ꯑꯗꯨꯒꯤ ꯀꯝꯃꯨꯅꯤꯇꯤꯗꯨꯒꯤ ꯑꯩ ꯇꯧꯕꯤꯒꯅꯨ ꯍꯥꯏꯕꯗꯤ ꯅꯠꯇꯕꯀꯣ꯫ ꯍꯣꯏ, ꯍꯣꯏ꯫ ꯑꯗꯨꯕꯨ ꯑꯗꯨꯗ ꯀꯩꯅꯣ ꯂꯩꯇꯦꯕ꯫ ꯑꯩꯈꯣꯏꯗꯤ ꯃꯦꯖꯣꯔꯤꯇꯤꯗ ꯆꯠꯄ ꯍꯥꯏꯗꯤ ꯁꯤꯁꯇꯦꯝ ꯑꯃ ꯑꯣꯏꯕꯅꯤꯅ꯫ ꯄ꯭ꯔꯣꯕ꯭ꯂꯦꯝ ꯁꯣꯜꯚꯤꯡ ꯉꯝꯒꯦ ꯍꯥꯏꯇꯥꯔꯒꯗꯤ ꯑꯩꯈꯣꯏꯅ ꯀꯝꯃꯨꯅꯤꯇꯤ ꯂꯣꯏꯅꯃꯛꯁꯨ ꯌꯦꯡꯕ ꯉꯝꯕ, ꯑꯗꯨꯕꯨ ꯔꯤꯖꯟꯗꯨꯒꯤ ꯑꯣꯏꯕ ꯄ꯭ꯔꯣꯕ꯭ꯂꯦꯝꯁ ꯑꯦꯟ ꯁꯣꯂꯨꯁꯟ ꯃꯨꯟꯅ ꯈꯪꯕꯤꯕ꯫ ꯑꯗꯒꯤ ꯏꯟꯗꯤꯖꯤꯅꯁ ꯃꯌꯥꯝꯁꯤꯒꯤ ꯀꯃꯥꯏꯅ ꯇꯧꯔꯒ ꯏꯟꯈꯠꯁꯤꯒꯦ, ꯑꯩꯈꯣꯏꯒꯤ ꯀꯜꯆꯔꯁꯨ ꯉꯥꯛꯍꯧꯒꯅꯤ, ꯑꯗꯒꯤ ꯖꯒꯥꯁꯤꯁꯨ ꯀꯜꯍꯧꯒꯅꯤꯀꯣ꯫ ꯑꯗꯨꯒꯨꯝꯕ ꯏꯟꯇꯔꯦꯁ ꯑꯃ ꯑꯩꯈꯣꯏꯅ ꯀ꯭ꯔꯤꯌꯦꯠ ꯇꯧꯗꯣꯏꯅꯦꯕ ꯔꯤꯖꯅꯦꯜ ꯄꯥꯔꯇꯤ ꯑꯣꯏꯔꯒꯗꯤ꯫ ꯍꯥꯏꯗꯤ ꯕꯤꯒ ꯕꯤꯒ ꯏꯟꯗꯁꯇ꯭ꯔꯤꯌꯦꯂꯤꯁ ꯃꯌꯥꯝ ꯂꯩ꯫ ꯍꯧꯖꯤꯛ ꯏꯟꯗꯤꯌꯥꯗꯁꯨ ꯂꯩ, ꯑꯗꯒꯤ MNC ꯃꯌꯥꯝꯁꯨ ꯂꯩ꯫ ꯅꯣꯔꯠ ꯏꯁ ꯍꯥꯏꯕꯁꯤ ꯌꯦꯡꯉꯒꯗꯤ ꯅꯦꯆꯔꯦꯜ ꯔꯤꯁꯣꯔꯁꯅ ꯊꯟꯕ ꯖꯒꯥꯅꯦꯕ꯫ ꯃꯥꯅꯦ꯫ ꯁꯤꯗ ꯑꯩꯈꯣꯏꯅ ꯏꯟꯇꯔꯦꯁꯇꯣ ꯑꯩꯈꯣꯏꯒꯤ ꯂꯝꯅꯤꯅ ꯑꯩꯈꯣꯏꯅꯁꯨ ꯂꯩꯗꯣꯏꯅꯤ꯫ ꯁꯤꯒꯤ ꯀꯥꯟꯅꯔꯦ ꯑꯩꯈꯣꯏ ꯐꯪꯗꯣꯏꯅꯤ, ꯁꯣꯛꯑꯦ ꯑꯩꯈꯣꯏꯅ ꯑꯗꯨꯝ ꯂꯧꯗꯣꯏꯅꯤ ꯏꯐꯦꯛꯁꯦ꯫ ꯑꯗꯨꯅ ꯑꯩꯈꯣꯏꯅ ꯁꯤꯗ ꯔꯤꯖꯅꯦꯜ ꯄꯥꯔꯇꯤꯁꯤꯗ ꯀꯟꯅ ꯌꯨꯡꯉ ꯂꯩꯍꯧꯔꯒꯗꯤ ꯑꯩꯈꯣꯏꯗꯤ ꯑꯩꯈꯣꯏꯅ ꯅꯦꯆꯔꯒꯤ ꯂꯩꯔꯤꯕ ꯄꯣꯠꯁꯤ ꯊꯨꯒꯥꯏꯕꯤꯔꯅꯨ ꯑꯗꯨꯝ ꯍꯥꯏꯔꯅꯦꯕ꯫ ꯍꯧꯖꯤꯛ ꯃꯅꯤꯄꯨꯔꯗ ꯍꯥꯏꯕ ꯋꯥꯅꯦ, ꯀꯩꯅꯣꯝꯃ ꯌꯥꯝꯅ ꯇꯥꯡꯕ ꯔꯦꯌꯔ ꯃꯦꯇꯜ ꯑꯃ ꯐꯪꯉꯦ ꯍꯥꯏꯔꯁꯦꯕ꯫ ꯔꯤꯖꯅꯦꯜ ꯄꯥꯔꯇꯤ ꯂꯩꯔꯗꯤ ꯑꯩꯈꯣꯏ ꯑꯗꯨꯗꯤ ꯇꯧꯈꯥꯏꯕꯤꯔꯅꯨ ꯍꯥꯏꯔꯅꯦꯕ꯫ ꯀꯩꯅꯣ ꯍꯥꯏꯗꯤ ꯇꯧꯈꯤ ꯇꯥꯔꯒꯗꯤ ꯍꯣꯏ, ꯀꯝꯄꯅꯤꯗꯨ ꯀꯥꯟꯅꯈꯤꯅꯤ, ꯃꯤ ꯈꯔꯗ ꯑꯩꯈꯣꯏ ꯃꯌꯥꯝꯗ ꯔꯣꯌꯦꯜꯇꯤ ꯄꯤꯔꯝꯒꯅꯤ, ꯑꯗꯨꯕꯨ ꯂꯥꯁꯇꯗꯤ ꯅꯦꯆꯔꯗ ꯁꯣꯛꯀꯅꯤ, ꯑꯩꯈꯣꯏ ꯁꯣꯛꯇꯣꯏꯅꯦꯕ꯫ ꯐ꯭ꯂꯠ ꯊꯣꯛꯂꯛꯀꯅꯤ, ꯗ꯭ꯔꯥꯎꯠ ꯊꯣꯛꯂꯛꯀꯅꯤ, ꯗꯤꯐꯣꯔꯦꯁꯇꯦꯁꯟ ꯇꯧꯕ ꯍꯥꯏꯁꯦ꯫ ꯃꯅꯤꯄꯨꯔꯁꯦ ꯍꯥꯟꯅ ꯌꯥꯝ ꯏꯪꯉꯝꯃꯤ, ꯏꯝꯐꯥꯜ ꯚꯦꯂꯤꯁꯨ ꯍꯧꯖꯤꯛ ꯇꯞꯇꯥꯏ ꯁꯥꯔꯤꯁꯤꯅꯤ꯫ ꯃꯥꯅꯦ, ꯑꯇꯩꯃꯛ ꯆꯥꯎꯈꯠꯍꯧꯗ꯭ꯔꯁꯨ ꯁꯥꯕꯒ ꯇ꯭ꯔꯥꯐꯤꯛ ꯖꯥꯝꯒꯗꯤ ꯑꯩꯈꯣꯏꯁꯨ ꯃꯥꯟꯅꯔꯦ, ꯅꯠꯇ꯭ꯔꯥ? ꯌꯥꯝ ꯑꯆꯨꯝꯕꯅꯤ꯫ ꯍꯥꯏꯕꯗꯤ ꯍꯧꯖꯤꯛꯃꯛꯁꯨ ꯑꯩꯈꯣꯏꯒꯤ ꯅꯦꯆꯔꯦꯜ ꯔꯤꯁꯣꯔꯁꯦꯁ ꯃꯌꯥꯝ ꯑꯃ ꯂꯩꯌꯦꯅ ꯇꯧꯗꯅꯁꯨ ꯃꯆꯥ ꯃꯆꯥ ꯑꯩꯈꯣꯏ ꯑꯦꯔꯤꯌꯥꯁꯇ ꯑꯗꯨꯝ ꯈꯔ ꯀꯩꯅꯣꯅ ꯌꯥꯏ ꯌꯥꯗꯦ ꯍꯥꯏꯕ ꯀꯌꯥ ꯑꯃꯁꯨ ꯂꯩꯔꯤ꯫ ꯃꯣꯏꯅ ꯔꯤꯁꯔꯆ ꯇꯧꯕ ꯃꯇꯝꯗꯁꯨ ꯑꯩꯈꯣꯏ ꯁꯤꯗꯩꯁꯤꯗ ꯌꯥꯝꯅ ꯑꯩꯈꯣꯏꯒꯤ ꯃꯌꯥꯝꯒꯤꯗꯤ ꯈꯨꯗꯣꯡꯆꯥꯕ ꯑꯣꯏꯒꯗꯕ ꯃꯌꯥꯝ ꯑꯃ ꯑꯩꯈꯣꯏ ꯁꯤꯗꯩꯁꯤꯗ ꯌꯥꯝ ꯂꯩ ꯍꯥꯏꯅꯁꯨ ꯃꯌꯥꯝꯁꯨ ꯂꯣꯏ ꯈꯪꯅꯔꯦꯀꯣ꯫ ꯑꯗꯣ ꯁꯤ ꯃꯇꯥꯡꯁꯤꯗ ꯉꯁꯥꯏꯒꯤ ꯑꯦꯗꯚꯥꯟꯇꯦꯖꯁꯤ ꯑꯩꯈꯣꯏꯒꯤ ꯔꯤꯖꯅꯦꯜꯒꯤ ꯄꯥꯔꯇꯤꯁꯤꯅ ꯀꯩꯅꯣ ꯑꯣꯏꯇꯥꯔꯒꯗꯤ ꯑꯩꯈꯣꯏꯗ ꯍꯦꯟꯅ ꯑꯩꯈꯣꯏꯅ ꯄ꯭ꯔꯣꯇꯦꯛ ꯇꯧꯕ, ꯑꯩꯈꯣꯏꯅ ꯄ꯭ꯔꯣꯇꯦꯛꯁꯨ ꯇꯧꯍꯧꯒꯅꯤ, ꯄ꯭ꯔꯤꯖꯔꯚꯁꯨ ꯇꯧꯍꯧꯒꯅꯤ꯫ ꯑꯗꯨꯒ ꯑꯩꯈꯣꯏꯒꯤ ꯑꯣꯏꯕ ꯍꯥꯏꯗꯤ ꯌꯨꯠꯁꯤꯡꯁꯦ ꯑꯩꯅ ꯄꯟꯖꯕꯗꯀꯣ, ꯌꯨꯠꯁꯦ ꯑꯩꯅ ꯊꯝꯅꯤꯡꯕ ꯌꯥꯝ ꯐꯖꯕ ꯑꯃ ꯂꯩꯕ ꯌꯨꯠꯀꯤ꯫ ꯍꯧꯖꯤꯛ ꯂꯦꯇꯦꯁ ꯗꯦꯃꯣꯒ꯭ꯔꯥꯐꯤ ꯁ꯭ꯇꯗꯤ ꯇꯧꯕ ꯃꯇꯝꯗ, ꯏꯟꯗꯤꯌꯥꯒꯤ ꯑꯣꯏꯅꯁꯨ ꯌꯦꯡꯕ ꯃꯇꯝꯗ ꯑꯩꯈꯣꯏꯁꯦ ꯍꯧꯖꯤꯛ ꯋꯥꯔꯜꯗꯕꯨꯗꯤ ꯑꯩꯈꯣꯏꯅ ꯐꯥꯔꯁꯅꯤꯀꯣ, ꯄꯣꯄꯨꯂꯦꯁꯟꯗ ꯏꯟꯗꯤꯌꯥꯅ ꯇꯣꯞꯅꯦꯕ ꯂꯩꯁꯦ꯫ 1.48 ꯕꯤꯂꯤꯌꯟ ꯑꯗꯨꯃꯥꯏꯅ ꯂꯩ꯫ ꯍꯥꯏꯗꯤ 148 ꯀ꯭ꯔꯣꯔꯅꯦꯕ ꯂꯩꯁꯦ꯫ ꯁꯤꯗ ꯑꯦꯔꯥꯎꯟ 65% ꯄꯣꯄꯨꯂꯦꯁꯟꯁꯦ ꯕꯤꯂꯣ 35ꯅꯦꯕ꯫ ꯂꯥꯏꯛꯋꯥꯏꯁ ꯃꯅꯤꯄꯨꯔꯒꯤꯁꯨ ꯍꯧꯖꯤꯛꯁꯦ ꯂꯦꯇꯦꯁ ꯑꯩꯈꯣꯏꯅ ꯄ꯭ꯔꯣꯖꯦꯛꯇꯦꯠ ꯑꯣꯏꯕ ꯃꯥꯒꯤ ꯁꯦꯟꯁꯁꯄꯨꯗꯤ ꯑꯅꯧꯕ ꯂꯧꯗ꯭ꯔꯤꯀꯣ꯫ ꯑꯗ ꯆꯥꯎꯔꯥꯛꯄ 33 ꯂꯦꯛꯁ ꯃꯌꯥ ꯁꯨꯃꯥꯏꯅ ꯑꯗꯨꯝ ꯑꯥꯁꯄꯥꯁ ꯁꯨꯃꯥꯏꯅ ꯍꯥꯏꯌꯦꯕꯀꯣ꯫ ꯑꯗꯨꯗ ꯁꯤꯗꯁꯨ 60 ꯇꯨ 65%ꯁꯦ ꯕꯤꯂꯣ 35 ꯑꯦꯖ ꯉꯥꯛꯇꯅꯦꯕ꯫ ꯑꯗ 35 ꯑꯦꯖꯀꯤ ꯃꯈꯥꯗ ꯂꯩꯕꯁꯦ ꯋꯥꯟ ꯑꯣꯐ the most, ꯃꯣꯏꯁꯦ ꯍꯥꯏꯂꯤ ꯏꯅꯔꯖꯦꯇꯤꯛ ꯄꯤꯄꯜꯅꯦ, ꯏꯟꯊꯨꯖꯤꯌꯥꯁꯇꯤꯛ ꯑꯣꯏꯗꯣꯏꯅꯦ꯫ ꯃꯥꯅꯦ꯫ ꯃꯣꯏꯁꯦ ꯂꯝꯖꯤꯡ ꯂꯝꯇꯥꯛꯍꯧꯔꯒ ꯐꯖꯅ ꯑꯩꯈꯣꯏꯅ ꯁꯤꯖꯤꯟꯅꯍꯧꯔꯒꯗꯤ, they will be an asset to the state and the region. Asset ꯑꯣꯏꯗꯣꯏꯅꯦ ꯃꯣꯏꯁꯦ꯫ ꯃꯥꯅꯦ꯫ ꯐꯖꯅ ꯑꯩꯈꯣꯏꯅ ꯃꯣꯏꯁꯦ ꯍ꯭ꯌꯨꯃꯦꯟ ꯔꯤꯁꯣꯔꯁ ꯗꯤꯕꯂꯞꯃꯦꯟꯗ ꯊꯥꯖꯤꯜꯍꯧꯗ꯭ꯔꯕ, ꯍꯥꯏꯗꯤ ꯁ꯭ꯀꯤꯜ ꯑꯣꯏꯒꯦꯔꯥ, ꯏꯖꯨꯀꯦꯁꯟ, ꯍꯦꯜꯊ, ꯁꯤꯗ ꯐꯖꯅ ꯃꯣꯏꯁꯦ ꯊꯝꯍꯧꯗ꯭ꯔꯒꯗꯤ, they will be a liability. ꯂꯥꯏꯕꯤꯂꯤꯇꯤꯁꯤꯅꯦꯕ ꯁꯔꯀꯥꯔ ꯃꯊꯥ ꯁꯥꯗꯣꯏꯁꯦ꯫ ꯍꯣꯏ ꯍꯣꯏ꯫ ꯑꯦꯅꯤ ꯐꯣꯔꯝ ꯑꯣꯐ ꯒꯣꯔꯃꯦꯟ ꯂꯥꯛꯁꯅꯨ, ꯑꯗꯒꯤ ꯑꯦꯅꯤ ꯁ꯭ꯀꯤꯝ ꯇꯧꯁꯅꯨ, ꯂꯥꯏꯕꯤꯂꯤꯇꯤ ꯍꯥꯏꯕꯁꯤꯗꯤ ꯋꯥꯗꯣꯏꯅꯦ꯫ ꯍꯣꯏ꯫ ꯕꯔꯗꯟꯅꯦꯕ ꯂꯥꯏꯕꯤꯂꯤꯇꯤ ꯍꯥꯏꯁꯦ꯫ ꯃꯥꯅꯦ꯫ ꯑꯗꯣ, but there is no in between ꯍꯥꯏꯇꯥꯔꯦ꯫ ꯏꯗꯔ ꯂꯥꯛꯏꯕ ꯕꯤꯂꯣ 35ꯀꯤ ꯀꯥꯡꯕꯨꯁꯦ, ꯍꯧꯖꯤꯛ ꯂꯩꯔꯤꯕ ꯈ꯭ꯋꯥꯏꯗꯒꯤ ꯄꯣꯄꯨꯂꯦꯁꯟ ꯌꯥꯝꯅ ꯏꯟꯗꯤꯌꯥꯗ ꯂꯩꯔꯤ, ꯃꯅꯤꯄꯨꯔꯗꯁꯨ ꯂꯩꯔꯤꯀꯣ꯫ ꯍꯣꯏ ꯍꯣꯏ꯫ ꯃꯈꯣꯏꯁꯦ ꯏꯗꯔ ꯕꯔꯗꯟ ꯑꯣꯏꯕ ꯑꯃ ꯅꯠꯇ꯭ꯔꯒ ꯑꯦꯁꯦꯠ ꯑꯣꯏꯕ ꯑꯃ, ꯑꯅꯤꯁꯤꯗꯅꯦꯕ, ꯃꯔꯛꯇ ꯂꯩꯇꯦꯕ ꯃꯣꯏꯁꯦ꯫ ꯑꯗꯨꯅ ꯑꯩꯈꯣꯏꯅ ꯐꯖꯅ ꯁꯦꯝꯍꯧꯔꯒꯗꯤ ꯑꯦꯁꯦꯠ ꯑꯣꯏꯗꯣꯏꯅꯤ, ꯁꯦꯝꯍꯧꯗ꯭ꯔꯒꯗꯤ ꯕꯔꯗꯟ ꯑꯣꯏꯗꯣꯏꯅꯦꯕ꯫ ꯃꯥꯅꯦ ꯃꯥꯅꯦ꯫ ꯑꯗꯨꯅ ꯁꯤꯒꯤ ꯃꯇꯥꯡꯁꯤꯗꯗꯤ ꯑꯩꯈꯣꯏꯁꯦ ꯍꯥꯏꯗꯤ ꯇꯨꯃꯤꯟꯅ ꯐꯝꯖꯤꯜꯂ ꯂꯩꯕ ꯃꯇꯥꯡ ꯑꯣꯏꯗꯕ꯫ ꯃꯥꯅꯦ ꯃꯥꯅꯦ꯫ ꯍꯥꯏꯗꯤ ꯃꯤ ꯑꯍꯨꯝꯗ ꯃꯤ ꯑꯅꯤꯁꯦ ꯕꯤꯂꯣ 35ꯅꯦꯁꯨ ꯍꯥꯏꯔꯦ꯫ ꯑꯩꯈꯣꯏꯒꯤ ꯂꯥꯛꯀꯗꯧꯕ ꯍꯌꯦꯡꯋꯥꯏ ꯍꯣꯁꯄꯤꯇꯥꯜ ꯅꯨꯡꯉꯥꯏꯒꯗ꯭ꯔꯥ, ꯁ꯭ꯀꯨꯜ ꯅꯨꯡꯉꯥꯏꯒꯗ꯭ꯔꯥ, ꯀꯣꯂꯦꯖ ꯅꯨꯡꯉꯥꯏꯒꯗ꯭ꯔꯥ, ꯍꯣꯏ꯫ ꯑꯩꯈꯣꯏꯗ ꯄ꯭ꯔꯥꯏꯚꯦꯠ ꯖꯣꯕ ꯀꯌꯥꯝ ꯄꯤꯒꯅꯤ ꯍꯥꯏꯕꯁꯦ ꯑꯩꯈꯣꯏ ꯈꯨꯠꯇꯁꯨ ꯂꯩꯔꯦꯕ꯫ ꯍꯣꯏ ꯍꯣꯏ꯫ 18 ꯌꯔꯁ ꯁꯨꯕꯗ ꯑꯩꯈꯣꯏ ꯚꯣꯠ ꯊꯥꯗꯕ ꯌꯥꯔꯦ꯫ ꯃꯥꯅꯦ꯫ ꯑꯩꯈꯣꯏꯅ ꯄꯣꯂꯤꯁꯤ ꯑꯦꯟ ꯄ꯭ꯔꯣꯒ꯭ꯔꯥꯝ ꯂꯣꯏ ꯁꯦꯝꯃꯛꯄꯗ ꯑꯩꯈꯣꯏ ꯈꯨꯠ ꯂꯣꯏ ꯌꯥꯎꯗꯣꯏꯅꯦꯕ꯫ ꯃꯥꯅꯦ ꯃꯥꯅꯦ꯫ ꯑꯗꯨꯗꯤ ꯑꯩꯈꯣꯏꯅ why should youth lag behind? ꯑꯩꯅ ꯊꯝꯖꯅꯤꯡꯉꯤꯁꯦ, ꯌꯨꯠꯁꯤꯅ ꯀꯩꯗꯧꯕꯩ ꯃꯅꯤꯡ ꯍꯟꯗꯣꯏꯅꯣ? ꯑꯩꯈꯣꯏꯅꯁꯨ ꯄꯣꯄꯨꯂꯦꯁꯟ ꯌꯥꯝ ꯂꯩꯔꯦ꯫ ꯍꯣꯏ꯫ ꯑꯩꯈꯣꯏ ꯃꯌꯥꯝꯁꯤꯅ ꯄꯨꯟꯁꯤꯟꯕ ꯃꯇꯝꯁꯤꯗ ꯃꯥꯅꯦ꯫ ꯍꯥꯏꯗꯤ ꯁ꯭ꯇꯦꯠꯁꯤꯗ ꯂꯩꯔꯤꯕ ꯄ꯭ꯔꯣꯕ꯭ꯂꯦꯝ ꯃꯌꯥꯝꯁꯤꯗꯤ ꯁꯣꯜꯕ ꯂꯣꯏ ꯇꯧꯕ ꯌꯥꯏꯑꯕ꯫ ꯑꯗꯨꯗ ꯑꯩꯈꯣꯏꯅ ꯍꯥꯏꯗꯤ ꯍꯥꯏꯂꯤ ꯑꯦꯛꯇꯤꯚ ꯑꯣꯏꯔꯒ ꯀꯝꯃꯨꯅꯤꯇꯤ ꯈꯔꯒꯤ ꯌꯨꯠꯅ ꯊꯣꯛꯂꯛꯑꯒ ꯀꯝꯃꯨꯅꯤꯇꯤ ꯈꯔꯅ ꯊꯣꯛꯇꯕꯗꯤ ꯑꯃꯨꯛ ꯌꯥꯔꯣꯏꯀꯣ꯫ ꯍꯣꯏ ꯍꯣꯏ꯫ ꯄꯨꯂꯞ ꯃꯥꯟꯅꯅ ꯃꯥꯁ ꯀꯣꯟꯁꯤꯌꯁꯅꯦꯁ ꯍꯥꯏꯁꯦ, ꯍꯣꯏ꯫ ꯃꯌꯥꯝ ꯄꯨꯂꯞꯁꯦ ꯒ꯭ꯌꯥꯟ ꯇꯥꯃꯤꯟꯅꯕ ꯑꯃ ꯆꯪꯉꯦꯕ꯫ ꯑꯗꯨꯃꯥꯏꯅ ꯁꯤꯒꯤ ꯌꯨꯠꯀꯤ ꯃꯥꯏꯀꯩꯁꯤꯗꯁꯨ ꯁꯨꯃꯥꯏꯅ ꯍꯥꯏꯗꯤ ꯄꯣꯄꯨꯂꯦꯁꯟꯁꯨ ꯂꯩꯔꯤ ꯂꯩꯔꯤ ꯍꯥꯏꯔꯒꯁꯨ ꯑꯩꯈꯣꯏꯅ ꯁꯨꯝ ꯍꯥꯏꯗꯤ ꯏꯟꯗꯤꯐꯔꯦꯟꯁ ꯑꯃ ꯂꯩꯗꯅꯀꯣ꯫ ꯍꯣꯏ ꯍꯣꯏ꯫ ꯍꯥꯏꯗꯤ ꯑꯦ ꯇꯧꯖꯁꯅꯨꯗ, ꯄꯣꯂꯤꯇꯤꯛꯁꯁꯤꯗꯤ ꯃꯣꯠꯂꯦ ꯈꯣꯠꯂꯦꯅ ꯑꯗꯨꯝ ꯍꯥꯏꯗꯤ ꯂꯩꯌꯦꯕ ꯃꯌꯥꯝ ꯋꯥꯈꯜꯁꯦ꯫ ꯃꯥꯅꯦ ꯃꯥꯅꯦ꯫ ꯑꯗ ꯑꯩꯅ ꯑꯃꯨꯛ ꯊꯝꯖꯅꯤꯡꯉꯤꯁꯦ, ꯃꯣꯠꯂꯕ ꯄꯣꯠꯇꯣ ꯍꯥꯏꯗꯤ ꯗꯥꯏꯂꯨꯠ ꯇꯧꯊꯣꯛꯄ ꯑꯃꯗꯤ ꯆꯪꯉꯤ꯫ ꯁꯦꯡꯗꯣꯛꯄ ꯑꯃ ꯃꯊꯧ ꯁꯦꯡꯗꯣꯛꯄ ꯑꯃ ꯆꯪꯉꯤ, ꯗꯥꯏꯂꯨꯠ ꯇꯧꯊꯣꯛꯄꯤꯕ ꯑꯃ ꯆꯪꯉꯤ꯫ ꯍꯣꯏ ꯍꯣꯏ꯫ ꯑꯐꯕ ꯃꯌꯥꯝꯗꯨꯅ, ꯏꯁꯤꯡ ꯑꯐꯕꯗꯣ ꯃꯌꯥꯝꯗꯣ ꯂꯥꯛꯑꯒ ꯑꯃꯣꯠꯄ ꯖꯒꯥꯗꯣ ꯀꯣꯛꯇꯣꯏꯅꯦꯕ꯫ ꯑꯗ ꯆꯪꯁꯤꯟꯗ꯭ꯔꯒꯗꯤ ꯀꯃꯥꯏꯅ ꯁꯦꯡꯗꯣꯛꯀꯅꯤ ꯍꯥꯏꯕꯁꯨ ꯑꯃꯨꯛ ꯊꯝꯖꯅꯤꯡꯉꯤ꯫ ꯃꯥꯅꯦ ꯃꯥꯅꯦ꯫ ꯁꯤꯗꯩꯁꯤꯗ ꯌꯥꯝꯅ ꯑꯩꯈꯣꯏꯒꯤ ꯃꯔꯤꯛ ꯆꯨꯝꯕ ꯍꯥꯏꯕ ꯇꯥꯔꯦꯀꯣ, ꯆꯦꯇꯟꯅ ꯄꯨꯁꯤꯜꯂꯛꯏꯁꯦ ꯑꯩꯈꯣꯏ ꯌꯨꯠ ꯃꯌꯥꯝꯁꯤ ꯌꯥꯝꯅꯁꯨ ꯏꯝꯄꯣꯔꯇꯦꯟ ꯑꯣꯏꯔꯦ, ꯑꯗꯨꯒ ꯌꯨꯠꯁꯤꯡꯅꯁꯨ ꯍꯦꯟꯅ ꯄꯣꯄꯨꯂꯦꯁꯟꯁꯨ ꯍꯦꯜꯂꯦ꯫ ꯑꯗꯨꯒ ꯑꯩꯈꯣꯏꯗꯗꯤ ꯃꯅꯤꯄꯨꯔꯁꯤ ꯀꯝꯄꯦꯔꯦꯇꯤꯚꯂꯤ ꯋꯤꯠ ꯑꯗꯔ ꯁ꯭ꯇꯦꯠꯇ ꯑꯩꯈꯣꯏꯅ ꯍꯦꯟꯅꯁꯨ ꯁꯣꯛꯆꯜꯂꯦ ꯍꯥꯏꯕ ꯇꯥꯔꯦ ꯍꯧꯖꯤꯛꯁꯦ꯫ ꯏꯔꯥꯡꯁꯤꯅ꯫ ꯑꯩꯈꯣꯏ ꯍꯧꯖꯤꯛ ꯏꯔꯥꯡꯒ ꯇꯧꯔꯤꯁꯤ ꯆꯍꯤ 3 ꯍꯦꯜꯂꯛꯄ ꯍꯥꯏꯁꯦ ꯑꯩꯈꯣꯏꯗ ꯃꯥꯡꯖꯕꯒꯤ ꯃꯥꯡꯖꯕ ꯉꯥꯛꯇꯅꯤ, ꯅꯠꯇ꯭ꯔꯥꯀꯣ? ꯁꯤꯒꯤ ꯃꯇꯥꯡꯁꯤꯗ ꯌꯨꯠꯁꯤ ꯀꯃꯥꯏꯅ ꯑꯩꯈꯣꯏꯅ, ꯀꯩꯅꯣꯁꯨ ꯆꯦꯇꯟꯁꯨ ꯌꯨꯠ ꯑꯃꯅꯤꯀꯣ, ꯑꯩꯈꯣꯏꯒꯤ ꯆꯦꯇꯟꯕꯨꯗꯤ ꯁꯝꯍꯥꯎ ꯅꯪ ꯀꯩꯅꯣ ꯇꯧꯔꯒ ꯁꯤꯗꯒꯤ ꯐꯤꯜꯁꯤꯗ ꯂꯥꯛꯈ꯭ꯔꯦ꯫ ꯑꯗꯨꯅ ꯈꯤꯇꯪ ꯐꯣꯀꯁ ꯇꯧꯕ, ꯈꯤꯇꯪ ꯋꯥꯔꯛ ꯇꯧꯕꯁꯨ ꯉꯝꯗꯣꯏꯅꯤ ꯅꯠꯇ꯭ꯔꯥ? ꯍꯥꯏꯕꯗꯤ ꯔꯦꯁꯄꯣꯟꯁꯤꯕꯜ ꯄꯔꯁꯟꯗꯨ ꯑꯣꯏꯔꯛꯇꯣꯏꯅꯤ꯫ ꯋꯦꯔꯦꯁ ꯉꯁꯥꯏꯒꯤ ꯑꯩꯈꯣꯏꯒꯤ ꯁꯤꯇꯤꯖꯟ ꯑꯣꯏꯔꯤꯕ ꯑꯩꯈꯣꯏꯒꯤ ꯌꯨꯠ ꯃꯌꯥꯝꯁꯤꯗ ꯀꯃꯥꯏꯅ ꯑꯩꯈꯣꯏꯅ ꯏꯟꯁꯄꯥꯌꯔ ꯇꯧꯕ ꯌꯥꯏ, ꯑꯗꯨꯒ ꯃꯣꯏꯁꯤ ꯑꯇꯦꯟꯁꯟꯁꯤ ꯀꯃꯥꯏꯅ ꯗ꯭ꯔꯣ ꯇꯧꯍꯟꯕ ꯌꯥꯒꯅꯤ ꯍꯥꯏꯕꯁꯤ, ꯀꯩꯅꯣꯅꯁꯨ, ꯆꯦꯇꯟꯅꯁꯨ ꯊꯦꯡꯅꯕꯤꯔꯝꯅꯤ꯫ ꯑꯩꯈꯣꯏ ꯁꯣꯁꯥꯏꯇꯤꯗ ꯂꯩꯔꯤꯕ ꯌꯨꯠ ꯃꯌꯥꯝꯁꯤꯒꯤ ꯑꯩꯈꯣꯏ ꯀꯩꯅꯣꯁꯦ, ꯁꯤꯒꯤ ꯄꯣꯂꯤꯇꯤꯀꯦꯜꯒꯤ ꯚ꯭ꯌꯨꯁꯦ ꯂꯥꯛꯄ ꯃꯇꯝꯗ ꯑꯗꯨꯝ ꯅꯦꯒ꯭ꯂꯦꯛ ꯇꯧꯋꯦ ꯍꯥꯏꯕ꯫ ꯃꯥꯅꯤ꯫ ꯅꯦꯒ꯭ꯂꯦꯛꯁꯨ ꯇꯧꯏ, ꯑꯗꯨꯒ ꯑꯦꯇꯦꯟꯁꯟꯁꯤ ꯁꯨꯛꯌꯥꯎ ꯌꯥꯎꯗꯦ꯫ ꯌꯥꯎꯗꯦ꯫ ꯑꯗꯨꯒ ꯁꯤꯒꯤ ꯃꯇꯥꯡꯁꯦ ꯑꯩꯈꯣꯏꯁꯦ ꯑꯦꯇꯦꯟꯁꯟ ꯇꯧꯔꯤꯕ, ꯅꯦꯒ꯭ꯂꯦꯛ ꯇꯧꯔꯤꯁꯦ ꯑꯩꯈꯣꯏꯅ ꯀꯃꯥꯏꯅ ꯃꯣꯏꯁꯦ ꯐꯣꯀꯁ ꯑꯣꯏꯍꯟꯕ ꯌꯥꯏ? ꯕꯤꯀꯦꯖ ꯑꯩꯈꯣꯏ ꯁꯤꯗꯩꯁꯤꯗ ꯂꯥꯛꯄ ꯃꯇꯝꯁꯤꯗ ꯑꯩꯈꯣꯏꯅ ꯁꯤ ꯐꯣꯀꯁ ꯇꯧꯗ ꯇꯥꯔꯗꯤ ꯁꯣꯏꯊꯔꯛꯏꯁꯤꯅꯤ꯫ ꯁꯝꯅ ꯍꯥꯏꯔꯀꯥꯟꯗ ꯍꯧꯖꯤꯛ ꯒ꯭ꯌꯥꯟ ꯇꯥꯕ ꯑꯩꯈꯣꯏ ꯏꯟꯇꯦꯂꯦꯛ ꯃꯌꯥꯝ ꯑꯃ ꯂꯩꯔꯤꯁꯦ ꯀꯔꯤꯝ ꯇꯧꯕ ꯌꯥꯗꯦ ꯈꯪꯉꯒꯁꯨ, ꯑꯗꯨꯒ ꯏꯔꯥꯡ ꯊꯣꯛꯂꯛꯑꯒꯁꯨ ꯁꯣꯂꯨꯁꯟꯗꯤ ꯈꯪꯕ ꯃꯌꯥꯝ ꯑꯃ ꯌꯥꯎꯔꯤꯀꯣ꯫ ꯌꯥꯎꯏ꯫ ꯀꯣꯃꯟ ꯑꯣꯏꯅ ꯑꯗꯨꯝ ꯁꯤ ꯇꯧꯔꯒꯗꯤ ꯌꯥꯅꯤ ꯍꯥꯏꯕꯁꯦ, ꯕꯠ ꯃꯣꯏꯅ ꯑꯣꯊꯣꯔꯤꯇꯤ ꯅꯠꯇꯕꯅꯤꯅ, ꯃꯣꯏꯅ ꯔꯦꯁꯄꯣꯟꯁꯤꯕꯜ ꯄꯔꯁꯟꯗꯨ ꯅꯠꯇꯕꯅꯤꯅ ꯑꯩꯈꯣꯏꯒꯤ ꯁꯣꯂꯨꯁꯟꯁꯦ ꯇꯧꯔꯛꯈꯤꯗꯦ ꯅꯠꯇ꯭ꯔꯥ? ꯁꯣꯂꯨꯁꯟꯁꯦ ꯄꯨꯔꯛꯇꯗꯅ ꯑꯩꯈꯣꯏꯒꯤꯁꯦ ꯑꯗꯨꯝ ꯀꯟꯇꯤꯅ꯭ꯌꯨ ꯇꯧꯔꯒ ꯑꯗꯨꯝ ꯁ꯭ꯇꯤꯜ 3 ꯌꯔꯁꯁꯦ ꯑꯗꯨꯝ ꯀꯟꯇꯤꯅ꯭ꯌꯨ ꯇꯧꯔ ꯂꯥꯛꯏꯅꯤ ꯅꯠꯇ꯭ꯔꯥ? ꯁꯤꯁꯤꯗ ꯑꯩꯈꯣꯏꯒꯤ ꯌꯨꯠ ꯃꯌꯥꯝ ꯑꯃꯁꯨ ꯑꯩꯈꯣꯏꯒꯤ ꯔꯤꯁꯣꯔꯁꯐꯨꯜ ꯑꯣꯏꯕ ꯑꯗꯨꯒ ꯏꯟꯇꯦꯂꯦꯛ ꯑꯣꯏꯕ ꯀꯌꯥ ꯑꯃꯁꯨ ꯌꯥꯎꯔꯤꯅꯤ ꯅꯠꯇ꯭ꯔꯥ? ꯑꯗꯣ ꯃꯣꯏꯅ ꯅꯦꯒ꯭ꯂꯦꯛ ꯇꯧꯈꯤꯕꯁꯤꯡꯁꯤꯅꯁꯨ ꯑꯩꯈꯣꯏꯗ ꯗꯤꯁꯑꯦꯗꯚꯥꯟꯇꯦꯖꯦꯁ ꯑꯣꯏ ꯍꯥꯏꯕꯁꯤꯃꯗꯤ ꯌꯥꯕꯤꯅꯤꯡꯉꯝꯒꯅꯤ ꯍꯥꯏꯅ ꯈꯟꯖꯩꯀꯣ꯫ ꯑꯗꯣ ꯁꯤ ꯑꯩꯈꯣꯏꯒꯤ ꯂꯥꯛꯀꯗꯧꯔꯤꯕ ꯑꯩꯈꯣꯏꯒꯤ ꯀꯩꯅꯣꯁꯤꯗ ꯑꯩꯈꯣꯏꯒꯤ ꯔꯥꯏꯠ ꯇꯥꯏꯝ ꯍꯥꯏꯕ ꯇꯥꯔꯦ, ꯏꯂꯦꯛꯁꯟ ꯂꯥꯛꯄ ꯃꯇꯝꯁꯤꯗ ꯑꯩꯈꯣꯏ ꯔꯥꯏꯠ ꯇꯥꯏꯝꯅꯤ ꯅꯠꯇ꯭ꯔꯥ? ꯃꯥꯅꯤ꯫ ꯁꯤꯒꯤ ꯃꯇꯥꯡꯁꯤꯗ ꯌꯨꯠ ꯃꯌꯥꯝꯁꯦ ꯀꯃꯥꯏꯅ ꯐꯣꯀꯁ ꯇꯧꯍꯟꯅꯤꯡꯉꯤ, ꯑꯗꯨꯒ ꯑꯩꯈꯣꯏꯒꯤ ꯌꯨꯠ ꯃꯌꯥꯝꯁꯤꯗꯤ ꯀꯃꯥꯏꯅ ꯅꯦꯒ꯭ꯂꯦꯛ ꯀꯔꯤꯒꯤꯗꯃꯛꯇ ꯇꯧꯔꯤꯕꯅꯣ ꯍꯥꯏꯕꯗꯣ ꯅꯪꯒꯤ ꯚ꯭ꯌꯨ ꯑꯝꯇꯪ ꯊꯝꯕꯤꯔꯛꯑꯣ꯫ ꯑꯩꯒꯤ ꯁꯤꯒꯤ ꯚ꯭ꯌꯨꯁꯦ ꯇꯥꯃꯣ, ꯑꯦꯖꯨꯀꯦꯁꯟ, ꯑꯩꯈꯣꯏꯒꯤ ꯁꯤꯁꯇꯦꯝꯁꯦ, ꯑꯦꯖꯨꯀꯦꯁꯟ ꯁꯤꯁꯇꯦꯝꯒꯤ ꯑꯣꯏꯅꯗꯤ ꯀꯔꯤꯀꯨꯂꯝ ꯑꯃ ꯄꯤꯔꯒ, ꯁꯦꯂꯦꯕꯁ ꯄꯤꯔꯒ ꯂꯥꯏꯔꯤꯛꯁꯦ ꯄꯥꯔꯣꯅ ꯑꯗꯨꯝ ꯄꯤꯈ꯭ꯔꯕꯅꯦꯕ꯫ ꯃꯥꯅꯦ꯫ ꯑꯗꯨꯗ ꯑꯩꯅ ꯁꯨꯝ ꯎꯖꯔꯛꯄꯗ, ꯑꯩ ꯏꯁꯥꯒꯤ ꯐꯦꯃꯤꯂꯤꯗꯁꯨ ꯊꯦꯡꯅꯖꯈꯤꯕꯁꯦ, ꯀꯩ ꯊꯦꯡꯅꯒꯦ ꯍꯥꯏꯕꯗ, ꯑꯩꯈꯣꯏꯒꯤ ꯀ꯭ꯂꯥꯁ 6ꯀꯤ ꯃꯇꯨꯡꯗ ꯁꯨꯝ ꯀꯥꯈꯠꯂꯛꯄꯁꯦ, ꯁꯣꯁꯦꯜ ꯁꯥꯏꯟꯁ, ꯁꯥꯏꯟꯁ ꯂꯣꯏ ꯌꯥꯎꯔꯛꯏꯅꯤꯀꯣ꯫ ꯍꯣꯏ, ꯍꯣꯏ꯫ ꯏꯪꯂꯤꯁ, ꯃꯦꯊꯁ, ꯑꯗꯩ ꯑꯇꯣꯞꯄ ꯂꯦꯡꯒ꯭ꯋꯦꯖ ꯃꯌꯥꯝ ꯌꯥꯎꯔꯦ꯫ ꯍꯣꯏ꯫ ꯑꯗꯨꯗ ꯄꯦꯔꯦꯟꯁꯈꯩꯒꯤ ꯐꯣꯀꯁ ꯑꯦꯟ then ꯑꯉꯥꯡꯈꯩꯁꯤꯗꯁꯨ ꯑꯅꯝꯕ ꯁꯥꯏꯟꯁꯇ ꯂꯣꯏ ꯏꯜꯍꯜꯂꯛꯄ ꯍꯥꯏꯇꯥꯔꯦ꯫ ꯁꯣꯁꯦꯜ ꯁꯥꯏꯟꯁꯀꯤ ꯑꯩꯈꯣꯏ subject geography, history, political science, economics, ꯑꯗꯩ ꯁꯤꯚꯤꯛꯁ ꯀꯥꯏꯅ ꯊꯥꯏꯅ ꯇꯧꯔꯝꯃꯤ ꯃꯌꯥꯝꯁꯦ꯫ ꯁꯣꯁꯦꯜ ꯁꯥꯏꯟꯁꯦꯁ ꯍꯥꯏꯔꯤꯕ ꯄꯣꯠꯁꯦ ꯌꯥꯝꯅ ꯅꯦꯒ꯭ꯂꯦꯛ ꯇꯧꯕꯤꯈ꯭ꯔꯒ, ꯍꯥꯏꯗꯤ ꯁꯥꯏꯟꯁꯇ ꯇꯧꯔꯒ ꯆꯠꯂꯛꯑꯅꯤ, ꯐꯤꯖꯤꯛꯁꯀ ꯀꯦꯃꯦꯁꯇ꯭ꯔꯤꯒ ꯕꯥꯏꯑꯣꯒ ꯇꯧꯔꯒꯀꯣ, 10 ꯐꯥꯎꯁꯦ ꯁꯤꯗ ꯂꯥꯛꯑꯅꯤ꯫ 10 ꯐꯥꯎꯇꯤ ꯅꯝꯐꯨꯗ ꯄꯨꯂꯞ ꯇꯝꯃꯤꯟꯅꯔꯦ꯫ ꯃꯥꯅꯦ, ꯃꯥꯅꯦ꯫ ꯑꯗꯨꯕꯨ 11, 12 ꯌꯧꯔꯛꯄꯗꯒꯤꯗꯤ ꯍꯥꯏꯗꯤ ꯇꯣꯄꯔ ꯇꯣꯄꯔ ꯇꯥꯕꯈꯩꯁꯦ ꯄꯦꯔꯦꯟꯁꯈꯩꯅ ꯑꯁ ꯐꯤꯖꯤꯛꯁꯇ ꯀꯦꯃꯦꯁꯇ꯭ꯔꯤ ꯕꯥꯏꯑꯣ ꯇꯧꯔ ꯏꯟꯈ꯭ꯔꯅꯦꯕ, ꯗꯣꯛꯇꯔ ꯏꯟꯖꯤꯅꯤꯌꯔ ꯇꯧꯔꯒ꯫ ꯗꯣꯛꯇꯔ ꯏꯟꯖꯤꯅꯤꯌꯔ ꯄ꯭ꯔꯣꯐꯦꯁꯟꯁꯦ ꯑꯅꯤꯁꯤꯗꯒꯤ ꯍꯦꯟꯅꯁꯨ ꯑꯩꯈꯣꯏꯁꯨ ꯑꯣꯞ ꯇꯧꯕꯤꯔꯝꯗꯦ, ꯅꯠꯇ꯭ꯔꯥ? ꯍꯣꯏ꯫ ꯄꯦꯔꯦꯟꯁꯅ ꯒꯥꯏꯗ ꯇꯧꯕꯁꯨ ꯗꯣꯛꯇꯔ ꯑꯦꯟ ꯏꯟꯖꯤꯅꯤꯌꯔ, ꯑꯇꯩ ꯀꯩꯝ ꯎꯍꯟꯗꯕꯗꯣ꯫ ꯑꯗꯨ ꯂꯣꯏ ꯆꯠ ꯂꯩꯔꯦꯕ꯫ ꯍꯣꯏ, ꯑꯗꯨꯒ ꯍꯧꯖꯤꯛꯄꯨꯗꯤ ꯆꯦꯟꯖ ꯂꯥꯛꯑꯦ꯫ ꯆꯦꯟꯖꯁꯦ ꯐꯅꯌꯥꯝ ꯂꯥꯛꯑꯦ꯫ ꯂꯥꯛꯑꯒꯁꯨ ꯑꯩꯅ ꯊꯝꯖꯅꯤꯡꯕꯁꯦ, ꯍꯥꯏꯗꯤ ꯍꯣꯏ, ꯅꯣ ꯗꯥꯎꯠ ꯃꯥꯏ ꯃꯥꯏ ꯑꯄꯥꯝꯕ ꯀꯦꯔꯤꯌꯔ ꯀꯣꯔꯁ ꯆꯣꯏꯁꯅꯤ, ꯑꯗꯨꯗꯤ ꯑꯩꯈꯣꯏꯅ ꯀꯩꯝ ꯍꯥꯏꯕ ꯌꯥꯗꯦ꯫ ꯑꯗꯨꯕꯨ ꯁꯣꯁꯦꯜ ꯁꯥꯏꯟꯁꯦꯁꯁꯦ ꯐꯖꯅ ꯃꯨꯟꯅ ꯃꯔꯤꯛ ꯆꯨꯝꯅ ꯇꯝꯕꯤꯔꯒꯗꯤꯀꯣ, ꯑꯩꯈꯣꯏꯒꯤ ꯁꯣꯁꯥꯏꯇꯤꯗ ꯊꯣꯛꯏꯕ ꯏꯔꯥꯡꯁꯦ ꯊꯣꯛꯑꯣꯏꯕ꯫ ꯃꯥꯅꯦ, ꯃꯥꯅꯦ꯫ ꯏꯟꯇꯔꯦꯁꯇꯦꯗ ꯑꯣꯏꯕꯁꯤꯡ, ꯃꯦꯗꯤꯀꯦꯜ ꯐꯤꯜꯗ ꯄꯥꯝꯗꯕꯗꯁꯨ ꯄꯦꯔꯦꯟꯁꯅ ꯑꯩꯈꯣꯏꯒꯤ, ꯀꯩ ꯍꯥꯏꯇꯥꯔꯦ, ꯏꯟꯁꯇꯤꯒꯦꯠ ꯇꯧꯔꯒ ꯑꯗꯨꯝ ꯆꯪꯍꯟꯈꯤꯕ ꯀꯌꯥ ꯑꯃ ꯌꯥꯎꯏ꯫ ꯃꯈꯥ ꯇꯥꯕꯗ ꯗꯣꯛꯇꯔ ꯑꯣꯏꯅꯤꯡꯗꯕ, ꯏꯚꯟ ꯑꯩꯈꯣꯏꯒꯤ ꯐ꯭ꯔꯦꯟꯁꯤꯡꯗꯁꯨ, ꯁꯔꯀꯜꯗꯁꯨ ꯑꯗꯨꯝ ꯌꯥꯎꯔꯤ꯫ ꯑꯗꯣ ꯃꯣꯏꯅ ꯍꯧꯖꯤꯛꯇꯤ ꯄꯦꯔꯦꯟꯁ ꯃꯌꯥꯝꯁꯦ ꯃꯣꯏꯅ ꯀꯟꯚꯤꯟꯁ ꯇꯧꯕ ꯉꯝꯍꯧꯗꯕ ꯍꯥꯏꯕ ꯇꯥꯔꯦꯀꯣ꯫ ꯍꯥꯏꯗꯤ ꯃꯣꯏꯅ ꯑꯩꯈꯣꯏ ꯃꯆꯥ ꯃꯁꯨ ꯑꯣꯏꯕ ꯃꯇꯝꯗ ꯃꯣꯏꯅ ꯀꯟꯚꯤꯟꯁ ꯇꯧꯍꯧꯗꯕꯅꯤꯅ ꯑꯁꯣꯏꯕ ꯍꯥꯏꯕ ꯇꯥꯔꯦ ꯃꯣꯏꯁꯨ, ꯅꯠꯇ꯭ꯔꯥ? ꯀꯩꯅꯣ ꯍꯥꯏꯇꯥꯔꯦ, ꯃꯣꯏꯒꯤ ꯃꯦꯆ꯭ꯌꯣꯔ ꯑꯣꯏꯍꯧꯗꯕ ꯍꯥꯏꯒꯗ꯭ꯔꯥ, ꯑꯣꯔ ꯑꯩꯈꯣꯏꯒꯤ ꯇ꯭ꯔꯦꯗꯤꯁꯟ, ꯑꯩꯈꯣꯏꯒꯤ ꯑꯍꯟꯗ ꯋꯥ ꯉꯥꯡꯕ ꯌꯥꯗꯕꯒꯤ ꯑꯩꯈꯣꯏ ꯇ꯭ꯔꯦꯗꯤꯁꯟ ꯑꯃꯁꯨ ꯂꯩꯗꯅꯀꯣ, ꯑꯩꯈꯣꯏ ꯐꯗꯤ ꯌꯥꯝ ꯐꯖꯕ, ꯕꯠ ꯑꯆꯨꯝꯕ ꯁꯦꯝꯗꯣꯛꯄ ꯃꯇꯝꯗꯗꯤ ꯁꯤꯒꯤ ꯑꯩꯈꯣꯏꯅ ꯈꯤꯇꯪ ꯄ꯭ꯂꯦꯠꯐꯣꯝꯁꯤꯃ ꯊꯝꯕꯤꯔꯒꯗꯤ ꯑꯩꯈꯣꯏꯁꯦ ꯍꯦꯟꯅ ꯊꯨꯅ ꯆꯥꯎꯈꯠꯄ ꯌꯥꯕꯒꯤ ꯑꯩꯈꯣꯏ ꯀꯩꯅꯣꯗꯨꯃꯗꯤ ꯑꯣꯏꯗꯣꯏꯅꯤ, ꯅꯠꯇ꯭ꯔꯥ? ꯃꯥꯅꯤ꯫ ꯑꯗꯨꯅ ꯉꯁꯥꯏꯒꯤ ꯆꯦꯇꯟ ꯍꯥꯏꯔꯤꯁꯦ, ꯑꯩꯈꯣꯏꯒꯤ ꯁꯣꯁꯤꯌꯦꯜ ꯁꯥꯏꯟꯁꯦꯁꯁꯤ ꯃꯌꯥꯝꯁꯦ ꯐꯣꯀꯁ ꯇꯧꯅꯤꯡꯕ ꯃꯌꯥꯝ ꯇꯧꯍꯧꯔꯒꯗꯤ ꯑꯩꯈꯣꯏꯗꯁꯨ ꯍꯦꯟꯅ ꯑꯩꯈꯣꯏꯒꯤ ꯍꯌꯦꯡꯋꯥꯏ ꯇꯨꯡ ꯀꯨꯏꯅ ꯆꯠꯆꯕꯗ ꯃꯥꯏ ꯀꯦꯔꯤꯌꯔ ꯑꯇꯣꯞꯄ ꯑꯣꯞꯁꯟ ꯆꯠꯆꯔꯒꯁꯨ ꯍꯣꯏ, ꯍꯣꯏ꯫ ꯁꯣꯁꯦꯜ ꯁꯥꯏꯟꯁꯇ ꯌꯥꯎꯔꯤꯁꯦ ꯃꯔꯤꯛ ꯆꯨꯝꯅ ꯈꯪꯍꯧꯔꯒꯗꯤ, ꯍꯣꯏ, ꯍꯣꯏ꯫ ꯍꯥꯏꯗꯤ ꯌꯥꯝ ꯄ꯭ꯔꯦꯛꯇꯤꯀꯦꯜ ꯑꯣꯏꯅ ꯍꯥꯏꯖꯒꯦꯕ꯫ ꯁꯥꯏꯟꯁ ꯁꯝꯅ ꯍꯥꯏꯕꯗ, ꯀꯣꯟꯁꯇꯤꯇ꯭ꯌꯨꯁꯟ ꯑꯣꯐ ꯏꯟꯗꯤꯌꯥ꯫ ꯍꯣꯏ, ꯁꯤ ꯁꯕꯖꯦꯛ ꯂꯣꯏ ꯂꯥꯛꯇꯣꯏꯅꯤꯀꯣ ꯁꯤꯗ꯫ ꯁꯥꯏꯟꯁ ꯍꯥꯏꯕꯁꯤꯗꯤ ꯂꯦꯕꯣꯔꯦꯇꯔꯤꯗ ꯃꯥꯒꯤ ꯇꯦꯁꯇꯦꯠ ꯇꯧꯔꯒ ꯔꯤꯌꯦꯛꯁꯟꯗꯨ ꯁꯤ ꯊꯣꯛꯏ, ꯁꯤ ꯔꯤꯖꯜ ꯇꯥꯏ ꯑꯩꯈꯣꯏ ꯎꯔꯤꯅꯦꯕ꯫ ꯂꯥꯏꯛꯋꯥꯏꯁ, ꯁꯣꯁꯦꯜ ꯁꯥꯏꯟꯁꯦꯁꯁꯤꯁꯨ ꯁꯣꯁꯥꯏꯇꯤꯗ ꯇꯧꯔꯤꯕ ꯑꯦꯛꯁꯄꯦꯔꯤꯃꯦꯟ ꯃꯈꯜ ꯑꯃꯅꯦ꯫ ꯃꯥꯅꯦ, ꯃꯥꯅꯦ꯫ ꯁꯣꯁꯥꯏꯇꯤꯗ ꯀꯔꯤ ꯊꯣꯛꯏ, ꯀꯔꯤ ꯇꯧꯔꯤ, ꯀꯃꯥꯏꯅ ꯇꯧꯔꯒ ꯔꯤꯗ꯭ꯔꯦꯁꯦꯜ ꯃꯦꯀꯥꯅꯤꯖꯝ ꯂꯩ꯫ ꯐꯣꯔ ꯑꯦꯛꯖꯥꯝꯄꯜ, ꯀꯝꯃꯨꯅꯦꯂꯤꯖꯝ ꯍꯥꯏ꯫ ꯍꯣꯏ꯫ ꯀꯝꯃꯨꯅꯦꯜ ꯈꯥꯏꯔꯒ ꯑꯩꯈꯣꯏꯒꯤ ꯇꯧꯔꯛꯄ ꯊꯕꯛ ꯊꯧꯔꯝ ꯃꯌꯥꯝꯁꯦ, ꯁꯤꯁꯦ ꯁꯣꯁꯦꯜ ꯁꯥꯏꯟꯁꯇ, ꯄꯣꯂꯤꯇꯤꯀꯦꯜ ꯁꯥꯏꯟꯁꯇꯁꯨ ꯁꯤꯒꯤꯁꯦ ꯇꯣꯄꯤꯛ ꯑꯣꯏꯅ ꯑꯗꯨꯝ ꯌꯥꯎꯔꯤꯅꯦꯕ꯫ ꯍꯣꯏ, ꯍꯣꯏ꯫ ꯁꯨꯃꯥꯏꯅ ꯇꯧꯔꯒꯗꯤ ꯁꯤꯒꯤ ꯔꯤꯗ꯭ꯔꯦꯁꯦꯜ ꯂꯩ, ꯁꯨꯃꯥꯏꯅ ꯇꯧꯔꯒꯗꯤ ꯁꯤ ꯂꯩ ꯍꯥꯏꯕꯁꯦ ꯑꯣꯜꯔꯦꯗꯤ ꯇꯥꯛꯑ ꯇꯝꯕꯤꯔ ꯂꯩꯔꯕꯅꯦꯕ꯫ ꯁꯤꯗ ꯑꯩꯈꯣꯏꯅ ꯁꯣꯁꯦꯜ ꯁꯥꯏꯟꯁꯇ ꯌꯥꯝ ꯐꯣꯀꯁ ꯇꯧꯔꯨꯗꯕ꯫ ꯇꯧꯔꯨꯗꯕꯅꯤꯅ ꯑꯩꯈꯣꯏꯁꯦ ꯍꯧꯖꯤꯛꯁꯦ ꯁꯣꯂꯨꯁꯟ ꯎꯗꯕꯒꯨꯝ ꯇꯧꯋꯦꯕ꯫ ꯍꯣꯏ, ꯍꯣꯏ꯫ ꯈꯪꯕ ꯏꯟꯇꯦꯂꯦꯛꯆꯨꯋꯦꯜ ꯃꯌꯥꯝ ꯑꯃꯁꯤꯅ ꯑꯃꯨꯛ ꯀꯃꯥꯏꯅ ꯇꯧꯒꯦ ꯍꯥꯏꯕꯗ, ꯃꯣꯏꯅꯗꯤ ꯃꯌꯥꯝꯗꯣ ꯂꯣꯏꯅꯃꯛ ꯈꯪꯍꯟꯕꯗꯤ ꯑꯃꯨꯛ ꯉꯝꯗꯕ꯫ ꯑꯗꯨꯅ ꯑꯦꯖꯨꯀꯦꯁꯟ ꯁꯤꯁꯇꯦꯝꯁꯤꯗꯁꯨ ꯍꯥꯏꯗꯤ ꯃꯌꯥꯝꯁꯤꯅ ꯍꯦꯟꯅ ꯁꯣꯁꯦꯜ ꯁꯥꯏꯟꯁꯇꯁꯨ ꯐꯣꯀꯁꯇꯣ, ꯁꯥꯏꯟꯁꯇ ꯄꯤꯕꯤꯕ ꯐꯣꯀꯁ ꯑꯗꯨꯃꯥꯏꯅ ꯁꯣꯁꯦꯜ ꯁꯥꯏꯟꯁꯇꯁꯨ ꯄꯤꯕꯤꯔꯒꯗꯤ ꯏꯀ꯭ꯋꯦꯂꯤ꯫ ꯏꯀ꯭ꯋꯦꯂꯤ, ꯃꯥꯁꯨ ꯋꯦꯜ ꯑꯦꯖꯨꯀꯦꯇꯦꯠ ꯄꯔꯁꯟ ꯑꯗꯨꯝ ꯑꯣꯏꯖꯈꯤꯗꯣꯏꯅꯤ꯫ ꯍꯣꯏ, ꯍꯣꯏ꯫ ꯃꯥꯅ ꯇꯝꯕ ꯃꯇꯝꯗꯨꯗꯀꯣ꯫ ꯃꯥꯅꯤ꯫ ꯑꯗꯣ ꯀꯦꯔꯤꯌꯔ ꯑꯇꯣꯞꯄ ꯆꯠꯆꯈꯤꯕꯗꯤ ꯆꯠꯆꯈ꯭ꯔꯦ꯫ ꯑꯗꯨꯕꯨ ꯍꯦꯟꯅ ꯑꯦꯋꯦꯔ ꯑꯣꯏꯕ ꯁꯣꯁꯥꯏꯇꯤꯗ ꯍꯣꯏ, ꯂꯩꯔꯛꯄ ꯃꯇꯝꯗ, ꯍꯥꯏꯗꯤ ꯌꯥꯝꯅ ꯄꯔꯁꯣꯅꯦꯜ ꯑꯣꯏꯕ ꯑꯩꯉꯣꯟꯗ ꯑꯩꯅ ꯊꯦꯡꯅꯖꯕ ꯑꯃ ꯂꯩꯕꯀꯣ꯫ ꯍꯣꯏ, ꯌꯥꯝ ꯅꯨꯡꯉꯥꯏꯇꯕ ꯏꯟꯁꯇꯦꯟ ꯑꯝꯇꯪ ꯑꯩ ꯂꯤꯖꯒꯦ꯫ ꯐ꯭ꯔꯦꯟ ꯑꯃ, ꯃꯥꯁꯦ ꯁꯨꯝ ꯍꯥꯏꯗꯤ ꯑꯩꯈꯣꯏ ꯋꯥꯠꯁꯑꯦꯞ ꯁ꯭ꯇꯦꯇꯁ, ꯐꯦꯁꯕꯨꯛ ꯁ꯭ꯇꯦꯇꯁ ꯁꯨꯝ ꯊꯥꯒꯠꯅꯩꯅꯀꯣ꯫ ꯑꯗ ꯀꯣꯇꯥꯒꯤ ꯔꯤꯖꯔꯚꯦꯁꯟꯒꯤ ꯄꯣꯠꯁꯦ ꯁꯨꯝ ꯏꯕ ꯍꯥꯏꯇꯥꯔꯦꯀꯣ꯫ ꯍꯥꯏꯗꯤ ꯀꯣꯇꯥꯗ ꯇꯝꯃꯛꯈꯤꯕ ꯃꯤꯅꯕꯨ ꯀꯌꯥꯝ ꯖꯨꯒꯣꯠ ꯆꯥꯗꯣꯏꯅꯣ, ꯔꯤꯖꯔꯚꯦꯁꯟꯗ ꯇꯝꯕ ꯃꯤꯅꯕꯨ ꯀꯌꯥꯝ ꯖꯨꯒꯣꯠ ꯆꯥꯗꯣꯏꯅꯣ, ꯖꯦꯅꯔꯦꯜꯁꯨ ꯅꯠꯇꯅ ꯀꯥꯏꯅ ꯁꯨꯝ ꯏꯌꯦꯕꯀꯣ꯫ ꯃꯥꯅꯦ꯫ ꯑꯗ ꯃꯥꯁꯦ ꯋꯦꯜ ꯑꯦꯖꯨꯀꯦꯇꯦꯠ ꯄꯔꯁꯟꯅꯦꯕ꯫ ꯑꯗ ꯑꯩꯅ ꯁꯨꯝ ꯈꯜꯂꯦꯕ, ꯍꯥꯏꯗꯤ ꯋꯥꯈꯜ ꯏꯇꯣꯟꯗ ꯍꯥꯏꯗꯤ ꯁꯣꯁꯦꯜ ꯁꯥꯏꯟꯁꯇꯣ ꯈꯖꯤꯛ ꯍꯦꯟꯅ ꯈꯪꯉꯝꯃꯒꯗꯤ ꯃꯥꯅ ꯍꯥꯏꯔꯤꯁꯦ ꯍꯥꯏꯔꯛꯑꯣꯏꯅ꯫ ꯀꯩꯒꯤꯅꯣꯗꯤ ꯏꯟꯗꯤꯌꯥꯗ ꯂꯩꯔꯤꯕ ꯔꯤꯖꯔꯚꯦꯁꯟ ꯁꯤꯁꯇꯦꯝꯁꯦ ꯀꯃꯥꯏꯅ ꯂꯩꯒꯤꯅꯣ ꯍꯥꯏꯔꯒꯗꯤ, ꯃꯤꯗꯣ ꯏꯀꯣꯅꯣꯃꯤꯀꯦꯂꯤ ꯄꯩꯁꯥ ꯄꯥꯏꯗꯦ, ꯃꯥꯗꯣ ꯂꯥꯏꯔꯕ ꯏꯃꯨꯡꯅꯦꯅ ꯄꯤꯕ ꯅꯠꯇꯦ꯫ ꯑꯟꯗꯔ ꯄ꯭ꯔꯤꯚꯤꯂꯦꯖ ꯍꯥꯏꯇꯥꯔꯦ, ꯅꯠꯇ꯭ꯔꯥ? ꯑꯟꯗꯔ ꯄ꯭ꯔꯤꯚꯤꯂꯦꯖꯁꯦ ꯀꯃꯥꯏꯅ ꯍꯥꯏꯕꯗꯤ, ꯑꯩꯈꯣꯏꯒꯤ ꯏꯟꯗꯤꯌꯥꯗ ꯊꯥꯏꯅꯗꯒꯤ ꯁꯣꯁꯥꯏꯇꯤꯁꯤꯗ, ꯏꯟꯗꯤꯌꯥꯗ ꯍꯥꯟꯅ ꯃꯣꯅꯥꯔꯀꯤ ꯂꯩꯔꯝꯃꯤ꯫ ꯍꯣꯏ, ꯍꯣꯏ꯫ ꯑꯗꯒꯤ ꯗꯦꯃꯣꯀ꯭ꯔꯦꯁꯤꯁꯦ ꯀꯣꯟꯅ ꯂꯥꯛꯄꯅꯤ꯫ ꯑꯗꯣ ꯆꯍꯤ ꯂꯤꯁꯤꯡ ꯂꯤꯁꯤꯡ ꯍꯦꯟꯅ ꯃꯥꯅꯦ, ꯍꯤꯁꯇ꯭ꯔꯤꯅ ꯇꯥꯛꯏ ꯅꯠꯇ꯭ꯔꯥ? ꯍꯤꯁꯇ꯭ꯔꯤꯅ ꯇꯥꯛꯏꯅꯦꯕ ꯁꯤꯁꯦ꯫ ꯑꯗꯨ ꯐꯖꯅ ꯈꯪꯉꯝꯃꯗꯤ ꯃꯥꯗꯣ ꯍꯥꯏꯔꯣꯏꯗꯣꯏꯅꯦꯕ꯫ ꯃꯥꯅꯦ꯫ ꯆꯍꯤ ꯂꯤꯁꯤꯡ ꯀꯌꯥ ꯑꯃ, 3000-4000 ꯍꯦꯟꯅ ꯅꯝꯊꯈ꯭ꯔꯕ ꯁꯦꯛꯁꯟ ꯑꯣꯐ ꯁꯣꯁꯥꯏꯇꯤ ꯂꯩꯌꯦꯕ꯫ ꯍꯥꯏꯗꯤ ꯁꯦꯗꯨꯜ ꯇ꯭ꯔꯥꯏꯕ ꯄꯤꯔꯤꯕ, ꯍꯣꯏ, ꯍꯣꯏ꯫ ꯁꯦꯗꯨꯜ ꯀꯥꯁ ꯄꯤꯔꯤꯕ, ꯑꯗꯒꯤ ꯑꯩꯈꯣꯏ OBC ꯄꯤꯕꯗ ꯌꯥꯎꯔꯤꯕ ꯃꯌꯥꯝꯁꯦꯀꯣ, ꯗꯂꯤꯠꯁ ꯀꯥꯏꯅ ꯍꯧꯖꯤꯛ ꯂꯩꯔꯤ ꯃꯌꯥꯝꯁꯦ꯫ ꯍꯣꯏ, ꯃꯥꯅꯦ꯫ ꯃꯣꯏꯁꯦ ꯀꯃꯥꯏꯅ ꯔꯤꯖꯔꯚꯦꯁꯟ ꯄꯤꯒꯤꯅꯣ ꯍꯥꯏꯁꯦ, ꯃꯣꯏꯗ ꯁꯤꯁꯇꯦꯝ ꯈꯔ ꯃꯣꯏꯗ ꯅꯦꯒ꯭ꯂꯦꯛ ꯇꯧꯕꯤꯔꯒ ꯃꯣꯏꯁꯦ ꯊꯑꯣꯏꯀꯤ ꯑꯩꯈꯣꯏꯗꯤ ꯍꯥꯏꯗꯤ ꯒ꯭ꯔꯣꯊ ꯂꯩꯍꯜꯂꯛꯇꯕ ꯀꯥꯡꯕꯨ ꯑꯣꯏꯌꯦꯕ꯫ ꯃꯥꯅꯦ, ꯃꯥꯅꯦ꯫ ꯏꯟꯍꯤꯕꯤꯠ ꯇꯧꯕꯤꯈ꯭ꯔꯦꯕ ꯆꯍꯤ 1000ꯃꯨꯛ ꯍꯦꯟꯅ꯫ ꯍꯣꯏ, ꯍꯣꯏ꯫ ꯑꯗꯨꯒꯤ ꯀꯥꯡꯕꯨꯗꯨꯕꯨ ꯑꯞꯂꯤꯐ ꯇꯧꯁꯦ ꯍꯥꯏꯕꯒꯤ ꯈꯟꯗꯣꯛꯑꯒ ꯔꯤꯖꯔꯚꯦꯁꯟꯁꯦ ꯄꯤꯕꯅꯦꯕ꯫ ꯑꯗꯨꯒ ꯔꯤꯖꯔꯚꯦꯁꯟ ꯄꯤꯔꯕ ꯃꯇꯨꯡꯗ ꯃꯣꯏꯗꯣ ꯃꯌꯥꯝꯗꯨꯒ ꯂꯦꯡꯕꯥꯟ ꯃꯥꯟꯅꯅꯕ ꯊꯥꯒꯠꯁꯤ ꯍꯥꯏꯕꯒꯤ ꯁꯤꯁꯇꯦꯝ ꯑꯃꯈꯛꯅꯦꯕ ꯔꯤꯖꯔꯚꯦꯁꯟ ꯍꯥꯏꯁꯦ꯫ ꯃꯥꯅꯦ꯫ ꯑꯗ ꯑꯩꯅ ꯑꯃꯨꯛ ꯈꯜꯂꯦ, ꯔꯤꯖꯔꯚꯦꯁꯟꯗ ꯂꯥꯛꯄ ꯃꯤꯗꯣ ꯌꯥꯝ ꯕꯥꯏꯁ ꯑꯣꯏꯕꯤꯗꯣ꯫ ꯄ꯭ꯂꯁ ꯋꯦꯔꯑꯦꯁ ꯋꯥꯟꯁ ꯑꯦꯟꯇ꯭ꯔꯥꯟꯁꯇꯣ ꯃꯥꯒꯤ ꯔꯤꯖꯔꯚꯦꯁꯟꯗꯣ ꯆꯪꯈ꯭ꯔꯁꯦꯕꯀꯣ, ꯄꯥꯁ ꯑꯥꯎꯠ ꯇꯧꯕꯗꯤ ꯔꯤꯖꯔꯚꯦꯁꯟꯅ ꯌꯥꯗꯦꯕ꯫ ꯄꯥꯁ ꯑꯥꯎꯠ ꯇꯧꯕꯗꯤ ꯁꯦꯝ ꯀꯣꯏꯁꯟ ꯄꯦꯄꯔꯅꯤ, ꯃꯥꯅꯦ꯫ ꯁꯦꯝ ꯃꯥꯔꯛꯇ ꯄꯥꯁ ꯑꯥꯎꯠ ꯇꯧꯅꯔꯛꯇꯣꯏꯅꯦꯕ꯫ ꯍꯣꯏ, ꯍꯣꯏ꯫ ꯑꯗꯨꯅ ꯃꯤꯅ ꯌꯥꯔꯦ, ꯄꯥꯁ ꯑꯥꯎꯠ ꯇꯧꯔꯒ ꯊꯣꯛꯂꯛꯄ, ꯑꯦꯂꯤꯖꯤꯕꯜ ꯑꯣꯏꯔꯦ ꯑꯦꯂꯤꯖꯤꯕꯜ ꯑꯣꯏꯔꯦ ꯍꯥꯏꯔꯒ, ꯍꯥꯏꯗꯤ ꯑꯦꯟꯇ꯭ꯔꯥꯟꯁ ꯃꯥꯒꯤ ꯉꯁꯥꯏꯒꯤ ꯑꯦꯗꯃꯤꯁꯟ ꯇꯧꯕꯇꯪꯗꯤ ꯔꯤꯖꯔꯚꯦꯁꯟ ꯆꯪꯉꯤ꯫ ꯑꯗꯨꯕꯨ ꯑꯗꯨꯒꯤ ꯃꯇꯨꯡꯗꯗꯤ ꯃꯥꯅꯦ꯫ ꯃꯥꯗꯣ ꯑꯗꯨꯝ ꯀꯝꯄꯤꯇꯤꯁꯟꯗꯣ ꯆꯞ ꯃꯥꯟꯅꯗꯣꯏꯅꯤ꯫ ꯆꯞ ꯃꯥꯟꯅꯅ ꯆꯠꯈ꯭ꯔꯕꯅꯦꯕ꯫ ꯑꯗꯒꯤ ꯃꯥꯒꯤ ꯁꯛꯁꯦꯁ ꯑꯣꯏꯕ ꯃꯇꯝꯗꯁꯨ, ꯃꯥꯒꯤ ꯁꯛꯁꯦꯁꯐꯨꯜ ꯄ꯭ꯔꯣꯐꯦꯁꯅꯦꯜ ꯑꯣꯏꯕ ꯃꯇꯝꯗ, ꯃꯥ ꯃꯁꯥ ꯃꯁꯥꯒꯤ ꯇꯦꯂꯦꯟꯠ ꯑꯃꯗꯤ ꯃꯥꯒꯤ ꯁ꯭ꯀꯤꯜꯁ, ꯃꯥꯒꯤ ꯄꯣꯇꯦꯟꯁꯤꯌꯦꯜꯗꯨꯅ ꯎꯠꯆꯒꯗꯕꯅꯤ, ꯅꯠꯇ꯭ꯔꯥ? ꯃꯥꯅꯦ, ꯃꯥꯅꯦ꯫ ꯃꯥꯗꯣ ꯆꯪꯈ꯭ꯔꯦ ꯍꯥꯏꯔꯒ ꯍꯦꯛꯇ ꯑꯣꯏꯕ ꯅꯠꯇꯦ, ꯑꯣꯏꯕ ꯅꯠꯇ꯭ꯔꯥ? ꯅꯠꯇꯦꯕ꯫ ꯏꯟ ꯀꯦꯁ ꯑꯣꯐ ꯗꯣꯛꯇꯔꯗꯁꯨ, ꯃꯦꯗꯤꯀꯦꯜ ꯐꯤꯜꯁꯤꯗ ꯑꯦꯕ꯭ꯔꯤ ꯏꯌꯔ ꯃꯣꯏ ꯄꯥꯁ ꯑꯥꯎꯠ ꯇꯧꯔꯤꯅꯤ ꯆꯍꯤ ꯈꯨꯗꯤꯡꯒꯤ, ꯂꯤꯁꯤꯡ ꯂꯤꯁꯤꯡꯗ, ꯅꯠꯇ꯭ꯔꯥ? ꯂꯥꯛ ꯂꯥꯛꯄ ꯍꯥꯏꯔꯝꯕ ꯌꯥꯏ꯫ ꯑꯗꯨ ꯀꯩꯁꯨ ꯂꯣꯏꯅꯃꯛꯇꯣ ꯀꯩꯅꯣ ꯑꯣꯏꯗꯦꯗꯅꯀꯣ, ꯃꯥꯒꯤ ꯄ꯭ꯂꯦꯠꯐꯣꯔꯝ ꯑꯃꯃꯝꯗꯤ ꯀꯟꯕ ꯉꯝꯗꯕ ꯃꯌꯥꯝꯁꯨ ꯌꯥꯎꯔꯤꯗꯅ꯫ ꯃꯥꯅꯦ꯫ ꯑꯗꯨꯅ ꯑꯩꯒꯤ ꯏꯟꯗꯤꯕꯤꯖꯨꯋꯦꯜ ꯚ꯭ꯌꯨꯁꯤꯗꯤ ꯑꯩꯈꯣꯏꯒꯤ ꯀꯩꯅꯣ ꯇꯧꯕꯗꯤ ꯐꯩ ꯍꯥꯏꯅ ꯊꯝꯅꯤꯡꯕꯅꯤ, ꯅꯠꯇ꯭ꯔꯥ? ꯍꯥꯏꯕꯗꯤ ꯁ꯭ꯇꯦꯇꯁ ꯍꯥꯏꯁꯦ ꯍꯧꯖꯤꯛꯁꯤ ꯌꯥꯝꯅꯁꯨ ꯀꯩꯅꯣ ꯑꯣꯏꯔꯦ, ꯑꯗꯨꯒ ꯚꯥꯏꯔꯦꯜ ꯆꯠꯄꯒꯤ ꯀꯩꯅꯣ ꯃꯌꯥꯝꯁꯨ ꯌꯥꯝ ꯂꯩꯔꯤ, ꯃꯥꯅ ꯁꯣꯁꯤꯌꯦꯜ ꯃꯤꯗꯤꯌꯥꯗ ꯄꯣꯁ ꯇꯧꯔꯛꯑꯒꯗꯤ, ꯅꯠꯇ꯭ꯔꯥ? ꯑꯗꯨꯅ ꯑꯗꯣ ꯑꯩꯅ ꯀꯩꯁꯨ ꯅꯠꯇꯕꯗ ꯉꯁꯥꯏꯒꯤ ꯃꯔꯛ ꯊꯠꯅ ꯇꯥꯃꯣ, ꯍꯣꯏ, ꯍꯣꯏ꯫ ꯍꯥꯏꯗꯤ ꯁꯣꯁꯦꯜ ꯁꯥꯏꯟꯁꯇꯣ ꯐꯖꯅ ꯐꯣꯀꯁ ꯇꯧꯖꯔꯝꯃꯒꯗꯤ ꯍꯥꯏꯔꯤꯕ ꯃꯤꯗꯨꯁꯨ, "ꯑꯦ, ꯁꯤꯗꯤ ꯁꯨꯃꯥꯏꯅ" ꯍꯥꯏꯔꯝꯃꯣꯏ ꯍꯥꯏꯕ꯫ ꯍꯥꯏꯔꯝꯃꯣꯏꯕ꯫ ꯃꯥꯅꯦ, ꯍꯥꯏꯗꯤ ꯃꯥꯅꯦ꯫ ꯁꯨꯝꯕ ꯃꯆꯥ ꯃꯆꯥꯁꯦ ꯃꯤ ꯈꯔ ꯑꯃꯗꯗꯤ ꯑꯃꯨꯛ ꯗꯤꯞꯂꯤ ꯍꯔꯠ ꯇꯧꯗꯣꯏꯅꯦꯕ꯫ ꯍꯣꯏ, ꯍꯣꯏ꯫ ꯍꯥꯏꯗꯤ ꯑꯦꯛꯖꯥꯝꯄꯜ, ꯑꯩꯗꯤ OBC ꯀꯩꯅꯣꯅꯦ, ꯀꯦꯇꯥꯒꯣꯔꯤꯅꯦ꯫ ꯑꯗꯨꯗ ꯑꯩꯅ ꯁꯦꯗꯨꯜ ꯇ꯭ꯔꯥꯏꯕꯀꯤ ꯑꯣꯔ ꯁꯦꯗꯨꯜ ꯀꯥꯁꯀꯤ ꯃꯤ ꯑꯃꯗ ꯑꯩꯅ ꯉꯥꯡꯁꯦꯕ, ꯏꯈꯠꯁꯦꯕ꯫ ꯃꯥꯅꯦ꯫ ꯑꯩꯅ ꯈꯪꯗꯅ ꯏꯁꯦꯕ꯫ ꯑꯗꯨꯗ ꯃꯣꯏꯗ ꯑꯃꯨꯛ ꯗꯤꯞꯂꯤ ꯍꯔꯠ ꯇꯧꯗꯣꯏꯅꯦꯕ ꯍꯧꯖꯤꯛꯀꯤ ꯄꯣꯠꯁꯦ꯫ ꯃꯥꯅꯦ꯫ ꯋꯦꯔꯦꯁ ꯂꯩꯔꯤꯕ ꯁꯤꯁꯇꯦꯝꯗꯣ ꯀꯃꯥꯏꯅ ꯂꯥꯛꯈꯤꯕꯅꯣꯗꯣ ꯈꯪꯕꯤꯔꯒꯗꯤ ꯑꯩꯈꯣꯏꯗꯣ ꯍꯦꯟꯅ ꯏꯟꯀ꯭ꯂꯨꯁꯤꯞ ꯑꯣꯏꯗꯣꯏꯅꯦꯕ꯫ ꯍꯣꯏ, ꯍꯣꯏ꯫ ꯍꯥꯏꯗꯤ ꯑꯃꯒ ꯑꯃꯒ ꯑꯟꯗꯔꯁꯇꯦꯟ ꯇꯧꯃꯤꯟꯅꯔꯒ ꯁꯣꯁꯥꯏꯇꯤ ꯍꯥꯏꯁꯤꯗꯤ ꯄꯨꯂꯞ ꯂꯩꯃꯤꯟꯅꯗꯣꯏꯅꯦꯕ꯫ ꯃꯥꯅꯦ, ꯃꯥꯅꯦ꯫ ꯑꯗꯨꯅ ꯑꯗꯨꯃꯥꯏꯅ ꯁꯣꯁꯦꯜ ꯁꯥꯏꯟꯁꯁꯤꯗꯁꯨ ꯐꯣꯀꯁꯇꯣ ꯇꯧꯍꯟꯅꯤꯡꯉꯦ꯫ ꯃꯥꯅꯦ, ꯃꯥꯅꯦ꯫ ꯑꯗꯨꯕꯨ ꯚ꯭ꯌꯨ ꯑꯃꯗ ꯀꯣꯇꯥ ꯁꯤꯁꯇꯦꯝꯁꯤꯅ ꯑꯩꯈꯣꯏꯗ, ꯑꯩꯈꯣꯏꯒꯤ ꯀꯩꯅꯣꯗ, ꯃꯣꯏꯗ ꯌꯥꯝꯅ, ꯀꯩ ꯍꯥꯏꯇꯥꯔꯦ, ꯂꯤꯃꯤꯇꯦꯁꯟꯁ ꯄꯤꯈꯤꯕ, ꯂꯤꯃꯤꯠꯁ ꯂꯩꯈꯤꯕ ꯀꯌꯥ ꯑꯃꯁꯨ ꯌꯥꯎꯗꯕꯗꯤ ꯅꯠꯇꯦꯀꯣ, ꯗꯤꯐ꯭ꯔꯦꯟ ꯄ꯭ꯔꯣꯐꯦꯁꯟꯁꯤꯡꯗꯁꯨ꯫ ꯑꯗꯨꯅ ꯔꯤꯖꯔꯚꯦꯁꯟꯒꯤ ꯃꯇꯥꯡꯁꯦ ꯆꯦꯇꯟꯅꯕꯨꯗꯤ ꯌꯥꯝ ꯐꯖꯕ ꯋꯥꯈꯜꯂꯣꯟ, ꯍꯥꯏꯕꯗꯤ ꯍꯤꯁꯇ꯭ꯔꯤꯅ ꯇꯥꯛꯏꯕꯗꯨꯒꯤ ꯃꯇꯨꯡꯗ ꯀꯩꯅꯣ ꯇꯧꯔꯛꯄꯅꯤ꯫ ꯑꯗꯨꯒ ꯑꯩꯈꯣꯏꯒꯤ ꯔꯤꯖꯔꯚꯦꯁꯟꯒꯤ ꯃꯔꯨꯝꯗꯁꯨ ꯈꯨꯗꯣꯡꯆꯥꯕ ꯂꯧꯕ ꯀꯌꯥ ꯑꯃꯁꯨ, ꯑꯩꯈꯣꯏꯅ ꯀꯌꯥ ꯑꯃꯁꯨ ꯊꯦꯡꯅꯗꯕꯁꯨ ꯅꯠꯇꯦꯀꯣ꯫ ꯗꯦꯃꯣꯀ꯭ꯔꯦꯁꯤꯁꯦ ꯍꯧꯖꯤꯛ ꯌꯥꯝ ꯀꯟꯅꯁꯨ ꯍꯥꯏꯔꯤ, ꯏꯟꯗꯤꯌꯥꯁꯦ ꯗꯦꯃꯣꯀ꯭ꯔꯦꯁꯤꯅꯤ ꯍꯥꯏꯅꯀꯣ, ꯗꯦꯃꯣꯀ꯭ꯔꯦꯁꯤ ꯆꯠꯄ ꯂꯩꯕꯥꯛꯅꯤ ꯍꯥꯏꯅ ꯍꯥꯏꯅꯔꯤ꯫ ꯑꯗꯣ ꯑꯒꯦꯟꯁ ꯗꯦꯠ ꯑꯩꯈꯣꯏꯒꯤ ꯂꯤꯗꯔꯁ ꯃꯌꯥꯝ ꯑꯃ ꯗꯦꯃꯣꯀ꯭ꯔꯦꯁꯤꯁꯤ ꯃꯤꯅꯤꯡꯐꯨꯜꯂꯤ ꯆꯠꯇꯦ ꯍꯥꯏꯕ ꯀꯌꯥ ꯑꯃꯁꯨ ꯂꯥꯎꯅꯔꯤꯀꯣ꯫ ꯑꯩꯈꯣꯏꯒꯤ ꯃꯣꯏꯒꯤ ꯄ꯭ꯂꯦꯠꯐꯣꯝꯗ ꯑꯗꯨꯝ ꯂꯥꯎꯅꯔꯤ꯫ ꯁꯤ ꯗꯦꯃꯣꯀ꯭ꯔꯦꯁꯤꯒꯤ ꯃꯇꯥꯡꯁꯤꯗ ꯑꯩꯈꯣꯏꯒꯤ ꯋꯥꯍꯟꯊꯣꯛꯁꯦ ꯃꯅꯤꯄꯨꯔꯗꯗꯤ ꯑꯥꯔꯊ ꯆꯦꯜꯂꯤꯕ꯭ꯔꯥ ꯆꯦꯟꯗꯕ꯭ꯔꯥ? ꯑꯗꯨꯒ ꯗꯦꯃꯣꯀ꯭ꯔꯦꯁꯤꯒꯤ ꯀꯩꯅꯣꯁꯤꯗ ꯑꯩꯈꯣꯏꯒꯤ ꯃꯌꯥꯝꯗ ꯍꯦꯟꯅ ꯃꯃꯨꯠ ꯇꯥꯍꯟꯕꯁꯤ ꯀꯔꯝꯕ ꯋꯥꯈꯜꯂꯣꯟ ꯊꯝꯕꯤꯅꯤꯡꯉꯤ? ꯇꯥꯃꯣ, ꯗꯦꯃꯣꯀ꯭ꯔꯦꯁꯤꯁꯦ ꯃꯅꯤꯄꯨꯔꯗ ꯆꯠꯅꯗꯦ ꯍꯥꯏꯕ ꯍꯥꯏꯗꯤ ꯌꯥꯔꯣꯏꯕ꯫ ꯆꯠꯅꯗꯦ ꯍꯥꯏꯕꯃꯛꯇꯤ ꯌꯥꯔꯣꯏ꯫ ꯍꯣꯏ꯫ ꯍꯥꯏꯗꯤ ꯍꯧꯖꯤꯛ ꯍꯧꯖꯤꯛ ꯑꯩꯈꯣꯏ ꯏꯂꯦꯛꯇꯦꯠ ꯃꯦꯝꯕꯔ ꯃꯌꯥꯝ ꯂꯩꯔꯤꯁꯦ, ꯗꯦꯃꯣꯀ꯭ꯔꯦꯁꯤꯁꯤꯗꯒꯤ, ꯁꯤꯒꯤ ꯁꯤꯁꯇꯦꯝꯁꯤꯗꯒꯤ ꯚꯣꯠ ꯀꯥꯔꯛꯏ ꯉꯥꯛꯇꯅꯦꯕ꯫ ꯀꯃꯥꯏꯅ ꯂꯥꯛꯈꯤꯕꯅꯣ ꯑꯗꯨꯗꯤ ꯃꯥꯒꯤ ꯂꯩꯖꯔꯦꯀꯣ꯫ ꯍꯣꯏ, ꯍꯣꯏ꯫ ꯑꯗ ꯗꯦꯃꯣꯀ꯭ꯔꯦꯁꯤꯒꯤ ꯏꯝꯄ꯭ꯂꯤꯃꯦꯟꯇꯦꯁꯟꯁꯤ ꯀꯃꯥꯏꯅ, ꯏꯝꯄ꯭ꯂꯤꯃꯦꯟꯇꯦꯁꯟꯁꯦ ꯍꯧꯖꯤꯛ ꯂꯥꯛꯏꯁꯦ, ꯑꯦꯛꯖꯥꯝꯄꯜ ꯑꯩ ꯀꯦꯟꯗ꯭ꯔ ꯑꯃ ꯍꯥꯏꯔꯒꯦꯕ꯫ ꯀꯦꯟꯗ꯭ꯔ ꯑꯃꯁꯤꯗ ꯃꯤꯔꯦꯞ ꯊꯣꯛꯂꯛꯀꯅꯤ꯫ ꯃꯥꯁꯦ ꯚꯣꯠꯁꯦ ꯄꯥꯔꯇꯤ ꯇꯤꯀꯦꯠꯇꯨꯗꯤ ꯀꯣꯟꯅ ꯂꯥꯛꯅꯗꯣꯏꯅꯤꯀꯣ꯫ ꯍꯣꯏ, ꯍꯣꯏ꯫ ꯃꯤꯔꯦꯞ ꯊꯣꯛꯂꯛꯑꯦ, ꯑꯗꯒꯤ ꯃꯤ ꯑꯅꯤ ꯊꯣꯛꯂꯛꯑꯦ, ꯑꯍꯨꯝ ꯊꯣꯛꯂꯛꯑꯦ ꯍꯥꯏꯔꯁꯦ꯫ ꯁꯤ ꯃꯌꯥꯝꯁꯤꯗ ꯑꯩꯈꯣꯏ ꯚꯣꯠꯁꯦ ꯆꯥꯏꯅꯈꯤꯗꯣꯏꯅꯦꯕ꯫ ꯍꯣꯏ, ꯍꯣꯏ꯫ ꯃꯦꯖꯣꯔꯤꯇꯤꯗꯨꯅꯗꯤ ꯁꯞꯄꯣꯔꯠ ꯄꯤꯕ꯫ ꯐꯣꯔ ꯑꯦꯛꯖꯥꯝꯄꯜ, ꯃꯤ 10,000 ꯂꯩꯕ ꯀꯦꯟꯗ꯭ꯔꯁꯤꯗ ꯃꯤ ꯑꯍꯨꯝ ꯊꯣꯛꯂꯛꯑꯦ꯫ ꯑꯅꯤ ꯑꯃꯅ 3,000 3,000 ꯐꯪꯉꯒ ꯑꯃꯁꯤꯅ ꯈꯔ ꯋꯥꯡꯂꯞ ꯐꯪꯈ꯭ꯔꯦꯕ, 4,000ꯁꯦ꯫ ꯑꯗꯨꯗꯤ ꯇꯔꯨꯛꯇꯨꯃꯗꯤ ꯃꯤ ꯑꯅꯤꯗꯨꯗ ꯆꯥꯏꯊꯣꯛꯅꯈ꯭ꯔꯦ꯫ ꯍꯣꯏ꯫ ꯂꯦꯝꯍꯧꯕ 4,000ꯁꯦ, ꯁꯤꯁꯤꯅ ꯄꯤꯔꯤꯕ ꯃꯤꯗꯣ ꯚꯣꯠ ꯀꯥꯔꯛꯀꯗꯣꯏꯅꯦꯕ꯫ ꯍꯣꯏ, ꯍꯣꯏ꯫ ꯗꯦꯃꯣꯀ꯭ꯔꯦꯁꯤꯒꯤ ꯏꯝꯄ꯭ꯂꯤꯃꯦꯟꯇꯦꯁꯟꯁꯦ ꯁꯤꯅꯦꯕ꯫ ꯍꯥꯏꯗꯤ ꯃꯦꯖꯣꯔꯤꯇꯤꯗꯣ ꯆꯞ ꯃꯥꯟꯅꯅ ꯚꯣꯏꯁꯇꯣ ꯃꯥꯟꯅꯔꯒ ꯉꯁꯥꯏ ꯍꯥꯏꯔꯤꯕ ꯃꯤ ꯑꯍꯨꯝꯗꯨꯗ, "ꯑꯩꯗꯤ, ꯑꯩꯈꯣꯏꯗꯤ ꯁꯤ ꯃꯤꯁꯤꯃꯗꯤ ꯂꯦꯞꯄꯦꯍꯦ" ꯍꯥꯏꯔꯒ ꯄꯨꯂꯞꯇꯨꯅ ꯍꯦꯛꯇ 7-8 ꯊꯥꯎꯖꯟ ꯄꯤꯁꯟꯁꯦꯕ꯫ ꯍꯣꯏ꯫ ꯃꯥ ꯑꯗꯨꯝ ꯉꯝꯗꯣꯏꯅꯦꯕ꯫ ꯃꯥꯅꯦ꯫ ꯑꯗꯨꯒ ꯈꯖꯤꯛꯇꯪ ꯃꯥꯔꯖꯤꯟꯗ ꯃꯤ 10ꯗꯪ ꯍꯦꯟꯕ ꯑꯃꯗꯨꯅꯁꯨ, ꯍꯥꯏꯗꯤ 3000, 3000 ꯐꯪꯉꯦ ꯑꯅꯤ ꯑꯃꯅ꯫ ꯑꯃꯁꯤꯅ ꯑꯃꯨꯛ ꯉꯁꯥꯏ 4000 ꯐꯪꯕꯁꯦ, ꯁꯤꯗ ꯑꯃꯨꯛ ꯌꯦꯟꯅꯔꯛꯑꯒ ꯂꯥꯁꯇ, ꯍꯥꯏꯗꯤ, ꯅꯝꯕꯔꯁꯤꯗꯀꯣ, ꯃꯤ ꯃꯁꯤꯡ ꯑꯃꯗꯪ ꯍꯦꯜꯂꯒꯁꯨ ꯚꯣꯠꯁꯦ ꯀꯥꯏ ꯍꯥꯏ꯫ ꯍꯣꯏ, ꯍꯣꯏ, ꯃꯥꯅꯦ꯫ ꯑꯗꯨꯅ ꯁꯤꯒꯤ ꯃꯦꯖꯣꯔꯤꯇꯤꯒꯤ ꯁꯤꯁꯇꯦꯝꯁꯤꯗꯅꯦꯕ ꯑꯗꯨꯝ ꯆꯠꯇꯣꯏꯁꯦ꯫ ꯑꯗꯨꯅ ꯗꯦꯃꯣꯀ꯭ꯔꯦꯁꯤꯗ ꯃꯅꯤꯄꯨꯔꯗ ꯋꯥꯍꯟꯊꯣꯛ ꯂꯩꯇꯦ, ꯂꯩꯇꯦ ꯍꯥꯏꯗꯣꯏꯁꯦ ꯀꯩꯗ ꯁꯣꯏꯅꯣꯗꯤ ꯑꯩꯈꯣꯏ ꯄ꯭ꯔꯖꯥꯅ ꯂꯣꯏ ꯁꯣꯏꯕ ꯉꯥꯛꯇꯅꯦꯕ꯫ ꯄꯨꯂꯞꯁꯦ ꯃꯥꯟꯅꯔꯒ ꯑꯩꯈꯣꯏ ꯀꯔꯤ ꯇꯧꯁꯤꯒꯦ, ꯀꯃꯥꯏꯅ ꯇꯧꯁꯤꯒꯦ? ꯑꯩꯈꯣꯏꯒꯤ ꯑꯦꯛꯖꯥꯝꯄꯜ, ꯀꯦꯟꯗ꯭ꯔ ꯀꯦꯟꯗ꯭ꯔꯗꯩ ꯂꯣꯏ ꯍꯧꯔꯛꯇꯣꯏꯅꯦ꯫ ꯍꯣꯏ꯫ ꯑꯦꯁꯦꯝꯕ꯭ꯂꯤꯒꯤ ꯍꯥꯏꯔꯒꯅ꯫ ꯍꯣꯏ, ꯍꯣꯏ꯫ ꯄꯥꯔꯂꯤꯌꯥꯃꯦꯟꯒꯤꯅ ꯑꯃꯨꯛ ꯑꯩꯈꯣꯏ ꯑꯅꯤ ꯂꯩꯔꯦꯀꯣ, ꯑꯥꯎꯇꯔ ꯏꯟꯅꯔꯅ꯫ ꯍꯣꯏ꯫ ꯑꯗ ꯑꯩꯈꯣꯏꯒꯤ ꯃꯌꯥꯝꯁꯤꯒꯤ ꯏꯁꯨꯁꯦ, ꯍꯥꯏꯗꯤ, ꯒ꯭ꯔꯣꯠꯇ ꯈꯟꯅꯁꯤ꯫ ꯑꯩꯈꯣꯏꯒꯤ ꯂꯥꯛꯀꯗꯧꯔꯤꯕ ꯍꯟꯗꯛꯀꯤ ꯃꯤꯔꯦꯞꯁꯦ ꯀꯔꯝꯕ ꯃꯤꯅꯣ, ꯃꯥꯏ ꯕꯦꯛꯒ꯭ꯔꯥꯎꯟ ꯀꯩꯅꯣ, ꯃꯥꯒꯤ ꯋꯥꯈꯜꯂꯣꯟ ꯀꯔꯤ ꯂꯩ, ꯑꯥꯏꯗꯤꯌꯣꯂꯣꯖꯤ ꯀꯔꯤ ꯂꯩ, ꯑꯗꯣ ꯑꯩꯈꯣꯏꯅ ꯀꯔꯤ ꯄꯥꯝꯃꯤ, ꯁꯤꯁꯦ ꯇꯥꯊꯣꯛ ꯇꯥꯁꯤꯟ ꯇꯧꯔꯒ ꯃꯤꯁꯦ ꯑꯩꯈꯣꯏꯅ ꯆꯨꯁ ꯇꯧꯒꯗꯕꯅꯦꯕ꯫ ꯍꯣꯏ, ꯍꯣꯏ꯫ ꯑꯩꯈꯣꯏꯒꯤ ꯁꯤꯗ ꯇꯧꯅꯔꯤꯁꯤꯅ, "ꯃꯥ ꯃꯕꯨꯛ ꯐꯕꯅꯤ, ꯃꯥꯗꯤ ꯃꯌꯥꯝꯒꯤ ꯁꯤ ꯈꯔ ꯇꯧꯔꯛꯄꯅꯤ" ꯍꯥꯏꯔꯒ ꯑꯗꯨꯃꯥꯏꯅ ꯆꯠꯅꯔ ꯂꯩꯔꯒꯗꯤ, ꯍꯥꯏꯗꯤ ꯗꯤꯚꯤꯁꯤꯞ ꯑꯣꯏꯅ ꯂꯩꯔꯦ ꯍꯥꯏꯕ꯫ ꯍꯣꯏ, ꯍꯣꯏ꯫ ꯍꯥꯏꯗꯤ ꯗꯦꯃꯣꯀ꯭ꯔꯦꯁꯤꯗꯤ ꯃꯌꯥꯝꯅ ꯄꯤꯕꯗꯨꯅꯗꯤ ꯍꯥꯏꯌꯦꯁ ꯅꯝꯕꯔ ꯋꯤꯟ ꯍꯥꯏꯕꯅꯦꯕ꯫ ꯃꯥꯅꯦ, ꯃꯥꯅꯦ꯫ ꯃꯥꯏꯗꯤ ꯔꯨꯜꯗꯣ ꯂꯩꯖꯔꯦꯕ꯫ ꯍꯣꯏ, ꯍꯣꯏ꯫ ꯍꯥꯏꯌꯦꯁ ꯅꯝꯕꯔ ꯋꯤꯟꯅꯤ꯫ ꯁꯣꯝꯗꯗꯤ ꯗꯤꯚꯤꯁꯤꯞ ꯑꯣꯏꯅ ꯂꯩꯔꯒꯗꯤ ꯑꯩꯅ ꯄꯥꯝꯗꯕ ꯀꯦꯟꯗꯤꯗꯦꯠꯁꯤꯁꯨ ꯑꯩꯈꯣꯏ 100ꯃꯨꯛꯅ ꯄꯥꯝꯗꯦ ꯇꯣꯉꯥꯟ ꯂꯩꯍꯧꯗꯣꯏꯅꯦꯕ꯫ ꯃꯥꯅꯦ, ꯃꯥꯅꯦ꯫ ꯑꯗꯨꯕꯨ ꯑꯇꯩꯗꯨꯅ ꯄꯥꯝꯃꯒꯗꯤ ꯍꯣꯏ, ꯍꯣꯏ꯫ ꯃꯦꯖꯣꯔꯤꯇꯤ ꯃꯥꯅ ꯐꯪꯗꯣꯛꯈꯤꯗꯤ ꯃꯥꯅ ꯑꯗꯨꯝ ꯀꯥꯈꯤꯗꯣꯏꯅꯦꯕ꯫ ꯃꯥꯅꯦ, ꯃꯥꯅꯦ꯫ ꯆꯦꯇꯟ, ꯋꯥꯔꯤꯁꯨ ꯅꯨꯡꯉꯥꯏꯔꯤ꯫ ꯑꯗꯨꯒ ꯉꯁꯥꯏꯒꯤ ꯑꯩꯈꯣꯏꯒꯤ NPPꯁꯦ, ꯀꯩꯅꯣꯅꯁꯨ, ꯆꯦꯇꯟꯅꯁꯨ ꯄꯔꯁꯅꯦꯜꯂꯤ ꯌꯥꯝ ꯅꯨꯡꯁꯤꯅꯁꯨ ꯖꯣꯏꯟ ꯇꯧꯈꯤ ꯍꯥꯏꯀꯣ꯫ ꯑꯗꯣ NPPꯒꯤ ꯁ꯭ꯇꯦꯇꯁꯁꯦ ꯀꯃꯥꯏꯅ ꯂꯩ? ꯍꯥꯏꯕꯗꯤ ꯃꯅꯤꯄꯨꯔꯗ ꯈꯪꯕꯁꯨ ꯀꯌꯥ ꯑꯃ ꯌꯥꯎꯏ, ꯈꯪꯗꯕ ꯀꯌꯥ ꯑꯃꯁꯨ ꯌꯥꯎꯔꯝꯒꯅꯤꯀꯣ꯫ ꯑꯗꯨꯒ ꯃꯥꯅꯦ꯫ ꯍꯥꯏꯗꯤ ꯍꯧꯖꯤꯛꯁꯦ ꯄꯣꯂꯤꯇꯤꯀꯦꯜ ꯄꯥꯔꯇꯤꯁ ꯃꯌꯥꯝꯁꯤꯗ ꯆꯩꯕ ꯃꯌꯥꯝ ꯑꯃ, ꯅꯨꯡꯁꯤꯕ ꯃꯌꯥꯝ ꯑꯃ, ꯑꯗꯨꯒ ꯑꯩꯈꯣꯏꯁꯦ ꯐꯅꯕ ꯁꯦꯝꯒꯠꯃꯤꯟꯅꯁꯤ ꯍꯥꯏꯕ ꯀꯌꯥ ꯑꯃꯁꯨ ꯌꯥꯎꯗꯕ ꯅꯠꯇꯦꯀꯣ꯫ ꯑꯗꯨꯒ NPPꯒꯤ ꯀꯣꯟꯇ꯭ꯔꯤꯕ꯭ꯌꯨꯁꯟꯁꯤ ꯑꯩꯈꯣꯏꯒꯤ ꯃꯅꯤꯄꯨꯔꯒꯤ ꯀꯣꯟꯇꯦꯛꯁꯤꯗ ꯀꯔꯤ ꯃꯥꯒꯤ ꯁ꯭ꯇꯦꯇꯁ ꯑꯃꯗꯤ ꯃꯥꯒꯤ ꯁ꯭ꯇꯦꯟꯗꯔꯗꯁꯤ ꯀꯃꯥꯏꯅ ꯂꯩꯔꯤ ꯍꯥꯏꯕꯗꯨ ꯈꯔ ꯊꯝꯕꯤꯌꯨ꯫ NPPꯁꯦ ꯇꯥꯃꯣ ꯃꯅꯤꯄꯨꯔꯗ one of the fastest growing partyꯅꯤ ꯍꯧꯖꯤꯛ ꯑꯣꯏꯅ꯫ ꯑꯩꯈꯣꯏ ꯅꯦꯁꯅꯦꯜ ꯁ꯭ꯇꯦꯇꯁ ꯐꯪꯕꯗꯨꯗꯤ ꯁ꯭ꯇꯦꯠ ꯃꯌꯥꯝꯒꯤ ꯂꯩꯖꯈ꯭ꯔꯦꯀꯣ꯫ ꯍꯣꯏ, ꯍꯣꯏ꯫ ꯑꯗꯨ ꯃꯅꯤꯄꯨꯔꯒꯤ ꯁ꯭ꯄꯦꯁꯤꯐꯤꯛ ꯑꯣꯏꯅ ꯍꯥꯏꯁꯦ ꯍꯥꯏꯔꯒꯗꯤꯀꯣ, ꯑꯩꯈꯣꯏꯁꯦ 2013ꯗ ꯑꯩꯈꯣꯏꯒꯤ ꯔꯤꯐꯣꯔꯝ ꯔꯤꯁ꯭ꯇ꯭ꯔꯛꯆꯔ ꯇꯧꯔꯕ ꯃꯇꯨꯡꯗ, ꯍꯣꯏ꯫ ꯑꯩꯈꯣꯏꯒꯤ ꯍꯧꯖꯤꯛ ꯅꯦꯛꯁ ꯏꯂꯦꯛꯁꯟꯗꯣ ꯃꯅꯤꯄꯨꯔꯒꯤ 2017 ꯇꯥꯈꯤꯕꯅꯦ꯫ ꯍꯣꯏ꯫ 17ꯒꯤ ꯏꯂꯦꯛꯁꯟꯁꯤꯗ ꯑꯩꯈꯣꯏꯁꯦ MLA ꯃꯇꯝꯗꯨꯗ ꯁꯤꯠ ꯃꯔꯤ ꯐꯪꯉꯦꯕ꯫ ꯍꯣꯏ, ꯍꯣꯏ꯫ ꯑꯗꯨꯒꯤ ꯃꯇꯨꯡꯗ 2022ꯒꯤ ꯏꯂꯦꯛꯁꯟ, ꯖꯦꯅꯔꯦꯜ ꯏꯂꯦꯛꯁꯟ, ꯑꯦꯁꯦꯝꯕ꯭ꯂꯤꯒꯤ ꯂꯥꯛꯈꯤꯕꯁꯤꯗ ꯑꯩꯈꯣꯏꯁꯦ MLA ꯇꯔꯦꯠ ꯐꯪꯉꯦꯕ꯫ ꯍꯥꯏꯕꯗꯤ ꯑꯞꯒ꯭ꯔꯦꯗ ꯇꯧꯔꯛꯏ꯫ ꯑꯞꯒ꯭ꯔꯦꯗ ꯇꯧꯔꯛꯏꯅꯦꯕ꯫ ꯁꯤꯠ ꯃꯔꯤ ꯐꯪꯉꯦ, ꯑꯗꯒꯤ ꯁꯤꯠ ꯇꯔꯦꯠ ꯐꯪꯉꯦ꯫ ꯁꯤꯁꯦ ꯔꯤꯖꯅꯦꯜꯒꯤ ꯑꯣꯏꯕ ꯃꯌꯥꯝꯁꯤꯒꯤ ꯃꯔꯛꯇꯁꯨ ꯀꯣꯟꯁꯤꯌꯁꯅꯦꯁꯁꯨ ꯂꯥꯛꯏꯅꯤ, ꯑꯗꯨꯒ ꯑꯩꯈꯣꯏꯒꯤ ꯄꯥꯔꯇꯤꯒꯤ ꯑꯣꯏꯕ ꯗꯦꯕꯂꯞꯃꯦꯟ ꯑꯦꯟ ꯒ꯭ꯔꯣꯠ ꯑꯩꯈꯣꯏꯅ ꯇꯧꯕ ꯃꯌꯥꯝꯗꯣ ꯈꯪꯕꯤꯕꯒꯤ ꯃꯌꯥꯝꯅ ꯁꯨꯝ ꯁꯞꯄꯣꯔꯠ ꯇꯧꯔꯛꯏꯅꯦꯕ꯫ ꯃꯥꯅꯦ꯫ ꯑꯩꯈꯣꯏꯒꯤ 2022ꯒꯤ ꯏꯂꯦꯛꯁꯟꯁꯤꯗ ꯁꯦꯀꯦꯟ ꯇꯥꯍꯧꯕꯁꯦ ꯑꯩꯈꯣꯏ ꯄꯥꯔꯇꯤꯅ ꯖꯁ ꯏꯟ ꯀꯦꯁ ꯉꯝꯃꯝꯃꯒꯗꯤ we will be the, like, 15 ꯍꯦꯟꯗꯣꯏꯅꯦꯕ ꯑꯩꯈꯣꯏꯁꯦ꯫ ꯍꯣꯏ ꯍꯣꯏ꯫ ꯑꯗ ꯃꯣꯔ ꯗꯦꯟ 10 ꯑꯗꯨꯃꯥꯏꯅ ꯀꯦꯟꯗꯤꯗꯦꯠ ꯑꯗꯨꯃꯥꯏꯅ ꯁꯦꯀꯦꯟ ꯇꯥꯕ ꯌꯥꯝ ꯌꯥꯎꯈꯤꯕ꯫ ꯑꯗꯣ ꯑꯩꯈꯣꯏꯗꯣ ꯀꯟꯇꯦꯟꯗꯤꯡ ꯑꯐꯥꯎꯕ ꯑꯃ, ꯍꯥꯏꯗꯤ ꯔꯤꯖꯅꯦꯜꯁꯨ ꯑꯣꯏꯖꯔꯦ, ꯍꯣꯏ ꯍꯣꯏ꯫ ꯃꯌꯥꯝꯅꯁꯨ ꯍꯦꯟꯅꯁꯨ ꯅꯨꯡꯁꯤꯕꯤꯔꯦ꯫ ꯃꯥꯅꯦ꯫ ꯑꯗꯒꯤ ꯀꯣꯟꯔꯥꯗ ꯀꯦ ꯁꯪꯃꯥꯒꯤ ꯃꯁꯛꯇꯨ ꯌꯦꯡꯉꯣ, ꯃꯌꯥꯡ ꯅꯠꯇꯦꯕ꯫ ꯑꯗꯩ ꯃꯥꯅꯦ꯫ ꯑꯩꯈꯣꯏ ꯃꯣꯏꯅꯁꯨ ꯌꯥꯝ ꯀꯟꯅ ꯅꯣꯔꯠ ꯏꯁ ꯆꯤꯡꯈꯠꯂꯤꯀꯣ꯫ ꯍꯣꯏ, ꯅꯣꯔꯠ ꯏꯁꯀꯤ ꯀꯟꯅ ꯈ꯭ꯋꯥꯏꯒꯤ ꯍꯧꯖꯤꯛ ꯅꯣꯔꯠ ꯏꯁꯀꯤꯗꯃꯛꯇ ꯂꯦꯞꯄꯤꯁꯤꯗꯤ ꯅꯦꯁꯅꯦꯜ ꯄꯤꯄꯜꯁ ꯄꯥꯔꯇꯤꯁꯤꯅ ꯔꯤꯖꯟꯁꯤꯒꯤ ꯑꯣꯏꯅ ꯂꯩꯔꯕꯅꯦꯕ ꯑꯩꯈꯣꯏꯗꯤ꯫ ꯁꯤꯒꯤ ꯁ꯭ꯇꯦꯠ ꯃꯌꯥꯝꯗꯤ ꯑꯩꯈꯣꯏ ꯁꯟꯗꯣꯛꯄ ꯋꯥꯠꯂꯤ, ꯁ꯭ꯇꯦꯠ ꯈꯔꯕꯨꯗꯤꯀꯣ꯫ ꯃꯥꯅꯦ꯫ ꯑꯗꯣ ꯇꯞ ꯇꯞꯅ ꯑꯩꯈꯣꯏ ꯁꯟꯗꯣꯛꯅꯕ ꯍꯣꯠꯅꯔꯤ꯫ ꯃꯥꯅꯦ꯫ ꯑꯗꯨꯒ ꯍꯧꯖꯤꯛ ꯑꯩꯈꯣꯏꯒꯤ ꯅꯣꯔꯠ ꯏꯁꯀꯤ ꯑꯣꯏꯕ ꯄꯣꯠꯁꯤꯗ ꯐꯣꯀꯁ ꯇꯧꯍꯧꯔꯒꯗꯤ ꯆꯥꯎꯈꯠꯄ ꯌꯥꯕꯒꯤ ꯂꯝꯕꯤꯁꯦ ꯍꯦꯟꯅ ꯑꯩꯈꯣꯏꯅ ꯁꯥꯟꯅ ꯎꯕ ꯍꯥꯏꯕ ꯇꯥꯔꯦ, ꯅꯠꯇ꯭ꯔꯥ? ꯑꯗꯣ ꯁꯤꯒꯤ ꯃꯇꯥꯡꯗ ꯍꯧꯖꯤꯛ ꯌꯨꯠꯁꯨ ꯌꯥꯝꯁꯨ ꯉꯥꯡꯅꯩ, ꯑꯗꯨꯒ ꯌꯨꯠ ꯍꯥꯏꯔꯀꯥꯟꯁꯤꯗ ꯃꯌꯥꯝꯁꯦ ꯌꯨꯠꯄꯨꯗꯤ ꯑꯗꯨꯝ ꯍꯥꯏꯕ, ꯄꯟꯗꯤ ꯄꯟꯕ, ꯋꯦꯔꯦꯁ ꯃꯅꯨꯡ ꯍꯟꯖꯟꯅ ꯈꯪꯕꯤꯗꯕ ꯀꯌꯥ ꯑꯃꯁꯨ ꯌꯥꯎꯔꯤꯀꯣ꯫ ꯑꯗꯨꯒ NPPꯒꯤꯁꯨ ꯌꯨꯠ ꯋꯤꯡ ꯀꯔꯤ ꯀꯔꯥ, ꯅꯨꯄꯤꯒꯤ ꯑꯣꯏꯕ, ꯑꯩꯈꯣꯏ ꯌꯨꯠꯀꯤ ꯑꯣꯏꯕ ꯃꯌꯥꯝꯁꯨ ꯂꯩꯔꯝꯒꯗꯧꯗꯤ ꯃꯥꯜꯂꯤꯀꯣ꯫ ꯑꯗꯣ ꯁꯤꯒꯤ ꯃꯇꯥꯡꯗꯤ ꯀꯔꯤ ꯀꯔꯤ ꯊꯝꯕꯤꯅꯤꯡꯉꯣ? ꯌꯨꯠꯁꯤꯡꯁꯦ ꯀꯃꯥꯏꯅ ꯑꯦꯇꯦꯟꯁꯟ ꯑꯩꯈꯣꯏꯅ ꯗ꯭ꯔꯣ ꯇꯧꯍꯟꯕ ꯌꯥꯕꯒꯦ ꯍꯥꯏꯕꯗꯨꯝꯁꯨ ꯑꯝꯇ ꯊꯝꯕꯤꯌꯨ꯫ ꯍꯣꯏ, ꯇꯥꯃꯣ, ꯊꯝꯖꯒꯦ꯫ ꯑꯩꯈꯣꯏꯒꯤ ꯁ꯭ꯇꯦꯠ ꯌꯨꯅꯤꯠ, NPP Manipur unit ꯍꯥꯏꯔꯦꯀꯣ꯫ ꯍꯣꯏ, ꯍꯣꯏ꯫ ꯃꯅꯤꯄꯨꯔꯒꯤ NPPꯒꯤ ꯌꯨꯅꯤꯠꯁꯤꯗ ꯑꯩꯈꯣꯏꯁꯦ ꯃꯁꯥ, ꯑꯩꯈꯣꯏꯒꯤ ꯕ꯭ꯔꯥꯟꯆꯦꯁ ꯃꯌꯥꯝ ꯈꯥꯏꯗꯣꯛꯆꯩꯕ꯫ ꯍꯣꯏ, ꯍꯣꯏ꯫ ꯍꯥꯏꯗꯤ ꯁꯣ ꯗꯦꯠ ꯃꯥꯒꯤ ꯀꯦꯇꯥꯒꯣꯔꯤꯗꯨꯒꯤ ꯃꯇꯨꯡ ꯏꯟꯅ ꯆꯪꯖꯕ꯫ ꯑꯦꯛꯖꯥꯝꯄꯜ, ꯋꯨꯃꯦꯟ ꯍꯥꯏꯔꯁꯦ꯫ ꯅꯨꯄꯤꯅ ꯂꯥꯛꯄ ꯃꯇꯝꯗ ꯑꯩꯈꯣꯏꯁꯦ ꯑꯦꯁꯣꯁꯤꯌꯦꯁꯟ ꯑꯃ ꯁꯦꯝꯕ, ꯑꯗꯩ ꯄꯣꯂꯤꯇꯤꯀꯦꯜ ꯊꯕꯛ ꯑꯃ ꯇꯧꯃꯤꯟꯅꯕ ꯃꯇꯝꯗ ꯅꯨꯄꯤꯒꯤ ꯑꯣꯏꯕ ꯏꯁꯨ ꯃꯌꯥꯝ ꯂꯩ꯫ ꯅꯨꯄꯤꯒꯤ ꯑꯣꯏꯕ ꯃꯥꯒꯤ ꯖꯦꯟꯗꯔ ꯁ꯭ꯄꯦꯁꯤꯐꯤꯛ ꯍꯥꯏꯇꯥꯔꯦ꯫ ꯃꯥꯅꯦ, ꯃꯣꯏ ꯗꯤꯜ ꯇꯧꯕ ꯃꯇꯝꯗ, ꯂꯨꯔꯕ ꯃꯇꯝꯗ ꯅꯨꯄꯤꯗꯤ ꯅꯨꯄꯤꯅ ꯗꯤꯜ ꯇꯧꯔꯀꯥꯟꯗ ꯁꯣꯂꯨꯁꯟ ꯐꯪꯉꯤꯗꯅ꯫ ꯍꯣꯏ, ꯍꯥꯏꯗꯤ ꯕ꯭ꯔꯦꯗ ꯋꯤꯅꯔꯁꯦ ꯅꯨꯄꯥꯅ ꯄꯩꯁꯥ ꯇꯥꯜꯂꯛꯑꯦ ꯍꯥꯏꯕ ꯋꯥꯅꯤ, ꯐꯦꯃꯤꯂꯤꯗꯨꯗꯤ ꯋꯦꯔꯦꯁ ꯍꯥꯏꯗꯤ ꯍꯥꯎꯁ ꯋꯥꯏꯐ ꯍꯥꯏꯗꯦꯕ ꯍꯧꯖꯤꯛꯁꯦ, ꯃꯥꯅꯦ, ꯍꯣꯝ ꯃꯦꯀꯔ ꯍꯥꯏꯌꯦꯕ ꯃꯌꯥꯝ꯫ ꯍꯣꯝ ꯃꯦꯀꯔ ꯍꯥꯏ꯫ ꯍꯥꯏꯗꯤ ꯅꯨꯄꯤꯁꯤꯅ ꯂꯣꯏ ꯆꯠꯂꯦ ꯍꯥꯏꯇꯥꯔꯦ꯫ Yes, yes. ꯑꯗꯨꯅ ꯋꯨꯃꯦꯟꯒꯤ ꯋꯤꯡ ꯂꯩ ꯑꯩꯈꯣꯏꯒꯤ, ꯃꯥꯅꯦ꯫ ꯅꯦꯁꯅꯦꯜ ꯄꯤꯄꯜꯁ ꯑꯗꯒꯤ ꯃꯅꯤꯄꯨꯔꯗꯤ ꯅꯨꯄꯤꯒꯤ ꯇꯣꯞ ꯇꯣꯞꯄ ꯃꯒꯨꯟ ꯀꯌꯥ ꯑꯃꯁꯨ ꯂꯩꯔꯤ, ꯌꯨꯅꯤꯛ ꯑꯣꯏꯕ ꯀꯌꯥ ꯑꯃꯁꯨ ꯂꯩꯔꯤꯀꯣ꯫ ꯑꯩꯈꯣꯏꯁꯨ ꯍꯤꯁꯇ꯭ꯔꯤ ꯃꯌꯥꯝ ꯑꯃ ꯂꯩꯔꯤ ꯅꯠꯇ꯭ꯔꯥ? ꯑꯩꯈꯣꯏ ꯃꯅꯤꯄꯨꯔꯒꯤ ꯅꯨꯄꯤꯁꯤꯡꯁꯦ ꯑꯗꯨꯃꯛ ꯊꯧꯅꯥ ꯐꯕ, ꯂꯤꯡꯖꯦꯜ ꯐꯕ ꯍꯥꯏꯕ ꯇꯥꯔꯦ꯫ ꯑꯩꯈꯣꯏ ꯃꯅꯤꯄꯨꯔꯗ ꯏꯔꯥꯡ ꯑꯝꯇꯪ ꯊꯣꯛꯂꯛꯄ ꯀꯥꯟꯗ ꯑꯩꯈꯣꯏꯒꯤ ꯅꯨꯄꯤ ꯁꯦꯛꯁꯟꯁꯦ, ꯋꯤꯃꯦꯟ ꯁꯣꯁꯥꯏꯇꯤ ꯁꯦꯛꯁꯟꯁꯦ ꯉꯥꯛꯇꯅꯤ ꯊꯣꯛꯂꯛꯏꯁꯦ, ꯆꯣꯡꯊꯣꯔꯛꯏꯁꯦ ꯃꯃꯥꯡꯗꯀꯣ꯫ ꯅꯨꯄꯤ ꯉꯥꯛꯇꯅꯤ ꯀꯤꯗꯕꯁꯦ ꯀꯜꯂꯤꯁꯦ꯫ ꯃꯣꯏꯅ ꯍꯦꯜꯂꯦ ꯍꯥꯏꯇꯥꯔꯦ꯫ ꯃꯣꯏꯗꯒꯤꯁꯨ ꯇꯝꯖꯅꯤꯡꯉꯥꯏ ꯑꯣꯏꯕ ꯀꯌꯥ ꯑꯃ ꯂꯩꯇꯕ ꯅꯠꯇꯦ, ꯑꯗꯨꯕꯨ NPPꯅꯗꯤ ꯋꯤꯃꯦꯟ ꯋꯤꯡꯁꯦ ꯀꯃꯥꯏꯅ ꯇ꯭ꯔꯤꯠ ꯇꯧꯕꯤꯔꯤꯒꯦ? NPPꯒꯤ ꯋꯨꯃꯦꯟ ꯋꯤꯡꯁꯦ ꯇꯥꯃꯣ ꯂꯩ, ꯍꯧꯖꯤꯛ ꯀꯟꯅ ꯑꯩꯈꯣꯏ ꯁꯦꯝꯒꯠꯂꯤꯀꯣ꯫ ꯍꯣꯏ꯫ ꯍꯥꯏꯗꯤ ꯕ꯭ꯂꯣꯛ, ꯗꯤꯁꯇ꯭ꯔꯤꯛ, ꯑꯗꯒꯤ ꯑꯩꯈꯣꯏꯒꯤ, ꯍꯥꯏꯗꯤ Strength of the organization will know by the massesꯅꯦꯕ꯫ Following ꯀꯌꯥꯝ ꯂꯩ, ꯃꯉꯣꯟꯗ ꯃꯤ ꯀꯌꯥꯝ ꯆꯪꯁꯤꯜꯂꯛꯑꯦ ꯍꯥꯏꯕꯗꯣ꯫ ꯑꯗꯨꯅ ꯑꯩꯈꯣꯏꯁꯦ NPWFꯁꯦ ꯅꯧꯅ ꯍꯧꯖꯤꯛ ꯋꯨꯃꯦꯟ ꯐ꯭ꯔꯟꯠꯁꯨ ꯀꯟꯅ ꯁꯦꯝꯒꯠꯂꯤ꯫ ꯍꯧꯖꯤꯛꯁꯦ ꯃꯌꯥꯝꯁꯨ ꯀꯟꯅ ꯑꯗꯨꯝ ꯂꯥꯛꯏ꯫ ꯑꯗꯨꯒ ꯏꯄꯣꯝ ꯃꯤꯗꯤꯌꯥꯕꯨ ꯌꯦꯡꯕꯤꯔꯤꯕ ꯃꯌꯥꯝꯗꯁꯨ ꯋꯨꯃꯦꯟꯗ ꯑꯩꯈꯣꯏꯒꯤ ꯔꯤꯖꯅꯦꯜ ꯄꯥꯔꯇꯤꯕꯨ ꯅꯨꯡꯁꯤꯕꯤꯕ ꯋꯨꯃꯦꯟ ꯂꯩꯔꯒꯗꯤ ꯌꯥꯎꯕꯤꯌꯨ꯫ ꯆꯞ ꯃꯥꯟꯅꯅ ꯌꯨꯠꯀꯤꯁꯨ ꯑꯩꯈꯣꯏ ꯌꯨꯠ ꯐ꯭ꯔꯟꯠ ꯂꯩꯌꯦꯕ꯫ ꯍꯥꯏꯗꯤ NPYF ꯍꯥꯏꯔꯒꯀꯣ꯫ ꯌꯨꯠ ꯐ꯭ꯔꯟꯠꯁꯤꯅ ꯑꯩꯈꯣꯏꯒꯤ ꯏꯟꯈꯠꯂꯛꯏꯕ ꯅꯍꯥ ꯃꯌꯥꯝꯁꯦ, ꯁꯥꯇ꯭ꯔ ꯑꯩꯈꯣꯏ ꯀꯣꯂꯦꯖ ꯇꯝꯕ ꯑꯣꯏꯒꯦꯔꯥ, ꯑꯗꯒꯤ ꯍꯥꯏꯗꯤ ꯏꯟꯇꯔꯦꯁꯇꯦꯗ ꯑꯣꯏꯕ ꯃꯌꯥꯝꯁꯦ, ꯃꯣꯏ ꯌꯨꯠ ꯃꯌꯥꯝꯁꯤꯒꯤ ꯑꯩꯈꯣꯏ ꯐ꯭ꯔꯟꯠ ꯁꯣꯝꯗꯁꯨ ꯂꯩꯖꯔꯤ꯫ ꯑꯗꯒꯤ ꯐꯥꯔꯃꯔ ꯐ꯭ꯔꯟꯠ ꯀꯥꯏꯅ ꯂꯩ꯫ ꯑꯗꯨꯅ ꯇꯣꯉꯥꯟꯕ ꯐ꯭ꯔꯟꯠ ꯑꯃ ꯂꯩꯖꯔꯦ꯫ ꯑꯗꯣ ꯃꯣꯁꯂꯤ ꯍꯥꯏꯗꯤ ꯋꯨꯃꯦꯟ, ꯌꯨꯠ ꯁꯨꯃꯥꯏꯅ ꯈꯥꯏꯗꯣꯔꯛꯄꯁꯤꯒꯤ ꯃꯔꯝꯁꯦ ꯀꯩꯒꯤꯅꯣ ꯍꯥꯏ ꯇꯥꯔꯗꯤ ꯑꯩꯈꯣꯏꯒꯤ ꯁ꯭ꯄꯦꯁꯤꯐꯤꯛ ꯃꯥꯒꯤ ꯉꯁꯥꯏꯒꯤ ꯄ꯭ꯔꯣꯕ꯭ꯂꯦꯝꯁꯦ ꯃꯤꯗꯤꯌꯝ ꯇꯣꯉꯥꯟ ꯇꯣꯉꯥꯟꯂꯤꯗꯅꯀꯣ꯫ ꯍꯣꯏ꯫ ꯑꯗꯨꯅ ꯁꯨꯃꯥꯏꯅ ꯑꯩꯈꯣꯏꯁꯦ ꯑꯣꯔꯒꯅꯥꯏꯖ ꯇꯧꯕ ꯃꯇꯝꯗ ꯇꯣꯉꯥꯟ ꯇꯣꯉꯥꯟꯅ ꯑꯩꯈꯣꯏ ꯁꯦꯝꯖꯔꯒ ꯂꯩ ꯍꯥꯏꯇꯥꯔꯦ꯫ ꯌꯥꯝ ꯐꯩ, ꯌꯥꯝ ꯐꯩ꯫ ꯑꯗꯨꯒ ꯍꯧꯖꯤꯛꯀꯤ ꯆꯦꯇꯟꯅ ꯄꯟꯕꯤꯔꯤꯕꯀꯣ, ꯍꯥꯏꯕꯗꯤ ꯑꯩꯈꯣꯏꯒꯤ ꯋꯤꯡ ꯃꯌꯥꯝ ꯑꯃ ꯂꯩꯔꯦ, ꯑꯗꯨꯝ ꯁꯨꯝ ꯍꯥꯏꯗꯤ ꯐꯦꯃꯤꯂꯤ ꯁ꯭ꯇꯥꯏꯜ ꯈꯨꯗꯤꯡꯃꯛꯀꯤꯁꯨ ꯂꯣꯏꯅꯃꯛ ꯀꯩꯅꯣ ꯌꯥꯕ ꯉꯥꯛꯇꯅꯤꯅꯀꯣ꯫ ꯑꯗꯣ ꯁꯤꯗꯩꯁꯤꯗ ꯌꯥꯎꯕꯤꯌꯨ ꯍꯥꯏꯕ ꯃꯇꯝꯗ ꯀꯃꯥꯏꯅ ꯌꯥꯎꯗꯣꯏꯅꯣ ꯍꯥꯏꯕ ꯑꯃꯗꯤ ꯂꯩꯇ꯭ꯔꯥ? ꯀꯃꯥꯏꯅ ꯌꯥꯎꯗꯣꯏꯅꯣ? ꯑꯗꯨꯒ ꯑꯩꯈꯣꯏꯅ ꯄꯣꯂꯤꯇꯤꯀꯦꯜ ꯄꯥꯔꯇꯤ ꯑꯃ ꯌꯥꯎꯒꯦ ꯍꯥꯏꯕ ꯃꯇꯝꯗ ꯃꯤꯁꯤꯡꯒꯤ ꯀꯣꯟꯁꯦꯞꯁꯦ, "ꯅꯪ ꯚꯣꯠ ꯂꯦꯞꯇꯣꯔꯕ꯭ꯔꯥ?" ꯍꯦꯛꯇ ꯍꯥꯏꯀꯣ꯫ ꯚꯣꯠ ꯂꯦꯞꯄꯒꯤꯗꯃꯛꯇ ꯌꯥꯎꯕ ꯑꯣꯏꯅ ꯈꯔ ꯑꯃꯁꯨ ꯇꯧꯗꯕꯗꯤ ꯅꯠꯇꯦ꯫ ꯍꯥꯏꯕꯗꯤ ꯀꯩꯅꯣ ꯈꯔ, ꯋꯥꯔꯛ ꯈꯔ ꯍꯦꯛꯇ, ꯑꯦꯛꯇꯤꯚꯤꯇꯤꯁ ꯈꯔ ꯍꯦꯛ ꯎꯠꯂꯀꯥꯟꯗ ꯚꯣꯠ ꯂꯦꯞꯄꯒꯤ ꯁꯥꯏꯟ ꯑꯃꯁꯨ ꯍꯦꯛ ꯍꯦꯛ ꯇꯧꯔꯛꯄ꯫ ꯑꯗꯨꯅꯁꯨ ꯃꯤꯅ ꯄꯣꯂꯤꯇꯤꯀꯦꯜ ꯄꯥꯔꯇꯤꯁꯦ ꯀꯩꯅꯣꯝꯃ ꯌꯥꯎꯒꯦ ꯍꯥꯏꯕ ꯃꯇꯝꯗ ꯚꯣꯠ ꯂꯦꯞꯇꯣꯏꯔꯥ ꯍꯦꯛꯇ ꯍꯪꯕꯁꯤꯃ, this is very common꯫ ꯑꯗꯣ ꯁꯤꯒꯤꯁꯤ ꯃꯤꯁꯀꯟꯁꯦꯞꯁꯟ ꯍꯥꯏꯕ ꯇꯥꯔꯦ꯫ ꯑꯗꯨꯒ ꯑꯩꯈꯣꯏꯒꯤ ꯀꯩꯅꯣ ꯑꯃꯁꯨ, ꯍꯥꯏꯕꯗꯤ ꯋꯦꯜ ꯑꯦꯖꯨꯀꯦꯇꯦꯗ ꯑꯣꯏꯕ ꯀꯌꯥ ꯑꯃꯁꯨ ꯌꯥꯎꯕ ꯌꯥꯝ ꯃꯊꯧ ꯇꯥꯔꯤꯅꯤ, ꯅꯠꯇ꯭ꯔꯥ? ꯑꯦꯗꯚꯥꯏꯖꯔ, ꯑꯗꯒꯤ ꯑꯩꯈꯣꯏꯒꯤ ꯁꯤꯝꯄꯊꯥꯏꯖꯔ, ꯑꯩꯈꯣꯏꯒꯤ ꯃꯌꯥꯝ ꯑꯃ ꯒ꯭ꯔꯨꯞꯁꯤꯗ ꯁꯦꯝꯃꯀꯥꯟꯗ ꯃꯌꯥꯝꯗꯨꯗꯒꯤ ꯑꯩꯈꯣꯏꯒꯤ ꯐꯖꯔꯕ ꯋꯥꯈꯜꯂꯣꯟ ꯃꯌꯥꯝꯗꯣ ꯀꯟꯇ꯭ꯔꯤꯕ꯭ꯌꯨꯠ ꯇꯧꯔꯀꯥꯟꯗ ꯍꯦꯟꯅ ꯌꯪ ꯌꯪ ꯂꯥꯎꯕ, ꯍꯦꯟꯅ ꯏꯆꯪ ꯊꯧꯕꯗꯨ ꯑꯣꯏꯗꯣꯏꯅꯤ, ꯅꯠꯇ꯭ꯔꯥ? ꯁꯤꯒꯤ ꯃꯇꯥꯡꯗ ꯋꯦꯜ ꯑꯦꯖꯨꯀꯦꯇꯦꯗ ꯑꯣꯏꯔꯕꯁꯤꯡꯁꯨ ꯃꯣꯏꯁꯦ ꯕꯦꯁꯤꯀꯦꯂꯤ ꯑꯩꯈꯣꯏ ꯃꯅꯤꯄꯨꯔꯒꯤ ꯑꯣꯏꯅꯗꯤ ꯍꯦꯛꯇ ꯑꯦꯚꯣꯏꯗ ꯇꯧꯕꯗꯧꯅꯁꯨ ꯑꯩꯈꯣꯏꯅ ꯎꯖꯕ ꯍꯥꯏꯇꯥꯔꯦꯀꯣ꯫ ꯁꯝꯅ ꯍꯥꯏꯔꯀꯥꯟꯗ ꯑꯩꯈꯣꯏꯒꯤ ꯏꯚꯟ ꯄꯣꯂꯤꯇꯤꯀꯦꯜꯒꯤ ꯁꯝꯊꯤꯡ ꯀꯩꯅꯣ ꯑꯃ ꯗꯤꯁꯀꯁꯟ ꯑꯣꯔ ꯑꯦꯅꯤ ꯑꯩꯈꯣꯏꯒꯤ ꯑꯦꯋꯦꯔꯅꯦꯁ ꯄ꯭ꯔꯣꯒ꯭ꯔꯥꯝ ꯑꯃ ꯂꯥꯛꯄ ꯃꯇꯝꯗꯁꯨ ꯃꯣꯏꯁꯦ ꯑꯗꯨꯝ ꯑꯦꯚꯣꯏꯗ ꯇꯧꯗꯕ꯭ꯔꯥ ꯍꯥꯏꯁꯨ ꯑꯗꯨꯃꯛ ꯇꯧꯏꯀꯣ꯫ ꯑꯗꯣ ꯁꯤꯒꯤ ꯃꯇꯥꯡꯗ ꯀꯔꯝꯕ ꯃꯤꯅ ꯌꯥꯎꯕ ꯌꯥꯗꯣꯏꯅꯣ, ꯀꯔꯝꯍꯥꯏꯅ ꯌꯥꯎꯗꯣꯏꯅꯣ, ꯑꯗꯨꯒ ꯀꯔꯝꯕ ꯃꯤꯁꯤꯅ ꯍꯦꯟꯅ ꯌꯥꯎꯍꯟꯅꯤꯡꯕꯒꯤ ꯑꯩꯈꯣꯏ ꯀꯩꯅꯣꯗꯤ ꯂꯩꯕꯒꯦ ꯍꯥꯏꯕꯗꯣ꯫ ꯑꯩ ꯁꯤ ꯃꯇꯥꯡꯁꯦ, ꯄꯣꯂꯤꯇꯤꯛꯁ ꯌꯥꯎꯕꯁꯦ ꯇꯥꯃꯣ, ꯑꯁꯦꯡꯕꯩꯗꯤ ꯏꯟꯇꯦꯂꯦꯛꯆꯨꯋꯦꯜ ꯄꯤꯄꯜꯈꯩꯁꯦ, ꯍꯥꯏꯗꯤ ꯈꯪꯉꯨꯔꯕ ꯁꯕꯖꯦꯛ ꯁ꯭ꯄꯦꯁꯤꯐꯤꯛ ꯃꯣꯏ ꯈꯛꯇꯅ ꯌꯥꯎꯔꯒ ꯃꯣꯏ ꯈꯛꯇꯅ ꯄꯥꯜꯂꯣ ꯍꯥꯏꯕ ꯅꯠꯇꯕꯀꯣ꯫ ꯍꯥꯏꯗꯤ ꯃꯥꯁꯦꯁ ꯃꯌꯥꯝ ꯑꯃꯗꯤ ꯑꯗꯨꯝ ꯌꯥꯎꯔꯤꯅꯦꯕ꯫ ꯁꯤꯗ ꯗꯔꯀꯥꯔꯁꯨ ꯂꯩ꯫ ꯗꯔꯀꯥꯔꯁꯨ ꯂꯩ, ꯃꯌꯥꯝ ꯌꯥꯎꯗ꯭ꯔꯒꯗꯤ ꯌꯥꯔꯣꯏ꯫ ꯍꯣꯏ, ꯍꯣꯏ꯫ ꯕꯤꯀꯣꯖ ꯂꯥꯁꯇꯗꯤ ꯑꯩꯒꯤ ꯀꯩꯔꯣꯜ ꯂꯩꯀꯥꯏ, ꯑꯩꯈꯣꯏꯒꯤ ꯗꯦꯕꯂꯞꯃꯦꯟꯅꯦꯕ ꯇꯧꯃꯤꯟꯅꯗꯣꯏꯁꯦ꯫ ꯃꯥꯅꯦ꯫ ꯀꯃꯥꯏꯅ ꯒ꯭ꯔꯣꯠ ꯂꯥꯛꯁꯤꯒꯦ, ꯏꯆꯥ ꯏꯁꯨ ꯀꯃꯥꯏꯅ ꯂꯥꯏꯔꯤꯛ ꯂꯥꯏꯁꯨ ꯍꯩꯍꯟꯁꯤꯒꯦ, ꯍꯛꯆꯥꯡ ꯀꯃꯥꯏꯅ ꯐꯍꯟꯅꯤ, ꯍꯣꯁꯄꯤꯇꯥꯜ ꯁꯥꯗꯣꯏꯅꯤ, PHC ꯁꯥꯗꯣꯏꯅꯤ, ꯁꯤ ꯃꯌꯥꯝꯗꯒꯤ ꯁ꯭ꯀꯤꯝꯁ ꯑꯦꯟ ꯄꯣꯂꯤꯁꯤꯁꯦ ꯑꯩꯈꯣꯏ ꯃꯌꯥꯝ ꯌꯥꯎꯃꯤꯟꯅꯗꯕ ꯌꯥꯗꯦ꯫ ꯑꯗꯨꯕꯨ ꯃꯔꯛ ꯊꯠꯅ ꯑꯩꯅ ꯊꯝꯖꯅꯤꯡꯕꯁꯦ, ꯉꯁꯥꯏꯒꯤ ꯏꯟꯇꯦꯂꯦꯛꯆꯨꯋꯦꯜ ꯀꯥꯡꯕꯨ ꯑꯃ ꯂꯩꯔꯤ, ꯌꯥꯝꯅꯁꯨ ꯈꯪꯉꯨꯔꯕ, ꯍꯩꯔꯨꯔꯕ꯫ ꯑꯗꯣ ꯃꯣꯏꯁꯤꯅ ꯑꯦꯛꯇꯤꯚꯂꯤ ꯄꯥꯔꯇꯤꯁꯤꯄꯦꯠꯁꯦ ꯇꯧꯗꯕ, ꯑꯗꯨꯝ ꯏꯟꯗꯤꯐꯔꯦꯟꯁ ꯑꯣꯏꯅ, ꯍꯥꯏꯗꯤ, "ꯑꯁ, ꯄꯣꯂꯤꯇꯤꯛꯁꯁꯤꯗꯤ ꯃꯣꯠꯂꯦ" ꯍꯥꯏ ꯑꯗꯨꯝ ꯇꯧ ꯂꯩꯕꯁꯦ, ꯁꯤꯃꯗꯤ ꯇꯧꯍꯟꯖꯅꯤꯡꯗꯦ꯫ ꯑꯗꯨꯒ ꯌꯥꯎꯕꯒꯤ ꯍꯥꯏꯔꯒꯗꯤ ꯇꯥꯃꯣ, NPP ꯌꯥꯎꯅꯤꯡꯉꯒꯗꯤ ꯑꯩꯈꯣꯏ ꯄꯥꯔꯇꯤ ꯑꯣꯐꯤꯁ ꯍꯧꯖꯤꯛ ꯃꯟꯇ꯭ꯔꯤ ꯄꯨꯈ꯭ꯔꯤꯗ ꯂꯩ꯫ ꯍꯣꯏ, ꯍꯣꯏ꯫ ꯂꯥꯛꯑꯒ ꯑꯗꯨꯝ ꯃꯤꯡ ꯆꯟꯕꯤꯕ ꯌꯥꯏ꯫ ꯃꯥꯅꯦ꯫ ꯑꯗꯨꯕꯨ ꯉꯁꯥꯏꯒꯤ ꯌꯥꯎꯔꯒ ꯍꯦꯛꯇ ꯚꯣꯠ ꯂꯦꯞꯀꯗ꯭ꯔꯥ ꯈꯣꯠꯇ꯭ꯔꯥ ꯍꯥꯏꯕ ꯄꯣꯠꯁꯦ, ꯁꯤꯃꯁꯨ ꯃꯤꯁꯀꯟꯁꯦꯞ ꯑꯩ ꯑꯝꯇ ꯀ꯭ꯂꯤꯌꯥꯔ ꯇꯧꯖꯒꯦꯕ꯫ ꯍꯥꯏꯗꯤ ꯀꯃꯥꯏꯅ ꯄꯥꯔꯇꯤꯁꯤꯄꯦꯠ ꯇꯧꯕ ꯌꯥꯕꯒꯦꯁꯦ꯫ ꯍꯥꯏꯗꯤ ꯑꯩꯁꯨ ꯑꯗꯨꯝ ꯏꯃꯥꯟꯅꯕ, ꯑꯩꯈꯣꯏꯁꯨ ꯅꯍꯥ ꯉꯥꯛꯇꯅꯤꯅꯀꯣ, ꯌꯥꯎꯋꯦꯕꯀꯣ꯫ ꯃꯥꯅꯦ꯫ ꯍꯥꯏꯗꯤ, "ꯑꯦ, ꯅꯪ NPP ꯌꯥꯎꯔꯤꯗꯨꯕꯨ ꯚꯣꯠ ꯂꯦꯞꯀꯗꯣꯏꯔꯥ?" ꯀꯥꯏꯅ꯫ ꯍꯥꯏꯗꯤ ꯑꯩꯅ ꯁꯣꯝꯗ ꯇꯧꯔꯤ ꯊꯕꯛꯁꯦ ꯃꯣꯏ ꯑꯃꯨꯛ ꯈꯪꯗꯕ꯫ ꯍꯥꯏꯗꯤ ꯑꯩꯅ ꯌꯥꯎꯖꯔꯤꯁꯤꯗꯤ ꯇꯥꯃꯣ, ꯔꯤꯖꯅꯦꯜ ꯄꯥꯔꯇꯤꯗꯣ ꯅꯨꯡꯁꯤꯖꯩ꯫ ꯑꯩꯈꯣꯏꯅ ꯄꯣꯂꯤꯁꯤ ꯑꯦꯟ ꯄ꯭ꯔꯣꯒ꯭ꯔꯥꯝꯗ ꯑꯩꯁꯨ ꯂꯩꯕꯥꯛꯀꯤ ꯁꯦꯕꯥꯅꯦꯕ ꯑꯩꯅ ꯇꯧꯔꯤꯁꯦ, ꯇꯁꯦꯡꯅ ꯍꯥꯏꯔꯒꯗꯤ꯫ ꯀꯟꯇ꯭ꯔꯤꯕ꯭ꯌꯨꯁꯟ ꯑꯉꯝꯕ ꯇꯧꯅꯤꯡꯉꯤ ꯅꯠꯇ꯭ꯔꯥ? ꯍꯣꯏ, ꯑꯉꯥꯡ ꯑꯃ ꯑꯣꯏꯅ, ꯏꯟꯈꯠꯂꯛꯄ ꯅꯍꯥ ꯑꯃ ꯑꯣꯏꯅ ꯀꯃꯥꯏꯅ ꯂꯩꯕꯥꯛꯁꯤꯗ, ꯍꯥꯏꯗꯤ ꯑꯩꯅ ꯇꯁꯦꯡꯅ ꯍꯥꯏꯔꯒꯗꯤ ꯑꯥꯔꯃꯤꯗꯣ ꯆꯪꯖꯍꯧꯗ꯭ꯔꯦ꯫ ꯑꯥꯔꯃꯤ ꯆꯪꯉꯝꯃꯗꯤ ꯂꯩꯕꯥꯛ ꯁꯦꯕꯥ ꯑꯃꯅꯦꯕ꯫ ꯃꯥꯅꯦ꯫ ꯄꯨꯂꯤꯁ ꯆꯪꯉꯝꯃꯗꯤ ꯄꯨꯂꯤꯁꯇꯨꯁꯨ ꯑꯩ ꯂꯩꯕꯥꯛ ꯁꯦꯕꯥꯅꯦꯕ꯫ ꯃꯥꯅꯦ, ꯃꯥꯅꯦ꯫ ꯑꯩꯅ ꯇꯧꯔꯛꯄ ꯑꯩꯒꯤ ꯐꯤꯜ ꯑꯃꯗꯨꯗ ꯑꯩꯅ ꯂꯩꯕꯥꯛꯀꯤ ꯁꯦꯕꯥ ꯃꯌꯥꯝꯒꯤꯅꯦꯕ ꯇꯧꯗꯣꯏꯁꯦ꯫ ꯃꯥꯅꯦ, ꯃꯥꯅꯦ꯫ ꯍꯥꯏꯗꯤ ꯏꯟꯗꯤꯌꯥꯁꯤꯗꯤ ꯃꯌꯥꯝꯒꯤ ꯑꯣꯏꯕ ꯋꯦꯜꯐꯤꯌꯔ ꯁ꯭ꯇꯦꯠꯅꯤꯅ꯫ ꯃꯥꯅꯦ꯫ ꯑꯗꯨꯗ ꯑꯩꯅ ꯍꯧꯖꯤꯛ ꯌꯥꯎꯖꯔꯛꯏꯁꯤꯗꯤ ꯑꯩꯅ ꯈꯪꯖꯔꯨꯕ ꯅꯣꯂꯦꯖꯈꯩꯗꯣ ꯁꯤꯖꯤꯟꯅꯔꯒ ꯑꯩꯈꯣꯏ ꯔꯤꯖꯅꯦꯜ ꯄꯥꯔꯇꯤꯁꯦ ꯏꯟꯈꯠꯁꯤ꯫ ꯁꯤꯒꯨꯝꯕ ꯄꯣꯂꯤꯁꯤ ꯄ꯭ꯔꯣꯒ꯭ꯔꯥꯝꯗ ꯑꯩꯈꯣꯏꯁꯨ ꯈꯨꯠ ꯌꯥꯎꯔꯛꯀꯗꯣꯏꯅꯤ꯫ ꯍꯧꯖꯤꯛ ꯑꯩꯈꯣꯏ ꯏꯂꯦꯛꯁꯟꯒꯤ ꯃꯃꯥꯡꯗ ꯃꯦꯅꯤꯐꯦꯁꯇꯣ ꯐꯣꯡꯉꯤ꯫ ꯏꯂꯦꯛꯁꯟ ꯃꯦꯅꯤꯐꯦꯁꯇꯣꯁꯦ ꯀꯅꯥꯝꯇꯅ ꯄꯥꯕꯤꯕ ꯅꯠꯇꯦ ꯂꯩꯔꯤꯁꯦ꯫ ꯃꯦꯅꯤꯐꯦꯁꯇꯣꯁꯤ ꯀꯌꯥꯁꯨ ꯌꯦꯡꯅꯗꯦ꯫ ꯑꯗꯨ ꯌꯦꯡꯗꯦ, ꯌꯦꯡꯅꯗꯦ꯫ ꯃꯦꯅꯤꯐꯦꯁꯇꯣꯗ ꯍꯥꯏꯕꯁꯤ ꯑꯩꯈꯣꯏꯒꯤ ꯀꯩꯅꯣ ꯇꯧꯕ ꯃꯌꯥꯝꯁꯨ ꯃꯣꯏꯅ ꯃꯦꯅꯤꯐꯦꯁꯇꯣꯁꯤꯗ ꯐꯣꯡꯕ ꯃꯇꯝꯗꯁꯨ ꯌꯥꯝꯅ ꯀꯟꯇ꯭ꯔꯥꯗꯤꯛ ꯇꯧꯕꯁꯨ ꯑꯗꯨꯝ ꯊꯦꯡꯅꯩ꯫ ꯑꯗꯨꯒ ꯑꯦꯛꯖꯤꯀ꯭ꯌꯨꯠ ꯇꯧꯔꯛꯄ ꯃꯇꯝꯗ꯫ ꯑꯦꯛꯖꯤꯀ꯭ꯌꯨꯠ ꯇꯧꯔꯛꯄ ꯃꯇꯝꯗ꯫ ꯑꯗꯨꯒ ꯃꯦꯅꯤꯐꯦꯁꯇꯣꯁꯤꯗ ꯍꯥꯏꯔꯒꯅ ꯀꯩꯅꯣ ꯇꯧꯏ ꯍꯥꯏꯕ ꯃꯣꯏꯅꯁꯨ ꯈꯨꯗꯛ ꯈꯨꯗꯛꯀꯤ ꯑꯣꯏꯕ ꯀꯩꯅꯣ ꯇꯧꯕ ꯃꯌꯥꯝ ꯑꯃꯁꯨ ꯌꯥꯎꯏꯀꯣ꯫ ꯑꯗꯣ ꯁꯤꯒꯤ ꯃꯦꯅꯤꯐꯦꯁꯇꯣꯒꯤ ꯋꯥꯍꯟꯊꯣꯛꯁꯤꯅ ꯀꯔꯤꯅꯣ? ꯑꯗꯨꯒ ꯃꯦꯅꯤꯐꯦꯁꯇꯣꯁꯤ ꯑꯩꯈꯣꯏꯅ ꯏꯂꯦꯛꯁꯟ ꯊꯥꯗꯕꯁꯤꯡꯁꯦ, ꯃꯦꯅꯤꯐꯦꯁꯇꯣꯁꯦ ꯃꯦꯛꯁꯤꯃꯝꯁꯦ ꯍꯥꯏꯕꯗꯤ ꯑꯕꯞ 70%ꯗꯤ ꯌꯦꯡꯉꯝꯗꯧ ꯃꯥꯟꯗꯦ, ꯑꯩꯈꯣꯏꯅ ꯁꯨꯝ ꯈꯟꯖꯕꯗꯀꯣ꯫ ꯑꯗꯨꯒ ꯃꯦꯅꯤꯐꯦꯁꯇꯣꯁꯤ how is it important to all the citizensꯁꯦ? ꯑꯩꯈꯣꯏꯅ ꯚꯣꯠꯁꯦ ꯊꯥꯗꯕ ꯃꯇꯝꯗ ꯃꯦꯅꯤꯐꯦꯁꯇꯣꯁꯦ ꯁꯤ ꯀꯌꯥꯝ ꯃꯔꯨ ꯑꯣꯏ? ꯑꯗꯨꯒ ꯃꯦꯅꯤꯐꯦꯁꯇꯣꯁꯦ ꯑꯩꯈꯣꯏꯅ ꯁꯤ ꯌꯦꯡꯗꯕꯁꯤ ꯀꯔꯤ ꯃꯔꯝꯒꯤꯅꯣ ꯍꯥꯏꯕꯁꯤ ꯈꯤꯇꯪ ꯊꯝꯕꯤꯌꯨ꯫ ꯇꯥꯃꯣ, ꯌꯥꯝ ꯁꯝꯅ ꯃꯦꯅꯤꯐꯦꯁꯇꯣꯁꯦ ꯈ꯭ꯋꯥꯏꯗꯒꯤ ꯏꯝꯄꯣꯔꯇꯦꯟꯁꯦ ꯃꯦꯅꯤꯐꯦꯁꯇꯣꯅꯦꯕ꯫ ꯑꯩ ꯌꯥꯝꯅ ꯏꯂꯁꯇ꯭ꯔꯦꯁꯟ ꯃꯆꯥ ꯑꯃ ꯄꯤꯖꯒꯦꯕꯀꯣ꯫ ꯑꯉꯥꯡ ꯑꯃ ꯁ꯭ꯀꯨꯜ ꯀꯥꯕ ꯃꯇꯝꯗ ꯃꯥꯒꯤ ꯄꯔꯐꯣꯔꯃꯦꯟꯁꯁꯦ ꯀꯩꯗ ꯌꯦꯡꯅꯤ? ꯔꯤꯄꯣꯔꯠ ꯀꯥꯔꯠꯇ ꯌꯦꯡꯗꯣꯏꯅꯦꯕ꯫ ꯔꯤꯄꯣꯔꯠ ꯀꯥꯔꯠꯇ, ꯍꯣꯏ꯫ ꯔꯤꯄꯣꯔꯠ ꯀꯥꯔꯠꯇ ꯃꯥ ꯑꯦꯛꯁꯇ꯭ꯔꯥ ꯀꯔꯤꯀꯨꯂꯔ ꯀꯃꯥꯏꯅ ꯇꯧꯏ, ꯁꯥꯏꯟꯁ ꯀꯌꯥ ꯐꯪꯉꯤ, ꯃꯦꯠꯁ ꯀꯌꯥ ꯐꯪꯉꯤ, ꯁꯣꯏ ꯌꯦꯡꯗꯣꯏꯅꯦꯕ꯫ ꯁꯨꯃꯥꯏꯅ ꯇꯧꯗꯅ ꯏꯂꯦꯛꯁꯟ ꯃꯦꯅꯤꯐꯦꯁꯇꯣꯁꯦ ꯍꯥꯏꯔꯤꯕ ꯄꯥꯔꯇꯤꯗꯨꯒꯤ ꯑꯣꯜꯔꯦꯗꯤ ꯍꯥꯟꯅ ꯁꯔꯚ ꯇꯧꯈ꯭ꯔꯕ ꯄꯥꯔꯇꯤ, ꯚꯣꯠ ꯃꯌꯥꯝ ꯀꯥꯔꯛꯈ꯭ꯔꯕ ꯑꯣꯏꯗꯤ ꯃꯥꯒꯤ ꯃꯃꯥꯡ ꯃꯃꯥꯡꯒꯤ ꯃꯌꯥꯝ ꯂꯩꯔꯝꯃꯅꯤ꯫ ꯍꯣꯏ, ꯍꯣꯏ꯫ ꯑꯗꯨꯕꯨ ꯐ꯭ꯔꯦꯁ ꯑꯃ ꯍꯥꯏꯔꯁꯦꯕ, ꯄꯥꯔꯇꯤ ꯑꯃ ꯍꯥꯏꯔꯁꯦꯕ, ꯄꯥꯔꯇꯤ ꯑꯃꯁꯤꯒꯤ ꯏꯂꯦꯛꯁꯟ ꯃꯦꯅꯤꯐꯦꯁꯇꯣꯁꯦ ꯃꯥꯅ ꯐꯣꯡꯉꯅꯤ꯫ ꯁꯤꯗ ꯃꯥꯅ ꯂꯥꯛꯏꯕ ꯆꯍꯤ 5ꯁꯤꯗ, if we are in the power, ꯑꯩꯈꯣꯏꯅ ꯚꯣꯠ ꯀꯥꯔꯛꯄ ꯇꯥꯔꯒꯗꯤ ꯑꯩꯈꯣꯏ ꯀꯔꯤ ꯇꯧꯔꯛꯀꯅꯤ? ꯍꯥꯏꯗꯤ ꯋꯤꯃꯦꯟꯒꯤ, ꯌꯨꯠꯀꯤ, ꯅꯍꯥ ꯃꯌꯥꯝꯒꯤ ꯁ꯭ꯀꯤꯜ ꯗꯤꯕꯂꯞꯃꯦꯟ, ꯑꯗꯒꯤ ꯀꯔꯤ ꯀꯔꯤ ꯃꯣꯏ ꯄ꯭ꯂꯥꯟ ꯑꯦꯟ ꯄꯣꯂꯤꯁꯤ ꯃꯌꯥꯝꯗꯣ ꯁꯤꯗ ꯏꯗꯣꯏꯅꯦꯕ꯫ ꯀꯃꯤꯠꯃꯦꯟ ꯍꯥꯏꯇꯥꯔꯦ꯫ ꯀꯃꯤꯠꯃꯦꯟꯁꯦ꯫ ꯁꯤꯗ ꯑꯩꯅ ꯉꯁꯥꯏ ꯃꯌꯥꯝꯁꯦ, ꯌꯨꯠ ꯃꯌꯥꯝꯁꯦ ꯑꯦꯛꯇꯤꯚꯂꯤ ꯄꯥꯔꯇꯤꯁꯤꯄꯦꯠ ꯇꯧꯍꯟꯅꯤꯡꯉꯦ ꯍꯥꯏꯗꯤ ꯁꯤ ꯃꯇꯥꯡꯁꯦ ꯂꯥꯛꯇꯣꯏꯅꯦꯕ꯫ ꯍꯣꯏ, ꯍꯣꯏ꯫ ꯑꯩꯈꯣꯏꯁꯦ ꯁꯤ ꯄꯥꯔꯅꯤꯀꯣ, ꯌꯦꯡꯉꯅꯤ꯫ ꯀꯅꯥꯅ ꯑꯩꯅ ꯑꯥꯏꯗꯤꯌꯣꯂꯣꯖꯤꯒ ꯃꯦꯇꯔ ꯇꯧꯗꯣꯏꯁꯤ ꯁꯤꯗꯅꯦꯕ꯫ ꯍꯣꯏ, ꯍꯣꯏ꯫ ꯀꯔꯝꯕꯅ ꯀꯃꯥꯏꯅ ꯑꯩꯈꯣꯏꯒꯤ, ꯍꯥꯏꯗꯤ ꯑꯦꯛꯖꯥꯝꯄꯜ, ꯀꯝꯃꯨꯅꯦꯜ ꯀ꯭ꯂꯥꯁꯦꯁ ꯃꯌꯥꯝ ꯊꯣꯛꯏ ꯃꯅꯤꯄꯨꯔꯗ꯫ ꯍꯣꯏ, ꯍꯣꯏ꯫ ꯁꯤ ꯏꯔꯥꯡꯁꯦ ꯀꯃꯥꯏꯅ ꯂꯣꯏꯁꯟꯃꯤꯟꯅꯅꯤ ꯀꯥꯏ ꯍꯥꯏꯕꯒꯤ ꯃꯥꯅꯦ꯫ ꯁꯤ ꯂꯣꯏ ꯌꯥꯎꯅꯔꯛꯀꯗꯣꯏꯅꯦꯕ꯫ ꯍꯣꯏ, ꯍꯣꯏ꯫ ꯁꯤꯗ ꯑꯩꯈꯣꯏꯅ ꯌꯦꯡꯉꯦ, ꯎꯔꯦ, ꯑꯩꯈꯣꯏꯅ ꯊꯥꯖꯔꯦ ꯍꯥꯏꯕ ꯀꯥꯡꯕꯨꯁꯦ ꯚꯣꯠ ꯊꯥꯗꯈ꯭ꯔꯦꯕ꯫ ꯍꯣꯏ꯫ ꯊꯥꯗꯔꯒ ꯂꯣꯏꯔꯀꯥꯟꯗ ꯉꯁꯥꯏꯒꯤ ꯑꯦꯛꯖꯤꯀ꯭ꯌꯨꯁꯟꯒꯤ ꯄꯥꯔꯠꯇꯣ, ꯍꯣꯏ, ꯇꯥꯃꯣꯅ ꯍꯥꯏꯈꯤꯕꯗꯣ, ꯍꯣꯏ꯫ ꯃꯦꯅꯤꯐꯦꯁꯇꯣꯗ ꯏꯕꯅ ꯑꯃ, ꯇꯧꯔꯛꯄꯅ ꯑꯃꯒ ꯇꯧꯔꯤꯁꯦ꯫ ꯍꯣꯏ, ꯍꯣꯏ꯫ ꯁꯤ ꯔꯤꯄꯣꯔꯠ ꯀꯥꯔꯠꯇ ꯂꯥꯛꯅꯅꯤ ꯍꯥꯏꯁꯦ ꯀꯩꯅꯣ ꯍꯥꯏꯗꯤ, ꯍꯧꯖꯤꯛ ꯃꯣꯏꯁꯦ ꯑꯩꯈꯣꯏꯅ ꯊꯥꯗꯈ꯭ꯔꯦꯕ꯫ ꯊꯥꯗꯈ꯭ꯔꯕ ꯃꯇꯨꯡꯗ ꯃꯣꯏꯁꯤꯅ ꯁꯤꯗ ꯀꯥꯔꯟ ꯇꯧꯔꯛꯁꯦꯕ꯫ ꯃꯊꯪꯗ ꯃꯣꯏ ꯑꯩꯈꯣꯏꯅ ꯄꯤꯈꯤꯗ꯭ꯔꯕ ꯑꯃꯨꯛ? ꯃꯥꯅꯤ, ꯃꯥꯅꯤ꯫ ꯋꯥꯁꯦ ꯁꯤ ꯇꯨꯞꯅꯔꯕꯅꯦꯕ ꯁꯤ꯫ ꯆꯨꯝꯃꯦ, ꯆꯨꯝꯃꯦ꯫ ꯑꯗꯨꯗꯗꯤ ꯋꯥꯁꯦ ꯌꯥꯝ ꯆꯨꯝꯃꯦ꯫ ꯑꯗꯣ ꯁꯤ ꯃꯇꯥꯡꯗ ꯑꯃꯨꯛꯀ ꯑꯩꯅ ꯂꯥꯛꯆꯅꯤꯡꯉꯤꯁꯦ, ꯑꯩꯈꯣꯏꯒꯤ ꯏꯂꯦꯛꯁꯟ ꯃꯇꯝꯁꯤꯗ ꯃꯅꯤ ꯄꯥꯋꯔ, ꯃꯁꯜ ꯄꯥꯋꯔ ꯍꯥꯏꯕ ꯀꯌꯥ ꯑꯃꯁꯨ ꯀꯣ, ꯃꯌꯥꯝꯁꯨ ꯂꯥꯎꯅꯔꯤ꯫ ꯍꯣꯏ꯫ ꯁꯤꯅꯁꯨ ꯍꯨꯝꯃꯒ ꯑꯩꯈꯣꯏꯒꯤ ꯃꯤꯁꯒꯥꯏꯗ ꯇꯧꯕ ꯀꯌꯥ ꯑꯃꯁꯨ ꯌꯥꯎꯗꯕꯗꯤ ꯅꯠꯇꯦꯀꯣ꯫ ꯁꯤꯒꯤ ꯃꯇꯥꯡꯗ ꯏꯂꯦꯛꯁꯟꯗ ꯃꯅꯤ ꯄꯥꯋꯔ, ꯃꯁꯜ ꯄꯥꯋꯔꯁꯤꯒꯤ ꯑꯣꯄꯤꯅꯤꯌꯟꯁꯦ ꯀꯩ ꯍꯥꯏꯅ ꯊꯝꯕꯤꯅꯤꯡꯉꯤ? ꯁꯤꯁꯦ ꯇꯥꯃꯣ, ꯑꯩꯈꯣꯏꯒꯤ ꯃꯌꯥꯝꯁꯤꯒꯤ ꯁꯞꯄꯣꯔꯠꯁꯦ ꯂꯧꯅꯕ ꯍꯣꯠꯅꯕꯗꯀꯣ꯫ ꯍꯣꯏ꯫ ꯍꯣꯏ, ꯁꯤꯗꯅꯦꯕ ꯑꯩꯅ ꯗꯔꯇꯤ ꯍꯥꯏꯔꯛꯏꯁꯦ꯫ ꯍꯣꯏ꯫ ꯑꯗꯨꯕꯨ ꯗꯔꯇꯤꯁꯦ ꯇꯧꯍꯜꯂꯣꯏꯁꯦ ꯍꯥꯏꯔꯗꯤ ꯗꯥꯏꯂꯨꯁꯟ ꯑꯃ ꯗꯔꯀꯥꯔ ꯂꯩ ꯍꯥꯏꯕ ꯑꯩꯅ꯫ ꯍꯣꯏ꯫ ꯁꯤꯗ ꯏꯅꯤꯁꯤꯌꯦꯇꯤꯞꯁꯦ ꯇꯥꯃꯣ, ꯍꯅꯨꯔꯕ, ꯑꯦꯛꯖꯥꯝꯄꯜ, ꯑꯩꯒꯤ ꯐꯥꯗꯔꯗꯣ ꯃꯣꯔ ꯗꯦꯟ ꯍꯧꯖꯤꯛ 50, 60 ꯑꯕꯞꯅꯦꯕ꯫ ꯑꯩꯈꯣꯏ ꯃꯥꯍꯣꯏꯁꯨ ꯍꯅꯨꯔꯦꯕ꯫ ꯍꯣꯏ꯫ ꯃꯣꯏꯁꯤꯅ ꯀꯃꯥꯏꯅ ꯑꯦꯛꯇꯤꯚꯂꯤ ꯑꯩꯈꯣꯏ ꯂꯩꯀꯥꯏ ꯑꯃꯗ ꯀꯩ ꯇꯧꯔꯤꯒꯦꯁꯦ, ꯍꯣꯏ, ꯃꯣꯏ ꯂꯣꯏ ꯇꯥꯅꯤ ꯈꯪꯅꯤ, ꯑꯗꯨꯕꯨ ꯃꯣꯏꯅ ꯑꯦꯛꯇꯤꯚꯂꯤ ꯊꯣꯛꯑꯒ ꯂꯣꯏꯅꯃꯛ ꯊꯤꯡꯕ ꯈꯣꯠꯄꯗꯤ ꯉꯝꯗꯧ ꯅꯠꯇꯦꯕ꯫ ꯍꯣꯏ꯫ ꯑꯗꯨꯕꯨ ꯌꯨꯠ ꯃꯌꯥꯝꯁꯤꯅ ꯁꯦꯡꯗꯣꯛꯁꯤ ꯍꯥꯏꯔꯒꯗꯤ, ꯗꯥꯏꯂꯨꯁꯟ ꯇꯧꯁꯤ ꯍꯥꯏꯔꯒꯗꯤ, ꯃꯥꯅꯤ꯫ ꯑꯩꯒꯤ ꯂꯩꯀꯥꯏꯗꯨꯗ, ꯑꯩꯒꯤ ꯀꯦꯟꯗ꯭ꯔꯗꯨꯗ ꯀꯅꯥꯅ ꯄꯩꯁꯥ ꯌꯦꯜꯂꯤ, ꯀꯅꯥꯅ ꯗꯔꯇꯤ ꯇꯧꯔꯤꯁꯦ ꯈꯪꯗꯣꯏꯅꯦꯕ꯫ ꯍꯣꯏ꯫ ꯑꯗꯣ ꯑꯩꯈꯣꯏꯅ ꯌꯨꯅꯥꯏꯇꯦꯠ ꯑꯣꯏꯔꯒꯗꯤ ꯁꯤ ꯊꯤꯡ ꯉꯝꯗꯣꯏꯅꯦꯕ꯫ ꯑꯦ, ꯌꯥꯔꯣꯏ, ꯌꯥꯔꯣꯏ, ꯌꯦꯟꯕꯤꯒꯅꯨ, ꯌꯦꯟꯕ ꯌꯥꯔꯣꯏ꯫ ꯀꯅꯥꯅꯣ ꯑꯐꯕ ꯃꯇꯤꯛ ꯆꯥꯕ ꯀꯦꯟꯗꯤꯗꯦꯠ ꯌꯦꯡꯃꯤꯟꯅꯁꯤ, ꯁꯤꯗ ꯁꯤ ꯊꯥꯗꯃꯤꯟꯅꯁꯤ꯫ ꯍꯣꯏ, ꯃꯥꯒꯤ ꯃꯥꯒꯤ ꯃꯣꯠꯇꯤ ꯇꯣꯉꯥꯜꯂꯤ꯫ ꯑꯗꯨꯒ ꯏꯂꯦꯛꯁꯟ ꯊꯥꯗꯔꯤꯁꯤꯁꯨ ꯑꯩꯈꯣꯏꯗꯤ ꯕꯦꯂꯣꯠꯁꯦ ꯁꯦꯀ꯭ꯔꯦꯠꯅꯦꯕ, ꯃꯤ ꯎꯅꯗꯕꯗꯨꯅꯦꯕ꯫ ꯍꯣꯏ꯫ ꯑꯩꯅ ꯀꯅꯥ ꯊꯥꯗꯩꯁꯦ ꯀꯅꯥꯝ ꯈꯪꯗꯧ ꯅꯠꯇꯦꯕ꯫ ꯃꯥꯅꯤ꯫ ꯑꯗꯨꯕꯨ ꯃꯌꯥꯝꯅ ꯋꯥꯈꯟꯗꯣ ꯇꯥꯃꯤꯟꯅꯔꯒ ꯐꯠꯇꯕ ꯇꯧꯔꯤꯕ ꯗꯔꯇꯤꯅꯦꯁꯇꯨꯗꯤ ꯑꯩꯈꯣꯏꯅ ꯊꯤꯡꯃꯤꯟꯅꯔꯒꯗꯤ ꯍꯣꯏ꯫ ꯄꯣꯠꯁꯦ ꯁꯤꯗ ꯀ꯭ꯂꯤꯟ ꯑꯣꯏꯔꯛꯀꯗꯣꯏꯅꯦꯕ꯫ ꯍꯣꯏ, ꯍꯣꯏ꯫ ꯑꯗꯨꯅ ꯌꯨꯠꯀꯤ ꯑꯦꯛꯇꯤꯚ ꯔꯣꯜꯁꯦ ꯁꯤꯗ ꯂꯩꯌꯦꯕ꯫ ꯃꯌꯥꯝꯁꯤꯅ ꯍꯥꯏꯗꯤ ꯄꯣꯂꯤꯇꯤꯛꯁꯇ, ꯃꯔꯝꯗꯤ ꯑꯩ ꯉꯁꯥꯏ ꯍꯥꯏꯖꯈꯤꯕꯗꯣ, ꯂꯥꯛꯀꯗꯣꯏꯕ ꯆꯍꯤ 5ꯁꯤꯗ ꯃꯅꯤꯄꯨꯔꯁꯦ ꯀꯌꯥꯝ ꯗꯦꯕꯂꯞ ꯑꯣꯏꯒꯅꯤ ꯍꯥꯏꯔꯗꯤ ꯍꯧꯖꯤꯛꯀꯤ ꯏꯂꯦꯛꯁꯟꯁꯦ ꯑꯗꯨꯝ ꯈꯪꯗꯣꯏꯅꯦꯕ꯫ ꯍꯣꯏ, ꯍꯣꯏ, ꯃꯥꯅꯦ꯫ ꯑꯗꯨꯒ ꯍꯧꯖꯤꯛꯀꯤ ꯌꯨꯠꯀꯤꯁꯤ ꯔꯣꯜꯁꯤ ꯌꯥꯝ ꯆꯥꯎꯔꯦ, ꯅꯠꯇ꯭ꯔꯥ? ꯌꯥꯝ ꯆꯥꯎꯔꯦ꯫ ꯌꯨꯠꯁꯤꯅ ꯆꯦꯟꯖ ꯄꯨꯔꯛꯄꯗꯗꯤ ꯊꯨꯗꯣꯏꯅꯤ꯫ ꯑꯗꯣ ꯁꯤꯒꯤ ꯃꯇꯥꯡꯗ ꯑꯃꯨꯛꯀꯁꯨ ꯉꯁꯥꯏꯒꯤ ꯁꯤꯀ꯭ꯔꯦꯠ ꯑꯣꯏꯕ ꯕꯦꯂꯦꯠ ꯄꯦꯄꯔ ꯊꯥꯗꯕꯒꯤ ꯋꯥꯔꯤ ꯑꯃꯁꯨ ꯂꯩꯔꯤ, ꯑꯗꯨꯒ ꯍꯧꯖꯤꯛꯇꯤ EVM ꯀꯟꯅ ꯇꯧꯔꯦꯀꯣ, ꯏꯂꯦꯛꯇ꯭ꯔꯣꯅꯤꯛ ꯚꯣꯇꯤꯡ ꯃꯦꯁꯤꯟꯁꯦ꯫ ꯁꯤ ꯔꯤꯁꯦꯟꯠꯂꯤꯁꯨ ꯑꯩꯈꯣꯏꯒꯤ ꯏꯚꯟ ꯕꯦꯡꯒꯣꯜꯗ ꯏꯂꯦꯛꯁꯟꯗꯁꯨ ꯀꯣꯟꯐ꯭ꯂꯤꯛ ꯊꯣꯛꯇꯅ ꯃꯌꯥꯝ ꯑꯃ ꯇꯧꯏꯀꯣ꯫ ꯑꯗꯣ ꯁꯤꯒꯤ EVMꯒꯤ ꯃꯇꯥꯡꯁꯤꯗ ꯀꯩꯅꯣꯁꯤꯗꯤ ꯀꯃꯥꯏꯅ, ꯀꯩꯅꯣ ꯁꯤꯁꯤ ꯌꯥꯝꯅꯗꯤ, ꯀꯩ ꯍꯥꯏꯇꯥꯔꯦ, ꯋꯥꯔꯤꯁꯤ ꯌꯥꯝꯁꯨ ꯁꯥꯡꯕ, ꯌꯥꯝꯅꯁꯨ ꯌꯦꯠꯅꯕ, ꯊꯥꯖꯕ ꯌꯥꯕ ꯌꯥꯗꯕ ꯀꯌꯥ ꯑꯃꯁꯨ ꯂꯩ, ꯅꯠꯇ꯭ꯔꯥ? ꯁꯤꯒꯤ ꯃꯇꯥꯡꯁꯤꯗ NPPꯒꯤ ꯑꯣꯏꯅꯗꯤ ꯑꯩꯈꯣꯏꯒꯤ EVMꯒꯤ ꯋꯥꯈꯜꯂꯣꯟꯁꯤ ꯀꯔꯤ ꯍꯥꯏꯅ ꯊꯝꯕꯤ? ꯍꯥꯏꯕꯗꯤ EVMꯁꯦ ꯃꯤꯁꯌꯨꯁ ꯇꯧꯗꯕ ꯀꯌꯥ ꯑꯃꯁꯨ, ꯇꯧꯈꯤꯕ ꯀꯌꯥ ꯑꯃꯁꯨ ꯌꯥꯎꯗꯕ ꯅꯠꯇꯦ, ꯅꯠꯇ꯭ꯔꯥ? ꯕꯨꯠ ꯀꯦꯞꯆꯔ ꯇꯧꯕ ꯇꯧꯅꯔꯤꯅꯤ, ꯅꯠꯇ꯭ꯔꯥ? ꯃꯁꯜ ꯄꯥꯋꯔꯁꯦ ꯇꯧꯅꯔꯛꯄ ꯃꯇꯝꯗ꯫ ꯁꯣ EVMꯁꯦ ꯑꯗꯨꯝ NPPꯒꯤ ꯑꯣꯏꯅꯗꯤ ꯔꯤꯂꯥꯏ ꯇꯧꯔꯒ ꯑꯗꯨꯝ ꯂꯩꯕ꯭ꯔꯥ? Or is it something, you know, you have such certain words on that also? ꯁꯤꯒꯤ ꯃꯇꯥꯡꯒꯤꯗꯣ꯫ ꯍꯣꯏ, ꯍꯣꯏ꯫ EVM ꯍꯥꯏꯕꯁꯦ ꯏꯂꯦꯛꯇ꯭ꯔꯣꯅꯤꯛ ꯚꯣꯇꯤꯡ ꯃꯦꯁꯤꯟ꯫ ꯚꯣꯇꯤꯡ ꯃꯦꯁꯤꯟꯗꯣ, ꯍꯣꯏ꯫ ꯍꯥꯏꯗꯤ ꯊꯥꯏꯅ ꯑꯩꯈꯣꯏ ꯑꯗꯨꯒꯤ ꯃꯃꯥꯡꯗ ꯍꯥꯟꯅ ꯄꯦꯄꯔ ꯕꯦꯂꯣꯠꯅꯤꯀꯣ꯫ ꯄꯦꯄꯔ ꯕꯦꯂꯣꯠ, ꯍꯥ, ꯃꯦꯅꯨꯋꯦꯂꯤ ꯇꯧꯋꯤꯗꯅ꯫ ꯑꯗ ꯑꯩꯈꯣꯏ ꯗꯤꯕꯂꯞꯃꯦꯟ ꯂꯥꯛꯄ ꯃꯇꯝꯁꯤꯗꯀꯣ, ꯇꯞꯅ ꯁꯤꯗꯤ ꯁꯣꯁꯥꯏꯇꯤꯗ ꯆꯥꯎꯈꯠꯆꯔꯛꯄꯒꯤ ꯃꯇꯨꯡ ꯏꯟꯅ ꯑꯩꯈꯣꯏꯅ ꯏꯂꯦꯛꯇ꯭ꯔꯣꯅꯤꯛ ꯃꯤꯟꯁꯁꯤꯗ ꯍꯥꯏꯗꯤ ꯊꯥꯗꯔꯒꯗꯤ ꯚꯣꯠ ꯀꯥꯎꯟꯇꯤꯡꯁꯨ ꯊꯨꯏ꯫ ꯑꯗꯒꯤ ꯍꯣꯏ, EVMꯒꯤ ꯃꯦꯁꯤꯟꯒꯤ ꯃꯇꯥꯡꯗ ꯅꯝꯃꯒ ꯑꯃ ꯊꯣꯛꯑꯦ ꯈꯣꯠꯂꯦ, ꯀꯣꯟꯐ꯭ꯂꯤꯛ ꯊꯣꯛꯅꯈꯤꯕ ꯌꯥꯝ ꯂꯩꯀꯣ ꯑꯇꯣꯞꯄ ꯖꯒꯥꯗꯁꯨ꯫ ꯁꯤꯒꯨꯝꯕꯁꯤꯗꯤ ꯑꯩꯈꯣꯏꯅ ꯊꯦꯡꯅꯔꯒꯗꯤ ꯑꯗꯨꯝ ꯑꯗꯨꯒꯤ ꯃꯇꯥꯡꯗ ꯔꯤꯗ꯭ꯔꯦꯁ ꯇꯧꯍꯧꯕ꯫ ꯀꯃꯥꯏꯅ ꯇꯧꯔꯤꯅꯣ, ꯀꯩꯗꯧꯔꯤꯅꯣ ꯑꯗꯣ꯫ ꯚꯤꯗꯤꯑꯣꯁꯨ ꯃꯌꯥꯝ ꯂꯩꯕꯅꯤꯀꯣ꯫ ꯍꯥꯏꯗꯤ ꯑꯃ ꯅꯝ ꯑꯃ ꯊꯣꯛꯂꯛꯄ ꯌꯥꯏ꯫ ꯑꯗꯨꯒꯤ ꯏꯂꯦꯛꯁꯟꯒꯤ ꯄꯤꯇꯤꯁꯟ ꯊꯥꯅꯕ ꯈꯣꯠꯅꯕ ꯑꯗꯨꯅ ꯇꯣꯉꯥꯟꯕ ꯃꯥꯏ ꯑꯃ ꯂꯩꯖꯔꯦ꯫ ꯑꯗ ꯍꯧꯖꯤꯛ EVMꯒꯤ ꯑꯣꯏꯅ ꯅꯦꯁꯅꯦꯜ ꯄꯤꯄꯜꯁ ꯄꯥꯔꯇꯤꯒꯤ ꯍꯥꯏꯔꯒꯗꯤ, ꯍꯣꯏ, ꯄꯥꯔꯇꯤꯒꯤ ꯁ꯭ꯇꯦꯟꯁꯨ ꯑꯩꯈꯣꯏꯗꯤ ꯑꯗꯨꯝ ꯃꯌꯥꯝꯁꯤꯒꯤ ꯗꯤꯕꯂꯞꯃꯦꯟ ꯂꯥꯛꯑꯒꯗꯤ EVMꯁꯤꯁꯨ ꯁꯣꯔꯠ ꯑꯣꯐ ꯗꯤꯕꯂꯞꯃꯦꯟ ꯑꯃꯅꯤ꯫ ꯏꯂꯦꯛꯇ꯭ꯔꯣꯅꯤꯛ ꯃꯤꯟꯁꯇ ꯊꯥꯗꯕꯁꯦ ꯊꯨꯅ ꯀꯥꯎꯟꯇꯤꯡꯒꯤ ꯑꯩꯈꯣꯏꯗ ꯅꯨꯡꯉꯥꯏꯗꯣꯏꯅꯤ꯫ ꯑꯗꯨꯕꯨ ꯍꯧꯖꯤꯛꯁꯦ ꯑꯩꯅ ꯁꯨꯝ ꯆꯠꯆꯕꯗꯀꯣ, ꯑꯩꯁꯨ NPPꯒꯤ ꯔꯤꯄ꯭ꯔꯖꯦꯟ ꯇꯧꯔꯒ ꯑꯩꯁꯦ ꯗꯤꯁꯇ꯭ꯔꯤꯛ ꯈꯨꯗꯤꯡꯒꯤ ꯑꯩꯈꯣꯏ EVM ꯃꯦꯁꯤꯟꯁꯦ ꯂꯩꯌꯦꯕ, ꯊꯝꯃꯦꯕ, ꯋꯦꯔꯍꯥꯎꯁ ꯂꯩꯌꯦꯕ꯫ ꯑꯦꯛꯖꯥꯝꯄꯜ, ꯏꯝꯐꯥꯜ ꯋꯦꯁꯀꯤ ꯑꯣꯏꯅ ꯏꯝꯐꯥꯜ ꯋꯦꯁ DC complex ꯃꯅꯨꯡꯗ ꯂꯩꯌꯦꯕ, ꯕꯤꯜꯗꯤꯡ ꯑꯃ ꯇꯣꯉꯥꯟꯅ꯫ ꯁꯤꯗ ꯑꯩꯈꯣꯏꯒꯤ ꯄꯣꯂꯤꯇꯤꯀꯦꯜ ꯄꯥꯔꯇꯤꯒꯤ ꯑꯦꯖꯦꯟ ꯈꯨꯗꯤꯡꯃꯛꯁꯦ ꯃꯟꯊꯂꯤ ꯀꯧꯋꯦꯕ꯫ ꯍꯣꯏ, ꯍꯣꯏ꯫ ꯃꯟꯊꯂꯤ, ꯀ꯭ꯋꯥꯇꯔꯂꯤ ꯑꯩꯈꯣꯏ ꯆꯪꯉꯒ ꯋꯦꯌꯔ ꯍꯥꯎꯁ ꯀꯩ ꯂꯣꯏ ꯆꯦꯛ ꯇꯧꯍꯜꯂꯦ꯫ ꯑꯗꯨꯅ ꯀꯦꯃꯦꯔꯥ ꯊꯝꯒꯅꯤ, ꯁꯦꯀ꯭ꯌꯨꯔꯤꯇꯤ ꯒꯥꯔꯗ ꯊꯝꯒꯅꯤ, ꯑꯦꯕ꯭ꯔꯤꯊꯤꯡ ꯐꯖꯅ ꯅꯥꯟꯅ ꯊꯝꯃꯦꯕ ꯑꯗꯨꯒꯤ꯫ ꯑꯣꯀꯦ, ꯁꯦꯐ, ꯁꯦꯀ꯭ꯌꯣꯔ꯫ ꯁꯦꯐ ꯁꯦꯀ꯭ꯌꯣꯔꯅꯦꯕ꯫ ꯑꯗꯨꯅ ꯑꯩꯈꯣꯏꯒꯤ ꯍꯥꯟꯅ ꯆꯦ ꯂꯥꯛꯀꯅꯤ ꯁꯔꯀꯨꯂꯔ, ꯍꯟꯗꯛꯇꯤ ꯁꯤꯗ ꯆꯪꯉꯒ ꯆꯦꯛ ꯇꯧꯒꯅꯤ, ꯂꯣꯛ ꯆꯦꯛ ꯇꯧꯒꯅꯤ, ꯑꯗꯩ ꯃꯥꯒꯤ ꯃꯥꯒꯤ ꯀꯦꯟꯗ꯭ꯔꯒꯤ ꯕꯨꯇꯤꯡ ꯖꯒꯥ ꯖꯒꯥꯗꯨꯒꯤꯅꯤ꯫ ꯍꯣꯏ, ꯍꯣꯏ꯫ ꯃꯦꯆꯤꯟꯁꯦ ꯐꯖꯅ ꯁ꯭ꯇꯣꯔ ꯑꯗꯨꯝ ꯂꯣꯏ ꯇꯧꯔꯤꯕ꯫ ꯍꯣꯏ, ꯑꯦꯅꯤ ꯔꯦꯟꯗꯝ ꯄꯥꯔꯁꯟ ꯃꯤ ꯑꯃꯅ ꯆꯪꯉ ꯌꯦꯡꯒꯦꯗꯤ ꯌꯥꯕ ꯅꯠꯇꯦ꯫ ꯌꯥꯗꯦ, ꯑꯗꯨꯕꯨ ꯍꯣꯏ꯫ ꯄꯣꯂꯤꯇꯤꯀꯦꯜ ꯄꯥꯔꯇꯤ ꯑꯃꯗ ꯇꯪ ꯆꯪꯕ ꯅꯠꯇꯕ, NPPꯁꯨ ꯆꯪꯉꯤꯅꯤ, BJPꯒꯤꯁꯨ ꯂꯥꯛꯏꯅꯤ, ꯀꯣꯡꯒ꯭ꯔꯦꯁꯀꯤꯁꯨ ꯂꯥꯛꯏꯅꯤ, ꯂꯣꯏꯅꯃꯛꯁꯦ ꯂꯥꯛꯃꯤꯟꯅꯔꯒ ꯆꯦꯛ ꯇꯧꯃꯤꯟꯅꯩꯅꯦ꯫ ꯍꯣꯏ, ꯍꯣꯏ꯫ ꯁꯤꯗꯤ ꯑꯩ ꯈꯟꯕꯗꯗꯤ, as far as I know, ꯁꯤꯗꯤ ꯌꯥꯝ ꯐꯖꯅ ꯑꯗꯨꯝ ꯂꯩ꯫ ꯃꯦꯟꯇꯦꯟ ꯇꯧꯔꯤ꯫ ꯃꯦꯟꯇꯦꯟ ꯇꯧꯋꯤ꯫ ꯃꯥꯅꯦ, ꯃꯥꯅꯦ꯫ ꯑꯗꯨꯕꯨ ꯑꯩꯈꯣꯏꯒꯤ ꯃꯁꯜ ꯄꯥꯋꯔꯁꯦ ꯊꯣꯔꯛꯄ ꯃꯇꯝꯗ ꯑꯩꯈꯣꯏꯒꯤ ꯀꯌꯥ ꯑꯃ ꯑꯩꯈꯣꯏ ꯕꯨꯊ ꯀꯦꯞꯆꯔ ꯇꯧꯕ, ꯑꯗꯒꯤ ꯏꯚꯟ ꯑꯩꯈꯣꯏꯒꯤ ꯃꯅꯤꯄꯨꯔꯗꯁꯨ ꯑꯩꯈꯣꯏꯒꯤ ꯍꯤꯜ ꯑꯦꯔꯤꯌꯥꯁꯇ ꯈꯔ ꯃꯈꯩ ꯑꯗꯨꯝ ꯑꯩꯈꯣꯏꯅꯁꯨ ꯏꯟꯁꯤꯗꯦꯟ ꯈꯔꯗꯤ ꯊꯦꯡꯅꯈ꯭ꯔꯦ, ꯅꯠꯇ꯭ꯔꯥ? ꯀꯦꯞꯆꯔ ꯇꯧꯕ, ꯑꯗꯒꯤ ꯃꯣꯏꯒꯤ ꯑꯩꯈꯣꯏꯒꯤ ꯁꯨꯄꯔ ꯄꯥꯋꯔ ꯇꯧꯕ ꯀꯌꯥ ꯑꯃ ꯑꯩꯈꯣꯏꯒꯤ ꯀꯩꯅꯣ ꯃꯌꯥꯝꯁꯤꯒꯤ ꯔꯥꯏꯠꯁꯦ ꯃꯥꯡꯍꯜꯂꯒ ꯃꯣꯏꯒꯤ ꯔꯦꯄ꯭ꯔꯖꯦꯟꯇꯦꯇꯤꯞ ꯑꯃꯅꯒ ꯂꯣꯏꯁꯤꯟꯈꯤꯕ, ꯑꯗꯨꯃꯥꯏꯅ ꯇꯧꯈꯤꯕ ꯀꯌꯥ ꯑꯩꯈꯣꯏꯅ ꯈꯔ ꯔꯤꯃꯣꯠ ꯑꯦꯔꯤꯌꯥꯁꯇ ꯈꯔ ꯇꯥꯈꯤꯀꯣ꯫ ꯍꯧꯖꯤꯛꯃꯛꯄꯨꯗꯤ ꯇꯥꯗ꯭ꯔꯦ꯫ ꯑꯗꯨꯕꯨ ꯍꯟꯗꯛꯀꯤ ꯂꯥꯛꯀꯗꯕ ꯏꯂꯦꯛꯁꯟꯁꯤꯗꯗꯤ ꯑꯩꯈꯣꯏꯒꯤ ꯀꯩꯁꯤ ꯌꯨꯠꯀꯤ ꯀꯩꯅꯣ ꯀꯣꯟꯇ꯭ꯔꯤꯕ꯭ꯌꯨꯁꯟꯁꯤ ꯀꯌꯥꯃꯨꯛ ꯑꯦꯛꯁꯄꯦꯛ ꯇꯧꯏ? ꯑꯗꯨꯒ ꯑꯩꯈꯣꯏꯅ ꯌꯨꯠꯀꯤ ꯑꯦꯇꯦꯟꯁꯟ ꯂꯩꯇ꯭ꯔꯤꯕꯁꯤꯡꯁꯦ, ꯍꯥꯏꯗꯤ ꯁꯤꯗꯩꯁꯤꯗ ꯄꯣꯂꯤꯇꯤꯛꯁ ꯍꯥꯏꯗꯤ ꯃꯌꯥꯝꯁꯦ ꯍꯦꯛꯇ ꯈꯤꯔꯦ ꯑꯣꯔꯦ ꯀꯥꯏꯅꯒ ꯍꯦꯛꯇ ꯍꯥꯏꯔꯛꯄꯁꯨ ꯌꯥꯎꯏꯀꯣ꯫ ꯁꯤꯁꯦ ꯑꯩꯈꯣꯏꯅ ꯅꯦꯒ꯭ꯂꯦꯛ ꯇꯧꯕ ꯌꯥꯗꯕ ꯄꯥꯔꯠ ꯑꯃꯗꯤ ꯑꯃꯅꯤ, ꯅꯠꯇ꯭ꯔꯥ? ꯑꯩꯈꯣꯏꯅ ꯒꯚꯔꯟꯃꯦꯟ ꯐꯣꯔꯝ ꯇꯧꯕ ꯃꯇꯝꯗ ꯑꯩꯈꯣꯏꯒꯤ ꯗꯦꯕꯂꯞꯃꯦꯟ ꯄꯣꯂꯤꯁꯤ ꯄ꯭ꯔꯣꯒ꯭ꯔꯥꯝ ꯇꯧꯕ ꯃꯌꯥꯝꯗꯗꯤ, ꯅꯠꯇ꯭ꯔꯥ? ꯑꯗꯨꯒ ꯉꯁꯥꯏꯒꯤ ꯑꯦꯇ꯭ꯔꯦꯛ ꯇꯧꯗ꯭ꯔꯤꯕ ꯌꯨꯠꯁ ꯃꯌꯥꯝ ꯑꯃ, ꯑꯣꯔ ꯃꯦꯕꯤ ꯑꯩꯈꯣꯏꯒꯤ ꯀꯩꯅꯣꯁꯤꯡꯁꯦ, ꯑꯍꯟ ꯑꯣꯏꯔꯕꯁꯤꯡꯗꯁꯨ ꯍꯥꯟꯅꯒꯤ ꯀꯜꯆꯔ ꯍꯥꯏꯕ ꯇꯥꯔꯦ, ꯑꯩꯈꯣꯏꯒꯤ ꯃꯤ ꯑꯃꯇꯪꯗꯒꯤ ꯍꯣꯡꯗꯕ, ꯗꯣꯜ ꯑꯃꯇꯪꯗꯒꯤ ꯍꯣꯡꯗꯕ ꯑꯩꯈꯣꯏꯒꯤ ꯁꯤꯒꯨꯝꯕ ꯀꯜꯆꯔ ꯑꯃꯁꯨ ꯂꯩꯔꯤ꯫ ꯁꯤ ꯑꯩꯈꯣꯏꯅ ꯀꯔꯝꯕ ꯃꯑꯣꯡꯗ ꯀꯩꯅꯣ, ꯍꯥꯏꯕꯗꯤ ꯃꯣꯏꯅ ꯍꯣꯡꯖꯗ꯭ꯔꯤꯕꯗꯨ ꯍꯥꯟꯅꯗꯤ ꯃꯣꯏꯒꯤ ꯗꯣꯜꯁꯤ ꯃꯣꯏꯅ ꯊꯥꯖꯕ, ꯑꯆꯦꯠꯄ ꯊꯥꯖꯕ ꯂꯩꯖꯈꯤꯕꯒꯤꯅꯤꯀꯣ꯫ ꯑꯗꯨꯒ ꯍꯧꯖꯤꯛꯇꯗꯤ ꯑꯗꯨꯝ ꯄꯣꯂꯤꯁꯤꯁꯦ ꯍꯦ ꯚꯥꯌꯥ ꯆꯠꯄ ꯃꯌꯥꯝ ꯑꯃꯁꯨ ꯌꯥꯎꯔꯤ, ꯅꯠꯇ꯭ꯔꯥ? ꯁꯤꯗꯩꯁꯤꯗ ꯑꯩꯈꯣꯏꯒꯤ ꯌꯨꯠꯁ ꯑꯦꯁ ꯋꯦꯜ ꯑꯦꯁ ꯑꯩꯈꯣꯏꯒꯤ ꯁꯤꯅꯤꯌꯔ ꯁꯤꯇꯤꯖꯦꯟ ꯑꯣꯏꯔꯕꯁꯤꯡꯁꯤꯗ ꯑꯩꯈꯣꯏꯒꯤ ꯀꯩꯅꯣꯅ, ꯆꯦꯇꯟꯅ ꯑꯩꯈꯣꯏꯒꯤ ꯅꯪꯒꯤ ꯄꯔꯁꯅꯦꯜ ꯑꯣꯄꯤꯅꯤꯌꯟ ꯑꯗꯨꯒ ꯄꯔꯁꯅꯦꯜ ꯑꯩꯈꯣꯏꯒꯤ ꯀꯩꯅꯣꯁꯤꯗ ꯀꯃꯥꯏꯅ ꯂꯥꯏꯁ ꯇꯧꯅꯤꯡꯉꯤ? ꯇꯥꯃꯣ, ꯌꯥꯝꯅ ꯃꯥꯏꯀ꯭ꯔꯣꯁꯀꯣꯄꯤꯛ ꯑꯣꯏꯅ ꯑꯩ ꯊꯝꯖꯒꯦꯕꯀꯣ꯫ ꯍꯣꯏ꯫ ꯑꯍꯧꯕꯗ ꯑꯩꯈꯣꯏ ꯀꯦꯟꯗ꯭ꯔꯒꯤ, ꯁ꯭ꯇꯦꯠꯀꯤ, ꯅꯦꯁꯟꯒꯤ ꯆꯠꯇꯕꯤꯗ ꯍꯣꯏ, ꯍꯣꯏ꯫ ꯐꯦꯃꯤꯂꯤ ꯑꯃ ꯍꯥꯏꯁꯦꯕ꯫ ꯃꯥꯅꯦ꯫ ꯐꯦꯃꯤꯂꯤ ꯑꯃꯗ ꯒ꯭ꯔꯥꯟꯐꯥꯗꯔ, ꯒ꯭ꯔꯥꯟꯃꯗꯔ ꯂꯩꯕꯁꯨ ꯌꯥꯎꯏ, ꯂꯩꯇꯕꯁꯨ ꯌꯥꯎꯏ꯫ ꯑꯗꯒꯤ ꯃꯥꯗꯔ, ꯐꯥꯗꯔ ꯂꯥꯛꯑꯅꯤ꯫ ꯑꯗꯒꯤ ꯃꯆꯤꯟ ꯃꯅꯥꯎ ꯂꯥꯛꯇꯣꯏꯅꯤ꯫ ꯑꯗꯒꯤ ꯑꯉꯥꯡ ꯃꯆꯥ ꯃꯆꯥ ꯃꯌꯥꯝ ꯂꯩꯈ꯭ꯔꯗꯣꯏꯅꯤ꯫ ꯍꯣꯏ꯫ ꯁꯤꯗ ꯌꯨꯠꯀꯤ ꯁꯦꯛꯁꯟꯁꯦ ꯉꯁꯥꯏꯒꯤ ꯑꯩꯅ ꯕꯤꯂꯣ 35ꯀꯤ ꯍꯥꯏꯁꯦ, ꯃꯣꯏꯁꯤꯅ ꯈ꯭ꯋꯥꯏꯗꯒꯤ ꯑꯦꯛꯇꯤꯞꯁꯨ ꯑꯣꯏꯔꯤꯅꯦꯕ꯫ ꯃꯥꯅꯦ꯫ ꯍꯧꯖꯤꯛꯁꯦ ꯌꯨꯠꯁꯤꯅꯕꯨ ꯍꯦꯛ ꯈꯪꯉꯕ ꯐꯖꯅ, ꯍꯥꯏꯗꯤ ꯅꯍꯥ ꯏꯟꯈꯠꯂꯛꯏꯕ ꯃꯌꯥꯝꯁꯤꯅꯕꯨ ꯈꯪꯕꯤꯔꯕ, "ꯑꯦ, ꯗꯦꯃꯣꯀ꯭ꯔꯦꯁꯤꯗꯤ ꯁꯤꯅꯤ ꯏꯃꯥ, ꯁꯨꯃꯥꯏꯅ ꯇꯧꯁꯤ, ꯑꯩꯈꯣꯏꯅ ꯃꯤ ꯑꯃꯗ ꯂꯦꯞꯄ ꯂꯩꯕꯗꯣ, ꯃꯤꯗꯨꯅ ꯃꯦꯕꯤ ꯁꯝꯇꯥꯏꯝꯁ ꯃꯥꯒꯤ ꯑꯣꯏꯕ ꯄ꯭ꯔꯣꯒ꯭ꯔꯥꯝ ꯑꯦꯟ ꯄꯣꯂꯤꯁꯤ ꯂꯩꯔꯛꯄ ꯌꯥꯏ꯫ ꯄꯥꯔꯇꯤ ꯑꯃꯗ ꯂꯦꯞꯄ ꯍꯥꯏꯁꯤꯁꯨ ꯄꯥꯔꯇꯤꯗꯨꯅ ꯇꯧꯔꯛꯄꯗ, ꯑꯁꯤ ꯄꯥꯁ ꯃꯌꯥꯝ ꯂꯩꯈ꯭ꯔꯦ ꯃꯅꯤꯄꯨꯔꯒꯤ꯫ ꯂꯤꯁꯥꯡꯁꯤꯡꯅ ꯔꯤꯖꯅꯦꯜ ꯄꯥꯔꯇꯤꯅ ꯄꯥꯋꯔ ꯄꯥꯏꯔꯝꯕꯗꯤ ꯃꯅꯤꯄꯨꯔꯗ ꯌꯥꯝꯁꯨ ꯌꯥꯝꯗꯦꯀꯣ꯫ ꯑꯗꯣ ꯍꯧꯖꯤꯛꯁꯨ ꯑꯩꯈꯣꯏ ꯏꯁꯥꯃꯛ ꯑꯩꯈꯣꯏ ꯑꯦꯂꯥꯌꯟꯁꯇ ꯂꯩꯔꯤꯁꯤꯅꯦꯕ꯫ ꯑꯗ ꯍꯧꯖꯤꯛꯀꯤ ꯑꯍꯟꯈꯩ ꯁꯦꯟꯁꯤꯇꯥꯏꯁ ꯇꯧꯕ, ꯑꯗꯒꯤ ꯒ꯭ꯌꯥꯟ ꯇꯥꯃꯤꯟꯅꯕꯁꯦ, ꯑꯦꯖꯨꯀꯦꯇꯦꯠ ꯑꯣꯏꯔꯛꯏꯕ ꯅꯍꯥ ꯏꯟꯈꯠꯂꯛꯏꯕ ꯃꯌꯥꯝꯗꯨꯅ ꯐꯦꯃꯤꯂꯤꯗꯣ ꯆꯥꯛ ꯆꯥꯃꯤꯟꯅꯕ, ꯗꯤꯅꯔ ꯃꯇꯝꯗ ꯑꯣꯏꯒꯦꯔꯥ, ꯑꯃ ꯑꯣꯏꯒꯦꯔꯥ, ꯈꯟꯅꯃꯤꯟꯅꯔꯒ, ꯍꯥꯏꯗꯤ ꯄꯣꯂꯤꯇꯤꯛꯁꯁꯦ ꯑꯩꯈꯣꯏꯒꯤ ꯐꯦꯃꯤꯂꯤꯗꯨꯒꯤ ꯆꯥꯛ ꯆꯥꯃꯤꯟꯅꯔꯤꯕ ꯖꯒꯥꯗꯨꯗ ꯁꯥꯟꯅꯒꯗꯕ ꯋꯥꯔꯤꯁꯨ ꯑꯣꯏꯌꯦꯕ꯫ ꯁꯤꯗ ꯀꯨꯞꯅ ꯅꯩꯅꯒꯗꯧꯅꯦꯕ꯫ ꯕꯕꯥꯅ ꯈꯜꯂꯤꯗꯨꯅ ꯁꯤꯅꯤ, ꯍꯥꯏꯗꯤ ꯌꯨ ꯈꯔ ꯄꯤꯊꯛꯑꯒ, ꯑꯗꯩ ꯃꯥꯒꯤ ꯅꯨꯄꯤꯒꯤ ꯃꯣꯏ ꯆꯥꯛ ꯆꯥꯅꯅ ꯄꯩꯁꯥ ꯈꯔ ꯄꯤꯔꯒ, ꯑꯗꯨꯅ ꯚꯣꯠ ꯈꯣꯝꯅꯔ ꯂꯩꯔꯗꯤ ꯌꯥꯔꯔꯣꯏꯕ꯫ ꯃꯔꯝꯗꯤ ꯚꯣꯠ ꯂꯣꯏꯈꯤꯕꯗꯗꯤ ꯊꯥꯗꯈ꯭ꯔꯤꯕ ꯄꯩꯁꯥꯗꯣ ꯂꯣꯏ ꯈꯣꯝꯒꯠꯈ꯭ꯔꯅꯤ꯫ ꯁꯤꯗꯤ ꯑꯣꯄꯟ ꯁꯤꯀ꯭ꯔꯦꯠꯅꯦꯕ꯫ ꯃꯥꯅꯦ, ꯃꯥꯅꯦ꯫ ꯈꯪꯅꯔꯕ ꯄꯣꯠꯅꯦꯕ꯫ ꯑꯗꯨꯕꯨ ꯈꯟꯃꯤꯟꯅꯔꯒ ꯂꯥꯛꯀꯗꯧꯔꯤꯕ ꯆꯍꯤ 5ꯁꯤꯗ ꯀꯃꯥꯏꯅ ꯇꯧꯔꯒ ꯑꯩꯈꯣꯏꯁꯦ ꯆꯥꯎꯈꯠꯍꯧꯁꯤꯒꯦ, ꯑꯩꯒꯤ ꯏꯃꯨꯡ ꯆꯥꯎꯈꯠꯂꯒ ꯗꯤꯄꯦꯟꯗꯦꯟ ꯃꯤꯉꯣꯟꯗ ꯑꯣꯏꯗ꯭ꯔꯒ, ꯁꯦꯜꯐ ꯁꯐꯤꯁꯤꯌꯦꯟ ꯑꯣꯏꯔꯒ, ꯍꯥꯏꯗꯤ ꯑꯦꯖꯨꯀꯦꯇꯦꯠ ꯑꯣꯏꯔꯦ, ꯆꯍꯤ 21 ꯍꯦꯜꯂꯦ, ꯊꯕꯛ ꯑꯝꯇ ꯐꯪꯗ ꯇꯥ ꯇꯥ ꯂꯣꯏ ꯂꯩꯅꯔꯦ꯫ ꯃꯥꯅꯦ꯫ ꯃꯔꯝꯗꯤ ꯒꯣꯔꯃꯦꯟ ꯖꯣꯕꯇꯤ ꯃꯤ ꯈꯨꯗꯤꯡꯃꯛ ꯐꯪꯁꯨ ꯐꯪꯉꯣꯏ, ꯂꯩꯁꯨ ꯂꯩꯇꯦ꯫ ꯒꯣꯔꯃꯦꯟꯗ ꯑꯗꯨꯒꯤ ꯊꯕꯛ ꯂꯩꯇꯦꯕ꯫ ꯄ꯭ꯔꯥꯏꯚꯦꯠ ꯁꯦꯛꯇꯔ ꯀꯃꯥꯏꯅ ꯆꯥꯎꯈꯠꯍꯟꯒꯅꯤ ꯍꯥꯏꯕꯁꯦ ꯑꯩꯒꯤ ꯀꯦꯟꯗꯤꯗꯦꯠꯇꯨꯅ ꯃꯥꯅ ꯀꯥꯔꯛꯄ ꯃꯇꯝꯗ ꯁꯤ ꯈꯟꯒꯗꯧꯅꯦꯕ꯫ ꯄ꯭ꯔꯥꯏꯚꯦꯠ ꯁꯦꯛꯇꯔ ꯀꯃꯥꯏꯅ ꯆꯥꯎꯈꯠꯍꯟꯁꯤꯒꯦ, ꯑꯟꯑꯦꯝꯄ꯭ꯂꯣꯏꯗ ꯌꯨꯠꯁꯦ ꯀꯃꯥꯏꯅ ꯑꯦꯝꯄ꯭ꯂꯣꯏꯃꯦꯟ ꯄꯤꯁꯤꯒꯦ ꯍꯥꯏꯕ ꯋꯥꯈꯜ ꯂꯩꯇꯕ ꯃꯤꯗꯣ, ꯑꯩꯒꯤ ꯗꯣꯜ ꯅꯨꯡꯁꯤꯔꯤꯅꯤ, ꯃꯥꯅꯦ ꯃꯕꯨꯛ ꯐꯕꯅꯦ ꯁꯨꯝ ꯊꯥꯗ ꯂꯩꯒꯗ꯭ꯔꯥ ꯑꯩꯈꯣꯏ? ꯃꯥꯅꯦ꯫ ꯁꯤꯒꯤ ꯗꯤꯁꯀꯁꯟꯁꯦ ꯗꯥꯏꯅꯤꯡ ꯇꯦꯕꯜꯗꯨꯗ ꯆꯥꯛ ꯆꯥꯃꯤꯟꯅꯉꯥꯏ ꯃꯔꯛꯇꯨꯗ ꯃꯆꯥꯗꯨꯅ ꯍꯧꯗꯣꯛꯑꯒ ꯃꯄꯥꯁꯨ ꯃꯃꯥꯁꯨ ꯒ꯭ꯌꯥꯟ ꯇꯥꯍꯟꯕ ꯑꯃ ꯆꯪꯉꯦꯕ꯫ ꯍꯣꯏ, ꯍꯣꯏ꯫ ꯑꯍꯟꯗꯨꯁꯨ꯫ ꯕꯤꯀꯣꯁ ꯑꯍꯟꯈꯩꯗꯨꯗꯤ ꯍꯥꯏꯅꯦꯕ, "ꯑꯁ, ꯔꯥꯖꯅꯤꯇꯤꯗꯤ ꯊꯥꯏꯅꯗꯩ ꯑꯗꯨꯝ ꯇꯧ ꯂꯥꯛꯑꯕꯅꯦ, ꯄꯨꯡꯉꯥꯡ ꯉꯥꯡꯉꯤꯗꯣ" ꯍꯥꯏꯌꯦꯕ ꯁꯤ꯫ ꯃꯥꯅꯦ, ꯃꯥꯅꯦ꯫ ꯑꯗꯨ ꯆꯦꯟꯖ ꯇꯧꯁꯦꯗꯤ ꯑꯉꯥꯡꯗꯨꯅ ꯁꯤꯁꯦ ꯑꯦꯛꯁꯄ꯭ꯂꯦꯟ ꯇꯧꯕ ꯑꯃ ꯇꯥꯔꯦ꯫ ꯑꯗꯨꯅ ꯑꯩꯅ ꯉꯁꯥꯏꯗꯤ ꯌꯨꯠꯇ ꯌꯥꯝ ꯐꯣꯀꯁ ꯄꯤꯔꯤꯁꯦ ꯀꯩꯒꯤꯅꯣ ꯍꯥꯏꯔꯗꯤ, ꯅꯍꯥꯗꯨꯅ ꯁꯣꯁꯦꯜ ꯁꯥꯏꯟꯁꯇꯣ ꯈꯪꯉꯒ ꯃꯥꯅ ꯃꯥꯏ ꯐꯦꯃꯤꯂꯤꯗ ꯁꯣꯏꯔꯤꯗꯣ ꯆꯨꯝꯊꯣꯛꯑꯀꯥꯟꯗ ꯂꯩꯀꯥꯏ ꯆꯥꯎꯈꯠꯇꯣꯏꯅꯦꯕ꯫ ꯍꯣꯏ, ꯍꯣꯏ꯫ ꯂꯩꯀꯥꯏꯗꯣ ꯆꯥꯎꯈꯠꯂꯛꯑꯀꯥꯟꯗ ꯀꯦꯟꯗ꯭ꯔ ꯆꯥꯎꯈꯠꯇꯣꯏꯅꯦꯕ꯫ ꯑꯗꯨꯒꯤ ꯃꯇꯨꯡꯗ ꯂꯥꯁꯇ ꯁ꯭ꯇꯦꯠꯁꯦ ꯂꯥꯛꯇꯣꯏꯅꯦꯕ꯫ ꯍꯣꯏ, ꯍꯣꯏ꯫ ꯃꯈꯥꯗꯨꯗꯒꯤ ꯍꯧꯅ, ꯐꯦꯃꯤꯂꯤꯗꯨꯗꯒꯤ ꯍꯧꯅ ꯁꯣꯏꯔꯒ ꯀꯃꯥꯏꯅ ꯑꯩꯈꯣꯏꯅ ꯑꯦꯛꯁꯄꯦꯛ ꯇꯧꯗꯣꯏꯅꯣꯕ? ꯃꯥꯅꯤ, ꯃꯥꯅꯤ꯫ ꯁꯦꯝꯗꯣꯛꯄꯁꯦ ꯁꯨꯃꯥꯏꯅ ꯃꯌꯥꯝꯁꯦ ꯗꯤꯁꯀꯁꯟ ꯑꯦꯟ ꯗꯤꯕꯦꯠꯁ ꯀꯣ꯫ ꯃꯥꯏ ꯃꯥꯒꯤ ꯃꯨꯠ ꯂꯣꯏ ꯂꯩꯅꯅꯤ, ꯃꯥꯒꯤ ꯚ꯭ꯌꯨ ꯄꯣꯏꯟ ꯂꯩꯅꯅꯤ꯫ ꯑꯗꯨꯕꯨ ꯁꯨꯃꯥꯏꯅ ꯑꯆꯨꯝꯕ ꯂꯝꯕꯤꯗꯨꯗꯤ ꯗꯤꯁꯀꯁꯟ ꯇꯧꯔꯒ, ꯑꯗꯨꯃꯥꯏꯅ ꯁꯦꯟꯁꯤꯇꯥꯏꯖꯦꯁꯟ ꯇꯧꯔꯒ, ꯍꯥꯏꯗꯤ ꯈꯪꯉꯨꯕ ꯃꯤꯗꯨꯅ ꯗꯥꯎꯟꯋꯥꯔꯗ ꯇꯧ ꯇꯥꯔꯦ, ꯐꯤꯜꯇꯔꯗꯣ ꯃꯥꯅ ꯇꯧꯊ ꯇꯥꯔꯦ, ꯃꯥꯅ ꯈꯪꯉꯣꯏꯕ ꯅꯣꯂꯦꯖꯇꯣ ꯁꯤꯌꯔ ꯇꯧ ꯇꯥꯔꯦ꯫ ꯑꯗꯨꯃꯥꯏꯅ ꯂꯥꯛꯍꯟꯅꯤꯡꯉꯦ ꯑꯩꯗꯤ꯫ ꯃꯥꯅꯦ, ꯃꯥꯅꯦ꯫ ꯍꯥꯏꯕꯗꯤ ꯂꯩꯔꯤꯕ ꯌꯨꯠꯁꯤꯡꯗꯨꯅ ꯃꯣꯏꯅ ꯑꯦꯖꯨꯀꯦꯇꯦꯠ ꯑꯣꯏꯔꯒ ꯃꯣꯏꯅ ꯀꯟꯚꯤꯟꯁꯤꯡ ꯄꯥꯋꯔꯗꯨ ꯃꯣꯏꯅ ꯑꯦꯟꯍꯦꯟꯁ ꯇꯧꯕ ꯃꯊꯧ ꯇꯥꯏ, ꯅꯠꯇ꯭ꯔꯥ? ꯑꯦꯛꯁꯄ꯭ꯂꯦꯟ ꯇꯧꯕ ꯑꯃꯁꯨ ꯆꯪꯉꯦꯕ꯫ ꯃꯥꯅꯦ, ꯑꯦꯛꯁꯄ꯭ꯂꯦꯟ ꯇꯧꯕꯗꯨꯗ ꯃꯥꯅ ꯀꯟꯚꯤꯟꯁꯤꯡ ꯄꯥꯋꯔꯗꯨ ꯌꯥꯎꯗ꯭ꯔꯒꯗꯤ ꯑꯃꯨꯛ ꯌꯥꯔꯣꯏꯗꯣꯏꯅꯤ꯫ ꯐꯦꯃꯤꯂꯤꯗꯨꯗ ꯑꯗꯨꯝ ꯃꯣꯏꯁꯨ ꯑꯄꯥꯝ ꯑꯄꯥꯝꯕ ꯊꯥꯗꯅꯈꯤꯗꯣꯏꯅꯤ, ꯅꯠꯇ꯭ꯔꯥ? ꯑꯗꯨꯒ ꯃꯔꯨ ꯑꯣꯏꯔꯤꯗꯤ ꯍꯧꯖꯤꯛꯀꯤ ꯐꯦꯃꯤꯂꯤꯗꯨꯐꯥꯎ ꯃꯥꯟꯅꯗꯅ ꯊꯥꯗꯔꯛꯇ ꯇꯥꯔꯒꯗꯤ, ꯍꯥꯏꯕꯗꯤ ꯆꯠꯀꯗꯕ, ꯑꯩꯈꯣꯏꯅ ꯈꯟꯒꯗꯕ ꯂꯤꯗꯔꯁꯤ ꯑꯗꯨꯃꯛ ꯋꯥꯗꯣꯏꯅꯤ, ꯅꯠꯇ꯭ꯔꯥ? ꯃꯥꯅꯦ꯫ ꯑꯗꯣ ꯁꯤꯒꯤ ꯃꯇꯥꯡꯗ ꯑꯩꯈꯣꯏꯒꯤ ꯍꯧꯖꯤꯛꯀꯤ ꯒ꯭ꯌꯥꯟ ꯇꯥꯅꯗꯕ ꯃꯌꯥꯝ ꯑꯃꯁꯨ ꯂꯥꯛꯇꯕ ꯅꯠꯇꯦ꯫ ꯑꯗꯨꯒ ꯍꯧꯖꯤꯛꯁꯤ ꯑꯩꯈꯣꯏꯒꯤ ꯃꯅꯤꯄꯨꯔꯁꯤ ꯁ꯭ꯇꯦꯠ ꯃꯌꯥꯝꯒ ꯌꯦꯡꯅꯕꯗ ꯑꯩꯈꯣꯏꯁꯤ ꯑꯗꯨꯃꯛ ꯁꯣꯠꯊꯔꯕꯅꯤ, ꯈꯔ ꯍꯦꯟꯅ ꯁꯣꯠꯊꯔꯕꯅꯤ꯫ ꯑꯗꯣ ꯉꯁꯥꯏ ꯑꯩꯈꯣꯏꯅ, ꯀꯩꯅꯣꯅ, ꯆꯦꯇꯅꯕꯨꯗꯤ ꯍꯥꯏꯔꯤ, ꯁꯣꯠꯊꯔꯛꯏꯕ, ꯋꯥꯊꯔꯛꯏꯕꯁꯤ ꯕ꯭ꯂꯦꯝꯁꯦ ꯑꯩꯈꯣꯏ ꯄ꯭ꯔꯖꯥꯗꯅꯤ ꯍꯥꯏꯅꯀꯣ꯫ ꯃꯥꯅꯦ꯫ ꯄ꯭ꯔꯖꯥꯗ ꯕ꯭ꯂꯦꯝꯁꯦ ꯄꯤ꯫ ꯑꯗꯣ ꯄ꯭ꯔꯖꯥꯁꯦ ꯀꯃꯥꯏꯅ ꯑꯩꯈꯣꯏꯅ ꯃꯤꯠ ꯄꯥꯡꯍꯟꯒꯅꯤ? ꯑꯗꯨꯒ ꯉꯁꯥꯏꯒꯤ ꯁꯣꯏꯊꯔꯛꯄꯁꯤ ꯑꯩꯈꯣꯏꯒꯤ ꯑꯦꯂꯤꯃꯦꯟ ꯃꯆꯥ ꯃꯆꯥ ꯃꯌꯥꯝꯕꯨꯗꯤ ꯂꯩꯈ꯭ꯔꯦꯀꯣ꯫ ꯂꯩ, ꯂꯩ꯫ ꯃꯆꯥ ꯃꯆꯥ ꯃꯌꯥꯝ ꯂꯩꯕꯁꯦ ꯀꯣꯃꯟ ꯑꯣꯏꯕ, ꯀꯣꯃꯟ ꯑꯣꯏꯕ ꯑꯩꯈꯣꯏꯒꯤ, ꯀꯣꯃꯟ ꯍꯥꯏꯔꯒ ꯍꯧꯖꯤꯛꯁꯤ ꯚꯣꯠ ꯊꯥꯗꯕꯗ ꯄꯩꯁꯥ ꯂꯧꯒꯅꯨ ꯍꯥꯏꯕ ꯑꯃꯁꯨ ꯍꯥꯏꯀꯣ꯫ ꯁꯤ ꯌꯥꯝꯅ ꯀꯣꯃꯟꯁꯨ ꯑꯣꯏ꯫ ꯑꯗꯨꯒ ꯍꯧꯖꯤꯛ ꯍꯧꯖꯤꯛꯁꯨ ꯆꯦꯇꯟ ꯏꯁꯥꯅꯁꯨ ꯇꯥꯔꯝꯒꯅꯤ, ꯅꯨꯄꯤꯁꯤꯡꯗ ꯄꯤꯕ ꯁ꯭ꯀꯤꯝꯅꯤ ꯍꯥꯏꯅ 10,000 ꯍꯥꯟꯅ ꯆꯪꯕꯒꯤ ꯋꯥꯔꯤ ꯑꯃꯁꯨ ꯀꯟꯅ ꯂꯩꯔꯤ꯫ ꯃꯌꯥꯝꯁꯦ ꯁꯤꯒꯤ ꯑꯣꯄꯤꯅꯤꯌꯟ ꯃꯌꯥꯝ ꯑꯃꯁꯨ ꯂꯩꯔꯤ꯫ ꯁꯤꯒꯤ ꯃꯇꯥꯡꯁꯤꯗ ꯆꯦꯇꯟꯒꯤꯗꯤ ꯀꯔꯤ ꯋꯥꯈꯜꯂꯣꯟ ꯊꯝꯕꯤꯅꯤꯡꯉꯤ? ꯍꯣꯏ, ꯁ꯭ꯀꯤꯝꯁꯦ ꯁ꯭ꯇꯦꯠꯅ ꯁ꯭ꯄꯣꯟꯁꯔ ꯇꯧꯕ ꯁ꯭ꯀꯤꯝꯗꯤ ꯅꯠꯇ꯭ꯔꯦ꯫ ꯁꯤꯁꯦ ꯑꯩꯅꯁꯨ ꯇꯥꯖꯕꯗ ꯅꯦꯁꯅꯦꯜ ꯂꯦꯚꯦꯜꯗꯒꯤ ꯇꯧꯔꯛꯄ, ꯑꯩꯈꯣꯏꯒꯤ BJPꯒꯤ ꯁꯦꯟꯇꯔꯗꯒꯤ ꯇꯧꯔꯛꯄ ꯁ꯭ꯀꯤꯝꯅꯤꯅ, ꯅꯨꯄꯤ ꯃꯌꯥꯝꯗ ꯄꯤꯕꯤꯌꯨ ꯍꯥꯏꯔꯒꯗꯤ ꯑꯗꯨꯝ ꯄꯤꯖꯔꯁꯤꯅꯤ ꯇꯥꯃꯣ꯫ ꯑꯗꯨꯝ ꯂꯥꯛꯆꯔꯁꯤꯅꯤ ꯄꯩꯁꯥꯗꯣ꯫ ꯑꯗꯨꯕꯨ ꯑꯗꯨ ꯇꯧꯋꯦ ꯍꯥꯏꯔꯒ ꯑꯩꯅ, ꯍꯥꯏꯗꯤ, ꯑꯦꯛꯖꯥꯝꯄꯜ, ꯑꯩꯁꯦ ꯅꯨꯄꯤ ꯑꯃꯅꯤ ꯈꯜꯂꯁꯦ, ꯑꯩꯒꯤ ꯑꯦꯀꯥꯎꯟꯇ ꯄꯩꯁꯥꯁꯦ ꯆꯪꯉꯛꯑꯦ꯫ ꯍꯥꯏꯗꯤ, ꯅꯨꯄꯤ, ꯑꯩꯒꯤ ꯏꯃꯨꯡꯗꯣ ꯋꯥꯔꯦ ꯈꯪꯉꯒ ꯑꯩꯗꯣ ꯑꯗꯨꯒꯤ ꯏꯂꯤꯖꯤꯕꯜ ꯑꯣꯏꯔꯒ ꯆꯪꯉꯛꯏꯅꯦꯕ꯫ ꯑꯗꯨꯗꯤ ꯂꯧꯕꯤꯔ ꯂꯣꯏꯔꯦ꯫ ꯑꯗꯨꯅ ꯑꯩ ꯀꯥꯟꯅꯕ ꯊꯕꯛ, ꯏꯆꯥ ꯏꯁꯨ ꯇꯨꯏꯁꯟ ꯐꯤ ꯊꯤꯗꯣꯛꯑ ꯂꯣꯏꯔꯦ, ꯑꯩꯒꯤ ꯒ꯭ꯌꯥꯁ ꯂꯧꯔ ꯂꯣꯏꯔꯦ, ꯀꯥꯟꯅꯕ ꯄꯣꯠꯇꯣ ꯑꯗꯨꯝ ꯇꯧꯕꯤꯌꯣꯕ꯫ ꯑꯗꯨꯕꯨ ꯚꯣꯠ ꯊꯥꯗꯕꯗꯨꯒ ꯑꯗꯨꯒꯗꯤ ꯔꯤꯂꯦꯠ ꯔꯤꯂꯦꯠ ꯇꯧꯍꯟꯒꯅꯣ ꯍꯥꯏꯕ꯫ ꯑꯩꯅ ꯍꯥꯏꯖꯩꯁꯦ ꯐꯪꯉꯤꯕ ꯃꯤꯗꯨꯗꯅꯦꯕ ꯍꯥꯏꯅꯤꯡꯉꯤꯁꯦ꯫ ꯍꯣꯏ, ꯍꯣꯏ, ꯍꯣꯏ꯫ ꯑꯇꯩꯗ ꯅꯠꯇꯦꯕ꯫ 10ꯗꯣ ꯆꯪꯉꯛꯑꯦ ꯍꯥꯏꯅ ꯆꯠꯄꯤꯒꯤꯅꯣꯕ꯫ 10ꯗꯨꯗꯤ ꯄꯤꯔꯛꯏꯅꯦ꯫ ꯑꯥꯐꯇꯔ ꯑꯣꯜ ꯇꯥꯃꯣ, ꯏꯟꯗꯤꯌꯥ ꯒꯣꯔꯃꯦꯟꯒꯤ ꯍꯥꯏꯕ ꯄꯩꯁꯥ ꯂꯩꯇꯦꯕ꯫ ꯄꯕ꯭ꯂꯤꯛ ꯃꯅꯤꯅꯦꯕ꯫ ꯄ꯭ꯔꯖꯥ ꯃꯌꯥꯝꯗꯒꯤ ꯇꯦꯛꯁ ꯈꯣꯝꯀꯠꯂ ꯂꯧꯈꯠꯈꯤꯕ ꯄꯩꯁꯥꯅꯤ, ꯑꯩꯈꯣꯏꯗ ꯂꯥꯛꯆꯕꯅꯤ꯫ ꯑꯗꯨꯕꯨ ꯏꯂꯤꯖꯤꯕꯜ ꯑꯣꯏꯕ ꯃꯤꯗꯨꯗ ꯂꯥꯛꯆꯕꯅꯤ꯫ ꯍꯣꯏ, ꯍꯣꯏ꯫ ꯍꯥꯏꯗꯤ ꯊꯥ ꯑꯃꯗ ꯂꯨꯄꯥ ꯂꯥꯈ 4-5 ꯆꯥꯕ ꯃꯤꯗꯨꯗ 10,000ꯗꯣ ꯆꯪꯉꯛꯀꯗꯧ ꯅꯠꯇꯦꯕ꯫ ꯅꯠꯇꯦ꯫ ꯑꯗꯨ ꯏꯂꯤꯖꯤꯕꯜ ꯑꯣꯏꯕ ꯃꯤꯗꯨꯗ ꯑꯩꯈꯣꯏ ꯄꯕ꯭ꯂꯤꯛ ꯃꯅꯤꯅꯤ, ꯂꯥꯏꯔꯕ ꯁꯣꯠꯊꯔꯕꯅꯤ ꯈꯜꯂꯒ ꯄꯤꯔꯛꯄ ꯑꯣꯏꯔꯝꯒꯅꯦꯕ꯫ ꯑꯗꯨ ꯑꯗꯨꯝ ꯂꯧꯕꯤꯕ꯫ ꯍꯣꯏ, ꯍꯣꯏ꯫ ꯀꯩꯝ ꯀꯥꯏꯗꯦ꯫ ꯃꯥꯅꯦ꯫ ꯑꯗꯨꯕꯨ ꯑꯗꯨꯅꯗꯤ ꯚꯣꯠꯇ ꯗꯤꯁꯤꯖꯟꯗꯤ ꯑꯩꯈꯣꯏꯒꯤ ꯋꯥꯈꯟꯗꯤ ꯑꯗꯣꯝꯗ ꯊꯩꯕꯤꯗꯕ꯫ ꯍꯣꯏ, ꯍꯣꯏ꯫ ꯑꯩ 10 ꯄꯤꯔꯛꯄꯗꯨꯅ ꯑꯗꯨꯗꯤ ꯅꯠꯇꯕꯀꯣ꯫ ꯍꯥꯏꯗꯤ ꯑꯩ ꯉꯁꯥꯏ ꯍꯥꯏꯖꯈꯤꯕꯗꯣ꯫ ꯃꯥꯅꯦ꯫ ꯍꯥꯏꯗꯤ ꯂꯩꯒꯗꯧꯔꯤꯕ, ꯇꯧꯒꯗꯧꯔꯤꯕ ꯆꯍꯤ 5ꯒꯤ ꯃꯇꯨꯡꯒꯤ ꯊꯕꯛꯁꯦ ꯑꯩꯈꯣꯏꯅ ꯗꯤꯁꯀꯁ ꯐꯖꯅ ꯇꯧꯕꯤꯔꯒ, ꯍꯥꯏꯗꯤ ꯀꯃꯥꯏꯅ ꯑꯩꯈꯣꯏꯁꯦ ꯆꯥꯎꯈꯠꯍꯧꯁꯤꯒꯦ? ꯑꯩ ꯑꯦꯛꯖꯥꯝꯄꯜ, ꯑꯩꯒꯤ ꯂꯩꯀꯥꯏꯗꯨꯗ ꯍꯣꯁꯄꯤꯇꯥꯜ ꯑꯃ ꯂꯩꯇꯗꯅ, ꯑꯩꯒꯤ ꯐꯦꯃꯤꯂꯤꯗꯁꯨ ꯑꯃ ꯌꯥꯎꯈ꯭ꯔꯦ ꯊꯥꯏꯅ, ꯑꯩ ꯀꯖꯤꯟ ꯑꯃ꯫ ꯃꯥꯁꯦ ꯏꯃꯥꯔꯖꯦꯟꯁꯤ ꯑꯃ ꯊꯣꯛꯄ꯫ ꯑꯗꯣ ꯔꯤꯝꯁ ꯐꯥꯎ ꯂꯥꯛꯅꯕ ꯍꯣꯠꯅꯕꯗ ꯃꯥ ꯂꯝꯕꯤꯗ ꯁꯤꯈꯤꯕ꯫ ꯑꯗꯣ ꯁꯤꯒꯤꯁꯦ ꯃꯥꯏꯀ꯭ꯔꯣꯁꯀꯣꯄꯤꯛ ꯑꯣꯏꯕ ꯗꯤꯇꯦꯜꯅꯦ ꯍꯥꯏꯁꯦ꯫ ꯑꯗꯨꯕꯨ ꯌꯥꯝ ꯁꯤꯝꯄꯜ ꯑꯣꯏꯅ ꯍꯥꯏꯔꯒꯗꯤ, ꯂꯩꯀꯥꯏꯗ PHC ꯑꯃ ꯂꯩꯔꯝꯃꯒꯗꯤ, ꯗꯣꯛꯇꯔ ꯑꯃꯅꯤ ꯂꯩꯔꯝꯃꯒꯗꯤ, ꯏꯃꯥꯔꯖꯦꯟꯁꯤ ꯀꯦꯌꯔ ꯏꯃꯥꯔꯖꯦꯟꯁꯤꯗ ꯐꯥꯔꯁ ꯑꯦꯗꯃꯛꯇꯁꯨ ꯄꯤꯕ ꯅꯪꯗꯣꯏꯅꯤ, ꯅꯠꯇ꯭ꯔꯥ? ꯑꯗꯒꯤ ꯑꯩꯈꯣꯏ ꯂꯩꯀꯥꯏꯒꯤ ꯑꯣꯏꯅꯁꯨ ꯍꯥꯏꯖꯔꯦꯕ, ꯒꯣꯔꯃꯦꯟ ꯁ꯭ꯀꯨꯜ ꯃꯆꯥ ꯑꯃ ꯂꯩ꯫ ꯍꯣꯏ, ꯁꯦꯝꯀꯠꯂꯤ ꯈꯣꯠꯂꯤ, ꯑꯗꯨꯕꯨ ꯁ꯭ꯀꯨꯜꯗꯨꯅ ꯐꯖꯅ ꯋꯦꯜ ꯐꯪꯁꯟ ꯑꯣꯏꯔ ꯂꯩꯔꯒꯗꯤ, ꯑꯩꯈꯣꯏ ꯂꯩꯀꯥꯏꯗ ꯄꯩꯁꯥ ꯄꯥꯏꯖꯗꯕ ꯏꯃꯨꯡꯁꯨ ꯃꯌꯥꯝ ꯂꯩꯌꯦꯕ꯫ ꯃꯣꯏꯒꯤ ꯑꯉꯥꯡꯈꯩꯗꯣ ꯍꯧꯖꯤꯛꯁꯦ ꯅꯣꯡꯃꯩ ꯍꯖꯤꯔꯥ ꯁꯨꯕ ꯆꯠꯂꯦꯕ꯫ ꯃꯣꯏꯗꯣ ꯆꯠꯂꯣꯏꯗꯣꯏꯅꯦꯕ꯫ ꯃꯣꯏꯗꯣ ꯁ꯭ꯀꯨꯜꯗꯣ ꯇꯝꯗꯣꯏꯅꯦꯕ꯫ ꯁ꯭ꯀꯨꯜꯗ ꯇꯝꯍꯧꯗꯣꯏꯅꯤ꯫ ꯁꯤꯒꯨꯝꯕ ꯃꯌꯥꯝꯒꯤ ꯗꯤꯁꯤꯖꯟꯁꯦ ꯏꯂꯦꯛꯁꯟꯁꯤꯗ ꯂꯥꯛꯇꯣꯏꯅꯦꯕ꯫ ꯍꯣꯏ, ꯍꯣꯏ꯫ ꯑꯗꯨꯅ ꯏꯂꯦꯛꯁꯟꯒꯤ ꯁꯤꯒꯤ ꯄꯣꯂꯤꯇꯤꯛꯁꯁꯤꯗ ꯑꯩꯈꯣꯏꯅ ꯑꯃꯣꯠꯄꯅꯤ ꯍꯥꯏꯔꯒ ꯎꯁꯟꯕꯤꯗꯕꯤ ꯂꯩꯔꯒꯗꯤ, ꯑꯗꯨꯝ ꯃꯣꯠꯂ ꯑꯗꯨꯝ ꯆꯠꯈ꯭ꯔꯅꯦꯕ꯫ ꯍꯣꯏ, ꯍꯣꯏ꯫ ꯒ꯭ꯌꯥꯟ ꯃꯦꯟ ꯇꯥꯗꯅ꯫ ꯑꯩꯈꯣꯏꯅ ꯑꯦꯛꯇꯤꯚꯂꯤ ꯌꯦꯡꯉꯒ ꯌꯦꯡꯁꯤꯟꯕ ꯑꯃ ꯆꯪꯉꯦ ꯍꯥꯏꯇꯥꯔꯦ꯫ ꯕꯤꯀꯣꯖ ꯗꯦꯃꯣꯀ꯭ꯔꯦꯁꯤꯅꯤ, ꯄ꯭ꯔꯖꯥꯗ ꯁꯤꯟꯅꯔ ꯂꯩꯔꯦ꯫ ꯄ꯭ꯔꯖꯥ ꯑꯩꯈꯣꯏꯅ ꯀꯉꯥꯎꯅꯔꯒ ꯀꯥꯏ ꯆꯠꯂꯤꯅꯣ ꯒ꯭ꯌꯥꯟ ꯇꯥꯗ꯭ꯔꯦ꯫ ꯑꯗꯨꯗꯤ ꯑꯗꯨꯝ ꯁꯣꯏꯔ ꯂꯩꯔꯅꯦꯕ꯫ ꯃꯥꯅꯦ, ꯃꯥꯅꯦ꯫ ꯁꯤꯗꯤ ꯃꯌꯥꯝ ꯄꯨꯟꯃꯤꯟꯅꯔꯒ ꯆꯨꯝꯊꯣꯛꯃꯤꯟꯅꯁꯤ ꯍꯥꯏꯕꯅꯦꯕ꯫ ꯃꯥꯅꯦ, ꯑꯩ ꯊꯝꯖꯔꯤꯁꯦ꯫ ꯑꯗꯒꯤ ꯌꯥꯝꯅꯁꯨ ꯆꯦꯇꯟꯅꯀꯣ, ꯍꯥꯏꯕꯗꯤ ꯃꯌꯥꯝꯗ ꯒ꯭ꯌꯥꯟ ꯇꯥꯅꯕꯅꯤ, ꯍꯥꯏꯗꯤ ꯉꯁꯥꯏꯒꯤ ꯄꯤꯔꯤꯕ ꯁ꯭ꯀꯤꯝꯒꯤ ꯄꯩꯁꯥꯗꯣ ꯃꯥꯒꯤ ꯑꯦꯂꯤꯖꯤꯕꯜ ꯑꯣꯏꯕꯗꯣ ꯐꯪꯖꯕꯅꯤ꯫ It's not related at all. ꯅꯪꯒꯤ ꯉꯁꯥꯏꯒꯤ ꯅꯪ ꯉꯁꯥꯏ ꯔꯥꯏꯠꯇꯣ ꯁꯤꯖꯤꯟꯅꯕꯒ ꯃꯔꯤ ꯁꯨꯅꯗꯦ, ꯅꯠꯇ꯭ꯔꯥ? ꯁꯤꯒꯤ ꯃꯇꯥꯡꯗ ꯑꯃꯨꯛꯀꯁꯨ ꯑꯩꯈꯣꯏꯁꯤ, ꯑꯩꯈꯣꯏꯅ ꯊꯤꯡꯕꯗꯤ ꯉꯝꯃꯔꯣꯏꯗꯕꯅꯤꯀꯣ ꯁꯤꯁꯨ꯫ ꯑꯩꯈꯣꯏ ꯄꯩꯁꯥ ꯌꯦꯟꯕꯒꯤ ꯀꯜꯆꯔꯁꯦ, ꯄꯩꯁꯥ ꯄꯤꯕꯒꯤ ꯀꯜꯆꯔ, ꯑꯣꯔ ꯉꯁꯥꯏꯒꯤ ꯌꯨ ꯄꯤꯊꯛꯄ, ꯁꯥ ꯄꯤꯖꯕ ꯀꯥꯏꯅꯒ ꯍꯥꯏꯁꯦ, ꯀꯥꯏꯟ ꯑꯣꯐ ꯑꯣꯐꯔꯤꯡꯁꯦ ꯃꯣꯏ ꯑꯩꯈꯣꯏ ꯀꯩꯅꯣꯗ ꯑꯣꯏꯔꯤꯅꯦꯕ, ꯌꯥꯝꯅ ꯀꯩꯅꯣ ꯑꯃꯗ ꯑꯩꯈꯣꯏꯒꯤ ꯒꯤꯐ ꯑꯦꯟ ꯇꯦꯛꯀꯤ ꯇꯥꯏꯞꯇ꯫ ꯁꯤꯒꯤ ꯃꯇꯥꯡꯗ ꯄꯩꯁꯥ ꯌꯦꯟꯕꯁꯤ ꯍꯟꯗꯛꯁꯨ ꯍꯥꯏ ꯁꯥꯕꯅꯤ, ꯑꯩꯈꯣꯏ ꯊꯤꯡꯕꯗꯤ ꯉꯝꯃꯣꯏꯗꯣꯏꯅꯤ, ꯂꯣꯟꯅ ꯑꯗꯨꯝ ꯇꯧꯕ ꯃꯌꯥꯝ ꯑꯃ ꯌꯥꯎꯗꯣꯏꯅꯤ꯫ ꯁꯤꯒꯤ ꯃꯇꯥꯡꯁꯤꯗ ꯀꯩ ꯋꯥꯈꯜꯂꯣꯟ ꯊꯝꯕꯤꯅꯤꯡꯉꯤ? ꯍꯥꯏꯕꯗꯤ ꯈꯔ ꯑꯃꯁꯨ ꯍꯥꯏꯀꯣ, "ꯑꯩꯗꯤ ꯄꯩꯁꯥ ꯄꯤꯕ ꯃꯤꯗ ꯊꯥꯗꯅꯤ, ꯑꯩꯈꯣꯏꯅ ꯊꯥꯗꯔꯒ ꯀꯔꯤꯁꯨ ꯀꯥꯟꯅꯗꯧ ꯂꯩꯇꯦ, ꯑꯗꯨꯒ ꯑꯩꯈꯣꯏꯅ ꯑꯄꯥꯝꯕ ꯇꯧꯗꯧꯁꯨ ꯂꯩꯇꯦ, ꯑꯗꯨ ꯑꯩꯈꯣꯏꯒꯤ ꯀꯥꯟꯅꯅꯕ ꯄꯔꯁꯅꯦꯜꯒꯤ ꯒꯦꯟ ꯑꯣꯏꯅꯕ ꯄꯩꯁꯥꯗꯨꯗꯪ ꯂꯧꯍꯧꯔ ꯂꯣꯏꯔꯦ" ꯀ ꯍꯥꯏꯕ ꯀꯌꯥ ꯑꯃ ꯌꯥꯎꯗꯕ ꯅꯠꯇꯦꯀꯣ꯫ ꯂꯥꯏꯔꯤꯛ ꯂꯥꯏꯁꯨ ꯍꯩꯕ ꯒ꯭ꯔꯨꯞꯇꯁꯨ ꯁꯤ ꯑꯗꯨꯃꯛ ꯌꯥꯎꯏ꯫ ꯑꯗꯨꯒ ꯈꯔ ꯑꯃꯅ ꯍꯥꯏ, "ꯑꯦ, ꯄꯩꯁꯥ ꯂꯧꯔꯒ ꯊꯥꯗꯅꯤꯡꯕꯗꯤ ꯑꯩꯒꯤ ꯀꯩꯅꯣꯗꯣ ꯊꯥꯗꯔ ꯂꯣꯏꯔꯦ, ꯑꯩꯅ ꯄꯥꯝꯃꯤꯕ ꯀꯦꯟꯗꯤꯗꯦꯠ ꯊꯥꯗꯔ ꯂꯣꯏꯔꯦ" ꯍꯥꯏꯕ ꯑꯣꯄꯤꯅꯤꯌꯟ ꯃꯈꯜ ꯃꯈꯜ ꯀꯦꯇꯦꯒꯣꯔꯤ ꯃꯌꯥꯝ ꯑꯃ ꯊꯣꯛꯑꯦ꯫ ꯂꯥꯏꯔꯤꯛ ꯍꯩꯕꯁꯨ ꯍꯩꯇꯕꯁꯨ, ꯑꯗꯨꯒ ꯑꯈꯪ ꯑꯍꯩꯗꯁꯨ ꯀꯩꯅꯣꯗꯁꯨ, ꯁꯤꯁꯦ ꯑꯩꯈꯣꯏꯒꯤ ꯇ꯭ꯔꯦꯗꯤꯁꯟꯒꯤ ꯇꯥꯏꯞꯇ ꯑꯃ ꯆꯠꯄ ꯑꯃꯁꯨ ꯌꯥꯎꯋꯦ꯫ ꯑꯗꯣ ꯁꯤ ꯑꯩꯈꯣꯏꯅ ꯀꯃꯥꯏꯅ ꯁ꯭ꯇꯣꯞ ꯇꯧꯒꯅꯤ? ꯑꯗꯨꯒ ꯑꯩꯈꯣꯏꯅ ꯀꯩꯅꯣꯒꯤ ꯆꯦꯇꯟꯒꯤ, ꯃꯥꯒꯤ ꯅꯪꯒꯤ ꯕꯦꯁ ꯋꯦꯗ ꯀꯔꯝꯕ ꯀꯩꯅꯣ ꯊꯝꯕꯤꯅꯤꯡꯉꯤ ꯁꯤꯁꯦ ꯃꯌꯥꯝꯗ ꯈꯤꯇꯪ ꯑꯐꯕꯔꯣꯝꯗ ꯄꯨꯔꯛꯅꯕ? ꯉꯁꯥꯏꯒꯤ ꯆꯥꯛ ꯆꯥ ꯍꯩꯖꯥꯟꯅꯕꯗꯨꯗꯤ ꯍꯧꯔꯁꯦ ꯇꯥꯃꯣ꯫ ꯍꯣꯏ, ꯍꯣꯏ, ꯍꯣꯏ꯫ ꯍꯥꯏꯗꯤ ꯚꯣꯠ ꯂꯦꯞꯀꯦꯅ ꯃꯤ ꯑꯃꯁꯦ ꯊꯣꯛꯂꯛꯑꯦꯕꯀꯣ꯫ ꯃꯥꯁꯤꯅ ꯚꯣꯠꯁꯦ ꯃꯥꯒꯤ, ꯍꯥꯏꯗꯤ, ꯑꯩ ꯁꯤ ꯇꯧꯁꯤ, ꯁꯤ ꯇꯧꯔꯦ, ꯅꯠꯇ꯭ꯔꯒ ꯍꯥꯟꯅꯒꯤ ꯁꯤ ꯂꯩꯔꯦ ꯍꯥꯏꯗꯕꯤꯗ, ꯃꯥꯅ ꯃꯌꯥꯝꯁꯤꯗ ꯃꯥꯏ ꯒ꯭ꯔꯨꯄꯤꯡ ꯁꯦꯝꯃꯤꯅꯦꯕ ꯃꯥꯁꯦꯀꯣ꯫ ꯍꯥꯏꯗꯤ, ꯑꯁ, ꯌꯦꯟ ꯂꯩꯁꯟꯕꯤ, ꯑꯗꯩ ꯁꯥ ꯉꯥ ꯂꯩꯁꯜꯂ ꯄꯤꯁꯟꯕꯤ, ꯌꯨ ꯄꯤꯁꯟꯕꯤ ꯇꯧꯍꯜꯂꯒ ꯉꯥꯎꯔꯦꯕ꯫ ꯁꯤꯗ ꯉꯥꯎꯔꯤꯕ ꯃꯤꯈꯩꯁꯦ, ꯃꯤ ꯃꯈꯜꯁꯦ ꯑꯩ ꯁꯨꯝ ꯈꯟꯖꯕꯗꯀꯣ, ꯍꯥꯏꯗꯤ, ꯍꯣꯏ, ꯆꯥꯔꯨꯅꯨ ꯊꯛꯎꯅꯨ ꯍꯥꯏꯗꯤ ꯑꯩꯁꯨ ꯊꯤꯡꯉꯝꯄꯣꯠꯇꯦ꯫ ꯍꯣꯏ, ꯃꯥꯅꯦ꯫ ꯃꯥꯏ ꯃꯥꯏ ꯚꯣꯂꯟꯇꯔꯤꯅꯤ ꯑꯗꯨꯗꯤ꯫ ꯃꯥꯅꯦ꯫ ꯑꯗꯨꯕꯨ ꯃꯥꯅ ꯑꯗꯨ ꯆꯥꯔꯨꯔꯦ, ꯅꯪ ꯉꯁꯥꯏꯒꯤ ꯁꯦꯀ꯭ꯔꯦꯠ ꯕꯦꯂꯣꯠꯇꯨꯗ ꯑꯗꯨ ꯅꯝꯗ ꯌꯥꯗꯦ ꯍꯥꯏꯕꯗꯤ ꯂꯩꯇꯦꯕ꯫ ꯍꯣꯏ, ꯍꯣꯏ꯫ ꯃꯥ ꯅꯝꯗꯕ ꯑꯗꯨꯝ ꯌꯥꯏꯑꯕ꯫ ꯑꯗꯨꯕꯨ ꯂꯣꯌꯦꯜꯇꯤꯅꯤ ꯈꯣꯠꯅꯤ ꯍꯥꯏꯔꯒ ꯂꯩꯕꯁꯤ ꯃꯁꯤꯃꯗꯤ ꯁꯣꯏꯔꯦ꯫ ꯀꯩꯒꯤꯅꯣ ꯍꯥꯏꯗꯤ ꯑꯩ ꯃꯉꯣꯟꯗ ꯆꯥꯛ ꯆꯥꯔꯨꯕꯅꯤ, ꯑꯩꯒꯤ ꯏꯃꯨꯡ ꯂꯣꯌꯦꯜꯇꯤꯗꯩ ꯕꯤꯇ꯭ꯔꯦꯌꯦꯜ ꯂꯥꯛꯑꯦ ꯍꯥꯏꯕ꯫ ꯃꯔꯝꯗꯤ ꯂꯥꯔꯖꯔ ꯄꯤꯛꯆꯔ ꯌꯦꯡꯉꯛꯄꯗꯗꯤ ꯇꯥꯃꯣ, ꯉꯁꯥꯏꯒꯤ ꯊꯥꯗꯔꯨꯏꯕ ꯄꯣꯠꯇꯣ ꯏꯟꯚꯦꯁꯃꯦꯟꯅꯦꯕ꯫ ꯃꯥꯅꯦ꯫ ꯍꯥꯏꯗꯤ ꯃꯤ ꯑꯆꯝꯕ ꯃꯤ ꯑꯃꯅ, ꯏꯆꯝ ꯆꯝꯕ ꯃꯤ ꯑꯃꯅ ꯂꯨꯄꯥ ꯄꯩꯁꯥ ꯃꯌꯥꯝ ꯊꯥꯗꯔꯒ ꯃꯥꯅ ꯃꯌꯥꯝꯗꯨꯗ ꯇꯧꯈꯤꯕ ꯄꯣꯠꯇꯣ ꯃꯥꯁꯨ ꯀꯥꯔꯛꯑꯒꯗꯤ ꯃꯥꯁꯨ ꯈꯜꯂꯛꯑꯅꯦꯕ꯫ "ꯑꯦ, ꯑꯩ ꯊꯥꯗꯈꯩ ꯃꯌꯥꯝ ꯃꯣꯏ ꯂꯣꯏ ꯆꯥꯈꯩꯗꯨꯗꯤ" ꯍꯥꯏꯔꯛꯀꯅꯦꯕ꯫ ꯑꯗꯨꯗꯗꯤ ꯀꯔꯞꯁꯟꯒꯤ ꯄꯣꯠ ꯂꯥꯛꯏꯁꯦ ꯁꯤꯗꯅꯦ꯫ ꯃꯥꯅꯦ, ꯃꯥꯅꯦ꯫ ꯊꯤꯡꯁꯤ ꯍꯥꯏꯔꯒꯗꯤ ꯉꯁꯥꯏꯒꯤ ꯁꯤꯒꯤ ꯄꯣꯠꯁꯤꯁꯨ ꯍꯥꯟꯅ ꯑꯩꯈꯣꯏ ꯌꯥꯔꯤꯈꯩ ꯌꯥꯎꯕꯤꯗꯕ꯫ ꯍꯥꯟꯅꯗꯤ ꯑꯗꯨꯝ ꯇꯧ ꯂꯩꯔꯦ ꯍꯥꯏꯗꯅ ꯑꯗꯨꯝ ꯑꯃꯣꯠꯄꯗꯣ ꯑꯗꯨꯝ ꯃꯣꯠꯍꯜ ꯂꯩꯔꯒꯗꯤ ꯂꯥꯁꯇꯗꯤ, ꯍꯥꯏꯗꯤ, ꯗ꯭ꯔꯦꯟ ꯑꯃꯗ ꯁꯨꯝ ꯃꯣꯠꯂꯦ, ꯁꯨꯝ ꯃꯣꯠꯂꯦ ꯇꯧꯅ ꯂꯥꯁꯇ ꯐꯨꯟꯈꯤꯗꯣꯏꯅꯦꯕ꯫ ꯃꯥꯅꯦ꯫ ꯁꯤꯁꯇꯦꯝꯁꯦ ꯃꯅꯤꯄꯨꯔꯁꯦ ꯍꯧꯖꯤꯛ ꯐꯨꯜꯂꯛꯑꯕꯅꯦꯕ꯫ ꯃꯥꯅꯦ꯫ ꯍꯧꯖꯤꯛ ꯊꯣꯛꯏꯕ ꯏꯔꯥꯡꯁꯤꯁꯨ ꯇꯁꯦꯡꯅ ꯍꯥꯏꯔꯗꯤ ꯃꯣꯠꯃꯟꯈꯤꯕꯗꯒꯤ, ꯑꯩꯈꯣꯏꯅ ꯌꯦꯡꯁꯤꯜꯍꯧꯗꯕꯗꯒꯤ ꯗꯤꯁꯤꯖꯟꯁꯦ ꯍꯧꯖꯤꯛ ꯂꯣꯏꯁꯤꯟꯕ ꯉꯝꯗꯕꯩꯅꯦꯕ꯫ ꯍꯣꯏ, ꯍꯣꯏ꯫ ꯁꯣꯂꯨꯁꯟ ꯄꯨꯔꯛꯄꯗ ꯍꯧꯖꯤꯛꯁꯦ ꯇꯞ ꯇꯞ ꯆꯪꯉꯤꯁꯦ꯫ ꯂꯥꯁꯇꯗꯤ ꯈꯟꯅꯔꯤꯕ ꯀꯝꯃꯨꯅꯤꯇꯤꯈꯩꯁꯦ ꯅꯣꯡꯃꯗꯤ ꯇꯦꯕꯜ ꯑꯃꯗꯗꯤ ꯂꯣꯏ ꯐꯝꯃꯤꯟꯅꯗꯣꯏꯅꯤ꯫ ꯐꯝꯃꯤꯟꯅꯗꯣꯏꯅꯤ꯫ ꯍꯧꯖꯤꯛ ꯁꯥꯎꯅꯩ ꯍꯥꯏꯕ ꯋꯥꯅꯤ꯫ ꯃꯥꯅꯦ꯫ ꯅꯣꯡꯃꯗꯤ ꯗꯤꯁꯤꯖꯟ ꯂꯣꯏꯔꯛꯄ ꯑꯃꯗꯤ ꯂꯥꯛꯀꯅꯤꯕ꯫ ꯂꯥꯛꯇꯣꯏꯅꯤ꯫ ꯑꯔꯣꯏꯕ ꯂꯩꯇꯕ ꯌꯥꯔꯣꯏ꯫ ꯂꯩ ꯌꯥꯔꯣꯏ꯫ ꯑꯗꯨꯕꯨ ꯁꯤꯒꯤ ꯑꯩꯈꯣꯏꯒꯤ ꯍꯧꯖꯤꯛꯀꯤ ꯑꯩ ꯉꯁꯥꯏ ꯍꯥꯏꯖꯈꯤꯕꯗꯣ, ꯗꯦꯃꯣꯀ꯭ꯔꯦꯁꯤꯅꯤ, ꯄꯣꯂꯤꯇꯤꯛꯁ ꯁꯤꯗ ꯑꯗꯨꯝ ꯎꯪꯗꯣꯏꯁꯦ꯫ ꯀꯩꯒꯤꯅꯣ ꯍꯥꯏꯔꯒꯗꯤ ꯁꯤꯁꯨ ꯑꯃꯨꯛ ꯑꯩꯈꯣꯏꯅ ꯁꯦꯝꯗꯣꯛꯍꯧꯁꯦ ꯍꯥꯏꯔꯒꯗꯤ ꯍꯧꯖꯤꯛꯀꯤ ꯄꯩꯁꯥ ꯌꯦꯜꯂꯤꯕ ꯈꯣꯠꯂꯤꯕꯁꯦ ꯌꯥꯔꯤꯈꯩꯗꯤ ꯂꯧꯕꯤꯗꯕ꯫ ꯌꯥꯔꯤꯈꯩꯗꯤ ꯂꯧꯕꯤꯗꯕ꯫ ꯀꯩꯒꯤꯅꯣꯗꯤ ꯑꯗꯨꯕꯨ ꯂꯧꯔꯤꯕ ꯃꯤꯗꯣ ꯑꯩꯈꯣꯏꯅ ꯊꯤꯡꯕꯗꯤ ꯑꯃꯨꯛ ꯉꯝꯃꯔꯣꯏꯀꯣ꯫ ꯑꯗꯨꯕꯨ ꯂꯧꯔꯦ ꯍꯥꯏꯗꯨꯅꯁꯨ ꯃꯥꯅ ꯊꯥꯗꯗ ꯌꯥꯗꯦ ꯍꯥꯏꯕꯗꯤ ꯑꯃꯨꯛ ꯂꯩꯇꯦꯕ꯫ ꯊꯥꯗꯅꯤꯡꯕ ꯃꯤꯗꯨꯅ ꯄꯩꯁꯥꯗꯣ ꯊꯥꯗꯔꯦ, ꯊꯥꯗꯕꯤꯗ꯭ꯔ ꯂꯣꯏꯔꯦ ꯃꯥ꯫ ꯑꯅꯤꯔꯛ ꯁꯨꯅ ꯃꯥ ꯚꯣꯠꯁꯨ ꯂꯦꯞꯄꯣꯏ ꯇꯥꯃꯣ꯫ ꯑꯩꯅ ꯈꯟꯖꯕꯗ꯫ ꯁꯨꯝ ꯊꯥꯗꯗꯦ, ꯁꯨꯝ ꯊꯥꯗꯁꯤ꯫ ꯑꯁ, ꯄ꯭ꯔꯖꯥꯈꯩꯁꯦ ꯁꯤꯡꯈ꯭ꯔ ꯃꯥꯜꯂꯦ꯫ ꯄꯩꯁꯥꯗꯤ ꯁꯨꯝ ꯂꯧꯊꯣꯛꯏ, ꯆꯥꯛꯇꯤ ꯁꯨꯝ ꯆꯥꯊꯣꯛꯏ꯫ ꯚꯣꯠ ꯑꯝꯇ ꯐꯪꯗꯦ ꯍꯥꯏꯕ꯫ ꯑꯅꯤ ꯁꯨꯅ ꯂꯦꯞꯄꯣꯏ꯫ ꯑꯩ ꯁꯤꯗꯤ ꯒꯦꯔꯦꯟꯇꯤꯅꯦꯕ꯫ ꯃꯥꯅꯤ꯫ ꯊꯥꯗꯕ ꯁꯨꯝ ꯌꯥꯎꯁꯜꯂꯤꯕ꯫ ꯄꯩꯁꯥꯁꯦ ꯂꯧꯔ ꯁꯨꯝ ꯊꯥꯗꯕ ꯌꯥꯎꯔꯤꯗꯤ ꯑꯗꯨ ꯂꯦꯞꯇꯕꯗꯤ ꯁꯨꯡꯌꯥ ꯌꯥꯔꯣꯏꯕ꯫ ꯃꯥꯅꯤ, ꯃꯥꯅꯤ꯫ ꯑꯗꯨ ꯅꯪ ꯉꯁꯥꯏ ꯍꯥꯏꯖꯈꯤꯕꯗꯣ, ꯌꯨꯠꯈꯩꯅ ꯌꯦꯡꯁꯤꯟꯕꯤꯔꯒꯁꯨ ꯄꯩꯁꯥ ꯊꯥꯗꯕ, ꯌꯦꯟꯕꯈꯩꯁꯦ ꯈꯔꯁꯨ ꯊꯤꯡꯖꯤꯟꯕ꯫ ꯍꯥꯏꯗꯤ ꯊꯤꯡꯕ ꯍꯥꯏꯅ ꯑꯩꯈꯣꯏ ꯃꯤ ꯐꯨꯔꯨ ꯈꯣꯠꯂꯨꯕꯗꯤ ꯎꯄꯥꯏ ꯂꯩꯇꯦ, ꯑꯗꯨ ꯇꯧꯕ ꯌꯥꯗꯦ꯫ ꯃꯔꯝꯗꯤ ꯏꯂꯤꯒꯦꯜ ꯋꯦꯅꯦ ꯑꯗꯨꯗꯤ꯫ ꯃꯥꯅꯦ, ꯃꯥꯅꯦ꯫ ꯑꯗꯨꯕꯨ ꯑꯩꯈꯣꯏꯅ ꯋꯥꯔꯤ ꯁꯥꯟꯅꯃꯤꯟꯅꯔꯒ ꯒ꯭ꯌꯥꯟ ꯇꯥꯃꯤꯟꯅꯕ ꯑꯃ ꯆꯪꯉꯦꯕ꯫ ꯅꯪꯅ ꯇꯧꯔꯤꯁꯦ ꯐꯠꯇꯦ, ꯁꯨꯃꯥꯏꯅ ꯇꯧꯔꯗꯤ ꯑꯩꯈꯣꯏ ꯂꯩꯀꯥꯏ ꯀꯃꯥꯏꯅ ꯇꯧꯅꯤ ꯍꯥꯏꯕꯗ ꯑꯩ ꯑꯦꯝ 100%, ꯍꯥꯏꯗꯤ ꯃꯥꯁꯦ ꯂꯦꯞꯁꯨ ꯂꯦꯞꯄꯛꯀꯅꯤ, ꯂꯧꯁꯨ ꯂꯧꯔꯣꯏꯕ ꯄꯩꯁꯥ꯫ ꯀꯩꯒꯤꯅꯣ ꯍꯥꯏꯇꯥꯔꯦ, ꯃꯥ ꯑꯣꯚꯔꯑꯣꯜ ꯌꯦꯡꯉꯛꯀꯅꯦꯕ꯫ ꯃꯥ ꯏꯃꯨꯡꯗꯁꯨ ꯍꯥꯏꯗꯤ ꯍꯧꯖꯤꯛ ꯁꯣꯛꯂꯛꯀꯗꯕ ꯃꯌꯥꯝꯗꯣ ꯃꯉꯣꯟꯗ ꯂꯤꯕꯤꯕ ꯃꯇꯝꯗ, ꯑꯉꯥꯡꯒꯤ ꯐ꯭ꯌꯨꯆꯔꯁꯦ ꯁꯤꯅꯤ, ꯑꯩꯈꯣꯏꯒꯤ ꯐ꯭ꯌꯨꯆꯔꯁꯦ ꯁꯤꯅꯤꯀꯣ, ꯁꯤ ꯁꯦꯝꯗꯣꯛꯁꯦ ꯍꯥꯏꯗꯤ ꯁꯤꯗꯒꯤ ꯄꯣꯂꯤꯇꯤꯛꯁꯇ ꯁꯦꯝꯃꯛꯀꯗꯣꯏꯅꯤ ꯍꯥꯏꯕꯁꯦ ꯒ꯭ꯌꯥꯟ ꯇꯥꯍꯟꯕ ꯃꯇꯝꯗ ꯃꯥ ꯄꯩꯁꯥ ꯂꯧꯔꯣꯏ꯫ ꯐ꯭ꯔꯤꯗ ꯌꯨꯁꯨ ꯊꯛꯑꯣꯏ ꯃꯥ꯫ ꯃꯥꯒꯤ ꯒ꯭ꯌꯥꯟ ꯇꯥꯕ ꯑꯃ ꯂꯥꯛꯀꯅꯦꯕ꯫ ꯍꯣꯏ, ꯍꯣꯏ꯫ ꯑꯗꯨꯅ ꯁꯤꯒꯤ ꯄꯣꯠꯁꯦ ꯂꯥꯛꯃꯤꯟꯅꯕꯁꯤꯒꯤ ꯄꯣꯠꯁꯤꯅꯦ ꯇꯥꯃꯣ꯫ ꯃꯥꯁ ꯀꯣꯟꯁꯤꯌꯁꯅꯦꯁꯁꯦ꯫ ꯃꯥꯅꯦ꯫ ꯃꯌꯥꯝ ꯒ꯭ꯌꯥꯟ ꯇꯥꯃꯤꯟꯅꯕꯁꯦ꯫ ꯃꯥꯅꯦ, ꯃꯥꯅꯦ꯫ ꯄꯨꯂꯞ ꯒ꯭ꯌꯥꯟ ꯇꯥꯃꯤꯟꯅꯔꯒꯗꯤ ꯑꯩꯈꯣꯏ ꯑꯐꯕ ꯈꯨꯟꯅꯥꯏ ꯑꯃ ꯄꯨꯔꯛꯇꯣꯏꯅꯤ, ꯅꯠꯇ꯭ꯔꯥ? ꯍꯣꯏ꯫ ꯑꯗꯨꯒ ꯃꯔꯛ ꯊꯠꯅ ꯑꯃꯨꯛꯀ ꯑꯩꯈꯣꯏꯒꯤ ꯏꯂꯦꯛꯁꯟꯒꯤ ꯋꯥꯔꯤꯁꯦ ꯁꯨꯝ ꯁꯥꯟꯅꯕꯁꯤꯗ ꯑꯩꯈꯣꯏꯒꯤ ꯅꯣꯇꯥꯒꯤ ꯀꯩꯅꯣ ꯑꯃꯁꯨ ꯌꯥꯎꯔꯤꯀꯣ꯫ ꯅꯣꯇꯥ, ꯑꯗꯨꯒ ꯑꯩꯈꯣꯏꯒꯤ ꯀꯩꯅꯣꯒ, ꯑꯩꯈꯣꯏꯒꯤ ꯑꯩ ꯊꯥꯗꯔꯔꯣꯏꯗ, ꯑꯩꯅ ꯊꯥꯗꯔꯒꯁꯨ ꯀꯥꯟꯅꯗꯦ, ꯊꯥꯗꯗꯕ ꯀꯌꯥ ꯑꯃ ꯌꯥꯎꯗꯕ ꯅꯠꯇꯦ꯫ ꯁꯤꯅ ꯑꯃꯨꯛ ꯀꯩꯅꯣꯗ ꯂꯤꯗ ꯇꯧꯈ꯭ꯔꯒ ꯑꯦꯗꯚꯥꯟꯇꯦꯖ ꯂꯧꯈꯤꯕ ꯀꯌꯥ ꯑꯃꯁꯨ ꯌꯥꯎꯔꯤꯀꯣ, ꯄ꯭ꯔꯣꯛꯁꯤ ꯇꯧꯔꯒ꯫ ꯑꯗꯣ ꯁꯤꯁꯤꯗ ꯀꯔꯤ ꯀꯔꯤ ꯋꯥꯈꯜꯂꯣꯟꯗꯤ ꯊꯝꯕꯤꯅꯤꯡꯉꯤ? ꯍꯥꯏꯕꯗꯤ ꯉꯁꯥꯏꯒꯤ ꯂꯥꯛꯑꯒ ꯃꯥꯒꯤ ꯀ꯭ꯌꯨꯒ ꯁꯥꯡꯅ ꯂꯦꯞꯄꯒ ꯅꯣꯇꯥꯗ ꯊꯥꯗꯔꯝꯃ ꯆꯠꯈꯤꯕꯁꯦ, ꯅꯣꯇꯥꯒ ꯁꯨꯝ ꯑꯩꯒꯤ ꯄꯔꯁꯅꯦꯜ ꯚ꯭ꯌꯨꯗ ꯅꯣꯇꯥ ꯊꯥꯗꯕꯁꯦ ꯀꯩꯁꯨ ꯀꯥꯟꯅꯗꯕ꯭ꯔꯥ ꯍꯥꯏꯅ ꯊꯝꯖꯅꯤꯡꯉꯤꯀꯣ꯫ ꯑꯗꯨꯒ ꯃꯥꯅ ꯉꯁꯥꯏꯒꯤ ꯃꯥꯒꯤ ꯑꯦꯅꯔꯖꯤ, ꯃꯥꯒꯤ ꯇꯥꯏꯝ ꯃꯥꯅ ꯋꯦꯁ ꯇꯧꯔꯤꯗꯣ ꯀꯩꯁꯨꯝꯇ ꯀꯩꯅꯣ ꯑꯣꯏꯗꯦ ꯍꯥꯏꯕꯅꯤꯗ꯫ ꯃꯣꯔ ꯑꯣꯔ ꯂꯦꯁ ꯉꯁꯥꯏꯒꯤ ꯌꯨꯝꯗ ꯊꯥꯗꯔꯔꯣꯏ ꯊꯣꯛꯈꯤꯕꯗꯨꯒ ꯉꯁꯥꯏ ꯅꯣꯇꯥ ꯊꯥꯗꯕ ꯑꯗꯨꯃꯛ ꯏꯀ꯭ꯋꯦꯂꯤ ꯃꯥꯟꯅꯕ꯭ꯔꯥ ꯍꯥꯏꯅ ꯈꯜꯂꯤꯀꯣ꯫ ꯑꯗꯣ ꯁꯤ ꯑꯩꯈꯣꯏꯅ ꯀꯃꯥꯏꯅ ꯑꯦꯟꯀꯔꯦꯖ ꯇꯧꯕ ꯌꯥꯏ? ꯇꯥꯃꯣ, ꯅꯣꯇꯥꯗ ꯊꯥꯗꯔꯤꯁꯦ ꯑꯃꯔꯣꯝꯗ ꯂꯦꯞꯄꯛꯏꯕ ꯃꯤꯒꯤ ꯌꯥꯎꯔꯤꯕ ꯀꯦꯟꯗꯤꯗꯦꯠꯈꯩꯗꯣ ꯃꯣꯏꯗ ꯐꯖꯕ ꯔꯤꯄ꯭ꯂꯥꯏ ꯑꯃ ꯄꯤꯔꯤꯅꯦꯕ꯫ ꯅꯟ ꯑꯣꯐ the ꯑꯕꯞ ꯍꯥꯏꯕꯅꯦꯕ꯫ ꯑꯩ ꯅꯣꯏ ꯑꯝꯇ ꯄꯥꯝꯗ꯭ꯔꯦ ꯍꯥꯏꯅꯦꯕ꯫ ꯁꯤꯅ ꯑꯃꯔꯣꯝꯗ ꯀꯩ ꯃꯦꯁꯦꯖ ꯄꯤꯒꯦ ꯍꯥꯏꯕ ꯃꯇꯝꯗ, ꯊꯣꯛꯂꯛꯏꯕ ꯅꯣꯏꯈꯩꯁꯦ ꯃꯇꯤꯛ ꯆꯥꯗ꯭ꯔꯦ, ꯃꯥꯒꯤ ꯚ꯭ꯌꯨ ꯄꯣꯏꯟꯠꯇ ꯃꯥ ꯍꯥꯏꯖꯔꯤꯅꯦꯕ꯫ ꯋꯦꯜ ꯑꯦꯟ ꯒꯨꯗ, ꯃꯥꯒꯤ ꯑꯗꯨꯝ ꯃꯥꯏ ꯑꯄꯥꯝꯕ ꯆꯣꯏꯁꯅꯦ꯫ ꯑꯗꯨꯃ ꯂꯩꯔꯦ꯫ ꯑꯗꯨꯒ ꯑꯩꯅ ꯈ꯭ꯋꯥꯏꯗꯒꯤ ꯌꯥꯅꯤꯡꯗꯕꯁꯦ ꯑꯃꯔꯣꯝꯗ ꯚꯣꯇꯔ ꯇꯔꯟ ꯑꯥꯎꯠꯁꯦ, ꯊꯣꯛꯂꯛꯇꯕꯁꯦ, ꯂꯩꯅ ꯂꯩꯅ ꯚꯣꯠ ꯊꯥꯗꯔꯣꯏꯅ ꯊꯣꯛꯇꯕꯁꯦ, ꯁꯤꯃꯗꯤ ꯌꯥꯝ ꯁꯣꯏꯔꯦꯕ꯫ ꯅꯣꯇꯥꯗꯨꯃꯗꯤ ꯉꯁꯥꯏ ꯑꯩꯅ ꯍꯥꯏꯖꯈꯤꯕꯗꯣ, it's ꯑ ꯔꯤꯐ꯭ꯂꯦꯛꯁꯟ꯫ ꯃꯥꯒꯤ, ꯍꯣꯏ꯫ ꯊꯣꯛꯂꯛꯏꯕ ꯃꯌꯥꯝꯁꯦ ꯃꯇꯤꯛ ꯆꯥꯗ꯭ꯔꯦ, ꯑꯩ ꯁꯥꯎꯅꯤꯡꯉꯦꯅ ꯎꯠꯂꯤꯅꯦꯕ꯫ ꯅꯣꯇꯥꯗꯁꯨ ꯀꯩꯁꯨ ꯌꯥꯝꯅꯁꯨ ꯀꯅꯥꯝ ꯊꯥꯗꯅꯗꯕꯅꯦ, ꯃꯤ ꯑꯃꯅꯤ ꯈꯛꯇꯅꯦ꯫ ꯑꯗꯨꯗꯤ ꯁꯥꯎꯅꯤꯡꯕꯩꯅꯦ꯫ ꯏꯟꯗꯤꯌꯥꯗꯗꯤ ꯃꯥꯒꯤ ꯍꯥꯏꯗꯤ ꯐ꯭ꯔꯤꯗꯝ ꯂꯩꯅꯔꯤꯕꯅꯤꯅ ꯑꯩꯈꯣꯏꯁꯨ ꯐꯟꯗꯥꯃꯦꯟꯇꯦꯜ ꯔꯥꯏꯠꯁꯅꯤꯅ ꯃꯥ ꯊꯥꯗꯖꯁꯅꯣꯕ꯫ ꯁꯨꯡꯊꯥ ꯊꯥꯗꯗꯕ ꯃꯤꯁꯤꯅꯦꯕ ꯑꯩ ꯌꯥꯝ ꯁꯥꯎꯅꯤꯡꯉꯤꯁꯦ꯫ ꯀꯩꯒꯤꯅꯣ ꯍꯥꯏꯔꯒꯗꯤ ꯊꯥꯗꯗꯕꯗꯨꯅ ꯍꯧꯖꯤꯛ ꯃꯤ 100 ꯂꯩꯕ ꯖꯒꯥꯁꯤꯗ ꯃꯤ 30 ꯑꯃ ꯊꯣꯛꯂꯛꯑꯔꯣꯏ꯫ ꯑꯗꯨꯗꯤ ꯍꯧꯖꯤꯛ ꯀꯅꯥꯅꯣ ꯍꯧꯖꯤꯛ ꯄꯥꯟꯅꯔꯤꯁꯦ? ꯂꯦꯝꯍꯧꯕ 70ꯁꯦ ꯅꯠꯇ꯭ꯔꯥ? 70ꯁꯤꯗ ꯑꯩꯅ ꯄꯥꯝꯗꯕ ꯀꯦꯟꯗꯤꯗꯦꯠꯇꯨꯅ 40 ꯐꯪꯗꯣꯛꯈ꯭ꯔꯗꯤ ꯃꯥ ꯀꯥꯈꯤꯗꯣꯏꯅꯦꯕ꯫ ꯃꯥꯅꯦ, ꯃꯥꯅꯦ꯫ ꯁꯤꯗꯅꯦꯕ ꯆꯠꯈꯤꯗꯣꯏꯁꯦ꯫ ꯍꯣꯏ, ꯍꯣꯏ꯫ ꯑꯗꯨꯅ ꯁꯤ ꯊꯤꯡꯁꯦꯗꯤ ꯀꯔꯝ ꯀꯥꯟꯗ ꯊꯤꯡꯒꯅꯤ? ꯉꯁꯥꯏꯒꯤ ꯚꯣꯇꯔ ꯇꯔꯟ ꯑꯥꯎꯠ ꯊꯣꯛꯂꯛꯇ꯭ꯔꯤꯕ ꯃꯌꯥꯝꯗꯣ ꯃꯣꯏꯅ ꯊꯣꯛꯄꯤꯔꯛꯑꯒ ꯃꯌꯥꯝ ꯃꯔꯛꯇꯨꯗꯒꯤ ꯆꯨꯁ ꯇꯧꯕꯤꯌꯣꯕ꯫ ꯍꯣꯏ, ꯍꯣꯏ꯫ ꯅꯠꯇ꯭ꯔꯒ ꯍꯥꯏꯗꯤ ꯀꯦꯟꯗꯤꯗꯦꯠ ꯑꯐꯕ ꯂꯩꯇ꯭ꯔꯦ ꯍꯥꯏꯔꯒꯗꯤ ꯀꯦꯟꯗꯤꯗꯦꯠ ꯑꯐꯕ ꯁꯦꯝꯕꯁꯨ ꯌꯥꯏꯅ ꯇꯥꯃꯣ꯫ ꯃꯥꯅꯦ꯫ ꯍꯥꯏꯗꯤ ꯄꯥꯈꯣꯜꯂꯣꯏ ꯑꯣꯏꯍꯟꯕꯤꯌꯨꯅ ꯂꯥꯛꯑꯒ ꯚꯣꯠꯀꯤ ꯚꯤꯈ꯭ꯌꯥ ꯅꯤꯖꯔꯤ ꯍꯥꯏꯔꯒ ꯂꯥꯛꯏꯅꯦꯕ꯫ ꯑꯁꯦꯡꯕ ꯍꯥꯏꯗꯤ ꯕꯦꯒꯔ ꯉꯥꯛꯇꯅꯦꯕ꯫ ꯍꯣꯏ, ꯍꯣꯏ꯫ ꯍꯥꯏꯗꯤ ꯑꯩ ꯁꯤꯊꯖꯕꯗꯤ ꯅꯠꯇꯦ꯫ ꯃꯥꯅꯦ, ꯑꯗꯣ ꯃꯥꯅꯦ꯫ ꯑꯩꯈꯣꯏ ꯃꯌꯥꯝꯒꯤ ꯊꯕꯛ ꯇꯧꯖꯔꯣꯒꯦꯅ ꯃꯥꯁꯦ ꯈꯨꯔꯨꯝ ꯂꯥꯛꯏꯅꯦꯕ꯫ ꯃꯥꯅꯦ꯫ ꯈꯨꯔꯨꯝ ꯂꯥꯛꯄ ꯃꯔꯛꯇꯨꯗ ꯈꯨꯔꯨꯝꯕꯤ ꯃꯌꯥꯝꯁꯦ ꯑꯩ ꯄꯥꯝꯗꯦ ꯍꯥꯏꯔꯒꯗꯤ ꯑꯃꯗꯤ ꯁꯦꯝꯕ ꯐꯠꯇ꯭ꯔꯣ? ꯍꯣꯏ꯫ ꯑꯩꯈꯣꯏ ꯃꯌꯥꯝ ꯄꯨꯜꯂꯒ, ꯃꯥꯅꯦ꯫ ꯑꯩꯈꯣꯏ ꯀꯦꯟꯗ꯭ꯔꯒꯤ ꯁꯤ ꯃꯤꯁꯦ ꯃꯇꯤꯛ ꯆꯥꯏꯍꯦ, ꯃꯥꯗꯤ ꯃꯌꯥꯝ ꯄꯨꯜꯂꯒ ꯏꯟꯀꯔꯦꯖ ꯇꯧꯕꯤꯁꯤ꯫ ꯃꯥꯗꯤ ꯅꯣꯂꯦꯖ ꯂꯩ, ꯃꯥ ꯊꯕꯛ ꯇꯧꯔꯛꯀꯅꯤ, ꯅꯍꯥ ꯑꯣꯏ, ꯃꯥꯗꯤ ꯈꯔ ꯆꯦꯜꯂꯛꯀꯅꯤ, ꯃꯥ ꯇꯧꯁꯤ ꯍꯥꯏꯕ, ꯋꯥꯏ ꯅꯣꯠ? ꯑꯗꯨ ꯇꯧꯕ ꯌꯥꯏꯅ꯫ ꯍꯣꯏ꯫ ꯑꯗꯨꯃꯥꯏꯅ ꯇꯧꯔ ꯁꯦꯝꯒꯠꯄꯤꯌꯣꯕ꯫ ꯑꯁ, ꯊꯣꯛꯂꯛꯇꯦ, ꯃꯇꯤꯛ ꯆꯥꯕ ꯑꯝꯇ ꯊꯣꯛꯂꯛꯇꯦ, ꯊꯥꯗꯔꯣꯏꯅ ꯂꯩꯈ꯭ꯔꯅꯤ꯫ ꯄꯨꯔꯥ ꯁꯣꯏꯔꯦꯕ ꯁꯤꯁꯇꯦꯝꯁꯦ ꯑꯗꯨꯗꯤ꯫ ꯁꯦꯝꯀꯠꯀꯗꯧꯅꯦꯕ ꯑꯐꯕ ꯃꯤꯗꯨꯁꯨ꯫ ꯑꯗꯨꯗꯤ ꯃꯤꯅ ꯏꯟꯀꯔꯦꯖ ꯇꯧꯔꯒ ꯊꯣꯛꯆꯔꯛꯄ ꯃꯤꯗꯨꯁꯨ ꯑꯩꯈꯣꯏꯅ ꯍꯥꯏꯗꯤ ꯈꯨꯕꯥꯛꯁꯨ ꯐꯨꯕꯤ ꯇꯥꯔꯦ ꯅꯣꯡ ꯐꯥꯗꯣꯛꯁꯨ꯫ ꯍꯣꯏ, ꯍꯣꯏ꯫ ꯍꯥꯏꯗꯤ ꯑꯐꯕ ꯊꯕꯛ ꯇꯧꯔꯛꯄ ꯃꯤ ꯍꯥꯏꯁꯦ ꯂꯣꯏ ꯄꯥꯝꯅꯔꯤ ꯉꯥꯛꯇꯅꯤ꯫ ꯃꯥꯅꯤ꯫ ꯑꯗꯨꯃꯥꯏꯅ ꯑꯩꯈꯣꯏꯒꯤ ꯀꯟꯁꯇ꯭ꯔꯛꯇꯤꯞ ꯑꯣꯏꯕꯀꯣ, ꯍꯥꯏꯗꯤ ꯗꯦꯁꯇ꯭ꯔꯛꯇꯤꯞ ꯑꯣꯏꯕ ꯅꯠꯇꯕ꯫ ꯍꯣꯏ, ꯍꯣꯏ꯫ ꯁꯤꯁꯇꯦꯝꯁꯤꯗ ꯊꯤꯅ ꯉꯥꯡꯉꯒ ꯑꯃ ꯇꯧꯔꯒꯁꯨ ꯆꯠꯅꯔꯣꯏꯗꯕꯗꯤ ꯅꯠꯇꯦ꯫ ꯃꯥꯅꯤ꯫ ꯏꯟꯗꯤꯌꯥꯗꯤ ꯗꯦꯃꯣꯀ꯭ꯔꯦꯁꯤꯗꯤ ꯑꯗꯨꯝ ꯆꯠꯅꯔꯅꯤ꯫ ꯑꯗꯨꯅ ꯑꯩꯈꯣꯏꯅ ꯀꯟꯁꯇ꯭ꯔꯛꯇꯤꯞ ꯋꯦꯗ ꯀꯃꯥꯏꯅ ꯄꯥꯔꯇꯤꯁꯤꯄꯦꯠ ꯇꯧꯕ ꯌꯥꯒꯦ ꯍꯥꯏꯕꯁꯦ ꯁꯣꯝꯗ ꯑꯣꯏꯅ ꯐꯣꯀꯁ ꯇꯧꯍꯟꯅꯤꯡꯉꯤ꯫ ꯍꯣꯏ, ꯍꯣꯏ, ꯃꯥꯅꯦ, ꯑꯆꯨꯝꯕꯅꯤ꯫ ꯑꯗꯨꯒ ꯉꯁꯥꯏꯒꯤ ꯑꯩꯈꯣꯏꯅ ꯑꯃꯨꯛ, ꯀꯩꯅꯣꯅ ꯑꯩꯈꯣꯏ ꯚꯣꯠ ꯊꯥꯗꯒꯗꯧꯔꯤꯕꯁꯤꯡꯁꯤꯅꯁꯨ ꯀꯦꯟꯗꯤꯗꯦꯠꯁꯤꯡꯁꯦ ꯀꯃꯥꯏꯅ ꯑꯩꯈꯣꯏꯅ ꯁ꯭ꯀ꯭ꯔꯤꯟ ꯇꯧꯕ ꯌꯥꯏ ꯍꯥꯏꯕꯗꯨꯃꯁꯨ ꯍꯥꯏꯔꯞ ꯁꯝꯂꯞꯄ ꯑꯃ ꯊꯝꯕꯤꯌꯨ꯫ ꯑꯗꯨꯒ ꯀꯦꯟꯗꯤꯗꯦꯠꯁꯤꯡꯁꯤ ꯀꯃꯥꯏꯅ ꯑꯩꯈꯣꯏꯅ, ꯍꯥꯏꯕꯗꯤ ꯃꯣꯏꯁꯤ ꯏꯂꯦꯛꯁꯟ ꯃꯌꯥꯗꯕꯨꯗꯤ ꯃꯤꯇꯤꯡ ꯀꯌꯥ ꯑꯃꯁꯨ ꯇꯧꯏꯀꯣ꯫ ꯃꯥꯅꯦ꯫ ꯃꯤꯇꯤꯡꯁꯦ ꯕꯦꯁꯤꯀꯦꯂꯤ, ꯀꯩꯅꯣ ꯍꯣꯏ, ꯆꯦꯇꯟ ꯍꯣꯏꯁꯨ NPP ꯍꯥꯏꯗꯤ NPPꯒꯤ ꯃꯤ ꯃꯌꯥꯝ ꯈꯣꯝꯃꯒ ꯍꯥꯟꯅ ꯑꯦꯔꯦꯟꯖ ꯇꯧꯗꯣꯏꯅꯤ꯫ BJP ꯍꯥꯏꯔꯁꯨ BJP ꯈꯣꯝꯃꯒ ꯑꯦꯔꯦꯟꯖ ꯇꯧꯗꯣꯏꯅꯤꯀꯣ꯫ ꯀꯣꯡꯒ꯭ꯔꯦꯁ ꯍꯥꯏꯔꯁꯨ ꯀꯣꯡꯒ꯭ꯔꯦꯁꯀꯤ ꯑꯦꯔꯦꯟꯖ ꯇꯧꯗꯣꯏꯅꯤ꯫ ꯁꯤꯗꯩꯁꯤꯗ ꯍꯦꯟꯅ ꯃꯥꯁ ꯀꯣꯟꯁꯤꯌꯁꯅꯦꯁ ꯉꯁꯥꯏ ꯐꯖꯔꯕ ꯋꯥꯈꯜꯂꯣꯟꯁꯨ ꯊꯝꯃꯤꯀꯣ꯫ ꯁꯤꯗꯩꯁꯤꯗ ꯏꯂꯦꯛꯁꯟ ꯍꯥꯏꯁꯤꯗꯤ not only for NPP, not only for BJP, not only for Congressꯀꯤ ꯅꯠꯇ꯭ꯔꯥ? ꯃꯌꯥꯝꯁꯤ ꯂꯥꯛꯇꯣꯏꯅꯤ, ꯃꯌꯥꯝꯗꯣ ꯂꯤꯗꯔ ꯑꯣꯏꯅꯕ ꯉꯁꯥꯏꯒꯤ ꯄꯥꯈꯣꯜꯂꯣꯏ ꯍꯥꯏꯅ ꯚꯤꯈꯥꯅꯤ ꯂꯥꯛꯇꯣꯏꯅꯤ ꯅꯠꯇ꯭ꯔꯥ? ꯃꯥꯅꯤ꯫ ꯄꯥꯈꯣꯜꯂꯣꯏ ꯃꯣꯏꯁꯦ ꯁꯦꯀ꯭ꯔꯤꯐꯥꯏꯁ ꯇꯧꯒꯦ, ꯗꯦꯗꯤꯀꯦꯠ ꯇꯧꯒꯦ ꯍꯥꯏꯕꯅ ꯂꯥꯛꯏꯅꯤ꯫ ꯑꯗ ꯑꯩꯈꯣꯏꯅ ꯁꯤ ꯕꯦꯁꯤꯀꯦꯂꯤ ꯑꯩꯅ ꯍꯧꯖꯤꯛ ꯍꯥꯏꯖꯔꯤꯕ ꯑꯩꯈꯣꯏꯒꯤ ꯃꯅꯤꯄꯨꯔꯗꯁꯨ ꯆꯠꯅꯔꯤꯁꯦ, BJPꯒꯤ ꯃꯤꯇꯤꯡꯅꯤ ꯍꯥꯏꯗꯤ BJPꯗ ꯁꯞꯄꯣꯔꯠ ꯇꯧꯕ ꯈꯔꯗꯪ ꯂꯩꯔꯒ ꯇꯣꯛꯄ꯫ Then NPP ꯑꯣꯏꯔꯒꯅ NPP ꯈꯔ ꯁꯞꯄꯣꯔꯇꯔꯁꯇꯨꯗꯪ ꯇꯣꯛꯄ꯫ ꯑꯗꯒꯤ ꯑꯃꯨꯛ ꯀꯣꯡꯒ꯭ꯔꯦꯁ ꯍꯥꯏ ꯀꯣꯡꯒ꯭ꯔꯦꯁꯀꯤ ꯁꯞꯄꯣꯔꯇꯔꯁ ꯈꯛꯇꯪ ꯊꯣꯛꯄꯀꯣ꯫ ꯁꯤꯗꯩꯁꯤꯗ ꯑꯩꯈꯣꯏꯅ ꯁꯤꯁꯨ ꯈꯤꯇꯪ ꯑꯩꯈꯣꯏꯅ ꯊꯨꯒꯥꯏꯕ ꯑꯃꯗꯤ ꯃꯊꯧ ꯇꯥꯕ꯭ꯔꯥ ꯍꯥꯏꯅ ꯈꯟꯖꯩꯀꯣ꯫ ꯍꯥꯏꯕꯗꯤ irrespective of BJP, NPP or Congress, meeting ꯑꯃ ꯇꯧ ꯇꯥꯔꯗꯤ ꯀꯦꯟꯗꯤꯗꯦꯠꯇꯣ ꯑꯩꯈꯣꯏ ꯀꯦꯟꯗ꯭ꯔꯗꯨꯗ ꯂꯦꯞꯇꯧꯔꯤꯕꯅꯤꯅ, ꯃꯇꯣꯝꯗ ꯅꯠꯇꯕꯅꯤꯅ ꯑꯩꯈꯣꯏꯁꯦ ꯋꯤꯠꯅꯦꯁ ꯑꯣꯏꯍꯧꯕ ꯃꯊꯧ ꯇꯥꯕ꯭ꯔꯥ ꯍꯥꯏꯅ ꯈꯜꯂꯤꯀꯣ꯫ ꯑꯗꯣ ꯑꯩꯈꯣꯏꯁꯦ ꯃꯣꯏꯒꯤ ꯋꯥꯁꯦ ꯉꯥꯡꯕ ꯃꯇꯝꯗ ꯑꯩꯈꯣꯏꯒꯤ ꯏꯟꯇꯔꯦꯛꯇꯤꯞ ꯁꯦꯁꯟꯒꯨꯝꯕ ꯑꯃ ꯍꯥꯞꯄꯒꯗꯤ ꯍꯦꯟꯅꯁꯨ ꯀꯩꯅꯣ ꯇꯧꯒꯗꯕ ꯃꯥꯜꯂꯤ ꯍꯥꯏꯅ ꯑꯩꯒꯤ ꯄꯔꯁꯅꯦꯜ ꯑꯣꯄꯤꯅꯤꯌꯟꯅꯤ꯫ ꯁꯤꯒꯤ ꯃꯇꯥꯡꯗ ꯑꯩꯈꯣꯏꯅ ꯀꯃꯥꯏꯅ ꯗꯤꯖꯥꯏꯟ ꯇꯧꯕ ꯌꯥꯒꯦ ꯍꯥꯏꯕꯗꯨꯃ ꯈꯔ ꯋꯥꯈꯜꯂꯣꯟ ꯑꯩ ꯊꯝꯕꯤꯌꯨ꯫ ꯊꯝꯖꯒꯦ꯫ ꯆꯥꯎꯈꯠꯄ ꯗꯦꯕꯂꯞ ꯀꯟꯇ꯭ꯔꯤꯗꯒꯤ ꯇꯥꯃꯣ ꯑꯩꯈꯣꯏꯅ ꯇꯝꯒꯗꯧꯕꯗꯣ꯫ ꯍꯣꯏ, ꯍꯣꯏ꯫ ꯃꯣꯏꯒꯤ ꯐꯠꯇꯕꯗꯨ ꯅꯠꯇꯦꯕ꯫ ꯃꯥꯅꯤ꯫ ꯑꯐꯕ ꯁꯤꯁꯇꯦꯝꯗꯤ ꯑꯗꯨꯝ ꯇꯝꯒꯗꯧꯅꯤ꯫ ꯃꯥꯅꯤ꯫ ꯑꯣꯚꯔꯑꯣꯜ ꯏꯟꯗꯤꯌꯥꯒꯤ ꯀꯣꯟꯁꯇꯤꯇ꯭ꯌꯨꯁꯟꯁꯤꯁꯨ ꯃꯌꯥꯝꯅ ꯍꯥꯏꯅꯔꯤꯅꯤ꯫ ꯑꯇꯣꯞꯄ ꯂꯝ ꯃꯌꯥꯝꯗꯒꯤꯁꯨ ꯑꯩꯈꯣꯏ ꯌꯦꯡꯉꯨꯔꯒ ꯐꯖꯕꯈꯩꯗꯣ ꯂꯣꯏ ꯂꯧꯈꯠꯂꯒ ꯑꯩꯈꯣꯏꯒꯤ ꯑꯣꯏꯕꯁꯨ ꯍꯥꯞꯆꯜꯂꯒ ꯏꯟꯗꯤꯌꯟ, ꯑꯗꯨꯅ ꯂꯦꯡꯊꯤꯌꯦꯁ ꯈ꯭ꯋꯥꯏꯗꯒꯤ ꯐꯖꯕ ꯀꯟꯁꯇꯤꯇ꯭ꯌꯨꯁꯟ ꯋꯥꯔꯜꯗ ꯍꯥꯏꯔꯒꯗꯤ ꯏꯟꯗꯤꯌꯥꯒꯤ ꯀꯟꯁꯇꯤꯇ꯭ꯌꯨꯁꯟ ꯍꯥꯏꯅꯩꯅꯦꯕ꯫ ꯌꯨꯅꯤꯛ ꯑꯣꯏ ꯍꯥꯏꯅꯤ꯫ ꯌꯨꯅꯤꯛ ꯑꯣꯏ ꯍꯥꯏꯅꯦꯕ꯫ ꯑꯗꯨꯃꯥꯏꯅ ꯇꯧꯗꯅ ꯍꯧꯖꯤꯛ ꯑꯩꯈꯣꯏ ꯄꯣꯂꯤꯇꯤꯛꯁꯁꯦ ꯍꯧꯖꯤꯛ ꯇꯥꯃꯣꯅꯁꯨ ꯍꯥꯏꯕꯤꯔꯦ, ꯃꯥꯏ ꯃꯥꯒꯤ ꯀꯃꯤꯇꯤ ꯃꯤꯇꯤꯡ ꯇꯧꯅ ꯃꯥꯏ ꯃꯥꯒꯤ ꯊꯣꯛꯄ ꯇꯧꯅ ꯂꯩꯔꯦꯕ, ꯒ꯭ꯔꯨꯄꯤꯡ ꯒ꯭ꯔꯨꯄꯤꯡ ꯇꯧꯔꯒ꯫ ꯁꯤꯗ ꯑꯩꯅ ꯊꯝꯖꯅꯤꯡꯕ ꯑꯩꯒꯤ ꯑꯣꯏꯕ ꯃꯣꯠꯁꯦꯀꯣ, USAꯒꯤ ꯃꯣꯏ ꯁꯣꯝꯒꯤ ꯏꯂꯦꯛꯁꯟ ꯇꯧꯕ ꯃꯇꯝꯗ ꯄ꯭ꯔꯁꯤꯗꯦꯟꯁꯤꯌꯦꯜ ꯀꯦꯟꯗꯤꯗꯦꯠꯁꯦ ꯃꯣꯏ ꯊꯣꯛꯂꯛꯀꯅꯦꯕ ꯂꯣꯏꯅꯃꯛ꯫ ꯊꯣꯛꯂꯛꯑꯒ ꯍꯥꯏꯗꯤ ꯃꯥꯅ ꯚꯥꯁꯟ ꯄꯤꯕ ꯅꯠꯇꯕ, ꯃꯌꯥꯝꯗꯨꯅ ꯀꯣꯏꯁꯟ ꯍꯪꯅꯦꯕ꯫ ꯀꯣꯏꯁꯟ ꯍꯪꯅꯤ, ꯍꯥꯏꯗꯤ ꯅꯪꯒꯤ ꯀꯩ ꯄ꯭ꯂꯥꯟ ꯄꯣꯂꯤꯁꯤ ꯂꯩ, ꯅꯪꯒꯤ ꯀꯩ ꯋꯥꯈꯜꯂꯣꯟ ꯂꯩ, ꯑꯣꯔ ꯃꯥꯅ ꯇꯧꯈꯤꯕ ꯄꯣꯠꯇꯨꯗ ꯈꯤꯇꯪ ꯑꯩꯈꯣꯏꯒꯤ ꯁꯣꯏꯕ ꯂꯩꯈ꯭ꯔꯒꯅ ꯑꯗꯨ ꯀꯩꯒꯤꯅꯣ ꯀꯩꯒꯤꯅꯣ ꯀꯣꯏꯁꯟ ꯍꯪꯅꯔꯒꯅꯦ꯫ ꯃꯥꯅꯤ꯫ ꯍꯥꯏꯗꯤ ꯃꯤꯗꯣ ꯍꯥꯏꯗꯤ ꯇ꯭ꯔꯥꯟꯁꯄꯦꯔꯦꯟ ꯑꯣꯏꯍꯜꯂꯦꯕ꯫ ꯃꯥꯅꯤ, ꯃꯥꯅꯤ꯫ ꯑꯦꯟ then ꯃꯥꯅ ꯉꯥꯡꯊꯣꯔꯛꯄꯗꯁꯨ ꯑꯩꯈꯣꯏꯅ ꯈꯪꯕ ꯉꯝꯃꯤꯗꯅ꯫ ꯈꯪꯕ ꯉꯝꯗꯣꯏꯅꯦ꯫ ꯃꯥꯒꯤ ꯑꯗꯒꯤ ꯄ꯭ꯔꯣꯐꯥꯏꯂꯤꯡꯗꯣ ꯇꯧꯕ ꯌꯥꯏꯗꯅ꯫ ꯑꯗꯒꯤ ꯅꯪ ꯍꯟꯗꯛ ꯇꯧꯒꯗꯣꯏꯕ ꯊꯕꯛꯁꯤꯅ ꯀꯩ ꯀꯩꯅꯣ, ꯃꯌꯥꯝꯒꯤ ꯀꯩ ꯄ꯭ꯂꯥꯟ ꯂꯩ, ꯃꯤꯗꯨꯒꯤ ꯀꯣꯛꯇꯣ ꯑꯗꯨꯝ ꯈꯪꯒꯗꯧꯅꯦꯕ꯫ ꯍꯣꯏ, ꯍꯣꯏ꯫ ꯑꯗꯨꯝꯕ ꯏꯟꯇꯔꯦꯛꯇꯤꯞ ꯁꯦꯛꯁꯟ ꯃꯉꯥꯗꯣ ꯁꯤꯟꯖꯦꯕ꯫ ꯑꯦꯛꯖꯥꯝꯄꯜ, ꯀꯦꯟꯗ꯭ꯔ ꯑꯃ ꯂꯩꯔꯦ꯫ ꯀꯦꯟꯗ꯭ꯔꯗꯨꯒꯤ ꯏꯟꯇꯦꯟꯗꯤꯡ ꯀꯦꯟꯗꯤꯗꯦꯠ ꯑꯣꯏꯔꯛꯀꯗꯣꯔꯤꯕ ꯑꯦꯟ ꯀꯥꯔꯤꯕ ꯃꯤꯗꯣ ꯗꯥꯏꯁ ꯑꯃꯗ ꯄꯨꯂꯞꯀ ꯑꯩꯈꯣꯏ ꯐꯝꯗꯅꯨ ꯂꯦꯞꯆꯅꯨꯀꯣ꯫ ꯄ꯭ꯔꯖꯥ ꯃꯌꯥꯝꯗꯨꯅ ꯃꯥꯏꯀ꯭ꯔꯣꯐꯣꯟꯒ ꯃꯨꯟꯅꯖꯦꯕ꯫ ꯇꯥꯃꯣ ꯍꯟꯗꯛ ꯀꯩ ꯈꯟꯕꯤꯔꯤ? ꯏꯆꯦꯅ ꯀꯩ ꯈꯟꯕꯤꯔꯤ? ꯍꯟꯗꯛ ꯀꯃꯥꯏꯅ ꯇꯧꯁꯤꯒꯦ? ꯑꯩꯈꯣꯏꯒꯤ ꯀꯩ ꯀꯩ ꯄ꯭ꯂꯥꯟ ꯄ꯭ꯔꯣꯒ꯭ꯔꯥꯝ ꯂꯩ? ꯁꯤꯗꯪ ꯋꯥꯔꯤ ꯁꯥꯟꯅꯕꯗꯅꯦ ꯂꯣꯏꯊꯣꯛꯑꯗꯕꯅꯦꯕ꯫ ꯃꯥꯅꯤ꯫ ꯑꯗ ꯁꯤꯒꯤ ꯏꯅꯤꯁꯤꯌꯦꯁꯟ ꯇꯧꯕꯁꯦ ꯌꯥꯝ ꯂꯨꯒꯗ꯭ꯔꯥ? ꯑꯣꯔ ꯌꯨꯠꯀꯤ ꯂꯥꯛꯏꯁꯤꯡꯁꯤꯗ ꯀꯃꯥꯏꯅꯗꯤ ꯑꯩꯈꯣꯏꯅ ꯁꯤꯒꯤꯁꯦ ꯇꯥꯃꯣ ꯇꯧꯁꯦ ꯍꯥꯏꯔꯒꯗꯤ ꯑꯗꯨꯝ ꯃꯌꯥꯝ ꯑꯗꯨꯝ ꯇꯧꯕ ꯌꯥꯔꯦ꯫ ꯍꯥꯏꯗꯤ ꯒ꯭ꯔꯨꯄꯤꯡ ꯑꯃꯗꯤ ꯁꯦꯝꯕ ꯇꯥꯔꯦꯀꯣ꯫ ꯑꯩꯈꯣꯏ ꯃꯌꯥꯝꯅ ꯋꯥꯈꯜ ꯃꯥꯟꯅꯔꯒ꯫ ꯏꯚꯟ ꯑꯩꯅ ꯌꯥꯝ ꯆꯥꯎꯅ ꯀꯦꯟꯗ꯭ꯔꯒꯤ ꯍꯥꯏꯗ꯭ꯔꯒꯁꯨ ꯑꯩꯈꯣꯏ ꯂꯩꯀꯥꯏ ꯈꯔ ꯂꯩꯔꯦ꯫ ꯂꯩꯀꯥꯏ ꯑꯃꯅꯤꯁꯤꯒꯤ ꯑꯩꯈꯣꯏ ꯅꯍꯥ ꯃꯌꯥꯝꯁꯤꯅ ꯏꯅꯤꯁꯤꯌꯦꯇꯤꯞꯇꯤ ꯑꯗꯨꯝ ꯂꯧ ꯇꯥꯔꯦꯅ꯫ ꯍꯣꯏ, ꯍꯣꯏ꯫ ꯑꯩꯈꯣꯏꯅ ꯂꯧꯔꯅꯤ, ꯑꯍꯟ ꯃꯌꯥꯝꯗꯣ ꯄꯨꯟꯁꯤꯜꯂꯅꯤꯀꯣ꯫ ꯑꯍꯟꯁꯨ ꯁꯚꯥꯗ ꯑꯗꯨꯝ ꯐꯝꯍꯟꯗꯣꯔꯤꯕꯅꯤ꯫ ꯃꯥꯅꯤ꯫ ꯑꯗꯨꯒ ꯁꯨꯃꯥꯏꯅ ꯈꯟꯅꯁꯤ ꯄꯥꯕꯨꯡ ꯍꯥꯏꯔꯒ, ꯇꯥꯃꯣ ꯍꯥꯏꯔꯒꯅꯦ, ꯃꯌꯥꯝꯗꯣ ꯀꯧꯃꯤꯟꯅꯔꯒ ꯋꯨꯃꯦꯟꯁꯨ ꯂꯣꯏ ꯌꯥꯎꯍꯟꯒꯅꯤ, ꯑꯦꯜꯗꯔꯁꯨ ꯌꯥꯎꯍꯟꯒꯅꯤ, ꯅꯍꯥꯁꯨ ꯌꯥꯎꯍꯟꯒꯅꯤ꯫ ꯃꯥꯅꯤ꯫ ꯑꯗꯒꯤ ꯚꯣꯠ ꯊꯥꯗꯔꯛꯀꯗꯣꯔꯤꯕ, ꯊꯥꯗꯗ꯭ꯔꯤꯕ ꯑꯉꯥꯡꯁꯨ ꯃꯌꯥꯝ ꯌꯥꯎꯋꯦꯕ꯫ ꯆꯍꯤ 18ꯗꯤ ꯌꯧꯁꯜꯂꯛꯄ꯫ ꯃꯣꯏ ꯃꯌꯥꯝꯁꯤꯁꯨ ꯍꯥꯟꯅ ꯈꯪꯍꯟꯕ ꯑꯃ ꯆꯪꯉꯦꯕ꯫ ꯃꯥꯅꯦ, ꯑꯍꯥꯟꯕ ꯊꯥꯗꯗꯣꯏꯁꯤꯡꯁꯤꯁꯨ ꯃꯥꯅꯦ꯫ ꯃꯣꯏꯁꯨ ꯑꯦꯛꯁꯥꯏꯇꯦꯠ ꯑꯣꯏꯔꯤꯅꯤ꯫ ꯑꯣꯏꯗꯣꯏꯅꯤ, ꯈꯪꯁꯨ ꯑꯗꯨꯒ ꯈꯪꯍꯟꯕ ꯑꯃ ꯆꯪꯉꯦꯕ ꯈꯪꯍꯟꯕ ꯑꯃꯁꯨ ꯃꯊꯧ ꯇꯥꯏ꯫ ꯃꯤꯁꯒꯥꯏꯗ ꯇꯧꯕ ꯀꯌꯥ ꯑꯃ ꯌꯥꯎꯋꯦ꯫ ꯌꯥꯎꯗꯣꯏꯅꯦ, ꯌꯥꯎꯗꯣꯏꯅꯦ꯫ ꯑꯗꯨꯅ ꯍꯧꯖꯤꯛꯇꯣ ꯃꯌꯥꯝꯗꯣ ꯑꯗꯨꯃꯥꯏꯅ ꯑꯩꯈꯣꯏꯅꯒ ꯍꯥꯏꯗꯤ ꯏꯚꯦꯟꯠꯀꯨꯝꯕ ꯁꯤꯟꯗꯣꯛꯄ ꯉꯝꯃꯕ, ꯖꯒꯥ ꯖꯒꯥꯒꯤ, ꯌꯥꯝ ꯆꯥꯎꯅ ꯍꯥꯏꯗ꯭ꯔꯁꯨ, ꯂꯩꯀꯥꯏ ꯂꯩꯀꯥꯏꯗꯒꯤꯀꯣ꯫ ꯃꯥꯅꯤ꯫ Because vote ꯂꯦꯞꯄꯛꯀꯗꯣꯏꯕ ꯃꯤ ꯑꯃꯅ ꯑꯗꯨꯒꯨꯝꯕ ꯄ꯭ꯔꯣꯒ꯭ꯔꯥꯝ ꯑꯃ ꯂꯩꯕꯗ ꯏꯟꯚꯤꯇꯦꯁꯟ ꯂꯥꯛꯄꯗ ꯆꯠꯂꯣꯏꯗꯕꯗꯤ ꯁꯨꯡꯂꯩ ꯂꯩꯇꯦ꯫ ꯆꯠꯂꯣꯏꯗꯕ ꯂꯩꯇꯦ꯫ Because ꯃꯥꯗꯤ polling very important. Very important. ꯑꯗꯨꯒꯤ ꯄꯣꯂꯤꯡ ꯕꯨꯠꯇꯨꯗ ꯃꯥ ꯖꯤꯔꯣ ꯐꯪꯒꯦꯗꯅꯤ ꯆꯠꯇ꯭ꯔꯒꯗꯤ꯫ ꯃꯥꯅꯦ꯫ ꯄ꯭ꯔꯖꯥ ꯃꯌꯥꯝꯅ ꯃꯨꯠꯂꯛꯀꯗꯣꯏꯅꯦꯕ꯫ ꯑꯩꯈꯣꯏꯅ ꯀꯣꯏꯁꯟ ꯍꯪꯕꯗ ꯅꯪ ꯀꯩꯗꯧꯕꯩ ꯂꯥꯛꯈꯤꯗꯣꯏꯅꯣ ꯍꯥꯏꯒꯗꯣꯏꯅꯦꯕ꯫ ꯍꯣꯏ, ꯍꯣꯏ꯫ ꯑꯗꯨꯅ ꯑꯩꯒꯤ ꯋꯥꯈꯜꯗꯗꯤ Initiative should be from the side of the people of that place. ꯃꯐꯝꯗꯨꯒꯤ ꯃꯤꯗꯨꯅ ꯍꯧꯔꯛꯀꯗꯕꯅꯤ꯫ ꯃꯥꯅꯦ꯫ ꯃꯣꯏꯅ ꯄ꯭ꯔꯣꯒ꯭ꯔꯥꯝ ꯑꯃ ꯄꯨꯁꯤꯜꯂꯕ ꯂꯥꯛꯇꯅꯤꯡꯉꯥꯏ ꯂꯩꯇꯦꯗꯣ꯫ ꯏꯟꯇꯦꯟꯗꯤꯡ ꯑꯣꯏꯕ ꯃꯤꯗꯨꯁꯨ, I am very sure, ꯄꯥꯔꯇꯤꯒꯤꯗꯤ ꯑꯩ ꯍꯥꯏꯖꯔꯔꯣꯏꯀꯣ, ꯑꯗꯨꯕꯨ ꯃꯥ ꯃꯁꯥꯒꯤ ꯑꯣꯏꯅꯗꯤ ꯃꯥ ꯚꯣꯠ ꯂꯦꯞꯀꯦ ꯈꯜꯂꯒꯗꯤ ꯃꯥꯗꯤ ꯄꯣꯂꯤꯡ ꯕꯨꯠ ꯃꯁꯤꯡ ꯊꯤꯔ ꯂꯩꯔꯕꯅꯦꯕ꯫ ꯍꯣꯏ, ꯍꯣꯏ꯫ ꯑꯗꯨꯅ ꯃꯥ ꯁꯤꯌꯣꯔ ꯂꯥꯛꯀꯅꯦꯕ꯫ ꯂꯥꯛꯄ ꯃꯐꯝꯗꯨꯗ ꯑꯩꯈꯣꯏꯅ ꯀꯣꯏꯁꯟꯗꯨ ꯑꯗꯨꯝ ꯍꯪꯕ ꯌꯥꯔꯦ ꯍꯥꯏꯔꯤꯕ꯫ ꯃꯥꯅꯦ, ꯃꯥꯅꯦ꯫ ꯑꯗꯨꯃꯥꯏꯅ ꯇꯧꯒꯗꯧꯅꯦꯕ꯫ ꯃꯥꯅꯦ, ꯁꯤ ꯈꯤꯇꯪ ꯏꯅꯤꯁꯤꯌꯦꯠ ꯇꯧꯔꯒꯗꯤꯀꯣ, ꯑꯩꯈꯣꯏꯅꯁꯨ ꯈꯤꯇꯪ ꯑꯋꯦꯔꯅꯦꯁ ꯄꯤꯕ ꯍꯥꯏꯕ ꯇꯥꯔꯦ꯫ ꯍꯥꯏꯕꯗꯤ ꯍꯧꯖꯤꯛ ꯆꯠꯅꯔꯤꯁꯤ, ꯉꯁꯤꯅ BJPꯒꯤ ꯃꯤꯇꯤꯡ ꯂꯩ, ꯂꯥꯛꯀꯗꯕꯅꯤꯀꯣ ꯅꯣꯏ, ꯅꯣꯏ ꯍꯥꯏꯔꯝꯃꯅꯤ꯫ ꯑꯗꯨꯒ ꯈꯔ BJP ꯅꯠꯇꯕꯅ ꯑꯃꯨꯛ ꯑꯩꯈꯣꯏꯒꯤꯗꯤ ꯍꯪꯆꯤꯠꯅꯤꯀꯣ, ꯍꯪꯆꯤꯠꯇ ꯂꯥꯛꯀꯗꯕꯅꯤ ꯍꯥꯏꯕ ꯑꯃ ꯁꯨꯃꯥꯏꯅ ꯇꯧꯏ꯫ ꯑꯗꯨꯒ ꯑꯩꯈꯣꯏꯒꯤ ꯄꯥꯔꯇꯤꯒꯤꯗꯤ ꯑꯁ ꯃꯤ ꯌꯥꯝ ꯄꯨꯟꯈꯤ, ꯑꯁ ꯃꯣꯏꯗꯤ ꯃꯤ ꯑꯝꯇ ꯄꯨꯟꯈꯤꯗꯕꯅꯤ ꯀꯥꯏ ꯍꯥꯏꯕ ꯑꯃ, ꯁꯤꯒꯨꯝꯕ ꯌꯥꯝꯅ ꯑꯟꯅꯦꯁꯦꯁꯔꯤ ꯑꯣꯏꯕ ꯍꯥꯏꯕ ꯇꯥꯔꯦꯀꯣ꯫ ꯑꯗꯨꯅ ꯑꯩꯈꯣꯏꯒꯤ ꯀ꯭ꯂꯕ ꯂꯩꯕꯤꯔꯤꯕ, ꯑꯣꯔꯒꯅꯥꯏꯖꯦꯁꯟ ꯂꯩꯕꯁꯤꯡꯁꯤ ꯂꯩꯀꯥꯏ ꯂꯩꯀꯥꯏꯗꯨꯅ ꯏꯅꯤꯁꯤꯌꯦꯠ ꯂꯧꯔꯒ, ꯏꯅꯤꯁꯤꯌꯦꯠ ꯇꯧꯔꯒꯗꯤ ꯑꯩꯈꯣꯏ ꯉꯁꯥꯏꯒꯤ ꯀꯦꯟꯗꯤꯗꯦꯠꯁꯤꯡꯁꯦ ꯑꯩꯈꯣꯏꯅ ꯁ꯭ꯀ꯭ꯔꯤꯟ ꯇꯧꯕ ꯃꯇꯝꯗ ꯑꯩꯈꯣꯏ ꯑꯗꯨꯃꯥꯏꯅ ꯇꯧꯕꯤꯕ꯫ ꯄꯔꯁꯅꯦꯜꯂꯤ ꯑꯩꯈꯣꯏꯅ ꯁ꯭ꯀ꯭ꯔꯤꯟ ꯇꯧꯕꯒꯤ ꯆꯥꯟꯁꯦꯁꯁꯨ ꯐꯪꯉꯦꯗꯅꯀꯣ꯫ ꯑꯗꯨꯒ ꯍꯥꯏꯗꯤ ꯑꯅꯤꯃꯛ ꯕꯦꯅꯤꯐꯤꯠ ꯐꯪꯗꯣꯏꯅꯤ ꯅꯠꯇ꯭ꯔꯥ? ꯃꯥꯅꯦ꯫ Both from the intending candidate ꯑꯗꯨꯒ ꯑꯩꯈꯣꯏꯒꯤ ꯄ꯭ꯔꯖꯥꯒꯤ ꯃꯥꯏꯀꯩꯗꯒꯤꯁꯨ ꯁꯤꯒꯨꯝꯕꯁꯤꯃ ꯑꯩꯈꯣꯏꯅ ꯀꯦꯝꯄꯦꯟꯒꯤ ꯁ꯭ꯇꯥꯏꯜꯁꯤꯃ ꯈꯤꯇꯪ ꯆꯦꯟꯖ ꯇꯧꯕꯤꯔꯒꯗꯤ ꯈꯤꯇꯪ ꯑꯩꯈꯣꯏꯅ ꯀꯩꯅꯣ ꯍꯦꯟꯅ ꯏꯐꯦꯛꯇꯤꯞ ꯑꯣꯏꯒꯗ꯭ꯔꯥ ꯍꯥꯏꯅ ꯈꯜꯂꯦ꯫ ꯑꯗꯨꯒ ꯑꯩꯈꯣꯏ ꯃꯅꯤꯄꯨꯔꯁꯤ ꯍꯧꯖꯤꯛ ꯌꯥꯝꯅ, ꯀꯩ ꯍꯥꯏꯇꯥꯔꯦ, ꯌꯥꯝꯅ ꯂꯨꯔꯕ ꯇꯥꯡꯀꯛ ꯍꯥꯏꯕ ꯇꯥꯔꯦ꯫ ꯑꯩꯈꯣꯏ ꯁꯤꯗꯩꯁꯤꯗ ꯑꯩꯈꯣꯏꯅ ꯀꯩꯅꯣ ꯇꯧꯍꯧꯗ꯭ꯔꯒꯗꯤ ꯑꯩꯈꯣꯏꯒꯤ ꯇꯨꯡꯗ ꯐ꯭ꯌꯨꯆꯔ ꯎꯗꯕꯒꯤ ꯋꯥꯔꯤ ꯃꯌꯥꯝꯁꯨ ꯁꯥꯟꯅꯔꯤ꯫ ꯑꯗꯣ ꯑꯩꯈꯣꯏ ꯎꯅ ꯎꯅ ꯑꯩꯈꯣꯏ ꯂꯨꯞꯈꯤꯕ ꯍꯥꯏꯕꯗꯨꯗꯤ ꯑꯩꯈꯣꯏꯗꯤ ꯑꯄꯪ ꯊꯧꯅꯥ ꯇꯥꯗꯣꯏꯅꯤꯅ ꯑꯩꯈꯣꯏꯁꯦ ꯌꯥꯝꯅ ꯃꯔꯨ ꯑꯣꯏꯕ ꯗꯤꯁꯤꯖꯟ ꯂꯧꯕ ꯃꯊꯧ ꯇꯥꯏꯀꯣ ꯍꯧꯖꯤꯛ ꯍꯟꯗꯛꯁꯦ꯫ ꯑꯗꯨꯒ ꯑꯩꯈꯣꯏ ꯉꯁꯥꯏꯒꯤ ꯃꯌꯥꯝꯅ ꯀꯤꯅꯔꯤꯁꯦ ꯃꯅꯤ ꯄꯥꯋꯔ, ꯃꯁꯜ ꯄꯥꯋꯔꯁꯤꯅ ꯍꯨꯝꯃꯒ ꯄꯨꯈꯤꯗ꯭ꯔꯥ ꯍꯥꯏꯕꯁꯤꯃꯁꯨ ꯌꯥꯝꯅ ꯀꯩꯅꯣ ꯇꯧꯏ꯫ ꯁꯤꯒꯤ ꯃꯇꯥꯡꯗ ꯑꯩꯈꯣꯏ ꯄꯣꯂꯤꯇꯤꯀꯦꯜ ꯄꯥꯔꯇꯤꯁꯤꯡꯁꯨ ꯑꯃꯅ ꯑꯃꯅꯕꯨꯗꯤ ꯄ꯭ꯔꯤꯀꯣꯁꯟ ꯂꯧꯅꯔꯒꯕꯨꯗꯤ ꯂꯩꯔꯤ, ꯂꯩꯔꯒꯁꯨ ꯑꯦꯗꯚꯥꯟꯇꯦꯖꯁꯤ ꯂꯧꯍꯟꯗꯅꯕ ꯀꯌꯥ ꯑꯃ ꯑꯩꯈꯣꯏꯒꯤ ꯂꯧꯈꯠꯍꯟꯅꯤꯡꯉꯤ ꯍꯥꯏꯕꯁꯤꯃ ꯊꯝꯅꯤꯡꯉꯤ꯫ ꯍꯥꯏꯕꯗꯤ irrespective of any of the political parties ꯀꯣ꯫ ꯑꯗꯨꯒ ꯑꯩꯈꯣꯏꯁꯤ ꯁꯝꯅ ꯍꯥꯏꯔꯀꯥꯟꯗ ꯄꯣꯂꯤꯇꯤꯀꯦꯜ ꯄꯥꯔꯇꯤꯗꯨꯁꯨ ꯂꯝꯗꯝꯗꯣ ꯔꯦꯄ꯭ꯔꯖꯦꯟ ꯇꯧꯗꯣꯏꯅꯤ꯫ ꯑꯗꯨꯒ ꯋꯥꯗꯣꯏꯁꯤ ꯋꯥꯔꯀꯥꯟꯗ ꯃꯣꯏꯁꯨ ꯑꯗꯨꯝ ꯋꯥꯗꯣꯏꯅꯤ, ꯅꯠꯇ꯭ꯔꯥ? ꯃꯥꯅꯤ, ꯃꯥꯅꯤ꯫ ꯄꯩꯁꯥ ꯈꯔꯈꯛ ꯂꯩꯕꯗꯨꯅ ꯃꯥ ꯋꯥꯗꯦ ꯍꯥꯏꯕꯗꯤ ꯌꯥꯔꯣꯏ꯫ ꯍꯧꯖꯤꯛ ꯃꯅꯤꯄꯨꯔꯗ ꯑꯩꯈꯣꯏꯒꯤ ꯆꯩꯊꯦꯡ ꯐꯪꯗꯕ ꯀꯅꯥꯒꯨꯝꯕ ꯑꯝꯇ ꯌꯥꯎꯗꯦ, ꯅꯠꯇ꯭ꯔꯥ? ꯂꯣꯏꯅꯃꯛꯅꯤ, ꯄꯩꯁꯥ ꯄꯥꯏꯕꯁꯨ ꯄꯥꯏꯗꯕꯁꯨ, ꯅꯠꯇ꯭ꯔꯥ? ꯑꯗꯨꯅ ꯑꯩꯈꯣꯏ ꯈꯤꯇꯪ ꯒ꯭ꯌꯥꯟ ꯇꯥꯕ ꯍꯧꯖꯤꯛ ꯔꯤꯌꯦꯂꯥꯏꯁ ꯇꯧꯗ꯭ꯔꯒꯗꯤ ꯑꯩꯈꯣꯏꯁꯤ ꯄ꯭ꯔꯣꯕ꯭ꯂꯦꯝꯁꯦ ꯁꯣꯜꯕ ꯇꯧꯔꯣꯏꯗꯣꯏꯅꯤ꯫ ꯑꯗꯨꯒ ꯍꯦꯟꯅ ꯍꯧꯖꯤꯛꯁꯤ ꯑꯩꯈꯣꯏꯅ ꯉꯁꯤꯁꯦ ꯌꯨꯠꯀꯤ ꯑꯩꯈꯣꯏꯅꯁꯨ ꯂꯧꯈꯠꯆꯔꯤꯁꯦ, ꯌꯨꯠꯁꯤꯒꯤ ꯋꯦꯕꯁꯤ ꯍꯦꯟꯅ ꯑꯩꯈꯣꯏꯅ ꯄꯤꯔꯒꯗꯤ, ꯑꯩꯈꯣꯏꯅ ꯑꯦꯝꯐꯁꯥꯏꯁ ꯇꯧꯔꯒꯗꯤ ꯍꯦꯟꯅ ꯑꯩꯈꯣꯏꯗꯁꯨ ꯃꯅꯤꯄꯨꯔꯁꯦ ꯀꯜꯍꯧꯕ, ꯅꯨꯡꯉꯥꯏꯍꯧꯕ, ꯐ꯭ꯌꯨꯆꯔ ꯂꯩꯕ ꯑꯃ ꯑꯣꯏꯗꯣꯏꯅꯤ ꯍꯥꯏꯕꯁꯤ꯫ ꯍꯥꯏꯕꯁꯤꯃꯁꯨ ꯑꯩꯈꯣꯏꯅ ꯊꯝꯖꯅꯤꯡꯕꯒꯤꯅꯤꯀꯣ꯫ ꯑꯗꯨꯒ ꯉꯁꯥꯏꯒꯤ ꯀꯩꯅꯣꯅꯁꯨ, ꯗꯦꯇꯥꯗ ꯑꯩꯈꯣꯏꯒꯤ within 35 years of ageꯇ ꯂꯩꯕꯁꯦ ꯔꯦꯟꯖꯁꯤꯅꯁꯨ ꯋꯥꯡꯕꯅꯤꯅ ꯈ꯭ꯋꯥꯏ ꯋꯥꯡꯉꯦ ꯃꯣꯏ꯫ ꯍꯦꯟꯅ ꯑꯩꯈꯣꯏꯗ ꯋꯥꯔꯛ ꯇꯧꯕꯗ ꯍꯦꯟꯅ ꯑꯦꯛꯇꯤꯚ ꯑꯣꯏꯕ ꯌꯥꯔꯤꯅꯤ ꯅꯠꯇ꯭ꯔꯥ? ꯑꯗꯣ ꯃꯇꯝꯁꯨ ꯂꯣꯏꯁꯤꯜꯂꯛꯄꯅꯤꯅ ꯍꯧꯖꯤꯛ ꯑꯣꯚꯔꯑꯣꯜ ꯑꯣꯏꯅ ꯏꯂꯦꯛꯁꯟ ꯅꯛꯁꯜꯂꯛꯄ ꯀꯥꯟꯁꯤꯗ ꯑꯩꯈꯣꯏꯒꯤ ꯂꯩꯔꯤꯕ ꯑꯩꯈꯣꯏꯒꯤ ꯏꯂꯦꯛꯇꯔꯁ ꯃꯌꯥꯝ ꯍꯥꯏꯕ ꯇꯥꯔꯦ, ꯑꯩꯈꯣꯏꯒꯤ ꯄ꯭ꯔꯖꯥꯁꯤꯡꯁꯤ ꯃꯤꯠ ꯅꯥꯀꯣꯡ ꯍꯦꯟꯅ ꯀꯔꯝ ꯍꯥꯏꯅ ꯑꯣꯏꯍꯧꯒꯅꯤ ꯍꯥꯏꯕ ꯋꯥꯈꯜꯂꯣꯟ, ꯑꯗꯨꯒ ꯑꯩꯈꯣꯏꯒꯤ ꯗꯣꯜꯒꯤꯃꯛ ꯅꯠꯇꯕꯤꯗ ꯑꯩꯈꯣꯏꯒꯤ ꯃꯤ ꯑꯃ ꯑꯣꯏꯅ, ꯑꯦꯖ ꯑ ꯒꯨꯗ ꯁꯤꯇꯤꯖꯟ ꯑꯃ ꯑꯣꯏꯅ ꯑꯩꯈꯣꯏꯅ ꯀꯔꯤ ꯀꯔꯤ ꯑꯩꯈꯣꯏꯅ ꯑꯦꯂꯔꯠ ꯑꯣꯏꯍꯧꯒꯅꯤ ꯍꯥꯏꯕꯗꯨꯃ ꯄꯣꯏꯟꯠꯁ ꯈꯔꯗꯪ ꯊꯝꯕꯤꯔꯝꯃꯣ꯫ ꯄꯣꯏꯟꯠ ꯑꯩ ꯈꯔ ꯊꯝꯖꯒꯦ ꯇꯥꯃꯣ, ꯁꯤ ꯃꯇꯥꯡꯁꯤꯗ꯫ ꯍꯥꯏꯗꯤ ꯀꯦꯟꯗꯤꯗꯦꯠ ꯑꯃ ꯍꯦꯛ ꯊꯣꯛꯂꯛꯄ ꯃꯇꯝꯗ, ꯍꯥꯏꯕꯗꯤ ꯃꯥꯒꯤꯗꯃꯛꯇ ꯃꯥꯒꯤ ꯃꯤꯁꯦ, ꯃꯤꯑꯣꯏꯕ ꯍꯥꯏꯁꯦ, ꯁꯝꯅ ꯍꯥꯏꯔꯀꯥꯟꯗ ꯆꯦꯇꯟꯁꯦ ꯀꯩꯅꯣ ꯇꯧꯒꯦ ꯍꯥꯏꯕ ꯃꯇꯝ, ꯐꯥꯒꯦ ꯍꯥꯏꯕ ꯃꯇꯝꯗ ꯆꯦꯇꯟꯒꯤ ꯅꯨꯡꯁꯤꯅꯅ ꯇꯤꯟꯅꯕ ꯃꯥꯒꯤ ꯅꯛꯅꯕ, ꯃꯥ ꯍꯥꯏꯕ, ꯋꯥ ꯍꯥꯏꯕ ꯇꯥꯒꯗꯕꯁꯦ ꯍꯦꯛꯇ ꯊꯤꯅꯔꯛꯑꯦ꯫ ꯍꯥꯏꯗꯤ ꯍꯦꯛꯇ ꯁꯤꯒꯨꯝꯕ ꯄꯣꯂꯤꯁꯤꯁꯦ ꯌꯥꯝ ꯍꯩꯅꯩ ꯍꯥꯏꯇꯥꯔꯦ꯫ ꯑꯗꯣ ꯁꯤꯒꯨꯝꯕꯁꯦ ꯑꯩꯈꯣꯏꯅ ꯀꯃꯥꯏꯅ ꯑꯦꯂꯔꯠ ꯑꯣꯏꯍꯧꯒꯅꯤ? ꯑꯩꯅ ꯌꯥꯝ ꯅꯨꯡꯁꯤꯅꯕ ꯄꯨꯈꯝ ꯑꯃꯗ ꯆꯥꯛ ꯆꯥꯃꯤꯟꯅ ꯇꯥꯔꯒꯁꯨ ꯉꯁꯥꯏꯒꯤ ꯑꯔꯥꯟꯕꯗꯨꯗꯤ ꯀꯃꯥꯏꯅ ꯑꯩꯈꯣꯏꯅ ꯀꯩꯅꯣ ꯇꯧꯁꯤꯒꯦ, ꯐꯦꯁ ꯇꯧꯁꯤꯒꯦ ꯍꯥꯏꯕꯗꯣ꯫ ꯁꯤꯒꯤ ꯃꯇꯥꯡꯗ ꯈꯤꯇꯪ ꯃꯤꯠ ꯅꯥꯀꯣꯡ ꯑꯣꯏꯕ ꯌꯥꯕ ꯑꯩꯈꯣꯏꯒꯤ, ꯃꯔꯨꯑꯣꯏꯅ ꯍꯧꯖꯤꯛꯁꯦ 18 ꯌꯔꯁ ꯐꯥꯔꯛꯄꯒꯤ ꯍꯟꯗꯛ ꯅꯧꯅ ꯆꯟꯕꯁꯤꯡꯁꯤꯅ ꯃꯔꯨ ꯑꯣꯏꯔꯤꯁꯦ꯫ ꯃꯥꯅꯤ꯫ ꯑꯗꯣ ꯁꯤ ꯃꯌꯥꯝꯁꯤꯗ ꯀꯃꯥꯏꯅ ꯈꯤꯇꯪ ꯍꯥꯏꯂꯥꯏꯠ ꯇꯧꯕꯤꯔꯝꯃꯨ꯫ 18 ꯌꯔꯁ ꯍꯟꯗꯛ ꯁꯨꯔꯛꯄ, ꯁꯨꯔꯛꯀꯗꯧꯕ ꯃꯌꯥꯝꯁꯦ ꯇꯥꯃꯣ꯫ ꯍꯥꯏꯗꯤ ꯕꯤꯂꯣ 35ꯀꯤꯗ ꯃꯣꯔ ꯗꯦꯟ 60% ꯄꯣꯄꯨꯂꯦꯁꯟ ꯂꯩꯔꯛꯑꯕꯅꯤꯅ, 18 ꯃꯈꯥꯒꯤ ꯅꯍꯥ ꯃꯌꯥꯝꯁꯤꯁꯨ ꯂꯣꯏ ꯌꯥꯎꯔꯤꯅꯦꯕ꯫ ꯃꯥꯅꯦ, ꯃꯥꯅꯦ꯫ ꯃꯣꯏꯁꯦ ꯍꯧꯖꯤꯛ ꯑꯣꯟ ꯗ ꯚꯔꯖ ꯑꯣꯐ ꯍꯟꯗꯛ ꯊꯥꯗꯕ ꯌꯥꯔꯅꯤ, ꯃꯊꯪꯗꯗꯤ ꯁꯤꯌꯣꯔ ꯌꯥꯔꯅꯦꯕ꯫ ꯌꯥꯗꯣꯏꯅꯤ꯫ ꯍꯧꯖꯤꯛ ꯊꯥꯗꯕ ꯌꯥꯕꯁꯨ ꯑꯅꯧꯕ ꯃꯌꯥꯝ ꯂꯩꯅꯦꯕ꯫ ꯂꯩ, ꯆꯍꯤ 12 ꯄꯥꯁ ꯇꯧꯈꯤꯕ ꯃꯌꯥꯝ ꯌꯥꯗꯣꯔꯕꯅꯦ ꯍꯧꯖꯤꯛ꯫ ꯆꯍꯤ 5 5ꯒꯤ ꯂꯥꯛꯄꯅꯤꯅ꯫ ꯃꯣꯏꯁꯦ, and they are the most, ꯍꯥꯏꯗꯤ ꯗꯤꯖꯤꯇꯦꯜꯂꯤ ꯑꯦꯖꯨꯀꯦꯇꯦꯗꯇꯤ ꯃꯣꯏꯅ ꯍꯦꯜꯂꯦ ꯑꯍꯟ ꯃꯌꯥꯝꯗꯒꯤ꯫ ꯑꯗꯨꯅ ꯈꯨꯠꯇ ꯋꯥꯟ ꯇꯆ ꯑꯋꯦꯅꯦꯕ ꯂꯩꯔꯤꯁꯦ꯫ How democracy works. ꯁꯤ ꯄꯥꯔꯇꯤꯁꯤꯒꯤ ꯑꯥꯏꯗꯤꯌꯣꯂꯣꯖꯤ ꯀꯩ ꯂꯩ? ꯃꯣꯏ ꯄꯥꯁ ꯔꯦꯀꯣꯔꯗ ꯀꯩ ꯂꯩ? ꯃꯅꯤꯄꯨꯔꯗ ꯀꯅꯥ ꯀꯅꯥ ꯀꯌꯥꯝ ꯀꯨꯏꯅ ꯄꯥꯜꯂꯝꯃꯦ? ꯃꯣꯏꯅ ꯀꯩ ꯀꯩ ꯇꯧꯔꯝꯃꯤ? ꯁꯤꯁꯨ ꯂꯣꯏ ꯌꯦꯡ ꯌꯥꯕ ꯉꯥꯛꯇꯅꯦꯕ꯫ ꯃꯥꯅꯦ꯫ ꯂꯣꯏ ꯐꯪꯉꯤꯅꯦ ꯏꯟꯇꯔꯅꯦꯠꯇ꯫ ꯍꯣꯏ, ꯍꯣꯏ꯫ ꯑꯩ ꯊꯤꯕꯤꯌꯨ, ꯑꯦꯅꯥꯂꯥꯏꯁ ꯇꯧꯕꯤꯌꯨ꯫ ꯃꯥꯅꯦ꯫ ꯍꯥꯏꯗꯤ ꯇꯥꯃꯣ, ꯊꯤꯔꯨꯗ꯭ꯔꯒꯗꯤ ꯐꯪꯉꯔꯣꯏ ꯍꯥꯏꯕ꯫ ꯃꯥꯅꯦ, ꯐꯤꯡꯒꯔ ꯇꯤꯞꯁꯇ ꯍꯥꯟꯅ ꯊꯤꯗꯣꯛꯄ ꯌꯥꯔꯦ꯫ ꯊꯤꯗꯣꯛꯄ ꯌꯥꯔꯦ꯫ ꯑꯗꯒꯤ ꯑꯈꯪ ꯑꯍꯩ ꯃꯌꯥꯝ ꯑꯃꯁꯨ ꯂꯩ꯫ ꯑꯗꯩ ꯑꯦꯄ꯭ꯔꯣꯆ ꯇꯧꯕ ꯅꯨꯡꯉꯥꯏꯇꯦ ꯍꯥꯏꯔꯒꯅ ꯑꯗꯨꯝ, ꯍꯥꯏꯗꯤ ꯑꯩꯅ ꯀꯗꯥꯏꯗꯒꯤ ꯀꯃꯥꯏꯅ ꯅꯣꯂꯦꯖ ꯇꯧꯁꯤꯒꯦꯁꯦ ꯈꯤꯇꯪꯁꯨ ꯌꯦꯡꯕ ꯑꯃ ꯆꯪꯉꯤ꯫ ꯑꯗꯒꯤ ꯑꯩ ꯉꯁꯥꯏ ꯍꯥꯏꯖꯈꯤꯕꯗꯣ, ꯏꯟꯇꯦꯂꯦꯛꯆꯨꯋꯦꯜ ꯀꯥꯡꯕꯨ ꯃꯌꯥꯝꯁꯤꯁꯨ ꯐꯝꯖꯤꯟꯕꯤꯕ ꯌꯥꯗ꯭ꯔꯦ꯫ ꯃꯣꯏꯅꯁꯨ ꯋꯦꯔ ꯑꯦꯁ ꯄꯣꯁꯤꯕꯜ ꯃꯐꯝ ꯃꯐꯝ ꯃꯌꯥꯝꯗ ꯃꯌꯥꯝꯕꯨ ꯇꯥꯛꯄꯤꯕ, ꯇꯝꯕꯤꯕ, ꯁꯤꯌꯔ ꯇꯧꯕ꯫ ꯍꯥꯏꯗꯤ ꯑꯩꯅ ꯍꯦꯛꯇ ꯂꯝꯖꯥꯎ ꯊꯣꯔꯛ ꯆꯠꯂꯒ ꯃꯤ ꯈꯨꯗꯤꯡ ꯂꯥꯏꯔꯤꯛ ꯇꯥꯛꯑꯣ ꯍꯥꯏꯕ ꯅꯠꯇꯦꯕ꯫ ꯃꯥꯅꯦ꯫ ꯆꯥ ꯊꯛꯐꯝ ꯑꯃꯗ ꯑꯣꯏꯒꯦꯔꯥ, ꯗꯤꯁꯀꯁꯟ ꯖꯒꯥ ꯑꯃꯗ ꯑꯣꯏꯒꯦꯔꯥ, ꯑꯐꯕꯁꯤꯅ ꯁꯤꯅꯤ, ꯁꯤꯅꯤ ꯍꯥꯏꯕꯗꯣ ꯇꯥꯛꯄꯤꯕ ꯑꯃ, ꯗꯥꯎꯟꯋꯥꯔꯗ ꯐꯤꯜꯇ꯭ꯔꯦꯁꯟꯁꯦ, ꯅꯣꯂꯦꯖꯇꯣ ꯐꯤꯜꯇꯔ ꯇꯧꯕꯤꯕ ꯑꯃ ꯆꯪꯉꯦꯕ꯫ ꯍꯣꯏ, ꯍꯣꯏ꯫ ꯁꯤ ꯇꯧꯗ꯭ꯔꯒꯗꯤ ꯑꯗꯨꯝ ꯁꯣꯏ ꯂꯩꯗꯣꯏꯅꯦꯕ꯫ ꯑꯗꯨꯅ ꯑꯩꯅ ꯍꯟꯗꯛꯀꯤ ꯂꯥꯛꯀꯗꯧꯔꯤꯕ ꯏꯂꯦꯛꯁꯟꯁꯤꯒꯤ ꯑꯣꯏꯅ ꯃꯌꯥꯝꯗ ꯈꯪꯍꯟꯅꯤꯡꯕꯁꯦ, ꯍꯣꯏ꯫ ꯃꯅꯤ ꯄꯥꯋꯔꯒ ꯑꯩꯈꯣꯏ ꯃꯁꯜ ꯄꯥꯋꯔꯁꯤꯗꯗꯤ ꯁꯨꯡꯆꯠ ꯆꯠꯄꯤꯔꯅꯨ꯫ ꯀꯩꯒꯤꯅꯣꯗꯤ ꯌꯨꯅꯥꯏꯇꯦꯠ we ꯁ꯭ꯇꯦꯟꯅꯦꯕ, ꯗꯤꯚꯥꯏꯗꯦꯠ we ꯐꯣꯜꯅꯦꯕ ꯇꯥꯃꯣ ꯂꯥꯛꯇꯣꯏꯁꯦ꯫ ꯃꯥꯅꯦ꯫ ꯄꯨꯂꯞ ꯄꯨꯟꯃꯤꯟꯅꯔꯒꯗꯤ, ꯍꯣꯏ, ꯑꯩꯈꯣꯏ ꯂꯦꯞꯄꯦ ꯑꯗꯨꯝ꯫ ꯍꯣꯏ꯫ ꯀꯣ, ꯑꯗꯩ ꯑꯩ ꯀꯥꯡꯂꯨꯞꯀꯤ ꯋꯥꯁꯨ ꯅꯠꯆꯗꯦ ꯍꯥꯏꯁꯦ꯫ ꯃꯥꯅꯦ꯫ ꯄꯨꯂꯞꯁꯦ ꯄꯨꯟꯃꯤꯟꯅꯔꯒ ꯀꯔꯝꯕꯅ ꯐꯅꯤꯁꯦ ꯈꯟꯃꯤꯟꯅꯁꯦ꯫ ꯍꯥꯏꯗꯤ ꯍꯣꯏ, ꯑꯩ ꯉꯁꯥꯏ ꯔꯤꯖꯅꯦꯜ ꯄꯥꯔꯇꯤꯒꯤ ꯑꯃ ꯑꯣꯏꯅꯁꯨ ꯑꯩ ꯍꯥꯏꯖꯔꯤ꯫ ꯍꯣꯏ, ꯍꯣꯏ꯫ ꯔꯤꯖꯅꯦꯜꯒꯤ ꯑꯣꯏꯕ ꯁ꯭ꯇꯔꯦꯡꯊ ꯑꯩꯈꯣꯏ ꯂꯩꯔꯤ꯫ ꯑꯗꯒꯤ NPP ꯍꯥꯏꯕꯁꯦ ꯅꯣꯔꯠ ꯏꯁꯀꯤ ꯑꯣꯡꯂꯤ ꯋꯥꯟ ꯔꯤꯖꯅꯦꯜ ꯄꯥꯔꯇꯤ ꯈꯛꯇꯅꯤ ꯉꯁꯤꯕꯨ ꯅꯦꯁꯅꯦꯜ ꯁ꯭ꯇꯦꯇꯁ ꯌꯧꯕꯁꯦ꯫ ꯍꯣꯏ꯫ ꯁꯤꯁꯨ ꯑꯩꯈꯣꯏ ꯑꯇꯣꯞꯄ ꯁ꯭ꯇꯦꯠꯇ ꯐꯪꯉꯨꯕ ꯅꯠꯇꯦꯕ꯫ ꯃꯥꯅꯦ, ꯃꯥꯅꯦ꯫ ꯑꯩ ꯉꯁꯥꯏ ꯍꯥꯏꯖꯩ, ꯃꯦꯘꯥꯂꯌꯥ, ꯃꯅꯤꯄꯨꯔ, ꯅꯥꯒꯥꯂꯦꯟ, ꯑꯔꯨꯅꯥꯆꯜ, ꯑꯩꯈꯣꯏ ꯅꯣꯔꯠ ꯏꯁ ꯉꯥꯛꯇꯅꯦꯕ꯫ ꯃꯤꯠ ꯈꯨꯕ ꯑꯩꯈꯣꯏ ꯁꯤ ꯀꯥꯡꯕꯨꯁꯦ, ꯃꯣꯃꯣꯁꯦ ꯉꯥꯛꯇꯅꯦꯕ꯫ ꯃꯥꯅꯦ꯫ ꯑꯩꯈꯣꯏ ꯃꯌꯥꯝꯒꯤ ꯑꯣꯏꯕ ꯄꯥꯔꯇꯤ ꯑꯃ ꯂꯩ꯫ ꯑꯩꯈꯣꯏꯁꯦ ꯑꯩꯅ ꯑꯣꯞꯁꯟ ꯑꯃꯅꯤ ꯍꯥꯏꯖꯕꯅꯤꯀꯣ꯫ ꯃꯥꯅꯦ, ꯃꯥꯅꯦ꯫ ꯑꯩꯈꯣꯏ ꯂꯣꯏ ꯊꯥꯗꯕꯤꯌꯨ ꯍꯥꯏꯕ ꯅꯠꯇꯦ꯫ ꯍꯣꯏ, ꯍꯣꯏ꯫ ꯑꯗꯨꯕꯨ ꯑꯩꯈꯣꯏꯒꯤꯁꯤꯅ ꯐꯖꯔꯒꯗꯤ ꯑꯩꯈꯣꯏꯁꯨ ꯁ꯭ꯇꯗꯤ ꯇꯧꯕꯤꯌꯣ꯫ ꯃꯥꯅꯦ, ꯃꯥꯅꯦ꯫ ꯍꯥꯏꯗꯤ ꯍꯥꯟꯅꯒꯤ ꯂꯩꯔꯝꯕ ꯄꯥꯔꯇꯤ ꯈꯔꯗꯨꯅ ꯑꯗꯨꯝ ꯂꯣꯏꯔꯕꯩ ꯇꯥꯏꯞꯇ ꯇꯧꯅꯈ꯭ꯔꯦꯕ ꯋꯥꯔꯤꯁꯦ꯫ ꯃꯥꯅꯦ꯫ ꯑꯗꯣ ꯁ꯭ꯇꯗꯤ ꯇꯧꯕꯤꯌꯨ, ꯁ꯭ꯇꯗꯤ ꯇꯧꯗ꯭ꯔꯒꯗꯤ ꯈꯪꯉꯔꯣꯏ꯫ ꯃꯥꯅꯦ꯫ ꯑꯗꯨꯒ ꯊꯤꯖꯤꯟꯕꯤꯌꯨ, ꯊꯤꯕꯨ ꯊꯤꯔꯤ ꯇꯥꯃꯣ ꯈꯪꯕꯨ ꯈꯪꯖꯤꯜꯂꯗꯤ ꯂꯣꯏ ꯎꯗꯣꯏꯅꯤ꯫ ꯃꯥꯅꯦ꯫ ꯑꯃꯣꯠꯄꯅ ꯀꯩꯅꯣ, ꯑꯐꯕꯅ ꯀꯩꯅꯣ ꯈꯪꯉꯒ ꯑꯣꯇꯣꯃꯦꯇꯤꯀꯦꯂꯤ ꯑꯐꯕ ꯁꯣꯂꯨꯁꯟꯗꯣ ꯑꯗꯨꯝ ꯊꯣꯛꯂꯛꯀꯅꯤ ꯑꯩ ꯊꯥꯖꯩꯕ꯫ ꯃꯥꯅꯦ꯫ ꯑꯗꯨꯕꯨ ꯊꯤꯖꯤꯟꯗ꯭ꯔꯒꯗꯤ, ꯆꯪꯁꯤꯟꯗ꯭ꯔꯒꯗꯤ ꯁꯨꯡꯈꯪ ꯈꯪꯉꯔꯣꯏ꯫ ꯃꯥꯅꯦ꯫ ꯑꯗꯨꯝ ꯑꯗꯨꯗꯤ ꯃꯣꯠꯂ ꯑꯗꯨꯝ ꯂꯩꯔꯅꯤ꯫ ꯑꯗꯨꯃꯥꯏꯅ ꯊꯝꯖꯒꯦ꯫ ꯃꯥꯅꯦ, ꯌꯥꯝ ꯑꯆꯨꯝꯕꯅꯤ꯫ ꯑꯗꯨꯒ ꯉꯁꯤ ꯃꯇꯝ ꯀꯥꯏꯊꯣꯔꯛꯄꯁꯨ ꯑꯗꯨꯛꯀꯤ ꯃꯇꯤꯛ ꯊꯥꯒꯠꯆꯔꯤ꯫ ꯍꯣꯏ꯫ ꯑꯗꯨꯒ ꯆꯦꯇꯟꯁꯨ ꯃꯈꯥ ꯇꯥꯕꯗ ꯌꯥꯝꯅ ꯃꯅꯤꯄꯨꯔꯒꯤꯗꯃꯛꯇ ꯆꯣꯡꯊꯣꯛꯑꯒ ꯌꯥꯝꯅ ꯑꯐꯕ ꯊꯕꯛ ꯃꯌꯥꯝ ꯑꯃ ꯇꯧꯕꯤꯔꯛꯎ ꯍꯥꯏꯅ ꯊꯝꯖꯒꯦ ꯂꯣꯏꯁꯤꯜꯂꯛꯄꯁꯦꯀꯣ꯫ ꯑꯗꯣ ꯉꯁꯤꯒꯤ ꯑꯩꯈꯣꯏꯒꯤ ꯇꯣꯄꯤꯛꯁꯤ ꯑꯩꯈꯣꯏꯅ ꯃꯌꯥꯝꯗ ꯍꯦꯟꯅ ꯃꯤꯠ ꯅꯥꯀꯣꯡ ꯑꯣꯏꯅꯕ ꯑꯩꯈꯣꯏꯅ ꯉꯁꯤꯒꯤ ꯌꯨꯠꯀꯤ ꯔꯦꯄ꯭ꯔꯖꯦꯟꯇꯦꯇꯤꯞ ꯑꯃ ꯑꯣꯏꯔꯤꯕ NPPꯒꯤ ꯆꯦꯇꯟꯁꯤ ꯀꯧꯔꯒ ꯑꯩꯈꯣꯏꯅ ꯉꯁꯤ ꯗꯤꯁꯀꯁꯟ ꯇꯧꯕꯁꯦ ꯃꯌꯥꯝꯒꯤ ꯑꯣꯄꯤꯅꯤꯌꯟꯗꯣ ꯑꯩꯈꯣꯏ ꯀꯃꯦꯟꯁꯀꯤ ꯈꯨꯠꯊꯥꯡꯗ ꯊꯝꯕꯤꯔꯛꯎ꯫ ꯑꯗꯨꯒ ꯆꯦꯇꯟꯅꯁꯨ ꯎꯕ ꯃꯇꯝꯗ ꯀ꯭ꯋꯦꯁꯟ ꯀꯌꯥ ꯑꯃ ꯃꯥꯅꯁꯨ ꯑꯟꯁꯔ ꯇꯧꯖꯁꯅꯨ, ꯑꯗꯨꯒ ꯑꯩꯈꯣꯏꯅꯁꯨ ꯑꯉꯝꯕ ꯑꯟꯁꯔ ꯀꯌꯥ ꯑꯃ ꯊꯝꯖꯔꯛꯀꯦ꯫ ꯑꯗꯨꯒ ꯏꯁꯝ ꯁꯝꯅ ꯍꯥꯏꯕ ꯃꯇꯝꯗ ꯃꯅꯤꯄꯨꯔꯁꯤ ꯑꯩꯈꯣꯏꯅ ꯀꯜꯍꯧꯁꯤ ꯍꯥꯏꯅ ꯃꯌꯥꯝꯅ ꯂꯥꯎꯔꯤꯕ, ꯀꯜꯍꯧꯁꯤ ꯍꯥꯏꯕꯁꯤ ꯑꯩꯈꯣꯏꯁꯦ ꯇꯨꯡꯗ ꯐ꯭ꯌꯨꯆꯔꯁꯤ ꯂꯩꯁꯤ ꯍꯥꯏꯕꯅꯤ꯫ ꯑꯗꯨꯒ ꯃꯅꯤꯄꯨꯔꯁꯤꯗ ꯑꯩꯈꯣꯏꯒꯤ ꯈꯨꯟꯅꯥꯏꯁꯤꯗ ꯆꯥꯎꯈꯠꯄ ꯐꯖꯕ ꯍꯥꯏꯕꯅ ꯊꯜꯍꯟꯁꯤ ꯍꯥꯏꯕꯒꯤ ꯋꯥꯈꯜꯂꯣꯟꯗ ꯂꯩꯕꯅꯤ꯫ ꯑꯗꯨꯒ ꯏꯂꯦꯛꯁꯟꯁꯤꯁꯨ ꯑꯃꯨꯛ ꯑꯩꯈꯣꯏꯅ ꯃꯊꯧ ꯇꯥꯕ ꯑꯃ, ꯑꯩꯈꯣꯏꯒꯤ ꯌꯥꯝꯅ ꯏꯝꯄꯣꯔꯇꯦꯟ ꯑꯣꯏꯕ, ꯑꯩꯈꯣꯏꯒꯤ ꯀ꯭ꯔꯥꯏꯇꯦꯔꯤꯌꯥ ꯑꯃ ꯑꯣꯏꯕꯅ ꯃꯔꯝ ꯑꯣꯏꯔꯒ ꯑꯩꯈꯣꯏ ꯃꯌꯥꯝꯁꯤ ꯒ꯭ꯌꯥꯟ ꯇꯥꯃꯤꯟꯅꯕ ꯑꯃ ꯃꯊꯧ ꯇꯥꯕꯅ ꯃꯔꯝ ꯑꯣꯏꯔꯒ ꯑꯩꯈꯣꯏꯁꯦ ꯒ꯭ꯌꯥꯟ ꯇꯥꯃꯤꯟꯅꯁꯤ ꯍꯥꯏꯕꯅꯤ꯫ ꯉꯁꯤ ꯀꯟꯇꯦꯟ ꯀꯌꯥ ꯑꯃꯁꯨ ꯑꯩꯈꯣꯏ ꯆꯦꯇꯟꯒꯤ ꯑꯩꯈꯣꯏꯒꯤ ꯑꯣꯄꯤꯅꯤꯌꯟ ꯀꯌꯥ ꯑꯃꯁꯨ ꯊꯝꯕꯤꯈ꯭ꯔꯦ꯫ ꯁꯤꯗꯩꯁꯤꯗ ꯃꯌꯥꯝꯅ ꯈꯪꯕꯤꯕ ꯑꯗꯨꯒ ꯋꯥꯠꯍꯧꯕꯁꯤꯡꯁꯨ ꯀꯃꯦꯟꯁꯀꯤ ꯈꯨꯠꯊꯥꯡꯗ ꯊꯝꯕꯤꯔꯛꯎ꯫ ꯑꯗꯨꯒ ꯁꯤ ꯃꯌꯥꯝꯒꯤ ꯄ꯭ꯂꯦꯠꯐꯣꯝꯅꯤ꯫ ꯑꯗꯨꯒ ꯑꯩꯈꯣꯏ ꯃꯌꯥꯝꯁꯤ ꯃꯅꯤꯄꯨꯔꯁꯤ ꯑꯩꯈꯣꯏ ꯑꯩꯈꯣꯏꯅ ꯍꯤꯡꯉꯤꯕ ꯑꯩꯈꯣꯏ ꯑꯩꯈꯣꯏꯒꯤ ꯏꯔꯝꯗꯝ, ꯑꯩꯈꯣꯏ ꯑꯩꯈꯣꯏꯒꯤ ꯏꯖꯥꯇꯤ ꯍꯥꯏꯅ ꯑꯩꯈꯣꯏꯒꯤ ꯂꯩꯔꯤꯕ ꯑꯩꯈꯣꯏꯒꯤ ꯃꯅꯤꯄꯨꯔꯗꯤ ꯌꯥꯝꯅꯁꯨ ꯐꯖꯔꯤꯕꯅꯤ꯫ ꯍꯥꯏꯕꯗꯤ ꯀꯝꯃ꯭ꯌꯨꯅꯤꯇꯤꯁꯦ ꯑꯗꯨꯛꯀꯤ ꯃꯇꯤꯛ ꯌꯥꯝꯈ꯭ꯔꯦ, 36 ꯀꯝꯃ꯭ꯌꯨꯅꯤꯇꯤꯁ ꯑꯩꯈꯣꯏꯁꯦ ꯌꯥꯝ ꯅꯨꯡꯁꯤꯅꯅ ꯂꯩꯔꯤꯕꯅꯤ꯫ ꯑꯗꯨ ꯑꯩꯈꯣꯏꯁꯦ ꯃꯔꯛꯁꯤꯗ ꯑꯩꯈꯣꯏꯒꯤ ꯄꯥꯝꯖꯗꯕ ꯑꯩꯈꯣꯏ ꯑꯦꯂꯤꯃꯦꯟ ꯈꯔꯅ ꯑꯩꯈꯣꯏꯁꯦ ꯊꯨꯒꯥꯏꯅꯕ ꯍꯣꯠꯅꯔꯛꯄ ꯀꯌꯥ ꯑꯃ ꯌꯥꯎꯗꯕ ꯅꯠꯇꯦ꯫ ꯁꯤꯗꯩꯁꯤꯗ ꯑꯩꯈꯣꯏꯅ ꯀꯃꯥꯏꯅ ꯐꯣꯂꯣ ꯇꯧꯔꯣꯏꯗꯒꯦ ꯍꯥꯏꯕꯁꯤ ꯑꯩꯈꯣꯏꯒꯤ ꯉꯁꯥꯏꯒꯤ ꯑꯩꯈꯣꯏꯅ ꯊꯝꯖꯔꯤꯕ ꯑꯦꯛꯖꯥꯝꯄꯜ, ꯄꯨꯈꯝ ꯑꯃꯗ ꯆꯥꯛ ꯆꯥꯃꯤꯟꯅꯔꯒꯁꯨ, ꯅꯨꯡꯁꯤꯅꯕ ꯑꯣꯏꯇꯥꯔꯒꯁꯨ, ꯐꯖꯗꯕ ꯐꯠꯇꯕ ꯍꯥꯏꯕꯗꯨꯃꯗꯤ ꯑꯩꯈꯣꯏ ꯒ꯭ꯌꯥꯟ ꯇꯥꯃꯤꯟꯅꯕ, ꯗꯥꯏꯂꯣꯒ ꯇꯧꯔꯒ ꯁꯦꯝꯗꯣꯛꯁꯤ ꯍꯥꯏꯕꯁꯤꯅꯤ꯫ ꯑꯗꯨꯒ ꯍꯟꯗꯛ ꯂꯥꯛꯀꯗꯧꯔꯤꯕ ꯏꯂꯦꯛꯁꯟꯁꯤ ꯑꯩꯈꯣꯏꯒꯤ ꯃꯅꯤꯄꯨꯔꯒꯤ ꯑꯣꯏꯅꯗꯤ ꯌꯥꯝꯅꯁꯨ ꯃꯔꯨ ꯑꯣꯏꯕ ꯑꯣꯏꯗꯣꯏꯅꯤ꯫ ꯍꯥꯏꯕꯗꯤ ꯑꯩꯈꯣꯏ ꯃꯅꯤꯄꯨꯔꯁꯤ ꯂꯩꯔꯤꯕ ꯃꯌꯥꯝ ꯁ꯭ꯇꯦꯠꯁꯤꯗ ꯑꯩꯈꯣꯏꯁꯦ ꯁꯣꯠꯊꯕꯗꯒꯤ ꯑꯃꯨꯛꯁꯨ ꯑꯩꯈꯣꯏꯒꯤ ꯀꯩꯅꯣꯁꯤꯅ, ꯑꯩꯈꯣꯏꯒꯤ ꯏꯔꯥꯡꯁꯤꯅ ꯃꯔꯝ ꯑꯣꯏꯔꯒ ꯑꯩꯈꯣꯏꯁꯤ ꯍꯦꯟꯅ ꯃꯈꯥꯗ ꯂꯩꯈꯥ ꯇꯥꯅꯕꯒꯤ ꯑꯩꯈꯣꯏꯅ ꯀꯩꯅꯣ ꯑꯣꯏꯖꯈꯤꯕ, ꯑꯗꯨꯒ ꯕ꯭ꯂꯦꯝꯁꯤ ꯑꯗꯨꯝ ꯉꯁꯤꯃꯛꯁꯨ ꯑꯩꯈꯣꯏꯒꯤ ꯆꯦꯇꯟꯅꯁꯨ ꯑꯩꯈꯣꯏꯒꯤ ꯄ꯭ꯔꯖꯥꯗ ꯑꯗꯨꯃꯛ ꯕ꯭ꯂꯦꯝ ꯇꯧꯕꯤꯔꯤ, ꯃꯌꯥꯝꯅꯁꯨ ꯕ꯭ꯂꯦꯝ ꯇꯧꯔꯤ꯫ ꯑꯗꯨꯒ ꯕ꯭ꯂꯦꯝꯁꯦ ꯂꯥꯟꯕ꯭ꯔꯥ ꯍꯥꯏꯁꯨ ꯂꯥꯟꯕ ꯅꯠꯇꯦ, ꯆꯨꯝꯕꯅ ꯃꯔꯝ ꯑꯣꯏꯔꯒ ꯑꯩꯈꯣꯏꯁꯦ ꯒ꯭ꯌꯥꯟ ꯇꯥꯔꯒ ꯑꯩꯈꯣꯏ ꯈꯤꯇꯪ ꯃꯤꯠ ꯄꯥꯡꯃꯤꯟꯅꯔꯒ ꯑꯩꯈꯣꯏꯁꯦ ꯀꯜꯍꯧꯗꯕ ꯌꯥꯗꯦ, ꯑꯩꯈꯣꯏꯒꯤ ꯇꯨꯡꯒꯤ ꯈꯜꯍꯧꯗꯕ ꯌꯥꯗꯦ, ꯑꯩꯈꯣꯏ ꯅꯨꯡꯉꯥꯏꯅ ꯂꯩꯇꯕ ꯌꯥꯗꯦ, ꯑꯩꯈꯣꯏꯁꯦ ꯃꯔꯦꯛ ꯃꯍꯥꯎ ꯊꯣꯛꯅ ꯍꯤꯡꯗꯕ ꯌꯥꯗꯦ ꯍꯥꯏꯕ ꯑꯩꯈꯣꯏꯒꯤ ꯁꯤꯒꯤ ꯋꯥꯈꯜꯂꯣꯟꯗ ꯃꯌꯥꯝꯁꯦ ꯊꯝꯃꯤꯟꯅꯁꯤ ꯍꯥꯏꯕꯒ ꯂꯣꯏꯅꯅ ꯃꯊꯪꯗ ꯑꯩꯈꯣꯏꯒꯤ ꯑꯦꯄꯤꯁꯣꯗꯇꯁꯨ ꯑꯅꯧꯕ ꯀꯌꯥ ꯑꯃ ꯄꯨꯗꯨꯅ ꯂꯥꯛꯆꯒꯦ꯫ ꯉꯁꯤꯒꯤ ꯑꯦꯄꯤꯁꯣꯗꯀꯤ ꯃꯇꯥꯡꯁꯤꯗꯁꯨ ꯃꯌꯥꯝ ꯀꯃꯦꯟꯁꯀꯤ ꯈꯨꯠꯊꯥꯡꯗ ꯁꯨꯡꯁꯣꯏ ꯁꯣꯏꯗꯅ ꯊꯝꯕꯤꯔꯛꯎ ꯍꯥꯏꯅ ꯊꯝꯖꯕꯒ ꯂꯣꯏꯅꯅ ꯉꯁꯤꯒꯤ ꯑꯣꯏꯅꯗꯤ ꯑꯩꯈꯣꯏꯒꯤ ꯏꯄꯣꯝ ꯃꯤꯗꯤꯌꯥꯅ ꯁꯤꯔꯤꯁ ꯅꯥꯏꯅ ꯃꯌꯥꯝꯒꯤꯗꯃꯛꯇ ꯑꯦꯕ꯭ꯔꯤ ꯐ꯭ꯔꯥꯏꯗꯦ 7:45ꯇ ꯊꯝꯖꯔꯤꯕ ꯏꯄꯣꯝ ꯇꯣꯛꯁ ꯃꯇꯥꯡ ꯑꯁꯤꯗ ꯂꯣꯏꯁꯤꯟꯖꯅꯕꯒꯤ ꯃꯌꯥꯝꯗꯒꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫